ꯃꯨꯚꯤ ꯑꯁꯤꯒꯤ ꯍꯦꯛ ꯑꯍꯥꯟꯕ ꯁꯤꯟꯃꯛꯇꯗ ꯀꯣꯏꯝꯕꯇꯣꯔ ꯔꯦꯜꯋꯦ ꯁ꯭ꯇꯦꯁꯟꯗꯒꯤ ꯀꯣꯖꯤꯀꯣꯗ ꯑꯃ ꯆꯠꯂꯤꯕ ꯇ꯭ꯔꯦꯟ ꯑꯗꯨꯒꯤ ꯃꯅꯨꯡꯗ ꯅꯨꯄꯥ ꯑꯃ ꯇꯣꯡꯗꯨꯅ ꯆꯠꯂꯤ꯫ ꯅꯨꯄꯥ ꯑꯁꯤ ꯃꯃꯤꯡ ꯀꯤꯔꯟ, ꯔꯥꯖꯀꯨꯃꯥꯔ ꯀꯟꯁꯜꯇꯦꯟꯁꯤ ꯍꯥꯏꯕ ꯄ꯭ꯔꯥꯏꯚꯦꯠ ꯀꯝꯄꯅꯤ ꯑꯗꯨꯗ ꯊꯕꯛ ꯇꯧꯗꯨꯅ ꯂꯩꯕꯅꯤ꯫ ꯃꯁꯤꯒꯤ ꯍꯦꯛ ꯃꯊꯪꯒꯤ ꯁꯤꯟꯗꯅ ꯀꯣꯏꯝꯕꯇꯣꯔꯗꯒꯤ ꯀꯣꯖꯤꯀꯣꯗ ꯇꯝꯅ ꯂꯥꯛꯂꯤꯕ ꯇ꯭ꯔꯦꯟ ꯑꯁꯤꯃꯛ ꯀꯣꯖꯤꯀꯣꯗꯀꯤ ꯊꯣꯡ ꯂꯥꯟꯕꯗ ꯂꯥꯏꯕꯛ ꯊꯤꯕ ꯊꯧꯗꯣꯛ ꯑꯃꯗꯒꯤ ꯑꯦꯛꯁꯤꯗꯦꯟꯠ ꯊꯣꯛꯇꯨꯅ ꯏꯁꯤꯡ ꯃꯅꯨꯡꯗ ꯇꯥꯁꯤꯟꯕꯗꯒꯤ ꯌꯥꯝꯗ꯭ꯔꯕꯗ ꯃꯤꯑꯣꯏ 700ꯀꯤ ꯊꯋꯥꯏ ꯃꯥꯡꯂꯦ ꯍꯥꯏꯗꯨꯅ ꯇꯤꯚꯤꯒꯤ ꯄꯥꯎꯗ ꯕ꯭ꯔꯦꯀꯤꯡ ꯅ꯭ꯌꯨꯁ ꯑꯣꯏꯅ ꯁꯟꯗꯣꯔꯛꯄ ꯊꯦꯡꯅꯔꯤ꯫ ꯈꯨꯔꯨꯝꯖꯔꯤ ꯃꯌꯥꯝ ꯄꯨꯝꯅꯃꯛꯄꯨ ꯆꯦꯅꯦꯜꯁꯤꯗ ꯑꯃꯨꯛ ꯍꯟꯅ ꯇꯔꯥꯝꯅ ꯑꯣꯛꯆꯕ ꯂꯣꯏꯅꯅ ꯏꯀꯣꯛ ꯅꯣꯟꯖꯔꯤ꯫ ꯉꯁꯤ ꯑꯃꯨꯛ ꯃꯌꯥꯝꯒꯤꯗꯃꯛ ꯄꯨꯖꯔꯛꯂꯤꯕ ꯃꯨꯚꯤ ꯑꯁꯤꯅ 2025ꯇ ꯔꯤꯂꯤꯁ ꯇꯧꯈꯤꯕ ꯃꯂꯌꯥꯂꯝ ꯃꯨꯚꯤ ꯃꯤꯔꯦꯖ꯫ ꯊ꯭ꯔꯤꯂꯔ ꯃꯤꯁꯇ꯭ꯔꯤ ꯀꯦꯇꯥꯒꯣꯔꯤꯒꯤ ꯃꯨꯚꯤ ꯑꯁꯤꯅ IMDbꯗ 10ꯒꯤ ꯃꯅꯨꯡꯗ 6 ꯁ꯭ꯇꯥꯔꯁꯀꯤ ꯔꯦꯇꯤꯡ ꯐꯪꯂꯤ꯫ ꯚꯤꯗꯤꯑꯣ ꯑꯍꯨꯝ ꯊꯪꯅ ꯊꯪꯅꯅ ꯄꯔꯐꯣꯔꯃꯦꯟꯁ ꯏꯐ ꯐꯖꯈꯤꯗ꯭ꯔ ꯃꯇꯨꯡ ꯉꯁꯤ ꯑꯃꯨꯛ ꯃꯌꯥꯝꯒꯤꯗꯃꯛ ꯅꯧꯅ ꯄꯨꯖꯔꯛꯂꯤꯕ ꯃꯨꯚꯤ ꯑꯁꯤꯒꯤ ꯋꯥꯔꯤ ꯑꯁꯤꯗꯤ ꯂꯣꯏꯕ ꯐꯥꯎꯕ ꯃꯤꯠꯌꯦꯡ ꯇꯥꯕꯤꯅꯕ ꯏꯀꯣꯛ ꯅꯣꯟꯖꯒꯦ꯫ ꯋꯥꯔꯤ ꯑꯁꯤ ꯀꯔꯝ ꯇꯧꯕꯒꯦ ꯃꯌꯥꯝ ꯄꯨꯟꯅ ꯈꯪꯃꯤꯟꯅꯔꯁꯤ꯫ ꯑꯗꯨꯒ ꯊꯧꯗꯣꯛ ꯑꯁꯤꯒ ꯃꯔꯤ ꯂꯩꯅꯅ ꯄ꯭ꯌꯣꯔ ꯐꯦꯛꯁ ꯀꯧꯕ ꯑꯁꯦꯡꯕ ꯑꯆꯨꯝꯕ ꯄꯥꯎꯗ ꯁꯟꯗꯣꯛꯄ ꯑꯗꯨꯒꯨꯝꯕ ꯄ꯭ꯔꯥꯏꯚꯦꯠ ꯆꯦꯅꯦꯜ ꯑꯃꯅ ꯃꯤꯑꯣꯏ 700ꯀꯤ ꯊꯋꯥꯏ ꯃꯥꯡꯂꯕ ꯐꯥꯎꯕꯗ ꯒꯚꯔꯟꯃꯦꯟꯠ ꯑꯃꯁꯨꯡ ꯔꯦꯜꯋꯦ ꯗꯤꯄꯥꯔꯠꯃꯦꯟꯠꯅ ꯀꯔꯤꯁꯨ ꯑꯦꯛꯁꯟ ꯑꯃꯠꯇ ꯂꯧꯈꯠꯂꯛꯇꯦ꯫ ꯃꯈꯣꯏꯅ ꯍꯧꯖꯤꯛ ꯐꯥꯎꯕ ꯑꯦꯛꯁꯟ ꯑꯃꯠꯇ ꯂꯧꯈꯠꯇꯕꯁꯤꯅ ꯍꯥꯏꯕꯗꯤ ꯃꯊꯪꯒꯤ ꯏꯂꯦꯛꯁꯟꯗ ꯑꯩꯈꯣꯏ ꯑꯦꯛꯁꯟ ꯂꯧꯈꯠꯄ ꯇꯥꯏ꯫ ꯑꯁꯤꯒꯨꯝꯕ ꯊꯧꯗꯣꯛꯁꯤꯡꯁꯦ ꯃꯊꯪꯒꯤ ꯏꯂꯦꯛꯁꯟꯗ ꯃꯌꯥꯝ ꯀꯥꯎꯊꯣꯛꯄꯤꯒꯅꯨ ꯍꯥꯏꯗꯨꯅ ꯆꯦꯅꯦꯜ ꯑꯁꯤꯗ ꯍꯥꯞꯅꯅꯕꯒꯤꯗꯃꯛ ꯃꯍꯥꯛꯀꯤ ꯁ꯭ꯇꯨꯗꯤꯑꯣꯗ ꯔꯦꯀꯣꯔꯗ ꯇꯧꯔꯤ꯫ ꯆꯦꯅꯦꯜ ꯑꯁꯤꯕꯨ ꯍꯥꯡꯂꯤꯕ ꯅꯨꯄꯥ ꯑꯁꯤ ꯃꯃꯤꯡꯅ ꯑꯁꯋꯤꯟ꯫ ꯃꯍꯥꯛꯅ ꯚꯤꯗꯤꯑꯣ ꯑꯗꯨ ꯔꯦꯀꯣꯔꯗ ꯇꯧꯕ ꯍꯦꯛ ꯂꯣꯏꯕꯒ ꯃꯍꯥꯛꯀꯤ ꯀꯦꯃꯦꯔꯥꯃꯦꯟ ꯑꯗꯨꯗ ꯑꯩꯒꯤ ꯄ꯭ꯔꯖꯦꯟꯇꯦꯁꯟꯁꯤꯕꯨ ꯀꯔꯝ ꯇꯧꯕꯒꯦ ꯍꯪꯉꯤ꯫ ꯃꯗꯨꯗ ꯀꯦꯃꯦꯔꯥꯃꯦꯟ ꯑꯗꯨꯅ ꯌꯥꯝꯅꯕꯨꯗꯤ ꯐꯖꯩ, ꯑꯗꯣ ꯃꯁꯤꯒꯨꯝꯕ ꯄꯥꯎꯁꯤꯡ ꯑꯁꯤꯗꯤ ꯆꯦꯅꯦꯜ ꯈꯨꯗꯤꯡꯃꯛꯇ ꯂꯣꯏꯅ ꯌꯥꯎꯕꯅꯤꯅ ꯃꯌꯥꯝꯅ ꯀꯩꯁꯨ ꯇꯥꯅꯤꯡꯕ ꯑꯣꯏꯗꯦ꯫ ꯚꯤꯌꯨꯋꯔꯁꯤꯡ ꯄꯥꯝꯅꯅꯕ ꯇꯥꯅꯤꯡꯅꯕ ꯃꯁꯥꯂꯥ ꯈꯔ ꯌꯥꯎꯕ ꯄꯥꯎ, ꯍꯥꯏꯕꯗꯤ ꯄꯣꯂꯤꯇꯤꯀꯦꯜ ꯀꯟꯇ꯭ꯔꯣꯚꯔꯁꯤ ꯈꯔ ꯌꯥꯎꯕ ꯅꯠꯇ꯭ꯔꯒꯅ ꯁꯦꯂꯦꯕ꯭ꯔꯤꯇꯤ ꯀꯟꯇ꯭ꯔꯣꯚꯔꯁꯤ ꯈꯔ ꯂꯩꯕ ꯄꯥꯎ ꯈꯔꯒꯨꯝꯕ ꯍꯥꯞꯄ ꯗꯔꯀꯥꯔ ꯂꯩ ꯍꯥꯏꯔꯛꯂꯤ꯫ ꯃꯗꯨ ꯇꯥꯕꯗ ꯑꯁꯋꯤꯟꯅ, "ꯀꯩꯅꯣꯅꯦ ꯅꯪꯅ ꯉꯥꯡꯂꯤꯕꯗꯨꯕꯨ? ꯑꯩꯈꯣꯏꯒꯤ ꯆꯦꯅꯦꯜ ꯃꯃꯤꯡꯁꯦ ꯗ ꯄ꯭ꯌꯣꯔ ꯐꯦꯛꯁ꯫ ꯑꯗꯨꯅ ꯑꯩꯈꯣꯏꯗꯤ ꯑꯆꯨꯝꯕ ꯈꯛꯇꯃꯛ ꯍꯥꯏꯒꯗꯕꯅꯤ, ꯄꯥꯎꯁꯦ ꯑꯆꯨꯝꯕ ꯈꯛꯇꯃꯛ ꯄꯤꯒꯗꯕꯅꯤ꯫" ꯃꯗꯨ ꯇꯥꯕꯗ ꯀꯦꯃꯦꯔꯥꯃꯦꯟ ꯑꯗꯨꯗꯤ ꯀꯔꯤꯁꯨ ꯅꯥꯆꯨꯡꯗꯅ, "ꯑꯗꯨꯒ ꯂꯥꯏꯔꯤ ꯉꯥꯏꯈꯣ, ꯅꯪꯅ ꯍꯥꯏꯔꯝꯕ ꯔꯥꯖꯀꯨꯃꯥꯔꯒꯤ ꯋꯥꯔꯤꯗꯨꯅ ꯀꯔꯝ ꯇꯧꯈ꯭ꯔꯕ?" ꯃꯗꯨꯗ ꯑꯁꯋꯤꯟꯅ, "ꯔꯥꯖꯀꯨꯃꯥꯔꯒꯤ ꯋꯥꯔꯤꯗꯣ ꯋꯥꯔꯤ ꯑꯣꯏꯔꯤ, ꯑꯩꯅ ꯄꯥꯝꯕꯁꯦ ꯑꯁꯦꯡꯕ ꯑꯆꯨꯝꯕ ꯐꯦꯛꯇꯨꯅꯤ꯫ ꯑꯗꯨꯅ ꯃꯗꯨꯒꯤ ꯏꯚꯤꯗꯦꯟꯁ ꯃꯇꯤꯛ ꯆꯥꯕ ꯐꯪꯗ꯭ꯔꯤ ꯍꯥꯏꯗꯨꯅ ꯑꯩ ꯇꯨꯃꯤꯟꯅ ꯂꯩꯔꯤꯕꯅꯤ" ꯍꯥꯏꯔꯛꯂꯤ꯫ ꯃꯗꯨꯗ ꯀꯦꯃꯦꯔꯥꯃꯦꯟ ꯑꯗꯨꯅ, "ꯅꯪꯅ ꯍꯥꯏꯔꯤꯕꯗꯣ ꯆꯨꯝꯕꯨꯗꯤ ꯆꯨꯝꯃꯤ, ꯑꯗꯣ ꯑꯆꯨꯝꯕꯁꯤꯅ ꯑꯣꯏꯕ ꯌꯥꯔꯣꯏ꯫ ꯄꯩꯁꯥꯗꯣ ꯃꯊꯟꯇ ꯃꯊꯛꯇꯒꯤ ꯄꯨꯞ ꯄꯨꯞ ꯊꯥꯗꯔꯛꯀꯗꯕ ꯅꯠꯇꯦ" ꯍꯥꯏꯔꯛꯂꯤ꯫ ꯃꯗꯨ ꯇꯥꯕꯗꯣ ꯑꯁꯋꯤꯟꯁꯨ ꯃꯊꯟꯇ, "ꯅꯪꯅ ꯍꯥꯏꯔꯤꯕꯗꯣ ꯂꯥꯟꯕꯗꯤ ꯅꯠꯇꯦ" ꯍꯥꯏꯗꯨꯅ ꯁꯣꯟꯖꯔꯤ꯫ ꯃꯁꯤꯒꯤ ꯃꯇꯨꯡꯗꯅ ꯔꯥꯖꯀꯨꯃꯥꯔꯒꯤ ꯃꯌꯨꯝꯗ ꯑꯅꯟꯇꯨ ꯂꯥꯛꯂꯤ꯫ ꯑꯗꯨꯒ ꯑꯅꯟꯇꯨꯅ ꯔꯥꯖꯀꯨꯃꯥꯔꯗ, "ꯁꯥꯔ, ꯑꯩꯈꯣꯏꯒꯤ ꯑꯟꯑꯣꯐꯤꯁꯤꯌꯦꯜ ꯗꯥꯇꯥ ꯈꯔ ꯑꯩꯈꯣꯏꯒꯤ ꯁꯤꯁꯇꯦꯝ ꯁꯤꯖꯤꯟꯅꯔꯒ ꯀꯅꯥꯒꯨꯝꯕ ꯑꯃꯅ ꯗꯥꯎꯟꯂꯣꯗ ꯇꯧꯊꯣꯛꯈ꯭ꯔꯦ" ꯍꯥꯏꯔꯛꯂꯤ꯫ ꯃꯗꯨ ꯇꯥꯕꯗ ꯔꯥꯖꯀꯨꯃꯥꯔꯅ ꯏꯉꯛ ꯉꯛꯅ, "ꯀꯔꯤ? ꯀꯅꯥꯅ ꯗꯥꯎꯟꯂꯣꯗ ꯇꯧꯔꯤꯕ?" ꯑꯅꯟꯇꯨꯅ, "ꯁꯥꯔ, ꯅꯨꯃꯤꯠ ꯅꯤꯅꯤꯒꯤ ꯃꯃꯥꯡꯗ ꯀꯤꯔꯟꯒꯤ ꯁꯤꯁꯇꯦꯝ ꯁꯤꯖꯤꯟꯅꯔꯒ ꯀꯅꯥꯒꯨꯝꯕ ꯑꯃꯅ ꯗꯥꯎꯟꯂꯣꯗ ꯇꯧꯊꯣꯛꯈ꯭ꯔꯦ" ꯍꯥꯏꯔꯛꯂꯤ꯫ ꯃꯗꯨꯗ ꯔꯥꯖꯀꯨꯃꯥꯔꯅ, "ꯀꯔꯤ? ꯑꯗꯨꯛ ꯂꯨꯕ ꯄꯥꯎ ꯑꯗꯨꯕꯨ ꯅꯨꯃꯤꯠ ꯅꯤꯅꯤꯒꯤ ꯃꯃꯥꯡꯗ ꯊꯣꯛꯈ꯭ꯔꯒ ꯅꯪꯅ ꯍꯧꯖꯤꯛꯇꯃꯛ ꯇꯝꯂꯔꯤꯕ?" ꯃꯗꯨ ꯇꯥꯕꯗ ꯑꯅꯟꯇꯨꯗꯨ ꯈꯔ ꯀꯤꯔꯞ ꯇꯧꯅ, "ꯁꯥꯔ, ꯅꯨꯃꯤꯠ ꯅꯤꯅꯤ ꯃꯃꯥꯡ ꯁꯇꯔꯗꯦꯗꯣ ꯑꯩ ꯃꯗꯨꯔꯥꯏ ꯕ꯭ꯔꯥꯟꯆꯇ ꯇꯦꯛꯅꯤꯀꯦꯜ ꯁꯄꯣꯔꯠꯀꯤ ꯆꯠꯊꯣꯛꯂꯨꯔꯦ꯫ ꯉꯁꯤ ꯈꯛꯇꯃꯛ ꯑꯩ ꯁꯤꯁꯇꯦꯝ ꯍꯥꯡꯗꯣꯛꯂꯨꯕꯗ ꯏꯟꯐꯣꯔꯃꯦꯁꯟꯁꯤ ꯈꯪꯕꯗꯒꯤ ꯁꯥꯔꯗ ꯇꯝꯕ ꯆꯦꯟꯖꯔꯛꯂꯤꯕꯅꯤ" ꯍꯥꯏꯔꯤ꯫ ꯃꯗꯨꯗꯒꯤ ꯔꯥꯖꯀꯨꯃꯥꯔꯅ ꯑꯅꯟꯇꯨꯕꯨ ꯌꯥꯝꯅ ꯁꯥꯎꯅ ꯇꯥꯟꯊꯣꯛꯈ꯭ꯔ ꯃꯇꯨꯡ ꯔꯤꯌꯥꯖꯕꯨ ꯐꯣꯟ ꯇꯧꯗꯨꯅ ꯂꯥꯛꯅꯅꯕ ꯀꯧꯔꯤ꯫ ꯃꯁꯤꯒꯤ ꯍꯦꯛ ꯃꯊꯪꯒꯤ ꯁꯤꯟꯗꯅ ꯔꯥꯖꯀꯨꯃꯥꯔ ꯀꯟꯁꯜꯇꯦꯟꯁꯤꯒꯤ ꯑꯣꯐꯤꯁꯇ ꯑꯚꯤꯔꯥꯃꯤꯅ ꯀꯤꯔꯟꯗ ꯈꯔ ꯄꯥꯈꯠꯅ ꯐꯣꯟ ꯇꯧꯖꯔꯤ꯫ ꯑꯗꯨꯕꯨ ꯃꯍꯥꯛꯅ ꯇꯧꯔꯤꯕ ꯐꯣꯟ ꯑꯗꯨꯗꯤ ꯆꯠꯂꯝꯗꯦ꯫ ꯃꯗꯨꯗ ꯈꯔ ꯄꯥꯈꯠꯅ ꯃꯍꯥꯛꯅ ꯃꯍꯥꯛꯀꯤ ꯃꯃꯥꯟꯅꯕꯤ ꯔꯤꯇꯤꯀꯥꯗ, "ꯀꯩꯗꯧꯔꯕꯅꯣ ꯈꯪꯗꯦ ꯀꯤꯔꯟꯁꯦ, ꯉꯔꯥꯡꯗꯒꯤ ꯑꯩꯅ ꯐꯣꯟ ꯇꯧꯕꯅꯤ, ꯐꯣꯟ ꯑꯃꯠꯇ ꯆꯠꯈꯤꯗ꯭ꯔꯦ꯫ ꯃꯍꯥꯛꯅ ꯆꯦꯟꯅꯥꯏꯗ ꯕꯤꯖꯤꯅꯦꯁ ꯇ꯭ꯔꯤꯞ ꯑꯃꯒꯤ ꯆꯠꯀꯅꯤ ꯍꯥꯏꯅ ꯆꯠꯈꯤꯕꯁꯦ ꯅꯨꯃꯤꯠ ꯅꯤꯅꯤ ꯁꯨꯔꯦ, ꯄꯥꯎ ꯑꯃꯠꯇ ꯐꯥꯎꯅꯕ ꯉꯝꯗ꯭ꯔꯦ" ꯍꯥꯏꯗꯨꯅ ꯃꯊꯥ ꯁꯥꯅ ꯍꯥꯏꯔꯤ꯫ ꯑꯗꯨꯕꯨ ꯃꯍꯥꯛꯀꯤ ꯃꯃꯥꯟꯅꯕꯤ ꯔꯤꯇꯤꯀꯥꯅꯗꯤ, "ꯑꯚꯤ, ꯅꯪꯅ ꯀꯤꯔꯟꯗ ꯊꯥꯖꯕꯁꯦ ꯌꯥꯝ ꯊꯥꯖꯃꯜꯂꯦ꯫ ꯅꯨꯄꯥ ꯍꯥꯏꯕ ꯖꯥꯠꯁꯦ ꯊꯥꯖꯕ ꯌꯥꯕ ꯀꯥꯡꯕꯨ ꯅꯠꯇꯦꯅꯦ" ꯍꯥꯏꯔꯛꯄꯗꯨꯗ ꯑꯚꯤꯔꯥꯃꯤꯅ, "ꯔꯤꯇꯨ, ꯅꯪꯅ ꯀꯤꯔꯟꯒꯤ ꯃꯔꯝꯗ ꯐꯠꯇꯅ ꯍꯥꯏꯕꯁꯦ ꯃꯇꯨꯡ ꯃꯅꯥꯎ ꯍꯥꯏꯒꯅꯨ, ꯑꯩ ꯊꯋꯥꯏ ꯅꯨꯡꯉꯥꯏꯇꯦ" ꯍꯥꯏꯔꯛꯂꯤ꯫ ꯃꯔꯝꯗꯤ ꯑꯚꯤꯔꯥꯃꯤ ꯑꯃꯁꯨꯡ ꯀꯤꯔꯟ ꯅꯨꯡꯁꯤ ꯃꯔꯤ ꯂꯩꯅꯩ꯫ ꯃꯕꯥꯅꯤ ꯅꯨꯡꯁꯤ ꯃꯔꯤ ꯂꯩꯅꯕꯇ ꯅꯠꯇꯅ ꯂꯨꯍꯣꯡꯅꯕꯒꯤꯗꯃꯛ ꯑꯦꯟꯒꯦꯖ ꯇꯧꯗꯨꯅꯁꯨ ꯂꯩꯔꯕꯅꯤ꯫ ꯑꯗꯨꯒ ꯏꯈꯪ ꯈꯪꯍꯧꯗꯅ ꯀꯤꯔꯟꯅ ꯕꯤꯖꯤꯅꯦꯁ ꯇ꯭ꯔꯤꯞ ꯑꯃꯒꯤꯗꯃꯛ ꯅꯨꯃꯤꯠ ꯅꯤꯅꯤꯒꯤ ꯃꯃꯥꯡꯗꯒꯤ ꯆꯦꯟꯅꯥꯏꯗ ꯆꯠꯀꯅꯤ ꯍꯥꯏꯗꯨꯅ ꯍꯥꯏꯔꯝꯂꯒ ꯆꯠꯈꯤꯕꯗꯒꯤ ꯃꯍꯥꯛꯀ ꯄꯥꯎ ꯑꯃꯠꯇ ꯐꯥꯎꯅꯕ ꯉꯝꯗꯗꯨꯅ ꯂꯩꯔꯛꯂꯤꯕꯅꯤ꯫ ꯑꯗꯨꯕꯨ ꯂꯨꯔꯤꯕꯗꯤ ꯑꯚꯤꯅ ꯃꯍꯥꯛꯀꯤ ꯕꯣꯏꯐ꯭ꯔꯦꯟ ꯀꯤꯔꯟ ꯆꯦꯟꯅꯥꯏꯗ ꯆꯠꯈꯤ ꯍꯥꯏꯗꯨꯅ ꯈꯟꯖꯔꯕꯁꯨ, ꯀꯣꯏꯝꯕꯇꯣꯔꯗꯒꯤ ꯀꯣꯖꯤꯀꯣꯠ ꯇꯝꯅ ꯆꯠꯈꯤꯕ ꯇ꯭ꯔꯦꯟ ꯑꯗꯨꯗ ꯀꯤꯔꯟ ꯇꯣꯡꯈꯤ ꯍꯥꯏꯕꯗꯨꯗꯤ ꯃꯍꯥꯛꯇꯤ ꯈꯪꯕ ꯅꯠꯇꯦ꯫ ꯑꯗꯨꯒ ꯍꯥꯏꯔꯤꯕ ꯇ꯭ꯔꯦꯟ ꯑꯗꯨꯃꯛ ꯀꯣꯖꯤꯀꯣꯠꯀꯤ ꯇꯨꯔꯦꯟ ꯊꯣꯡ ꯂꯥꯟꯕ ꯃꯇꯝꯗ ꯑꯦꯛꯁꯤꯗꯦꯟ ꯊꯣꯛꯇꯨꯅ ꯃꯤ 700 ꯍꯦꯟꯅ ꯁꯤꯈ꯭ꯔꯕꯅꯤ꯫ ꯇ꯭ꯔꯦꯟ ꯑꯦꯛꯁꯤꯗꯦꯟ ꯊꯣꯛꯂꯦ ꯍꯥꯏꯕꯗꯨ ꯈꯪꯂꯕꯁꯨ ꯃꯍꯥꯛꯀꯤ ꯕꯣꯏꯐ꯭ꯔꯦꯟꯗꯤ ꯆꯦꯟꯅꯥꯏꯗ ꯆꯠꯈꯤꯕꯅꯤꯅ ꯑꯗꯨꯒꯨꯝꯕ ꯈꯨꯗꯣꯡꯊꯤꯕ ꯊꯧꯗꯣꯛ ꯑꯗꯨ ꯃꯍꯥꯛꯀꯤ ꯕꯣꯏꯐ꯭ꯔꯦꯟꯅ ꯅꯪꯂꯝꯒꯅꯤ ꯍꯥꯏꯕꯗꯤ ꯃꯍꯥꯛꯅ ꯀꯔꯤꯁꯨ ꯈꯜꯂꯨꯕ ꯅꯠꯇꯦ꯫ ꯇꯁꯦꯡꯅꯃꯛꯀꯤ ꯀꯤꯔꯟ ꯆꯦꯟꯅꯥꯏ ꯇꯝꯅ ꯆꯠꯈꯤꯕ꯭ꯔꯥ, ꯅꯠꯇ꯭ꯔꯒꯅ ꯂꯥꯏꯕꯛ ꯊꯤꯕ ꯀꯣꯖꯤꯀꯣꯠꯀꯤ ꯇ꯭ꯔꯦꯟ ꯑꯦꯛꯁꯤꯗꯦꯟ ꯑꯗꯨꯗ ꯊꯋꯥꯏ ꯊꯥꯈ꯭ꯔꯕ꯭ꯔꯥ? ꯀꯤꯔꯟꯒꯤ ꯄꯨꯟꯁꯤꯗ ꯀꯔꯤ ꯊꯣꯛꯈ꯭ꯔꯕꯒꯦ ꯍꯥꯏꯕꯗꯨꯗꯤ ꯃꯨꯚꯤ ꯑꯁꯤꯒꯤ ꯋꯥꯔꯤ ꯑꯁꯤ ꯂꯣꯏꯕ ꯐꯥꯎꯕ ꯇꯥꯔꯒ ꯈꯪꯃꯤꯟꯅꯁꯤ꯫ ꯃꯍꯥꯛꯀꯤ ꯃꯔꯨꯞ ꯔꯤꯇꯨ, ꯑꯁꯦꯡꯕ ꯃꯃꯤꯡꯅ ꯔꯤꯇꯤꯀꯥꯅ ꯃꯍꯥꯛꯀꯤ ꯕꯣꯏꯐ꯭ꯔꯦꯟ ꯀꯤꯔꯟꯒꯤ ꯃꯔꯝꯗ ꯐꯠꯇꯕ ꯋꯥ ꯍꯥꯏꯔꯛꯄꯗꯨꯗ ꯃꯍꯥꯛꯀ ꯀꯤꯔꯟꯒ ꯀꯔꯝꯅ ꯊꯦꯡꯅꯔꯛꯀꯦ, ꯀꯔꯝꯅ ꯃꯈꯣꯏ ꯑꯅꯤ ꯅꯨꯡꯁꯤ ꯃꯔꯤ ꯂꯩꯅꯔꯛꯈꯤꯕꯅꯣ ꯍꯥꯏꯕꯗꯨ ꯐ꯭ꯂꯥꯁꯕꯦꯛ ꯑꯣꯏꯅ ꯅꯤꯡꯁꯤꯡꯂꯛꯂꯤ꯫ ꯑꯚꯤꯔꯥꯃꯤꯅ ꯏꯍꯥꯟ ꯍꯥꯟꯅ ꯔꯥꯖꯀꯨꯃꯥꯔ ꯐꯥꯏꯅꯥꯟꯁꯤꯌꯦꯜ ꯀꯟꯁꯜꯇꯦꯟꯁꯤꯒꯤ ꯏꯟꯇꯔꯚ꯭ꯌꯨ ꯄꯤꯔꯨꯔꯒ ꯊꯕꯛ ꯖꯣꯏꯟ ꯇꯧꯔꯒ ꯂꯥꯛꯄ ꯅꯨꯃꯤꯠ ꯑꯗꯨꯗ ꯍꯥꯊꯨ ꯍꯥꯊꯨ ꯃꯍꯥꯛꯅ ꯆꯥꯛ ꯂꯥꯝꯂꯦ ꯍꯥꯏꯗꯨꯅ ꯔꯦꯁꯇꯨꯔꯦꯟꯠ ꯑꯃꯗ ꯆꯪꯁꯤꯟꯗꯨꯅ ꯆꯥꯛ ꯆꯥꯔꯨꯔꯕ ꯃꯇꯨꯡ ꯃꯍꯥꯛꯀꯤ ꯄꯔꯁ ꯑꯃꯁꯨꯡ ꯃꯣꯕꯥꯏꯜ ꯑꯅꯤꯃꯛ ꯑꯃꯠꯇ ꯄꯨꯔꯛꯂꯝꯗꯕꯗꯒꯤ ꯃꯍꯥꯛ ꯔꯦꯁꯇꯨꯔꯦꯟꯠ ꯑꯗꯨꯒꯤ ꯕꯤꯜ ꯄꯤꯅꯅꯕ ꯄꯩꯁꯥ ꯂꯩꯔꯝꯗꯦ꯫ ꯃꯗꯨꯗ ꯃꯍꯥꯛꯅ ꯄꯔꯁ ꯑꯃꯁꯨꯡ ꯃꯣꯕꯥꯏꯜ ꯑꯃꯠꯇ ꯄꯨꯔꯛꯇ꯭ꯔꯦ꯫ ꯃꯍꯥꯛꯀꯤ ꯕꯦꯒ ꯑꯁꯤ ꯊꯝꯖꯔꯝꯒꯦ, ꯉꯥꯏꯍꯥꯛꯇꯪꯒꯤ ꯃꯅꯨꯡꯗ ꯃꯍꯥꯛꯅ ꯄꯔꯁ ꯑꯃꯁꯨꯡ ꯃꯣꯕꯥꯏꯜ ꯀꯥꯎꯊꯣꯛꯂꯝꯂꯦ꯫ ꯑꯗꯨꯅ ꯃꯍꯥꯛꯀꯤ ꯕꯦꯒ ꯑꯁꯤ ꯊꯝꯖꯔꯝꯂꯒ ꯃꯍꯥꯛꯀꯤ ꯄꯩꯁꯥ ꯂꯧꯔꯨꯒꯦ ꯍꯥꯏꯕꯗꯨꯗ ꯋꯦꯇꯔ ꯑꯗꯨꯅ ꯊꯥꯖꯔꯝꯗꯦ, ꯌꯥꯔꯝꯗꯦ꯫ ꯑꯗꯨꯕꯨ ꯃꯈꯣꯏꯅꯤꯅ ꯉꯥꯡꯅꯔꯤꯕꯗꯨ ꯃꯊꯪꯒꯤ ꯇꯦꯕꯜꯗ ꯐꯝꯂꯤꯕ ꯀꯤꯔꯟꯅ ꯂꯣꯏꯅ ꯇꯥꯔꯝꯃꯤ꯫ ꯑꯗꯨꯅ ꯅꯨꯃꯤꯠ ꯑꯗꯨꯒꯤ ꯄꯩꯁꯥ ꯑꯗꯨ ꯀꯤꯔꯟꯅ ꯄꯤꯕꯤꯔꯝꯈꯤ꯫ ꯃꯗꯨꯗ ꯑꯚꯤꯔꯥꯃꯤꯅ ꯃꯍꯥꯛꯀꯤ ꯄꯩꯁꯥ ꯑꯗꯨ ꯁꯨꯡꯁꯣꯏ ꯁꯣꯏꯗꯅ ꯄꯤꯖꯔꯛꯀꯦ, ꯀꯣꯟꯇꯦꯛ ꯅꯝꯕꯔ ꯑꯃꯠꯇ ꯄꯤꯕꯤꯔꯝꯃꯣ ꯍꯥꯏꯕꯗꯨꯗ ꯀꯤꯔꯟꯅ "ꯑꯗꯨꯒꯤꯗꯤ ꯀꯔꯤꯁꯨ ꯈꯜꯂꯨꯒꯅꯨ, ꯑꯩꯈꯣꯏ ꯃꯇꯨꯡꯗ ꯑꯃꯨꯛ ꯁꯨꯡꯁꯣꯏ ꯁꯣꯏꯗꯅ ꯎꯅꯔꯛꯈꯤꯅꯤ" ꯍꯥꯏꯔꯝꯂꯒ ꯆꯠꯈꯤꯔꯝꯃꯤ꯫ ꯃꯁꯤꯒꯤ ꯃꯔꯝꯗꯤ ꯀꯤꯔꯟꯁꯨ ꯔꯥꯖꯀꯨꯃꯥꯔ ꯐꯥꯏꯅꯥꯟꯁꯤꯌꯦꯜ ꯀꯟꯁꯜꯇꯦꯟꯁꯤꯗ ꯊꯕꯛ ꯇꯧꯗꯨꯅ ꯂꯩꯔꯤꯕꯅꯤ꯫ ꯑꯗꯨꯅ ꯍꯌꯦꯡꯗꯤ ꯑꯣꯐꯤꯁꯇ ꯁꯨꯡꯁꯣꯏ ꯁꯣꯏꯗꯅ ꯊꯦꯡꯅꯔꯒꯗꯕꯅꯤ ꯈꯪꯂꯤꯕꯅꯤꯅ ꯀꯤꯔꯟꯅ ꯀꯣꯟꯇꯦꯛ ꯅꯝꯕꯔ ꯄꯤꯔꯝꯗꯨꯅ ꯆꯠꯈꯤꯕꯅꯤ꯫ ꯃꯁꯤꯒꯤ ꯃꯇꯨꯡ ꯑꯣꯐꯤꯁꯇꯁꯨ ꯃꯈꯣꯏ ꯑꯅꯤ ꯅꯨꯡꯇꯤꯒꯤ ꯊꯦꯡꯅꯔꯛꯄꯗ ꯅꯠꯇꯅ ꯇꯞꯅ ꯇꯞꯅ ꯃꯕꯥꯅꯤ ꯅꯨꯡꯁꯤ ꯃꯔꯤ ꯂꯩꯅꯔꯛꯈꯤꯕꯅꯤ꯫ ꯃꯁꯤꯒꯤ ꯃꯇꯨꯡ ꯔꯤꯇꯤꯀꯥ ꯑꯃꯗꯤ ꯑꯚꯤꯔꯥꯃꯤ ꯄꯨꯂꯤꯁ ꯁ꯭ꯇꯦꯁꯟꯗ ꯂꯥꯛꯇꯨꯅ ꯃꯤꯁꯤꯡ ꯀꯝꯄ꯭ꯂꯦꯟ ꯑꯃ ꯏꯅꯕ ꯍꯣꯠꯅꯔꯤ꯫ ꯑꯚꯤꯔꯥꯃꯤꯅ ꯍꯥꯏꯔꯤꯕ ꯋꯥꯔꯤꯁꯤꯡ ꯑꯗꯨ ꯂꯣꯏꯅ ꯇꯥꯔꯕ ꯃꯇꯨꯡ ꯄꯨꯂꯤꯁ ꯑꯣꯐꯤꯁꯥꯔ ꯑꯗꯨꯅ, "ꯏꯕꯦꯝꯃ, ꯅꯪꯒꯤ ꯋꯥꯔꯤꯁꯦ ꯑꯩꯗꯤ ꯁꯤꯅꯦꯃꯥꯗꯨ ꯃꯥꯟꯁꯤꯜꯂꯛꯂꯦ" ꯍꯥꯏꯖꯤꯜꯂꯛꯂꯤ꯫ ꯃꯗꯨ ꯇꯥꯕꯗ ꯔꯤꯇꯤꯀꯥꯅ, "ꯁꯥꯔ, ꯑꯩꯈꯣꯏꯁꯦ ꯃꯤꯁꯤꯡ ꯀꯝꯄ꯭ꯂꯦꯟ ꯏꯕ ꯂꯥꯛꯂꯤꯕꯅꯦ꯫ ꯃꯤꯁꯤꯡ ꯀꯝꯄ꯭ꯂꯦꯟ ꯏꯒꯦ ꯍꯥꯏꯔꯕꯗꯤ ꯐ꯭ꯂꯥꯁꯕꯦꯛꯀꯤ ꯃꯃꯥꯡꯒꯤ ꯋꯥꯔꯤꯁꯤ ꯂꯣꯏꯅ ꯂꯤꯗꯕꯗꯤ ꯌꯥꯗꯕ꯭ꯔꯥ?" ꯍꯥꯏꯔꯛꯄꯗꯨꯗ ꯄꯨꯂꯤꯁ ꯑꯣꯐꯤꯁꯥꯔ ꯑꯗꯨꯅ, "ꯅꯈꯣꯏꯒꯤ ꯔꯤꯂꯦꯁꯟꯁꯦ ꯀꯔꯝꯕ ꯔꯤꯂꯦꯁꯟꯅꯣ ꯈꯪꯕ ꯗꯔꯀꯥꯔ ꯂꯩꯅꯦ꯫ ꯀꯅꯥꯅ ꯈꯪꯅꯤ, ꯃꯥꯡꯈꯤꯕ ꯅꯠꯇꯗꯅ ꯃꯁꯥꯅ ꯌꯥꯅ ꯅꯉꯣꯟꯗꯒꯤ ꯂꯣꯟꯅ ꯆꯦꯟꯈꯤꯕ ꯑꯣꯏꯔꯝꯂꯗꯤ?" ꯃꯗꯨꯗ ꯑꯚꯤꯔꯥꯃꯤꯅ, "ꯁꯥꯔ, ꯀꯤꯔꯟꯅ ꯑꯩꯉꯣꯟꯗ ꯋꯥ ꯑꯃꯠꯇ ꯂꯣꯠꯇꯕꯅꯤ꯫ ꯑꯗꯣ ꯍꯟꯗꯛꯁꯦ ꯀꯩ ꯇꯧꯔꯕꯅꯣ ꯈꯪꯗꯦ, ꯅꯨꯃꯤꯠ 3ꯅꯤ ꯁꯨꯔꯦ ꯃꯍꯥꯛꯀ ꯄꯥꯎ ꯐꯥꯎꯅꯕ ꯉꯝꯗꯕꯁꯦ꯫ ꯑꯗꯨꯅ ꯑꯩ ꯌꯥꯝ ꯄꯥꯈꯠꯂꯤ꯫ ꯌꯥꯔꯒꯗꯤ ꯃꯤꯁꯤꯡ ꯀꯝꯄ꯭ꯂꯦꯟ ꯏꯕꯤꯌꯨ, ꯀꯤꯔꯟꯕꯨ ꯊꯤꯕꯤꯌꯨ" ꯍꯥꯏꯔꯛꯄꯗꯒꯤ ꯀꯤꯔꯟꯒꯤ ꯃꯤꯁꯤꯡ ꯀꯝꯄ꯭ꯂꯦꯟꯗꯨ ꯏꯍꯜꯂꯝꯃꯤ꯫ ꯃꯁꯤꯒꯤ ꯍꯦꯛ ꯃꯊꯪꯒꯤ ꯁꯤꯟꯗꯅ ꯔꯤꯇꯤꯀꯥꯅ ꯑꯚꯤꯔꯥꯃꯤ ꯃꯌꯨꯝꯗ ꯂꯥꯛꯇꯨꯅ ꯑꯚꯤꯔꯥꯃꯤꯗ "ꯅꯉꯣꯟꯗ ꯄꯨꯂꯤꯁꯅ ꯐꯣꯟ ꯇꯧꯔꯛꯄ꯭ꯔꯥ?" ꯍꯪꯂꯤ꯫ ꯃꯗꯨꯗ ꯑꯚꯤꯔꯥꯃꯤꯅ, "ꯑꯩꯉꯣꯟꯗꯗꯤ ꯇꯧꯔꯛꯇꯦꯅꯦ, ꯅꯉꯣꯟꯗ ꯐꯣꯟ ꯇꯧꯔꯛꯄ꯭ꯔꯥ?" ꯍꯥꯏꯅ ꯍꯪꯕꯗꯨꯗ ꯔꯤꯇꯤꯀꯥꯗꯨ ꯈꯔ ꯄꯥꯈꯠꯂꯞ ꯇꯧꯅ, "ꯑꯩꯉꯣꯟꯗ ꯄꯨꯂꯤꯁꯅ ꯐꯣꯟ ꯇꯧꯔꯛꯏ꯫ ꯅꯪ ꯀꯣꯖꯤꯀꯣꯠꯀꯤ ꯇ꯭ꯔꯦꯟ ꯑꯦꯛꯁꯤꯗꯦꯟꯗꯨ ꯅꯤꯡꯁꯤꯡꯂꯤꯕ꯭ꯔꯥ? ꯀꯤꯔꯟꯗꯣ ꯑꯗꯨꯒꯤ ꯇ꯭ꯔꯦꯟ ꯑꯗꯨꯗ ꯇꯣꯡꯂꯤ ꯍꯥꯏꯅ ꯄꯥꯎ ꯄꯤꯔꯛꯏꯅꯦ꯫" ꯄꯥꯎꯗꯨ ꯍꯦꯛ ꯇꯥꯕꯗ ꯑꯚꯤꯔꯥꯃꯤ ꯃꯀꯣꯛꯇ ꯕ꯭ꯔꯖ ꯂꯤꯁꯤꯡ ꯂꯤꯁꯤꯡ ꯇꯥꯔꯛꯄꯒꯨꯝ ꯑꯋꯥꯕ ꯆꯩꯅꯥ ꯈꯥꯡꯂꯤ꯫ ꯅꯨꯃꯤꯠ 3ꯅꯤꯒꯤ ꯃꯃꯥꯡꯗꯒꯤ ꯄꯥꯎ ꯑꯃꯠꯇ ꯐꯥꯎꯅꯕ ꯉꯝꯗ꯭ꯔꯦ ꯍꯥꯏꯗꯨꯅ ꯃꯊꯥ ꯁꯥꯔꯤꯕ ꯃꯥꯒꯤ ꯕꯣꯏꯐ꯭ꯔꯦꯟ ꯀꯤꯔꯟ ꯀꯣꯖꯤꯀꯣꯠꯇ ꯊꯣꯛꯈꯤꯕ ꯂꯥꯏꯕꯛ ꯊꯤꯕ ꯇ꯭ꯔꯦꯟ ꯑꯦꯛꯁꯤꯗꯦꯟ ꯑꯗꯨꯗ ꯌꯥꯎꯈ꯭ꯔꯦ, ꯍꯥꯏꯕꯗꯤ ꯃꯍꯥꯛ ꯊꯋꯥꯏ ꯃꯥꯡꯈ꯭ꯔꯦ ꯍꯥꯏꯕꯅꯤ꯫ ꯑꯗꯨꯕꯨ ꯑꯚꯤꯔꯥꯃꯤꯅ ꯑꯃꯨꯛꯀ ꯍꯦꯟꯅ ꯃꯊꯥ ꯁꯥꯔꯤꯕꯗꯤ ꯀꯔꯤꯒꯤꯅꯣ ꯀꯤꯔꯟꯅ ꯃꯉꯣꯟꯗ ꯑꯣꯏꯗꯕ ꯉꯥꯡꯂꯤꯕ? ꯃꯉꯣꯟꯗꯗꯤ ꯆꯦꯟꯅꯥꯏꯗ ꯆꯠꯄꯅꯤ ꯍꯥꯏꯔꯝꯂꯒ ꯀꯣꯖꯤꯀꯣꯗ ꯀꯔꯤꯒꯤ ꯆꯠꯂꯝꯂꯤꯕ? ꯀꯔꯝꯅ ꯇ꯭ꯔꯦꯟ ꯑꯦꯛꯁꯤꯗꯦꯟ ꯑꯗꯨꯗ ꯌꯥꯎꯔꯤꯕ? ꯀꯤꯔꯟꯅ ꯃꯥ ꯇꯥꯛꯊꯣꯛꯇꯕ ꯀꯔꯤ ꯑꯔꯣꯟꯕ ꯊꯕꯛ ꯇꯧꯔꯤꯕꯅꯣ? ꯄꯨꯝꯅꯃꯛ ꯑꯁꯤ ꯈꯜꯂꯨꯕꯗ ꯃꯥꯒꯤ ꯕꯣꯏꯐ꯭ꯔꯦꯟ ꯀꯤꯔꯟ ꯂꯩꯇꯕꯒꯤ ꯃꯊꯛꯇ ꯍꯦꯟꯅ ꯑꯋꯥꯕ ꯑꯃ ꯃꯉꯣꯟꯗ ꯄꯤꯕꯒꯨꯝꯅ ꯇꯧꯔꯤ꯫ ꯃꯁꯤꯒꯤ ꯍꯦꯛ ꯃꯊꯪꯒꯤ ꯁꯤꯟꯗꯅ ꯑꯁꯋꯤꯟꯗ ꯐꯣꯟ ꯀꯣꯜ ꯑꯃ ꯂꯥꯛꯇꯨꯅ ꯀꯤꯔꯟ ꯇ꯭ꯔꯦꯟ ꯑꯦꯛꯁꯤꯗꯦꯟ ꯑꯗꯨꯗ ꯌꯥꯎꯈ꯭ꯔꯦ ꯍꯥꯏꯕꯒꯤ ꯄꯥꯎ ꯄꯤꯔꯛꯂꯤ꯫ ꯃꯍꯥꯛꯀꯤ ꯄꯥꯔꯠꯅꯔ ꯑꯣꯏꯕ ꯀꯦꯃꯦꯔꯥꯃꯦꯟ ꯑꯗꯨꯅ ꯀꯔꯤ ꯍꯥꯏꯔꯛꯂꯤꯕꯅꯣ ꯍꯥꯏꯅ ꯍꯪꯕꯗꯨꯗ ꯑꯁꯋꯤꯟꯅ ꯈꯔ ꯇꯞꯅ, "ꯔꯥꯖꯀꯨꯃꯥꯔꯒꯤ ꯑꯣꯐꯤꯁꯇ ꯊꯕꯛ ꯇꯧꯕ ꯂꯩꯕ ꯀꯤꯔꯟ ꯍꯥꯏꯕ ꯅꯨꯄꯥꯗꯣ ꯅꯨꯃꯤꯠ 3ꯅꯤꯒꯤ ꯃꯃꯥꯡꯗ ꯊꯣꯛꯈꯤꯕ ꯇ꯭ꯔꯦꯟ ꯑꯦꯛꯁꯤꯗꯦꯟ ꯑꯗꯨꯗ ꯂꯩꯈꯤꯗꯦ ꯍꯥꯏꯔꯛꯂꯤꯅꯦ꯫" ꯃꯗꯨ ꯇꯥꯕꯗ ꯃꯥꯒꯤ ꯀꯦꯃꯦꯔꯥꯃꯦꯟ ꯑꯗꯨꯅ, "ꯑꯗꯨꯒꯤ ꯅꯨꯄꯥꯗꯨꯗꯤ ꯅꯪꯒ ꯍꯦꯛ ꯋꯥꯔꯤ ꯁꯥꯟꯅꯕꯗꯥꯏꯅꯦ?" ꯃꯗꯨꯗ ꯑꯁꯋꯤꯟꯅꯁꯨ ꯍꯣꯏ ꯍꯥꯏꯗꯨꯅ ꯑꯗꯨꯃꯛ ꯈꯨꯝꯂꯛꯂꯤ꯫ ꯃꯁꯤꯒꯤ ꯃꯇꯨꯡꯗꯅ ꯑꯚꯤꯔꯥꯃꯤ ꯑꯃꯁꯨꯡ ꯔꯤꯇꯤꯀꯥ ꯃꯣꯔꯒꯇ ꯂꯥꯛꯇꯨꯅ ꯀꯤꯔꯟꯒꯤ ꯑꯁꯤꯕ ꯍꯛꯆꯥꯡ ꯑꯗꯨ ꯆꯨꯝꯂꯦ ꯆꯨꯝꯗꯦ ꯌꯦꯡꯕ ꯂꯥꯛꯂꯤ꯫ ꯍꯛꯆꯥꯡ ꯑꯗꯨꯕꯨ ꯀꯨꯞꯂꯤꯕ ꯑꯉꯧꯕ ꯐꯤ ꯑꯗꯨ ꯍꯦꯛ ꯍꯥꯡꯗꯣꯔꯛꯄꯗ ꯅꯨꯃꯤꯠ 3ꯅꯤꯒꯤ ꯃꯃꯥꯡꯗ ꯊꯣꯛꯈ꯭ꯔꯕ ꯂꯥꯏꯕꯛ ꯊꯤꯕ ꯊꯧꯗꯣꯛ ꯑꯗꯨꯗ ꯃꯃꯥꯏ ꯃꯃꯤꯠ ꯂꯣꯏꯅ ꯇꯝꯊꯤꯅ ꯆꯥꯛꯈ꯭ꯔꯕ ꯑꯁꯤꯕ ꯍꯛꯆꯥꯡ ꯑꯃꯒꯤ ꯁꯛꯇꯝ ꯑꯗꯨ ꯎꯍꯜꯂꯤ꯫ ꯃꯗꯨ ꯎꯕꯗ ꯑꯚꯤꯔꯥꯃꯤꯗꯤ ꯌꯦꯡꯕ ꯉꯝꯗꯅ ꯃꯃꯥꯏ ꯈꯨꯝꯖꯤꯟꯗꯨꯅ ꯈꯥꯡꯂꯤ, ꯑꯗꯨꯒ ꯍꯛꯆꯥꯡ ꯑꯗꯨꯗꯒꯤ ꯐꯪꯈꯤꯕ ꯐꯤꯔꯣꯜ ꯑꯃꯁꯨꯡ ꯑꯥꯏ ꯀꯥꯔꯗ, ꯘꯔꯤꯅꯆꯤꯡꯕꯗꯨ ꯎꯕ ꯃꯇꯝꯗꯗꯤ ꯀꯤꯔꯟꯒꯤꯅꯤ ꯆꯞ ꯆꯥꯅ ꯆꯨꯝꯂꯦ꯫ ꯍꯥꯏꯕꯗꯤ ꯀꯤꯔꯟ ꯂꯥꯏꯕꯛ ꯊꯤꯕ ꯇ꯭ꯔꯦꯟ ꯑꯦꯛꯁꯤꯗꯦꯟ ꯑꯗꯨꯗ ꯊꯋꯥꯏ ꯊꯥꯈ꯭ꯔꯦ꯫ ꯑꯗꯨꯒ ꯑꯃꯔꯣꯝꯗꯅ ꯔꯥꯖꯀꯨꯃꯥꯔ ꯐꯥꯏꯅꯥꯟꯁꯤꯌꯦꯜ ꯀꯟꯁꯜꯇꯦꯟꯁꯤꯒꯤ ꯃꯄꯨꯁꯨ ꯑꯣꯏꯔꯤꯕ ꯔꯥꯖꯀꯨꯃꯥꯔꯅ ꯃꯥꯒꯤ ꯔꯥꯏꯠ ꯍꯦꯟ ꯑꯣꯏꯔꯤꯕ ꯔꯤꯌꯥꯖꯇ ꯃꯗꯨꯒꯤ ꯀꯤꯔꯟ ꯍꯥꯏꯕ ꯅꯨꯄꯥꯗꯣ ꯁꯤꯔꯃꯛꯇꯗ ꯃꯔꯨꯅ ꯌꯨꯕ ꯍꯥꯏꯕꯗꯨ ꯇꯧꯏꯅꯦ꯫ ꯃꯍꯥꯛ ꯁꯤꯈ꯭ꯔꯦ ꯍꯥꯏꯔꯕꯁꯨ ꯃꯍꯥꯛꯅ ꯗꯥꯎꯟꯂꯣꯗ ꯇꯧꯈꯤꯕ ꯍꯥꯔꯗ ꯗꯤꯁꯛ ꯑꯗꯣ ꯐꯪꯅꯕ ꯊꯤꯗꯕ ꯌꯥꯗꯕꯅꯤ꯫ ꯃꯗꯨ ꯃꯌꯥꯝꯅ ꯍꯦꯛ ꯈꯪꯅꯔꯛꯂꯕ ꯑꯩ ꯄꯨꯡꯂꯣꯏ ꯂꯣꯏꯔꯦ, ꯑꯩ ꯂꯣꯏꯕꯗ ꯅꯣꯏꯁꯨ ꯌꯥꯎꯋꯦ ꯍꯥꯏꯕꯁꯦ ꯅꯁꯥꯅ ꯈꯪꯒꯗꯕꯅꯤ꯫ ꯔꯤꯌꯥꯖ, ꯅꯪꯅ ꯇꯧꯅꯤꯡꯕ ꯇꯧ, ꯇꯧꯕꯇꯕꯨ ꯍꯥꯔꯗ ꯗꯤꯁꯛ ꯑꯗꯣ ꯄꯨꯔꯛꯇꯕ ꯌꯥꯗꯕꯅꯤ ꯍꯥꯏꯔꯤ꯫ ꯃꯗꯨ ꯇꯥꯕꯗ ꯔꯤꯌꯥꯖꯅ, "ꯁꯥꯔ, ꯑꯩꯈꯣꯏꯒꯤ ꯑꯣꯐꯤꯁꯇ ꯊꯕꯛ ꯇꯧꯔꯤꯕꯤ ꯑꯚꯤꯔꯥꯃꯤꯒ ꯀꯤꯔꯟꯒ ꯃꯔꯤ ꯂꯩꯅꯕꯅꯤ꯫ ꯃꯉꯣꯟꯗ ꯍꯪꯂꯕꯗꯤ ꯁꯨꯡꯁꯣꯏ ꯁꯣꯏꯗꯅ ꯀꯔꯤꯒꯨꯝꯕ ꯈꯔ ꯈꯪꯕ ꯉꯝꯒꯅꯤ" ꯍꯥꯏꯔꯛꯂꯤ꯫ ꯃꯗꯨ ꯇꯥꯕꯗ ꯀꯤꯔꯟꯅ ꯌꯥꯝꯅ ꯁꯥꯎꯅ, "ꯍꯩ, ꯍꯧꯖꯤꯛꯇ ꯑꯩꯅ ꯍꯥꯏꯕ ꯅꯪ ꯀꯥꯎꯔꯕ꯭ꯔꯥ? ꯇꯧꯅꯤꯡꯕ ꯇꯧ, ꯇꯧꯕꯇꯕꯨ ꯍꯥꯔꯗ ꯗꯤꯁꯛꯇꯣ ꯄꯨꯔꯛꯇꯕ ꯌꯥꯗꯕꯅꯤ꯫" ꯃꯁꯤꯒꯤ ꯃꯇꯨꯡ ꯔꯤꯇꯤꯀꯥꯅ ꯑꯚꯤꯕꯨ ꯃꯥꯒꯤ ꯃꯌꯨꯝꯗ ꯊꯤꯟꯕꯤꯔꯛꯂꯤ꯫ ꯑꯗꯨꯕꯨ ꯔꯤꯇꯤꯀꯥꯅꯗꯤ ꯃꯍꯥꯛꯀꯤ ꯃꯃꯥꯡꯗ ꯑꯣꯔꯦꯟꯖ ꯀꯂꯔꯒꯤ ꯍꯣꯟꯗꯥ ꯁꯤꯇꯤꯒꯤ ꯀꯥꯔ ꯑꯃ ꯈꯥꯝꯗꯨꯅ ꯂꯩꯕꯗꯨ ꯎꯕꯗ ꯆꯤꯡꯅꯕ ꯐꯥꯎꯔꯤ꯫ ꯃꯔꯝꯗꯤ ꯍꯥꯏꯔꯤꯕ ꯒꯥꯔꯤ ꯑꯁꯤꯃꯛ ꯃꯈꯣꯏꯅ ꯃꯣꯔꯒꯇ ꯀꯤꯔꯟꯒꯤ ꯍꯛꯆꯥꯡ ꯌꯦꯡꯕ ꯆꯠꯄ ꯃꯇꯝꯗꯁꯨ ꯍꯥꯏꯔꯤꯕ ꯒꯥꯔꯤ ꯑꯁꯤ ꯂꯥꯛꯄ ꯎꯈꯤꯕꯅꯤ꯫ ꯑꯗꯨꯅ ꯔꯤꯇꯤꯀꯥꯅ ꯄ꯭ꯔꯞ ꯄ꯭ꯔꯞ ꯆꯪꯁꯤꯟꯗꯨꯅ ꯑꯚꯤꯗ, "ꯑꯚꯤ, ꯑꯩꯈꯣꯏꯗ ꯀꯅꯥꯒꯨꯝꯕ ꯑꯃ ꯏꯟꯅꯔꯛꯄ ꯃꯥꯜꯂꯤ" ꯍꯥꯏꯗꯨꯅ ꯃꯈꯣꯏ ꯑꯅꯤ ꯑꯃꯨꯛ ꯍꯟꯅ ꯊꯣꯛꯂꯛꯇꯨꯅ ꯌꯦꯡꯕ ꯃꯇꯝꯗꯗꯤ ꯍꯥꯏꯔꯤꯕ ꯒꯥꯔꯤ ꯑꯗꯨ ꯂꯩꯔꯝꯗ꯭ꯔꯦ꯫ ꯃꯗꯨꯒꯤ ꯃꯇꯨꯡ ꯃꯈꯣꯏ ꯑꯅꯤꯃꯛ ꯌꯨꯝꯗ ꯆꯪꯂꯛꯂꯕ ꯃꯇꯨꯡ ꯔꯤꯇꯤꯀꯥꯅ ꯑꯚꯤꯗ, "ꯑꯚꯤ, ꯅꯪ ꯅꯊꯟꯗ ꯂꯩꯕꯁꯦ ꯑꯩ ꯅꯨꯡꯉꯥꯏꯇꯦ꯫ ꯌꯥꯔꯒꯗꯤ ꯅꯪ ꯃꯇꯝ ꯈꯔ ꯑꯩꯈꯣꯏꯗ ꯄꯨꯟꯅ ꯂꯩꯔꯁꯤ" ꯍꯥꯏꯕꯗꯨꯗ ꯑꯚꯤꯅꯗꯤ, "ꯌꯥꯅꯤ, ꯀꯔꯤꯁꯨ ꯇꯧꯔꯣꯏ꯫ ꯃꯥ ꯃꯊꯟꯇ ꯑꯗꯨꯃꯛ ꯂꯩꯒꯦ꯫ ꯅꯪ ꯆꯠꯐꯝ ꯊꯣꯛꯄ ꯑꯣꯐꯤꯁꯇ ꯑꯗꯨꯃꯛ ꯆꯠꯂꯨ꯫ ꯍꯣꯔꯦꯟ ꯍꯜꯂꯛꯂꯒ ꯊꯦꯡꯅꯁꯤ" ꯍꯥꯏꯔꯤ꯫ ꯑꯁꯨꯝꯅ ꯑꯚꯤꯅ ꯌꯥꯗꯕꯗꯒꯤ ꯔꯤꯇꯤꯀꯥꯁꯨ ꯑꯣꯐꯤꯁ ꯆꯠꯂꯒꯦ ꯍꯥꯏꯗꯨꯅ ꯑꯣꯐꯤꯁ ꯆꯠꯅꯅꯕ ꯊꯣꯡ ꯍꯥꯡꯇꯣꯛꯀꯦ ꯍꯦꯛ ꯇꯧꯕꯗꯨꯗ ꯀꯅꯥꯒꯨꯝꯕ ꯑꯃꯅ ꯃꯄꯥꯟꯗꯒꯤ ꯀꯣꯂꯤꯡ ꯕꯦꯜ ꯈꯤꯡꯂꯛꯂꯤ꯫ ꯈꯔ ꯆꯤꯡꯅꯔꯞ ꯇꯧꯅ ꯊꯣꯡ ꯑꯗꯨ ꯍꯥꯡꯇꯣꯛꯂꯨꯕ ꯃꯇꯝꯗꯗꯤ ꯃꯄꯥꯟꯗ SP ꯑꯔꯨꯃꯨꯈꯟ ꯂꯦꯞꯇꯨꯅ ꯂꯩꯔꯝꯃꯤ꯫ ꯃꯍꯥꯛ ꯃꯁꯥꯅ SP ꯑꯔꯨꯃꯨꯈꯟꯅꯤ ꯍꯥꯏꯗꯨꯅ ꯍꯥꯏꯔꯕ ꯐꯥꯎꯕꯗ ꯃꯕꯥꯅꯤ ꯈꯔ ꯆꯤꯡꯅꯕꯗꯒꯤ ꯑꯥꯏ ꯀꯥꯔꯗ ꯑꯃꯨꯛꯇ ꯌꯦꯡꯖꯒꯦ ꯍꯥꯏꯔꯤ꯫ ꯃꯗꯨꯗ SPꯅ ꯃꯣꯃꯣꯟ ꯇꯧꯔꯒ ꯃꯍꯥꯛꯀꯤ ꯑꯥꯏ ꯀꯥꯔꯗꯇꯨ ꯌꯦꯡꯍꯜꯂꯕ ꯃꯇꯨꯡ ꯃꯍꯥꯛꯁꯨ ꯏꯃꯨꯡꯗ ꯆꯪꯁꯤꯜꯂꯛꯂꯤ꯫ SPꯅ ꯑꯚꯤꯗ ꯑꯣꯟꯁꯤꯟꯗꯨꯅ, "ꯃꯤꯁ ꯑꯚꯤ, ꯊꯣꯛꯂꯤꯕ ꯊꯧꯗꯣꯛꯁꯤꯒꯤꯗꯤ ꯑꯩ ꯇꯁꯦꯡꯅ ꯅꯨꯡꯉꯥꯏꯇꯕ ꯐꯥꯎꯏ꯫ ꯑꯗꯨ ꯀꯤꯔꯟꯒꯤ ꯃꯔꯝꯗ ꯑꯩ ꯑꯀꯨꯞꯄ ꯃꯔꯣꯜ ꯈꯔ ꯈꯪꯕ ꯄꯥꯝꯃꯤ꯫ ꯀꯤꯔꯟꯅ ꯆꯠꯂꯤꯕꯁꯨ ꯀꯗꯥꯏꯗ, ꯀꯩꯗꯧꯕ ꯆꯠꯂꯤꯕꯅꯣ?" ꯃꯗꯨꯗ ꯔꯤꯇꯤꯀꯥꯅ ꯑꯣꯏꯅ, "ꯁꯥꯔ, ꯀꯤꯔꯟꯗꯨ ꯕꯤꯖꯤꯅꯦꯁ ꯇ꯭ꯔꯤꯞ ꯑꯃꯒꯤꯗꯃꯛ ꯆꯦꯟꯅꯥꯏꯗ ꯆꯠꯈꯤꯕꯅꯤ" ꯍꯥꯏꯅ ꯈꯨꯝꯂꯛꯂꯦ꯫ ꯃꯗꯨꯗ SPꯅ, "ꯃꯥꯅ ꯆꯦꯟꯅꯥꯏꯗ ꯆꯠꯄ ꯑꯣꯏꯔꯒꯗꯤ ꯀꯣꯖꯤꯀꯣꯗ ꯊꯣꯛꯂꯤꯕ ꯑꯦꯛꯁꯤꯗꯦꯟ ꯑꯗꯨꯗ ꯃꯥꯅ ꯀꯔꯝꯅ ꯌꯥꯎꯔꯝꯒꯗꯧꯔꯤꯕꯅꯣ?" ꯃꯗꯨꯗ ꯑꯚꯤꯅ, "ꯁꯥꯔ, ꯃꯗꯨꯅꯤ ꯑꯩꯁꯨ ꯈꯪꯕ ꯄꯥꯝꯂꯤꯕꯁꯦ꯫ ꯆꯦꯟꯅꯥꯏꯗ ꯆꯠꯀꯅꯤ ꯍꯥꯏꯅ ꯆꯠꯈꯤꯕ ꯃꯍꯥꯛꯅ ꯀꯔꯤꯒꯤꯗꯃꯛ ꯀꯣꯖꯤꯀꯣꯗ ꯆꯠꯂꯝꯂꯤꯕ? ꯃꯥꯅ ꯑꯩꯉꯣꯟꯗ ꯑꯣꯏꯗꯕ ꯉꯥꯡꯂꯤꯕꯁꯤ ꯀꯔꯤꯒꯤꯅꯣ? ꯃꯁꯤ ꯍꯦꯛ ꯈꯪꯗ꯭ꯔꯤ ꯃꯈꯩ ꯑꯩ ꯒ꯭ꯌꯥꯟ ꯇꯥꯅ ꯇꯨꯃꯤꯟꯅ ꯂꯩꯕ ꯉꯝꯂꯣꯏ ꯁꯥꯔ" ꯍꯥꯏꯔꯛꯂꯤ꯫ ꯃꯗꯨ ꯇꯥꯔ ꯃꯇꯨꯡ SPꯅ, "ꯑꯩ ꯀꯩꯅꯣꯝꯇꯒ ꯍꯥꯏꯒꯦ꯫ ꯅꯪꯅ ꯑꯁꯦꯡꯕ ꯂꯣꯏꯅ ꯍꯥꯏꯔꯕꯗꯤ ꯋꯥꯔꯤꯁꯦ ꯑꯗꯨꯝ ꯂꯣꯏꯁꯤꯟꯕ ꯌꯥꯔꯦ, ꯅꯠꯇ꯭ꯔꯕꯗꯤ..." ꯃꯗꯨꯗ ꯔꯤꯇꯤꯀꯥꯅ ꯃꯔꯛ ꯊꯠꯆꯜꯂꯒ, "ꯁꯥꯔ, ꯁꯥꯔꯒꯤ ꯁꯤꯕꯨ ꯑꯩꯈꯣꯏꯗ ꯙꯝꯀꯥ ꯇꯧꯕꯤꯔꯤꯕ꯭ꯔꯥ?" ꯃꯗꯨꯗ SPꯅ, "ꯅꯠꯇꯦ, ꯑꯩꯁꯦ ꯅꯈꯣꯏꯗ ꯙꯝꯀꯥ ꯇꯧꯕ ꯅꯠꯇꯦ꯫ ꯌꯦꯡꯉꯣ ꯑꯚꯤ, ꯀꯤꯔꯟꯅ ꯅꯉꯣꯟꯗ ꯄꯤꯔꯝꯕ ꯍꯥꯔꯗ ꯗꯤꯁꯛꯇꯣ ꯑꯩꯉꯣꯟꯗ ꯄꯤꯌꯨ꯫" ꯃꯗꯨ ꯍꯦꯛ ꯇꯥꯕꯗ ꯑꯚꯤꯅ, "ꯁꯥꯔ, ꯀꯤꯔꯟꯅ ꯑꯩꯉꯣꯟꯗ ꯍꯥꯔꯗ ꯗꯤꯁꯛ ꯑꯃꯠꯇ ꯄꯤꯔꯝꯗꯦ" ꯍꯥꯏꯗꯨꯅ ꯍꯥꯏꯔꯛꯂꯤ꯫ ꯃꯗꯨꯗ SPꯅ ꯃꯈꯥ ꯇꯥꯗꯨꯅ, "ꯑꯚꯤ, ꯀꯤꯔꯟꯗ ꯁꯦꯟꯁꯤꯇꯤꯚ ꯌꯥꯝꯅ ꯑꯣꯏꯕ ꯏꯟꯐꯣꯔꯃꯦꯁꯟ ꯀꯌꯥ ꯌꯥꯎꯕ ꯍꯥꯔꯗ ꯗꯤꯁꯛ ꯑꯃ ꯂꯩꯈꯤ꯫ ꯍꯥꯔꯗ ꯗꯤꯁꯛ ꯑꯗꯨ ꯑꯩꯅ ꯃꯌꯨꯝꯗ ꯆꯠꯇꯨꯅꯁꯨ ꯊꯤꯔꯨꯔꯦ, ꯑꯗꯨꯕꯨ ꯃꯌꯨꯝꯗ ꯐꯪꯕ ꯉꯝꯗꯦ꯫ ꯑꯗꯨꯅ ꯑꯩꯅ ꯅꯪꯒꯤꯁꯤꯗ ꯂꯩꯔꯝꯒꯅꯤ ꯈꯟꯗꯨꯅ ꯂꯥꯛꯂꯤꯕꯅꯤ꯫" ꯃꯗꯨꯗ ꯑꯚꯤꯅ, "ꯁꯥꯔ, ꯑꯩꯉꯣꯟꯗ ꯍꯥꯔꯗ ꯗꯤꯁꯛꯀꯤ ꯋꯥꯔꯤ ꯑꯃꯠꯇ ꯀꯤꯔꯟꯅ ꯄꯜꯂꯝꯕ ꯂꯩꯇꯦ, ꯑꯗꯨꯒ ꯁꯥꯔꯅ ꯀꯔꯤꯒꯨꯝꯕ ꯆꯤꯡꯅꯕꯤꯕ ꯂꯩꯔꯒꯅ ꯑꯩꯒꯤ ꯌꯨꯝꯁꯤ ꯁꯥꯔꯅ ꯊꯤꯕꯤꯕ ꯌꯥꯒꯅꯤ꯫" ꯃꯗꯨꯗꯒꯤ SPꯅ, "ꯐꯔꯦ, ꯑꯗꯨꯗꯤ ꯀꯔꯤꯒꯨꯝꯕ ꯅꯈꯣꯏꯅ ꯏꯟꯐꯣꯔꯃꯦꯁꯟ ꯈꯪꯕ ꯍꯦꯛ ꯂꯩꯕꯒ ꯑꯩꯉꯣꯟꯗ ꯐꯣꯟ ꯇꯧꯔꯛꯎ" ꯍꯥꯏꯔꯒ ꯃꯍꯥꯛꯀꯤ ꯀꯥꯔꯗ ꯑꯗꯨ ꯄꯤꯔꯝꯂꯒ ꯌꯨꯝꯗꯒꯤ ꯊꯣꯛꯈꯤꯔꯝꯃꯤ꯫ ꯑꯗꯨꯒ ꯌꯨꯝꯒꯤ ꯃꯄꯥꯟ ꯍꯦꯛ ꯂꯥꯟꯊꯣꯛꯄꯒ ꯑꯇꯣꯞꯄ ꯀꯅꯥꯒꯨꯝꯕꯅ ꯍꯥꯔꯗ ꯗꯤꯁꯛ ꯑꯗꯨ ꯊꯤꯕ ꯂꯥꯛꯂꯕꯗꯤ ꯑꯩꯉꯣꯟꯗ ꯃꯈꯣꯏꯒꯤ ꯄꯥꯎ ꯄꯤꯔꯛꯎ ꯍꯥꯏꯔꯒ ꯆꯠꯈꯤꯒꯦ ꯇꯧꯔꯝꯃꯤ꯫ ꯃꯗꯨꯗ ꯔꯤꯇꯤꯀꯥꯅ, "ꯁꯥꯔ, ꯍꯥꯔꯗ ꯗꯤꯁꯛ ꯑꯗꯨ ꯀꯔꯤ ꯌꯥꯎꯕꯒꯦ? ꯁꯥꯔꯅ ꯀꯤꯔꯟꯁꯤ ꯀꯔꯝ ꯍꯥꯏꯅ ꯈꯪꯅꯕꯤꯔꯤꯕꯅꯣ?" ꯍꯥꯏꯅ ꯍꯪꯂꯛꯄꯗꯨꯗ, "ꯀꯤꯔꯟꯒ ꯑꯩꯒ ꯈꯪꯅꯕ ꯂꯩꯇꯦ꯫ ꯀꯤꯔꯟꯅ ꯅꯈꯣꯏꯒꯤ ꯀꯝꯄꯅꯤꯒꯤ ꯏꯟꯐꯣꯔꯃꯦꯁꯟ ꯀꯌꯥ ꯍꯨꯔꯥꯟꯈ꯭ꯔꯦ ꯍꯥꯏꯕꯒꯤ ꯀꯝꯄ꯭ꯂꯦꯟ ꯂꯥꯛꯄꯗꯒꯤ ꯊꯤꯕ ꯂꯥꯛꯄꯅꯤ꯫ ꯑꯗꯨꯒ ꯍꯥꯔꯗ ꯗꯤꯁꯛ ꯑꯗꯨꯗ ꯀꯔꯤ ꯌꯥꯎꯈꯤꯕꯅꯣ ꯍꯥꯏꯕꯗꯨꯗꯤ ꯍꯥꯏꯗꯣꯛꯄ ꯌꯥꯗꯦ" ꯍꯥꯏꯔꯒ ꯃꯐꯝ ꯑꯗꯨꯗꯒꯤ ꯆꯠꯈꯤꯔꯝꯃꯤ꯫ ꯑꯁꯨꯝꯅ SP ꯍꯦꯛ ꯆꯠꯈꯤꯕꯒ ꯔꯤꯇꯤꯀꯥꯅ ꯑꯚꯤꯗ ꯑꯣꯟꯁꯤꯟꯗꯨꯅ, "ꯑꯚꯤ, ꯀꯩꯅꯣ ꯊꯣꯛꯂꯤꯕ ꯊꯧꯗꯣꯛ ꯃꯌꯥꯝꯁꯤꯕꯣ? ꯅꯪꯕꯨ ꯍꯥꯔꯗ ꯗꯤꯁꯛꯀꯤ ꯃꯔꯝꯗ ꯍꯥꯟꯅꯗꯒꯤ ꯀꯔꯤꯁꯨ ꯈꯪꯗꯕ꯭ꯔꯥ?" ꯍꯥꯏꯅ ꯍꯪꯂꯝꯃꯤ꯫ ꯃꯗꯨꯗ ꯑꯚꯤꯅ, "ꯑꯩ ꯇꯁꯦꯡꯅ ꯀꯔꯤꯁꯨ ꯈꯪꯗꯦ, ꯊꯣꯛꯂꯤꯕ ꯊꯧꯗꯣꯛ ꯃꯌꯥꯝꯁꯦ ꯑꯩ ꯀꯣꯛꯀ ꯂꯣꯏꯅ ꯉꯥꯎꯔꯦ" ꯍꯥꯏꯔꯤ꯫ ꯑꯗꯨꯒ ꯇꯥꯟꯖꯥ ꯑꯁꯤꯃꯛꯇꯗ ꯗꯣꯔꯕꯦꯜ ꯑꯃꯨꯛꯀꯁꯨ ꯈꯤꯡꯂꯛꯂꯤ꯫ ꯊꯣꯡ ꯑꯗꯨ ꯍꯥꯡꯗꯣꯛꯂꯨꯕ ꯃꯇꯝꯗꯅ ꯊꯣꯡ ꯃꯄꯥꯟꯗ ꯑꯁꯋꯤꯟ ꯂꯦꯞꯇꯨꯅ ꯂꯩꯔꯝꯃꯤ꯫ ꯑꯗꯨꯒ ꯆꯪꯂꯛꯑꯣꯁꯨ ꯍꯥꯏꯗ꯭ꯔꯤꯉꯩꯗ ꯑꯁꯋꯤꯟꯅ ꯌꯨꯝ ꯃꯅꯨꯡꯗ ꯍꯥꯟꯅ ꯆꯪꯁꯤꯜꯂꯒ, "ꯑꯩꯒꯤ ꯃꯤꯡ ꯑꯁꯋꯤꯟ, ꯑꯣꯟꯂꯥꯏꯟ ꯏꯟꯚꯦꯁꯇꯤꯒꯦꯇꯤꯡ ꯔꯤꯄꯣꯔꯇꯔ ꯑꯣꯏꯖꯕꯅꯤ꯫ ꯄ꯭ꯌꯨꯔ ꯐꯦꯛꯁ ꯍꯥꯏꯕ ꯆꯦꯅꯦꯜꯗꯣ ꯑꯩꯒꯤꯅꯤ꯫ ꯀꯤꯔꯟꯒꯤ ꯊꯧꯗꯣꯛ ꯑꯁꯤꯒꯤ ꯃꯇꯥꯡꯗ ꯑꯩ ꯀꯔꯤꯒꯨꯝꯕ ꯈꯔ ꯈꯪꯖꯅꯤꯡꯗꯨꯅ ꯑꯗꯣꯝꯒ ꯎꯅꯅꯕ ꯉꯔꯥꯡ ꯅꯍꯥꯟꯗꯒꯤ ꯇꯥꯟꯅꯖꯔꯛꯄꯅꯤ" ꯍꯥꯏꯔꯤ꯫ ꯃꯗꯨꯗ ꯔꯤꯇꯤꯀꯥꯅ, "ꯑꯣ, ꯅꯪ ꯑꯣꯏꯕ ꯇꯥꯏꯅꯦ ꯃꯣꯛꯇꯁꯨ ꯑꯩꯈꯣꯏ ꯏꯇꯨꯡ ꯀꯣꯏꯅ ꯏꯟꯅꯔꯤꯕꯁꯦ꯫ ꯍꯣꯏ, ꯑꯩ ꯀꯤꯔꯟꯒꯤ ꯃꯤꯁꯤꯡꯒꯤ ꯃꯇꯥꯡ ꯑꯁꯤꯗ ꯀꯔꯤꯒꯨꯝꯕ ꯈꯔ ꯈꯪꯅꯤꯡꯕꯗꯒꯤ ꯁꯣꯝꯒ ꯎꯅꯅꯕ ꯑꯩ ꯉꯔꯥꯡ ꯅꯍꯥꯟꯗꯒꯤ ꯇꯥꯟꯅꯖꯔꯛꯂꯤꯕꯅꯤ" ꯍꯥꯏꯔꯛꯂꯤ꯫ ꯃꯗꯨ ꯇꯥꯕꯗ ꯔꯤꯇꯤꯀꯥꯅ, "ꯌꯥꯔꯦ, ꯑꯗꯨꯒꯤ ꯑꯣꯏꯔꯕꯗꯤ ꯌꯥꯝ ꯊꯨꯅ ꯆꯠꯄꯤꯈ꯭ꯔꯣ, ꯅꯠꯇ꯭ꯔꯕꯗꯤ ꯑꯩ ꯄꯨꯂꯤꯁꯇ ꯐꯣꯟ ꯇꯧꯔꯒꯅꯤ" ꯍꯥꯏꯔꯛꯂꯤ꯫ ꯃꯗꯨꯗ ꯑꯁꯋꯤꯟꯅ, "ꯑꯣ, ꯅꯪꯅ ꯐꯣꯟ ꯇꯧꯗꯣꯔꯤꯁꯤ SP ꯑꯔꯨꯃꯨꯈꯟꯗꯔꯥ? ꯍꯧꯖꯤꯛꯇ ꯎꯅꯗꯨꯅ ꯊꯣꯛꯈꯤꯕ SP ꯑꯔꯨꯃꯨꯈꯟꯗ ꯐꯣꯟ ꯇꯧꯒꯗꯣꯔꯤꯕ꯭ꯔꯥ?" ꯍꯪꯖꯤꯜꯂꯛꯄꯗꯨꯗ ꯔꯤꯇꯤꯀꯥꯁꯨ ꯈꯔ ꯄꯥꯈꯠꯂꯞ ꯇꯧꯅ, "ꯅꯪ SP ꯑꯔꯨꯃꯨꯈꯟ ꯈꯪꯕ꯭ꯔꯥ?" ꯃꯗꯨꯗ ꯑꯁꯋꯤꯟꯅ, "ꯑꯩ ꯈꯛꯇ ꯈꯪꯕ ꯅꯠꯇꯦ, ꯀꯤꯔꯟꯅꯁꯨ SP ꯑꯔꯨꯃꯨꯈꯟ ꯈꯪꯕꯅꯤ꯫ ꯊꯥꯖꯗ꯭ꯔꯒ ꯐꯣꯇꯣꯁꯤꯡ ꯑꯁꯤ ꯌꯦꯡꯕꯤꯌꯨ" ꯍꯥꯏꯗꯨꯅ ꯃꯥꯒꯤ ꯃꯣꯕꯥꯏꯜ ꯐꯣꯟꯗ SP ꯑꯔꯨꯃꯨꯈꯟꯒ ꯀꯤꯔꯟꯒ ꯄꯨꯟꯅ ꯀꯥꯞꯃꯤꯟꯅꯕ ꯐꯣꯇꯣ ꯈꯔ ꯄꯨꯊꯣꯛꯇꯨꯅ ꯌꯦꯡꯍꯜꯂꯤ꯫ ꯃꯗꯨꯒꯤ ꯐꯣꯇꯣꯁꯤꯡ ꯑꯗꯨ ꯎꯔꯨꯕꯗꯒꯤ ꯔꯤꯇꯤꯀꯥ ꯑꯃꯁꯨꯡ ꯑꯚꯤꯗꯤ ꯉꯛꯄꯅ ꯂꯣꯏꯔꯦ꯫ ꯃꯗꯨꯗ ꯔꯤꯇꯤꯀꯥꯅ ꯃꯈꯥ ꯇꯥꯔꯗꯨꯅ, "ꯀꯤꯔꯟꯒ SPꯒ ꯀꯔꯝꯅ ꯈꯪꯅꯔꯤꯕꯅꯣ?" ꯍꯥꯏꯅ ꯍꯪꯂꯨꯔꯦ꯫ ꯃꯗꯨꯗ ꯑꯁꯋꯤꯟꯅ, "ꯑꯩ ꯂꯣꯏꯅ ꯍꯥꯏꯖꯒꯦ, ꯇꯧꯕꯇꯕꯨ ꯑꯩꯒꯤ ꯋꯥꯍꯪ ꯈꯔꯒꯤ ꯄꯥꯎꯈꯨꯝ ꯍꯥꯟꯅ ꯄꯤꯕꯤꯈꯣ꯫ ꯑꯚꯤ, ꯁꯣꯝ ꯀꯤꯔꯟꯒꯤ ꯃꯤꯍꯥꯠ ꯑꯁꯤꯒꯤ ꯃꯇꯥꯡꯗ ꯈꯪꯅꯤꯡꯗꯕ꯭ꯔꯥ?" ꯍꯥꯏꯅ ꯍꯪꯂꯛꯂꯤ꯫ ꯑꯚꯤꯅꯗꯤ ꯃꯥꯒꯤ ꯕꯣꯏꯐ꯭ꯔꯦꯟꯗꯨ ꯂꯥꯏꯕꯛ ꯊꯤꯕ ꯇ꯭ꯔꯦꯟ ꯑꯦꯛꯁꯤꯗꯦꯟ ꯑꯗꯨꯗ ꯂꯩꯈꯤꯗꯕꯅꯤ ꯍꯥꯏꯅ ꯈꯟꯖꯔꯤꯕꯅꯤ, ꯑꯗꯨꯒ ꯑꯁꯋꯤꯟ ꯂꯥꯛꯂꯒ ꯃꯥꯒꯤ ꯕꯣꯏꯐ꯭ꯔꯦꯟ ꯑꯗꯨ ꯑꯦꯛꯁꯤꯗꯦꯟ ꯊꯣꯛꯄ ꯅꯠꯇꯦ, ꯃꯤꯅ ꯍꯥꯠꯈꯤꯕꯅꯤ ꯍꯥꯏꯖꯤꯜꯂꯛꯄꯗꯒꯤ ꯑꯃꯨꯛꯀ ꯍꯦꯟꯅ ꯉꯛꯄ ꯍꯥꯏꯕꯗꯨ ꯑꯣꯏꯔꯤ꯫ ꯃꯗꯨ ꯇꯥꯕꯗ ꯔꯤꯇꯤꯀꯥꯅ, "ꯌꯥꯔꯦ, ꯈꯪꯂꯦ, ꯇꯣꯛꯂꯣ꯫ ꯅꯪꯒꯨꯝꯕ ꯖꯔꯅꯦꯂꯤꯁꯁꯦ ꯑꯩ ꯃꯁꯤꯡ ꯂꯥꯡꯉꯝꯗꯅ ꯊꯦꯡꯅꯔꯕꯅꯤ꯫ ꯃꯤꯒꯤ ꯑꯁꯦꯡꯕ ꯄꯥꯎꯗꯨ ꯐꯣꯡꯒꯦ ꯍꯥꯏꯗ꯭ꯔꯒ ꯅꯣꯏꯅ ꯃꯆꯨ ꯃꯃꯦꯟ ꯀꯌꯥ ꯊꯥꯛꯆꯤꯟꯗꯨꯅ ꯑꯦꯛꯁꯤꯗꯦꯟ ꯊꯣꯛꯇꯨꯅ ꯂꯩꯈꯤꯗ꯭ꯔꯕ ꯃꯤꯑꯣꯏ ꯑꯗꯨꯕꯨ ꯅꯣꯏꯅ ꯃꯤꯍꯥꯠꯅꯦ ꯑꯃꯨꯛ ꯍꯥꯏꯖꯤꯟꯗꯨꯅ ꯃꯁꯥꯂꯥ ꯊꯥꯛꯆꯤꯟꯗꯨꯅ ꯌꯣꯟꯅꯅꯕ ꯍꯣꯠꯅꯔꯤ꯫ ꯂꯥꯏꯛ ꯈꯔꯒꯤ, ꯚ꯭ꯌꯨ ꯈꯔꯒꯤꯗꯃꯛ ꯑꯗꯨꯒꯨꯝꯕ ꯐꯠꯇꯕ ꯊꯕꯛꯇꯨ ꯇꯧꯒꯅꯨ" ꯍꯥꯏꯗꯨꯅ ꯌꯥꯝꯅ ꯊꯤꯅ ꯑꯗꯨꯝ ꯆꯩꯁꯤꯜꯂꯛꯂꯤ꯫ ꯃꯗꯨ ꯇꯥꯕꯗ ꯑꯁꯋꯤꯟꯅ, "ꯑꯩꯅ ꯑꯗꯨꯝꯅ ꯍꯥꯏꯈꯤꯕ ꯂꯩꯇꯦ, ꯑꯩꯗꯤ ꯄ꯭ꯌꯨꯔ ꯐꯦꯛꯁ, ꯑꯁꯦꯡꯕ ꯉꯥꯛꯇ ꯍꯥꯏꯖꯕꯅꯤ"꯫ ꯑꯗꯨꯕꯨ ꯔꯤꯇꯤꯀꯥꯗꯤ ꯃꯥꯅ ꯍꯥꯏꯔꯤꯕꯁꯤꯡꯗꯣ ꯀꯔꯤꯁꯨ ꯇꯥꯕꯤꯗꯅ, "ꯅꯪ ꯍꯧꯖꯤꯛꯃꯛ ꯆꯠꯀꯦ ꯍꯥꯏꯕ꯭ꯔꯥ, ꯅꯠꯇ꯭ꯔꯒꯅ ꯑꯩ ꯄꯨꯂꯤꯁꯇ ꯐꯣꯟ ꯇꯧꯔꯨꯔꯥ?" ꯍꯥꯏꯗꯨꯅ ꯙꯞ ꯇꯧꯕꯗꯒꯤ ꯑꯁꯋꯤꯟ ꯑꯗꯨ, "ꯑꯩ ꯑꯗꯨꯝ ꯆꯠꯆꯔꯒꯦ, ꯐꯣꯟ ꯇꯧꯔꯒꯅꯨ" ꯍꯥꯏꯗꯨꯅ ꯃꯐꯝ ꯑꯗꯨ ꯊꯥꯗꯣꯛꯇꯨꯅ ꯆꯠꯈꯤꯔꯝꯃꯤ꯫ ꯑꯗꯨꯒ ꯑꯚꯤꯗꯤ ꯃꯕꯥꯅꯤꯒꯤ ꯃꯇꯧ ꯑꯗꯨꯗ ꯀꯔꯤꯁꯨ ꯍꯥꯏꯕ ꯉꯝꯗꯅ ꯇꯤꯡꯉꯛ ꯇꯤꯡꯉꯛ ꯌꯦꯡꯗꯨꯅ ꯑꯗꯨꯃꯛ ꯂꯩꯔꯤ꯫ ꯑꯍꯥꯟꯕꯗꯅ ꯃꯥꯒꯤ ꯕꯣꯏꯐ꯭ꯔꯦꯟ ꯆꯦꯟꯅꯥꯏꯗ ꯆꯠꯈꯤꯕꯅꯤ ꯍꯥꯏꯅ ꯂꯩꯔꯨꯕ, ꯃꯗꯨꯒꯤ ꯃꯇꯨꯡꯗꯅ ꯀꯣꯖꯤꯀꯣꯠꯇ ꯊꯣꯛꯄ ꯑꯦꯛꯁꯤꯗꯦꯟꯗ ꯃꯥꯒꯤ ꯕꯣꯏꯐ꯭ꯔꯦꯟ ꯌꯥꯎꯏ ꯑꯃꯨꯛ ꯍꯥꯏꯔꯛꯄ, ꯑꯗꯨꯒ ꯍꯧꯖꯤꯛꯅ ꯑꯃꯨꯛ ꯑꯦꯛꯁꯤꯗꯦꯟ ꯊꯣꯛꯇꯨꯅ ꯂꯩꯈꯤꯗꯕ ꯃꯥꯒꯤ ꯕꯣꯏꯐ꯭ꯔꯦꯟꯗꯨ ꯑꯦꯛꯁꯤꯗꯦꯟ ꯅꯠꯇꯦ, ꯀꯅꯥꯒꯨꯝꯕ ꯈꯔꯅ ꯍꯥꯠꯈꯤꯕꯅꯤ ꯑꯃꯨꯛ ꯍꯥꯏꯖꯤꯜꯂꯛꯄꯁꯤꯗ ꯑꯚꯤꯗꯤ ꯄꯨꯡꯉꯥꯎ ꯉꯥꯎꯕ, ꯄꯨꯡꯉꯛ ꯉꯛꯄ ꯍꯥꯏꯕꯗꯨ ꯑꯣꯏ꯫ ꯑꯁꯤꯗꯁꯨ ꯅꯠꯇꯅ ꯃꯥꯒꯤ ꯕꯣꯏꯐ꯭ꯔꯦꯟꯅ ꯄꯥꯏꯔꯝꯃꯤ ꯍꯥꯏꯕ ꯍꯥꯔꯗ ꯗꯤꯁꯛ ꯑꯃꯁꯨ ꯄꯨꯂꯤꯁꯅ ꯊꯤꯕ ꯂꯥꯛꯁꯤꯜꯂꯤꯕꯅꯤ꯫ ꯃꯍꯥꯛꯀꯤ ꯕꯣꯏꯐ꯭ꯔꯦꯟ ꯀꯩꯅ ꯃꯩꯁꯥꯕꯨ ꯂꯥꯡꯒꯗ꯭ꯔꯥ, ꯃꯌꯥꯝꯁꯤꯒꯤ ꯊꯣꯛꯂꯤꯕꯁꯤꯡ ꯑꯁꯤꯕꯨ ꯈꯟꯒꯗ꯭ꯔꯥ, ꯑꯚꯤꯗꯤ ꯄꯨꯡꯉꯥꯎ ꯉꯥꯎꯕ ꯍꯥꯏꯕꯗꯨ ꯑꯣꯏꯔꯤ꯫ ꯑꯗꯨꯒ ꯇꯁꯦꯡꯅ ꯀꯔꯤ ꯊꯣꯛꯈꯤꯕꯅꯣ ꯍꯥꯏꯕꯗꯨꯗꯤ ꯋꯥꯔꯤ ꯑꯁꯤ ꯂꯣꯏꯕ ꯐꯥꯎꯕ ꯇꯥꯔꯒ ꯈꯪꯃꯤꯟꯅꯁꯤ꯫ ꯑꯁꯨꯝꯅ ꯑꯁꯋꯤꯟ ꯆꯠꯈ꯭ꯔ ꯃꯇꯨꯡ ꯔꯤꯇꯤꯀꯥꯁꯨ ꯊꯣꯡ ꯂꯣꯟꯁꯤꯜꯂꯒ "ꯐꯖꯅ ꯒ꯭ꯌꯥꯟ ꯇꯥꯅ ꯂꯩꯌꯨ, ꯑꯩ ꯑꯣꯐꯤꯁ ꯆꯠꯂꯨꯈꯤꯒꯦ, ꯍꯜꯂꯛꯂꯒ ꯊꯦꯡꯅꯁꯤ" ꯍꯥꯏꯔꯒ ꯆꯠꯈ꯭ꯔꯦ꯫ ꯔꯤꯇꯤꯀꯥꯅ ꯑꯣꯐꯤꯁꯇ ꯆꯠꯈꯤꯕꯒꯤ ꯒꯥꯔꯤ ꯍꯦꯛ ꯊꯧꯗꯣꯛꯈꯤꯕꯒ ꯂꯝꯕꯤ ꯅꯥꯀꯟꯗ ꯒꯥꯔꯤ ꯊꯧꯖꯤꯜꯂꯒ ꯂꯣꯟꯅ ꯂꯣꯠꯇꯨꯅ ꯂꯩꯔꯤꯕ ꯑꯁꯋꯤꯟꯅ ꯔꯤꯇꯤꯀꯥ ꯆꯠꯈ꯭ꯔꯦ ꯍꯦꯛ ꯈꯪꯕꯗꯒꯤ ꯒꯥꯔꯤ ꯑꯗꯨ ꯃꯐꯝ ꯑꯗꯨꯗ ꯈꯥꯝꯗꯨꯅ ꯊꯝꯂꯒ ꯑꯚꯤꯒꯤ ꯃꯌꯨꯝꯗ ꯑꯁꯋꯤꯟꯅ ꯃꯈꯣꯡꯅ ꯂꯥꯛꯂꯤ꯫ ꯑꯍꯨꯝꯂꯛꯁꯨꯕ ꯑꯣꯏꯅ ꯀꯣꯂꯤꯡ ꯕꯦꯜ ꯈꯤꯡꯂꯛꯄ ꯑꯗꯨꯗ ꯑꯚꯤꯅ ꯊꯣꯡ ꯍꯥꯡꯗꯣꯛꯂꯨꯕꯗꯗꯤ ꯊꯣꯡ ꯍꯦꯛ ꯍꯥꯡꯗꯣꯛꯄꯗ ꯔꯤꯌꯥꯖꯅ ꯃꯉꯣꯟꯗ ꯃꯊꯕꯥꯛꯅ ꯈꯣꯡꯄꯥꯛꯅ ꯀꯥꯎꯁꯤꯜꯂꯛꯂꯤ꯫ ꯑꯗꯨꯒ ꯑꯚꯤꯗ ꯈꯨꯄꯥꯛꯅ ꯊꯥꯗꯨꯅ, "ꯍꯩ, ꯍꯥꯔꯗ ꯗꯤꯁꯛꯇꯨ ꯀꯗꯥꯏꯗ ꯂꯩ? ꯍꯥꯔꯗ ꯗꯤꯁꯛꯇꯨ ꯑꯩꯉꯣꯟꯗ ꯄꯤꯌꯨ" ꯍꯥꯏꯔꯤ꯫ ꯑꯗꯨꯕꯨ ꯑꯚꯤꯗꯤ ꯃꯥ ꯀꯔꯤꯁꯨ ꯈꯪꯗꯦ, ꯉꯁꯤ ꯑꯌꯨꯛꯈꯛ SP Arun ꯈꯟ ꯂꯥꯛꯂꯒ ꯍꯥꯔꯗ ꯗꯤꯁꯛ ꯑꯗꯨꯒꯤ ꯃꯔꯝꯗ ꯍꯪꯂꯛꯄ ꯃꯇꯝꯗ ꯈꯛꯇꯃꯛ ꯍꯥꯔꯗ ꯗꯤꯁꯛ ꯑꯗꯨꯒꯤ ꯃꯇꯥꯡꯗ ꯈꯪꯉꯤ ꯍꯥꯏꯗꯨꯅ ꯈꯨꯝꯂꯛꯂꯦ꯫ ꯃꯗꯨꯗ ꯔꯤꯌꯥꯖꯅ ꯈꯨꯄꯥꯛꯅ ꯑꯃꯨꯛꯀꯁꯨ ꯊꯥꯔꯒ, "ꯍꯩ, ꯗꯥꯇꯥꯗꯨ ꯀꯔꯤꯒꯤ ꯗꯥꯎꯟꯂꯣꯗ ꯇꯧꯔꯤꯕꯅꯣ? ꯅꯕꯥꯅꯤ ꯑꯗꯨꯛ ꯂꯨꯅ ꯇꯤꯟꯅꯔꯒ ꯑꯦꯡꯒꯦꯖ ꯐꯥꯎꯕ ꯇꯧꯔꯒ ꯃꯥꯅ ꯃꯗꯨꯒꯤ ꯃꯔꯝꯗ ꯀꯔꯤꯁꯨ ꯍꯥꯏꯔꯝꯗ꯭ꯔꯤꯕ?" ꯑꯁꯨꯝꯅ ꯔꯤꯌꯥꯖꯅ ꯑꯚꯤꯗ ꯋꯥꯍꯪ ꯄꯥꯎꯍꯪ ꯇꯧꯕꯗꯨ ꯊꯣꯡꯅꯥꯎꯗꯒꯤ ꯑꯁꯋꯤꯟꯅ ꯂꯣꯟꯅ ꯎꯔꯤ꯫ ꯑꯗꯨꯒ ꯑꯚꯤꯅ, "ꯁꯥꯔ, ꯁꯣꯝꯅ ꯇꯧꯅꯤꯡꯕ ꯇꯧꯕꯤꯌꯨ, ꯑꯩ ꯀꯔꯤꯁꯨ ꯈꯪꯗꯦ" ꯍꯥꯏꯔꯛꯄꯗꯒꯤ, "ꯐꯔꯦ, ꯐꯔꯦ, ꯅꯪ ꯀꯔꯤꯁꯨ ꯈꯪꯗꯦ ꯍꯥꯏꯕ ꯅꯠꯇ꯭ꯔꯣ? ꯑꯗꯨꯗꯤ ꯅꯪ ꯍꯤꯡꯅ ꯂꯩꯕꯒꯤ ꯀꯔꯤꯁꯨ ꯀꯥꯟꯅꯗ꯭ꯔꯦ" ꯍꯥꯏꯗꯨꯅ ꯃꯍꯥꯛꯀꯤ ꯅꯣꯡꯃꯩ ꯑꯗꯨꯗ ꯁꯥꯏꯂꯦꯟꯁꯔ ꯍꯥꯞꯆꯤꯟꯗꯨꯅ ꯑꯚꯤꯕꯨ ꯍꯥꯠꯇꯣꯛꯅꯕ ꯍꯣꯠꯅꯔꯤ꯫ ꯇꯥꯟꯖꯥ ꯑꯁꯤ ꯌꯧꯔꯛꯄꯗꯗꯤ ꯑꯁꯋꯤꯟꯅ ꯃꯀꯣꯛ ꯁꯤꯖꯤꯟꯅꯗꯨꯅ ꯄ꯭ꯔꯣ ꯄ꯭ꯔꯣ ꯆꯦꯟꯊꯣꯛꯈ꯭ꯔꯒ ꯊꯣꯡꯒꯥꯟ ꯃꯌꯥꯗ, "ꯀꯩꯅꯣꯅꯦ ꯁ꯭ꯋꯥꯏꯗ ꯇꯧꯔꯤꯁꯤꯕꯣ? ꯍꯧꯖꯤꯛꯇ ꯄꯨꯂꯤꯁꯀꯤ ꯒꯥꯔꯤ ꯂꯥꯛꯑꯝꯃꯤ, ꯑꯗꯨꯒ ꯍꯧꯖꯤꯛꯅ ꯒꯥꯔꯤ ꯑꯃꯃꯨꯛ ꯂꯥꯛꯑꯦ꯫ ꯁ꯭ꯋꯥꯏꯁꯤꯕꯨ ꯂꯥꯏ ꯈꯣꯏꯔꯝꯕꯒ ꯆꯞ ꯃꯥꯟꯅꯔꯦꯅꯦ" ꯍꯥꯏꯗꯨꯅ ꯃꯤ ꯂꯥꯛꯄ ꯁꯥꯗꯨꯅ ꯀꯟꯅ ꯉꯥꯡꯂꯛꯂꯤ꯫ ꯔꯤꯌꯥꯖꯁꯨ ꯃꯄꯥꯟꯗ ꯃꯤ ꯂꯥꯛꯂꯦ ꯇꯥꯕꯗꯒꯤ ꯅꯣꯡꯃꯩ ꯑꯗꯨ ꯀꯥꯞꯇꯕꯤꯗ, "ꯍꯩ, ꯅꯪꯉꯣꯟꯗ ꯍꯞꯇꯥ ꯑꯃꯒꯤ ꯃꯇꯝ ꯄꯤꯒꯦ꯫ ꯍꯞꯇꯥ ꯑꯁꯤ ꯃꯅꯨꯡꯗ ꯍꯥꯔꯗ ꯗꯤꯁꯛꯇꯣ ꯑꯩꯉꯣꯟꯗ ꯁꯤꯟꯅꯧ꯫ ꯅꯠꯇ꯭ꯔꯕꯗꯤ ꯅꯊ꯭ꯋꯥꯏ ꯃꯥꯡꯒꯅꯤ ꯈꯪꯉꯨ꯫ ꯑꯗꯨꯒ ꯃꯔꯛ ꯑꯁꯤꯗ ꯄꯨꯂꯤꯁꯇ ꯅꯠꯇ꯭ꯔꯒꯅ ꯔꯤꯄꯣꯔꯇꯔꯒꯤ ꯃꯅꯥꯛꯇ ꯆꯠꯄꯅ ꯅꯪꯒꯤ ꯄꯨꯟꯁꯤ ꯀꯟꯕ ꯉꯝꯂꯣꯏ꯫ ꯃꯁꯤ ꯈꯪꯅ ꯆꯠꯂꯨ" ꯍꯥꯏꯔꯝꯂꯒ ꯔꯤꯌꯥꯖ ꯑꯚꯤꯒꯤ ꯃꯌꯨꯝꯗꯒꯤ ꯆꯠꯈꯤꯔꯝꯃꯤ꯫ ꯔꯤꯌꯥꯖꯅ ꯍꯦꯛ ꯆꯠꯈꯤꯕꯒ ꯑꯁꯋꯤꯟ ꯑꯃꯨꯛ ꯆꯪꯁꯤꯜꯂꯛꯇꯨꯅ ꯑꯚꯦꯗ ꯀꯌꯥꯝ ꯊꯤꯅ ꯁꯣꯛꯂꯕꯒꯦ? ꯍꯣꯁꯄꯤꯇꯥꯜ ꯆꯠꯇ꯭ꯔꯗꯤ ꯌꯥꯔꯣꯏꯗ꯭ꯔꯥ ꯍꯥꯏꯅ ꯍꯪꯕꯗꯨꯗ ꯑꯚꯦꯅ ꯀꯔꯤꯁꯨ ꯇꯧꯕ ꯅꯠꯇꯦ, ꯍꯣꯁꯄꯤꯇꯥꯜ ꯆꯠꯇ꯭ꯔꯁꯨ ꯌꯥꯒꯅꯤ ꯍꯥꯏꯅ ꯈꯨꯝꯂꯛꯂꯤ꯫ ꯃꯗꯨꯗ ꯑꯁꯋꯤꯟꯅ ꯃꯈꯥ ꯇꯥꯔꯗꯨꯅ, ꯍꯧꯖꯤꯛ ꯆꯪꯂꯝꯕ ꯅꯨꯄꯥꯗꯨ ꯃꯁꯛ ꯈꯪꯕ꯭ꯔꯥ? ꯃꯍꯥꯛꯅꯤ ꯔꯤꯌꯥꯖ ꯍꯥꯏꯔꯤꯕ ꯁꯣꯝꯒꯤ ꯕꯣꯁ ꯔꯥꯖꯀꯨꯃꯥꯔꯒꯤ ꯔꯥꯏꯠ ꯍꯦꯟ ꯑꯣꯏꯔꯤꯕ ꯃꯤꯁꯛꯇꯣ, ꯌꯥꯝꯅ ꯇꯝꯊꯤꯕ ꯃꯤꯁꯛꯅꯤ꯫ ꯑꯗꯨꯒ ꯑꯁꯋꯤꯟꯅ ꯑꯚꯦꯗ ꯑꯣꯟꯁꯤꯟꯗꯨꯅ, ꯁꯣꯝꯕꯨ ꯁꯣꯝꯒꯤ ꯔꯥꯖꯀꯨꯃꯥꯔ ꯀꯟꯁꯜꯇꯦꯟꯁꯤꯅ ꯇꯧꯔꯤꯕ ꯊꯕꯛꯁꯤ ꯀꯩꯅꯣ ꯈꯪꯕꯤꯕ꯭ꯔꯣ? ꯃꯗꯨꯗ ꯑꯚꯦꯗꯤ ꯏꯄꯪ ꯄꯪꯅ, ꯐꯥꯏꯅꯥꯟꯁꯤꯌꯦꯜ ꯀꯟꯁꯜꯇꯦꯟꯁꯤ ꯇꯧꯔꯤꯕꯅꯤ, ꯑꯩꯁꯨ ꯃꯥꯒꯤ ꯑꯣꯐꯤꯁꯇ ꯊꯕꯛ ꯇꯧꯔꯤꯕꯅꯤ ꯍꯥꯏꯅ ꯈꯨꯝꯂꯛꯂꯤ꯫ ꯃꯗꯨꯗ ꯑꯁꯋꯤꯟꯅ ꯃꯣꯃꯣꯟ ꯇꯧꯔꯒ, ꯀꯔꯤ ꯐꯥꯏꯅꯥꯟꯁꯤꯌꯦꯜ ꯀꯟꯁꯜꯇꯦꯟꯁꯤ ꯍꯥꯏꯕ? ꯁꯣꯝꯅ ꯀꯔꯤꯝꯇ ꯈꯪꯕꯤꯗ꯭ꯔ ꯃꯥꯜꯂꯦ꯫ ꯁꯣꯝꯒꯤ ꯕꯣꯁ ꯔꯥꯖꯀꯨꯃꯥꯔꯒꯤ ꯕꯤꯖꯤꯅꯦꯁꯁꯦ ꯕ꯭ꯂꯦꯛ ꯃꯅꯤꯗꯒꯤ ꯋꯥꯏꯠ ꯃꯅꯤ ꯑꯣꯟꯊꯣꯛꯄ꯫ ꯃꯥꯒꯤ ꯀꯁꯇꯃꯔꯁꯤꯡꯁꯦ ꯀꯅꯥ ꯀꯅꯥꯅꯣ ꯈꯪꯕꯤꯕ꯭ꯔꯥ? ꯄꯣꯂꯤꯇꯤꯁꯤꯌꯟꯁ, ꯕ꯭ꯂꯦꯛ ꯃꯥꯔꯀꯦꯇꯔꯁ, ꯗ꯭ꯔꯒ ꯗꯤꯂꯔꯁ, ꯒꯦꯡ ꯈꯨꯄꯨ ꯉꯥꯛꯇꯅꯤ꯫ ꯑꯁꯋꯤꯟꯅ ꯃꯈꯥ ꯇꯥꯔꯗꯨꯅ, ꯑꯩꯅ ꯒ꯭ꯌꯥꯟ ꯇꯥꯗꯕ ꯑꯃꯗꯤ ꯂꯩꯔꯤꯅꯤ꯫ ꯁꯣꯝꯒꯤ ꯕꯣꯏꯐ꯭ꯔꯦꯟꯒ SPꯒ ꯀꯔꯤ ꯇꯧꯕꯒꯤ, ꯀꯔꯤ ꯃꯔꯝꯒꯤ ꯎꯅꯔꯝꯂꯤꯕꯅꯣ ꯑꯁꯤꯅꯤ꯫ ꯃꯁꯤꯅ ꯃꯁꯤ ꯑꯣꯏꯈ꯭ꯔꯒ ꯍꯧꯖꯤꯛ ꯍꯧꯖꯤꯛ ꯁꯣꯝꯒꯤ ꯄꯨꯟꯁꯤꯁꯦ ꯌꯥꯝꯅ ꯑꯆꯧꯕ ꯈꯨꯗꯣꯡꯊꯤꯕ ꯑꯃꯗꯤ ꯂꯩꯔꯕꯅꯤ꯫ ꯑꯗꯨꯒ ꯑꯁꯋꯤꯟꯅ ꯃꯈꯥ ꯇꯥꯔꯗꯨꯅ ꯃꯈꯣꯏ ꯑꯅꯤ ꯑꯃꯅ ꯑꯃꯒꯤ ꯃꯇꯦꯡ ꯄꯥꯡꯅꯁꯤ ꯍꯥꯏꯗꯨꯅꯁꯨ ꯍꯧꯗꯣꯛꯂꯝꯃꯤ꯫ ꯑꯗꯨꯒ ꯇꯥꯟꯖꯥꯁꯤꯗ ꯔꯤꯇꯤꯀꯥꯁꯨ ꯑꯣꯐꯤꯁꯇꯒꯤ ꯍꯜꯂꯛꯇꯨꯅ ꯑꯚꯤꯒꯤ ꯃꯌꯨꯝꯗ ꯂꯥꯛꯂꯝꯃꯤ꯫ ꯊꯣꯛꯈꯤꯕ ꯊꯧꯗꯣꯛꯁꯤꯡꯒꯤ ꯋꯥꯔꯤ ꯄꯨꯝꯕ ꯈꯪꯂꯕ ꯃꯇꯨꯡꯗꯁꯨ ꯔꯤꯇꯤꯀꯥꯅ, "ꯅꯪꯅ ꯑꯚꯤꯒꯤ ꯊꯋꯥꯏ ꯀꯟꯕꯤꯕꯒꯤꯗꯃꯛ ꯌꯥꯝꯅ ꯊꯥꯒꯠꯆꯔꯤ꯫ ꯑꯗꯨ ꯍꯧꯖꯤꯛꯇꯤ ꯑꯩ ꯂꯥꯛꯂꯕꯅꯤꯅ ꯑꯩꯅ ꯊꯣꯛꯄ ꯇꯧꯖꯔꯒꯦ꯫ ꯆꯠꯄꯤꯕ ꯌꯥꯔꯒꯅꯤ" ꯍꯥꯏꯗꯨꯅ ꯇꯥꯟꯊꯣꯛꯂꯤ꯫ ꯍꯥꯏꯕꯗꯤ ꯔꯤꯇꯤꯀꯥꯅ ꯑꯁꯋꯤꯟꯕꯨ ꯁꯨꯡꯊꯥ ꯊꯥꯖꯕ ꯉꯝꯗꯦ꯫ ꯑꯗꯨꯒ ꯑꯚꯤꯅ ꯑꯁꯋꯤꯟꯗ ꯀꯤꯔꯟꯒ SPꯒ ꯀꯥꯞꯃꯤꯟꯅꯕ ꯐꯣꯇꯣ ꯑꯗꯨ ꯊꯥꯕꯤꯔꯛꯎ ꯍꯥꯏꯕꯗꯒꯤ ꯑꯁꯋꯤꯟꯅ ꯐꯣꯇꯣꯁꯤꯡ ꯑꯗꯨ ꯊꯥꯔꯝꯂꯒ ꯑꯁꯋꯤꯟꯁꯨ ꯑꯗꯨꯃꯛ ꯆꯠꯈ꯭ꯔꯦ꯫ ꯃꯁꯤꯒꯤ ꯃꯇꯨꯡ ꯔꯤꯇꯤꯀꯥ ꯑꯃꯁꯨꯡ ꯑꯚꯤ SP ꯑꯔꯨꯃꯨꯈꯟꯒꯤ ꯑꯣꯐꯤꯁꯇ ꯂꯥꯛꯇꯨꯅ SPꯒ ꯎꯅꯔꯤ꯫ ꯃꯗꯨꯗ ꯑꯚꯤꯅ SPꯗ, "ꯁꯥꯔ, ꯁꯥꯔꯒ ꯀꯤꯔꯟꯒ ꯀꯔꯝꯅ ꯈꯪꯅꯕꯤꯔꯤꯕꯅꯣ?" ꯍꯥꯏꯔꯒ ꯃꯍꯥꯛꯀ ꯀꯤꯔꯟꯒ ꯀꯥꯞꯃꯤꯟꯅꯕ ꯐꯣꯇꯣꯁꯤꯡ ꯑꯗꯨ ꯃꯍꯥꯛꯀꯤ ꯐꯣꯟꯗꯒꯤ ꯌꯦꯡꯍꯜꯂꯤ꯫ ꯃꯗꯨꯗ SPꯅ, "ꯅꯪꯒꯤ ꯐꯣꯇꯣꯁꯤ ꯀꯗꯥꯏꯗꯒꯤ ꯐꯪꯂꯤꯕꯅꯣ?" ꯍꯥꯏꯅ ꯍꯪꯂꯨꯕꯗꯨꯗ ꯑꯚꯤꯗꯤ ꯀꯔꯤꯁꯨ ꯈꯨꯝꯕ ꯅꯠꯇꯦ, ꯑꯗꯨꯕꯨ ꯅꯥꯀꯟꯗꯒꯤ ꯔꯤꯇꯤꯀꯥꯅ, "ꯁꯥꯔ, ꯑꯁꯋꯤꯟꯅ ꯄꯤꯔꯛꯄꯅꯤ" ꯍꯥꯏꯅ ꯈꯨꯝꯇꯣꯔꯛꯂꯦ꯫ ꯑꯁꯋꯤꯟꯒꯤ ꯃꯃꯤꯡ ꯍꯦꯛ ꯇꯥꯕꯗꯨꯗ SPꯅ, "ꯄ꯭ꯌꯨꯔ ꯐꯦꯛ ꯀꯥꯏꯅ ꯍꯥꯏꯕ ꯆꯦꯅꯦꯜ ꯍꯥꯡꯕ ꯀꯗꯔꯒꯤ ꯔꯤꯄꯣꯔꯇꯔꯗꯨꯔ?" ꯔꯤꯇꯤꯀꯥꯅ ꯑꯁꯋꯤꯟꯒꯤ ꯃꯃꯤꯡ ꯄꯜꯂꯛꯄꯗꯨꯗ ꯑꯚꯤꯗꯤ ꯃꯊ꯭ꯋꯥꯏ ꯅꯨꯡꯉꯥꯏꯔꯝꯗꯦ꯫ ꯃꯥꯅꯗꯤ ꯑꯁꯋꯤꯟꯅ ꯄꯤꯔꯛꯄꯅꯤ ꯍꯥꯏꯕꯗꯨ ꯍꯥꯏꯗꯣꯛꯅꯤꯡꯗꯕꯅꯤ꯫ SPꯅ ꯃꯈꯥ ꯇꯥꯔꯗꯨꯅ, "ꯀꯤꯔꯟꯒ ꯑꯩꯒ ꯌꯥꯝꯅ ꯐꯖꯅ ꯈꯪꯅꯩ꯫ ꯅꯈꯣꯏꯒꯤ ꯕꯣꯁ ꯔꯥꯖꯀꯨꯃꯥꯔꯒꯤ ꯕ꯭ꯂꯦꯛ ꯕꯤꯖꯤꯅꯦꯁꯁꯦ ꯈꯪꯗꯣꯛꯅꯕ ꯍꯣꯠꯅꯕꯗ ꯀꯤꯔꯟꯅ ꯑꯩꯈꯣꯏꯒꯤ ꯃꯇꯦꯡ ꯄꯥꯡꯕꯅꯤ꯫ ꯅꯈꯣꯏꯒꯤ ꯕꯣꯁꯀꯤ ꯆꯍꯤ 3ꯒꯤ ꯏꯜꯂꯤꯒꯦꯜ ꯇ꯭ꯔꯥꯟꯖꯦꯛꯁꯟ ꯃꯌꯥꯝꯒꯤ ꯗꯦꯇꯥꯁꯤꯡ ꯑꯗꯨ ꯑꯩꯉꯣꯟꯗ ꯄꯤꯔꯝꯂꯒ ꯃꯍꯥꯛ ꯂꯩꯕꯥꯛ ꯑꯁꯤ ꯊꯥꯗꯣꯛꯂꯒ ꯑꯇꯣꯞꯄ ꯂꯩꯕꯥꯛꯇ ꯁꯦꯇꯜ ꯇꯧꯔꯨꯒꯦ ꯍꯥꯏꯗꯨꯅ ꯄ꯭ꯂꯥꯟ ꯇꯧꯖꯕꯅꯤ꯫ ꯑꯗꯨꯕꯨ ꯃꯔꯛ ꯑꯁꯤꯗ ꯃꯉꯣꯟꯗ ꯂꯥꯏꯕꯛ ꯊꯤꯕ ꯊꯧꯗꯣꯛ ꯑꯁꯤ ꯊꯣꯛꯈꯤꯕꯅꯤ ꯍꯥꯏꯗꯨꯅ SPꯅ ꯍꯥꯏꯔꯛꯂꯤ꯫ ꯃꯈꯥ ꯇꯥꯔꯗꯨꯅ ꯑꯚꯤꯔꯥꯃꯤ, "ꯅꯪꯅ ꯈꯪꯕ ꯀꯤꯔꯟꯒꯤ ꯄ꯭ꯔꯥꯏꯚꯦꯠ ꯂꯣꯀꯔꯒꯨꯝꯕ ꯀꯟꯐꯤꯗꯦꯟꯁꯤꯌꯦꯜ ꯄꯣꯠ ꯆꯩ ꯊꯝꯕ ꯖꯒꯥ ꯈꯪꯕ ꯂꯩꯔꯒꯗꯤ ꯑꯩꯉꯣꯟꯗ ꯍꯥꯏꯌꯨ" ꯍꯥꯏꯔꯛꯂꯤ꯫ ꯃꯗꯨ ꯍꯦꯛ ꯄꯜꯂꯛꯄꯒ ꯑꯚꯤꯅ ꯀꯤꯔꯟꯒꯤ ꯑꯣꯐꯤꯁꯇ ꯄ꯭ꯔꯥꯏꯚꯦꯠ ꯂꯣꯀꯔ ꯑꯃ ꯂꯩꯈꯤꯕꯗꯨ ꯅꯤꯡꯁꯤꯡꯂꯛꯂꯤ꯫ ꯑꯗꯨꯕꯨ ꯃꯍꯥꯛꯅ ꯐꯨꯛ ꯍꯧꯒꯠꯂꯒ, "ꯁꯥꯔ, ꯑꯩ ꯁꯥꯔꯒꯤ ꯃꯇꯦꯡ ꯄꯥꯡꯕ ꯉꯝꯒꯅꯤ ꯍꯥꯏꯕ ꯊꯥꯖꯗꯦ꯫ ꯑꯩ ꯀꯔꯤꯁꯨ ꯈꯪꯗꯦ" ꯍꯥꯏꯗꯨꯅ ꯆꯠꯈꯤꯒꯦ ꯇꯧꯔꯝꯃꯤ꯫ ꯃꯗꯨꯗ SPꯅ, "ꯑꯚꯤꯔꯥꯃꯤ, ꯅꯪ ꯍꯧꯖꯤꯛꯀꯤ ꯑꯣꯏꯅꯗꯤ ꯄꯨꯂꯤꯁꯇ ꯃꯇꯦꯡ ꯄꯥꯡꯕꯁꯤ ꯅꯠꯇꯕ ꯑꯇꯣꯞꯄ ꯑꯣꯞꯁꯟ ꯂꯩꯇꯦ꯫ ꯔꯥꯖꯀꯨꯃꯥꯔꯁꯦ ꯀꯌꯥꯝꯅ ꯇꯝꯊꯤꯕ ꯃꯤꯁꯛꯅꯣ ꯍꯥꯏꯕ ꯅꯪꯅ ꯈꯪꯗ꯭ꯔꯤ꯫ ꯄꯨꯂꯤꯁꯀꯤ ꯃꯇꯦꯡ ꯄꯥꯡꯕ ꯈꯛꯇꯅ ꯅꯪꯒꯤ ꯄꯨꯟꯁꯤꯗꯨ ꯀꯟꯕ ꯉꯝꯒꯅꯤ" ꯍꯥꯏꯔꯛꯂꯤ꯫ ꯃꯗꯨꯗ ꯑꯚꯤꯅ, "ꯁꯥꯔ, ꯁꯥꯔꯅ ꯀꯤꯔꯟꯕꯨꯁꯨ ꯑꯁꯤꯒꯨꯝꯅ ꯊꯦꯝꯂꯒ ꯁꯥꯔꯒꯤ ꯊꯕꯛꯇ ꯁꯤꯖꯤꯟꯅꯈꯤꯕ ꯅꯠꯇ꯭ꯔꯥ?" ꯍꯥꯏꯔꯝꯂꯒ ꯑꯗꯨꯃꯛ ꯊꯣꯛꯂꯛꯂꯤ꯫ ꯃꯄꯥꯟ ꯊꯣꯛꯂꯛꯂꯒ ꯑꯚꯤꯅ ꯔꯤꯇꯨꯗ, "ꯀꯔꯤꯒꯤꯅꯣ ꯅꯪꯅ ꯑꯥꯁꯃꯤꯒꯤ ꯃꯃꯤꯡ ꯄꯟꯁꯤꯜꯂꯛꯂꯤꯕꯗꯨꯕꯨ?" ꯍꯥꯏꯗꯨꯅ ꯁꯥꯎꯔꯤ꯫ ꯑꯗꯨꯒ ꯇꯥꯟꯖꯥꯁꯤꯗ ꯅꯥꯀꯟꯗꯒꯤ ꯆꯤꯠ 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 ꯇꯧꯗꯨꯅ ꯑꯁꯃꯤꯟꯅ ꯑꯚꯤꯔꯥꯃꯤꯕꯨ ꯀꯧꯊꯣꯔꯛꯂꯤ꯫ ꯔꯤꯇꯤꯀꯥꯅꯗꯤ ꯆꯠꯈꯤꯒꯅꯨ ꯍꯥꯏꯅ ꯈꯥꯝꯕꯅꯤ, ꯑꯗꯨꯕꯨ ꯑꯚꯤꯗꯤ ꯑꯁꯃꯤꯟꯒꯤ ꯃꯅꯥꯛꯇ ꯑꯗꯨꯃꯛ ꯆꯠꯈꯤꯔꯝꯃꯤ꯫ ꯑꯗꯨꯒ ꯑꯁꯃꯤꯟꯅ, "ꯀꯔꯤꯒꯤꯅꯣ ꯅꯪꯅ ꯑꯩꯅ ꯄꯤꯕ ꯐꯣꯇꯣꯗꯨ ꯃꯉꯣꯟꯗ ꯌꯦꯡꯍꯜꯂꯤꯕꯕꯨ? ꯑꯗꯨꯒ ꯑꯩꯅ ꯊꯥꯔꯛꯄꯅꯦꯁꯨ ꯍꯥꯏꯗꯣꯛꯂꯕ ꯅꯠꯇ꯭ꯔꯣ? ꯍꯧꯖꯤꯛꯇꯤ ꯐꯔꯦꯅꯦ, ꯃꯈꯣꯏꯅ ꯑꯩꯉꯣꯟꯗ ꯑꯃꯨꯛ ꯀꯣꯏꯇꯥꯟ ꯇꯥꯟꯅꯔꯛꯂꯒꯅꯤ꯫" ꯃꯗꯨꯗ ꯑꯚꯤꯅ, "ꯌꯥꯗꯗꯅ ꯇꯧꯔꯤꯕꯅꯤ, ꯋꯥꯔꯧꯕꯤꯒꯅꯨ" ꯍꯥꯏꯗꯨꯅ ꯍꯥꯏꯖꯔꯤ꯫ ꯑꯗꯨꯒ ꯇꯥꯟꯖꯥꯁꯤꯗ SPꯒꯤ ꯃꯤꯅ ꯑꯁꯃꯤꯟꯕꯨ ꯐꯥꯔꯦ꯫ ꯃꯗꯨ ꯎꯕꯗ SPꯅ ꯑꯚꯤꯗ ꯑꯣꯟꯁꯤꯟꯗꯨꯅ, "ꯑꯚꯤ, ꯅꯪꯁꯨ ꯑꯉꯛꯄꯅꯤ꯫ ꯄꯨꯂꯤꯁ ꯑꯩꯈꯣꯏꯗ ꯊꯥꯖꯕ ꯊꯝꯒꯦ ꯍꯥꯏꯗ꯭ꯔꯒ ꯐ꯭ꯔꯣꯗ ꯇꯧꯔꯤꯕ, ꯀꯗꯔ ꯇꯧꯔꯤꯕ, ꯋꯥꯊꯤꯒꯤ ꯄꯥꯎꯃꯤꯁꯤꯗ ꯊꯥꯖꯕ ꯊꯝꯂꯤꯕ ꯅꯪꯕꯨ ꯃꯥꯒꯤ ꯕꯤꯖꯤꯅꯦꯁꯁꯦ ꯀꯩꯅꯣ ꯈꯪꯕ꯭ꯔꯣ? ꯏꯆꯝ ꯆꯝꯖꯕ ꯃꯤꯑꯣꯏ ꯀꯌꯥꯗ ꯏꯟꯚꯦꯁꯇꯤꯒꯦꯁꯟ ꯇꯧꯔꯒ ꯄꯥꯎ ꯍꯥꯏꯗꯣꯛꯄꯤꯔꯣꯏ, ꯃꯗꯨꯒꯤ ꯀꯝꯄꯦꯟꯁꯦꯁꯟ ꯄꯤꯌꯨ ꯍꯥꯏꯗꯨꯅ ꯄꯩꯁꯥ ꯑꯃꯨꯛ ꯂꯧꯊꯣꯛꯄ ꯀꯗꯔꯒꯤ ꯔꯤꯄꯣꯔꯇꯔꯅꯤꯅꯦ꯫" ꯑꯗꯨꯒ ꯑꯁꯃꯤꯟꯗ ꯑꯃꯨꯛ ꯑꯣꯟꯁꯤꯜꯂꯗꯨꯅ, "ꯍꯣꯏ, ꯑꯩꯅ ꯃꯃꯥꯡꯗꯁꯨ ꯋꯥꯔꯅꯤꯡ ꯄꯤꯈ꯭ꯔꯕꯅꯤ, ꯍꯟꯗꯛꯇꯤ ꯑꯅꯤꯔꯛ ꯁꯨꯕ ꯋꯥꯔꯅꯤꯡ ꯄꯤꯔꯣꯏ꯫ ꯃꯇꯨꯡꯗ ꯃꯁꯤꯗ ꯈꯨꯠ ꯍꯦꯛ ꯊꯤꯟꯖꯤꯜꯂꯕ ꯅꯪ ꯅꯈꯣꯡꯗꯨ ꯊꯨꯗꯦꯛꯀꯗꯕꯅꯤ" ꯍꯥꯏꯔꯤ꯫ ꯑꯗꯨꯒ ꯃꯍꯥꯛꯀꯤ ꯖꯨꯅꯤꯌꯔ ꯑꯗꯨꯅ ꯑꯁꯃꯤꯟꯕꯨ ꯑꯃꯨꯛ ꯑꯅꯤꯔꯛ ꯐꯨꯈꯤꯔꯝꯃꯤ꯫ ꯃꯍꯥꯛꯀꯤ ꯃꯇꯦꯡ ꯄꯥꯡꯕꯒꯤꯗꯃꯛ ꯑꯁꯃꯤꯟꯅ ꯆꯩ ꯆꯥꯍꯧꯕꯗꯨꯒꯤ ꯈꯜꯂꯨꯕꯗ ꯑꯚꯤ ꯃꯊ꯭ꯋꯥꯏ ꯌꯥꯝꯅ ꯅꯨꯡꯉꯥꯏꯇ ꯅꯨꯡꯉꯥꯏꯇ ꯃꯐꯝ ꯑꯗꯨꯗꯒꯤ ꯆꯠꯈꯤꯔꯝꯃꯤ꯫ ꯃꯁꯤꯒꯤ ꯃꯇꯨꯡ ꯑꯚꯤ ꯑꯃꯁꯨꯡ ꯔꯤꯇꯤꯀꯥ ꯃꯈꯣꯏꯒꯤ ꯑꯣꯐꯤꯁꯇ ꯂꯥꯛꯇꯨꯅ ꯀꯤꯔꯟꯒꯤ ꯗꯦꯁꯛ ꯃꯈꯥꯗ ꯌꯥꯎꯔꯤꯕ ꯑꯔꯣꯟꯕ ꯂꯣꯀꯔ ꯑꯗꯨ ꯍꯥꯡꯗꯣꯛꯅꯕ ꯍꯣꯠꯅꯔꯤ꯫ ꯂꯣꯀꯔ ꯑꯗꯨ ꯍꯥꯡꯗꯣꯛꯂꯨꯕ ꯃꯇꯝꯗꯁꯨ ꯀꯦꯁ ꯑꯗꯨꯒ ꯃꯔꯤ ꯂꯩꯅꯕ ꯀꯔꯤꯒꯨꯝꯕ ꯏꯟꯐꯣꯔꯃꯦꯁꯟ ꯑꯃꯠꯇ ꯐꯪꯕ ꯉꯝꯗꯦ꯫ ꯍꯥꯔꯗ ꯗꯤꯁꯛꯁꯨ ꯂꯩꯔꯝꯈꯤꯗꯦ꯫ ꯁꯨꯞꯅꯒꯤ ꯁꯣ ꯑꯃꯈꯛ ꯂꯩꯔꯝꯈꯤ꯫ ꯂꯩꯔꯝꯂꯤꯕ ꯁꯣ ꯑꯗꯨ ꯄꯨꯊꯣꯛꯂꯒ ꯃꯈꯣꯏꯒꯤ ꯑꯣꯐꯤꯁꯀꯤ ꯃꯤꯗ ꯍꯥꯏꯔꯤꯕ ꯁꯣ ꯑꯁꯤꯕꯨ ꯕꯦꯡꯛ ꯂꯣꯀꯔꯒꯤ ꯃꯥꯟꯕ꯭ꯔꯥ ꯍꯥꯏꯅ ꯍꯪꯂꯨꯕꯗꯨꯗ, "ꯃꯦꯗꯥꯝ, ꯁꯤꯗꯤ ꯕꯦꯡꯛ ꯂꯣꯀꯔꯒꯤ ꯁꯣꯗꯤ ꯃꯥꯟꯗꯦꯅꯦ" ꯍꯥꯏꯅ ꯈꯨꯝꯂꯛꯂꯤ꯫ ꯑꯁꯨꯝꯅ ꯃꯊꯥ ꯁꯥꯅ ꯔꯤꯇꯤꯀꯥ ꯑꯃꯁꯨꯡ ꯑꯚꯤ ꯔꯦꯁꯇꯨꯔꯦꯟ ꯑꯃꯗ ꯀꯣꯐꯤ ꯊꯛꯂꯤꯉꯩꯗ ꯑꯁꯋꯤꯟꯁꯨ ꯃꯥꯒꯤ ꯀꯦꯃꯦꯔꯥꯃꯦꯟ ꯑꯗꯨꯒ ꯂꯣꯏꯅꯅ ꯀꯣꯐꯤ ꯊꯛꯄ ꯂꯥꯛꯂꯝꯃꯤ꯫ ꯔꯤꯇꯤꯀꯥꯅꯗꯤ ꯍꯧꯖꯤꯛꯁꯨ ꯑꯁꯋꯤꯟꯅ ꯃꯈꯣꯏ ꯑꯅꯤꯒꯤ ꯃꯇꯨꯡ ꯏꯟꯅꯕ ꯂꯦꯞꯇ꯭ꯔꯤ ꯍꯥꯏꯅ ꯈꯜꯂꯨꯕꯅꯤ, ꯑꯗꯨꯕꯨ ꯑꯁꯋꯤꯟꯅ ꯃꯅꯨꯡꯗ ꯃꯈꯣꯏ ꯑꯅꯤ ꯐꯝꯕꯗꯨ ꯍꯦꯛ ꯎꯕꯗꯒꯤ ꯔꯦꯁꯇꯨꯔꯦꯟ ꯃꯄꯥꯟꯗ ꯊꯥꯔꯤꯕ ꯁꯤꯠ ꯑꯗꯨꯗ ꯑꯣꯏꯅ ꯐꯝꯈꯤꯔꯝꯃꯤ꯫ ꯑꯁꯨꯝꯅ ꯑꯚꯤꯒ ꯔꯤꯇꯨꯒ ꯀꯣꯐꯤ ꯊꯛꯄ ꯂꯣꯏꯔꯒ ꯊꯣꯛꯂꯛꯂꯕ ꯃꯇꯨꯡ ꯑꯚꯤꯅ ꯑꯁꯋꯤꯟꯒꯤ ꯃꯅꯥꯛꯇ ꯆꯪꯁꯤꯜꯂꯒ, "ꯊꯣꯛꯈꯤꯕ ꯊꯧꯗꯣꯛꯁꯤꯡ ꯑꯗꯣ ꯑꯩꯅ ꯁꯣꯏꯈꯤꯕꯅꯤ, ꯂꯥꯟꯅ ꯈꯟꯕꯤꯒꯅꯨ" ꯍꯥꯏꯔꯝꯂꯒ ꯆꯠꯈꯤꯔꯝꯃꯤ꯫ ꯃꯈꯣꯏ ꯑꯅꯤ ꯆꯠꯈ꯭ꯔꯕ ꯃꯇꯨꯡ ꯑꯁꯋꯤꯟꯁꯨ ꯃꯥꯒꯤ ꯀꯣꯐꯤ ꯑꯣꯔꯗꯔ ꯇꯧꯔꯒ ꯐꯝꯂꯤꯉꯩꯗ ꯔꯤꯌꯥꯖꯀꯤ ꯇꯤꯜꯇꯦꯗ ꯒ꯭ꯂꯥꯁ ꯅꯞꯄ ꯐꯣꯔꯆꯨꯅꯔꯗꯨ ꯊꯧꯔꯛꯄ ꯎꯕꯗꯒꯤ ꯔꯤꯌꯥꯖꯅ ꯃꯈꯣꯏ ꯑꯅꯤꯕꯨ ꯇꯥꯟꯅꯔꯛꯄ ꯑꯣꯏꯔꯝꯕ ꯇꯥꯔꯦ ꯈꯜꯂꯗꯨꯅ ꯑꯁꯋꯤꯟꯁꯨ ꯃꯍꯥꯛꯀꯤ ꯒꯥꯔꯤ ꯊꯧꯗꯨꯅ ꯄ꯭ꯔꯞ ꯄ꯭ꯔꯞ ꯇꯥꯟꯅꯔꯛꯂꯤ꯫ ꯑꯗꯨꯒ ꯔꯤꯌꯥꯖꯅ ꯃꯍꯥꯛꯀꯤ ꯐꯣꯔꯆꯨꯅꯔ ꯑꯗꯨꯅ ꯑꯚꯤꯒ ꯔꯤꯇꯤꯀꯥꯒ ꯄꯨꯂꯞ ꯇꯣꯡꯂꯤꯕ ꯋꯦꯒꯅꯔ ꯑꯗꯨꯕꯨ ꯇꯥꯟꯅꯔꯛꯂꯒ ꯃꯃꯥꯡꯗ ꯐꯩꯅ ꯈꯥꯝꯖꯤꯜꯂꯕ ꯃꯇꯨꯡ ꯒꯥꯔꯤꯗꯒꯤ ꯀꯨꯝꯊꯔꯒ ꯑꯚꯤꯒꯤ ꯒꯥꯔꯤꯒꯤ ꯃꯤꯡꯁꯦꯜ ꯑꯗꯨ ꯅꯣꯡꯃꯩ ꯕꯠꯅ ꯁꯨꯗꯨꯅ ꯊꯨꯒꯥꯏꯔꯦ꯫ ꯑꯗꯨꯒ ꯁꯤꯠ ꯕꯦꯜꯠ ꯑꯗꯨꯅ ꯑꯚꯤꯒꯤ ꯃꯉꯛꯁꯝ ꯂꯥꯛꯁꯤꯟꯗꯨꯅ, "ꯍꯦ, ꯑꯩꯅ ꯅꯉꯣꯟꯗ ꯍꯞꯇꯥ ꯑꯃꯒꯤ ꯃꯇꯝ ꯄꯤꯕ ꯅꯠꯇ꯭ꯔꯥ? ꯑꯗꯨꯒ ꯄꯨꯂꯤꯁꯇ ꯎꯅꯕ ꯆꯠꯄꯒꯁꯨ ꯁꯥꯔꯤ꯫ ꯑꯩꯁꯦ ꯅꯪꯅ ꯀꯤꯗꯕ ꯅꯠꯇ꯭ꯔꯥ? ꯍꯧꯖꯤꯛ ꯅꯪꯒꯤ ꯅꯊ꯭ꯋꯥꯏ ꯂꯧꯕ ꯇꯥꯔꯦ" ꯍꯥꯏꯗꯨꯅ ꯃꯥꯒ ꯅꯣꯡꯃꯩ ꯅꯝꯂꯤ꯫ ꯃꯗꯨꯗ ꯑꯚꯤꯅ ꯁꯣꯔ ꯐꯨꯜꯂꯤ ꯐꯨꯜꯂꯤ ꯇꯧꯔꯒ, "ꯀꯤꯔꯟꯅ ꯑꯩꯒꯤꯗꯃꯛ ꯂꯧꯕꯤꯔꯝꯕ ꯂꯣꯀꯔ ꯑꯗꯨꯗ ꯅꯪꯅ ꯍꯥꯏꯕ ꯍꯥꯔꯗ ꯗꯤꯁꯛꯇꯣ ꯌꯥꯎꯕ꯭ꯔꯥ ꯍꯥꯏꯅ ꯌꯦꯡꯂꯨꯕꯅꯤ, ꯑꯗꯨꯕꯨ ꯀꯔꯤꯁꯨ ꯌꯥꯎꯔꯝꯗꯦ꯫ ꯑꯗꯨꯒ SP ꯑꯔꯨꯃꯨꯈꯟꯗꯁꯨ ꯑꯩꯅ ꯅꯪꯒꯤ ꯃꯔꯝꯗ ꯀꯔꯤꯁꯨ ꯍꯥꯏꯗꯣꯛꯂꯝꯗꯦ, ꯁꯨꯞꯅꯒꯤ ꯃꯈꯥ ꯇꯥꯅ ꯑꯩꯉꯣꯟꯗ ꯗꯤꯁꯇꯔꯕ ꯇꯧꯕꯤꯔꯒꯅꯨ ꯍꯥꯏꯕ ꯆꯠꯂꯨꯕꯅꯤ" ꯍꯥꯏꯅ ꯈꯨꯝꯂꯛꯂꯤ꯫ ꯃꯗꯨꯗ ꯔꯤꯌꯥꯖꯅ, "ꯅꯪꯅ SPꯗ ꯑꯩꯒꯤ ꯃꯔꯝꯗ ꯍꯥꯏꯗꯣꯛꯂꯝꯗꯦ ꯍꯥꯏꯕ ꯑꯩ ꯈꯪꯏ, ꯑꯗꯨꯅꯕꯨ ꯅꯪ ꯍꯧꯖꯤꯛ ꯐꯥꯎꯕ ꯍꯤꯡꯂꯤꯕꯅꯤ꯫ ꯃꯇꯨꯡꯗ ꯀꯔꯤꯒꯨꯝꯕ ꯏꯟꯐꯣꯔꯃꯦꯁꯟ ꯑꯃ ꯍꯦꯛ ꯐꯪꯕꯒ ꯑꯩꯉꯣꯟꯗ ꯍꯥꯟꯅ ꯍꯥꯏꯒꯗꯕꯅꯤ, ꯅꯠꯇ꯭ꯔꯕꯗꯤ ꯅꯪ ꯍꯤꯡꯅ ꯃꯩ ꯊꯥꯗꯨꯅ ꯍꯥꯠꯀꯅꯤ" ꯍꯥꯏꯔꯝꯂꯒ ꯆꯠꯈ꯭ꯔꯦ꯫ ꯉꯥꯏꯍꯥꯛꯀꯤ ꯃꯇꯨꯡ ꯑꯁꯋꯤꯟꯁꯨ ꯃꯐꯝ ꯑꯗꯨ ꯌꯧꯁꯤꯜꯂꯝꯃꯤ꯫ ꯃꯍꯥꯛ ꯂꯥꯛꯂꯕ ꯃꯇꯨꯡ ꯃꯍꯥꯛꯀ ꯄꯨꯟꯅ ꯃꯈꯣꯏ ꯑꯍꯨꯝ ꯑꯁꯋꯤꯟꯒꯤ ꯒꯥꯔꯤꯗ ꯇꯣꯡꯗꯨꯅ ꯂꯥꯛꯃꯤꯟꯅꯔꯤ꯫ ꯔꯤꯇꯤꯀꯥꯗꯤ ꯃꯥꯒꯤ ꯃꯌꯨꯝꯗ ꯂꯩꯍꯧꯔꯦ, ꯑꯗꯨꯒ ꯑꯁꯋꯤꯟꯅ ꯑꯚꯤꯕꯨ ꯃꯌꯨꯝꯗ ꯊꯤꯟꯕ ꯂꯥꯛꯂꯤ꯫ ꯑꯗꯨꯛ ꯌꯥꯝꯕ ꯊꯧꯗꯣꯛꯁꯤꯡ ꯊꯣꯛꯂꯕ ꯐꯥꯎꯕꯗ ꯑꯚꯤꯗꯤ ꯃꯊꯟꯇ ꯃꯌꯨꯝꯗ ꯂꯩꯒꯅꯤ ꯍꯥꯏꯅ ꯂꯥꯛꯄꯗꯨꯗ ꯃꯊꯧꯅꯥ ꯌꯥꯝꯅ ꯂꯩꯕ ꯅꯨꯄꯤꯅꯤ ꯍꯥꯏꯅ ꯑꯁꯋꯤꯟꯅ ꯈꯜꯂꯤ꯫ ꯃꯗꯨꯗ ꯑꯚꯤꯅ, "ꯑꯩꯗꯤ ꯄꯤꯛꯂꯤꯉꯩꯗꯒꯤ ꯏꯊꯟꯇꯗꯃꯛ ꯂꯩꯔꯛꯄꯅꯤ꯫ ꯄꯤꯛꯂꯤꯉꯩꯗ ꯑꯩꯒꯤ ꯏꯃꯥ ꯏꯄꯥ ꯑꯗꯨꯒ ꯏꯆꯦ ꯀꯥꯔ ꯑꯦꯛꯁꯤꯗꯦꯟ ꯑꯃꯗ ꯂꯩꯈꯤꯗꯕꯗꯒꯤ ꯍꯧꯖꯤꯛ ꯐꯥꯎꯕ ꯏꯇꯣꯝꯇ ꯂꯩꯗꯨꯅ ꯂꯥꯛꯂꯤ꯫ ꯑꯗꯣ ꯑꯩ ꯀꯩꯅꯣꯝꯇ ꯍꯪꯒꯦꯅꯦ, ꯅꯪꯒ SP ꯑꯔꯨꯃꯨꯈꯟꯒ ꯑꯁꯨꯛ ꯌꯥꯝꯅ ꯌꯥꯅꯗ꯭ꯔꯤꯕꯁꯤꯕꯨ ꯀꯔꯤꯒꯤꯅꯣ?" ꯃꯗꯨꯗ ꯑꯁꯋꯤꯟꯅ, "ꯃꯇꯝ ꯈꯔꯒꯤ ꯃꯃꯥꯡꯗ ꯑꯦꯛꯁꯤꯗꯦꯟ ꯀꯦꯁ ꯑꯃ ꯑꯩꯅ ꯊꯤꯖꯤꯜꯂꯨꯕꯅꯤ, ꯑꯗꯨꯒ ꯗ꯭ꯔꯥꯏꯚꯔ ꯑꯗꯨꯅ MLAꯒꯤ ꯃꯆꯥꯅꯨꯄꯥꯅꯤ꯫ SPꯅ ꯄꯩꯁꯥ ꯆꯥꯔꯒ ꯀꯦꯁ ꯑꯗꯨ ꯑꯗꯨꯃꯛ ꯂꯣꯏꯁꯤꯟꯈꯤꯕꯅꯤ, ꯑꯗꯨꯒ ꯑꯩꯅ ꯀꯦꯁ ꯑꯗꯨ ꯃꯌꯥꯝ ꯃꯥꯡꯗ ꯂꯣꯏꯅ ꯐꯣꯡꯗꯣꯛꯂꯨꯕꯗꯒꯤ ꯃꯍꯥꯛ ꯁꯁꯄꯦꯟ ꯐꯥꯎꯕ ꯆꯠꯈꯤꯕꯅꯤ꯫ ꯃꯗꯨꯗꯒꯤ ꯍꯧꯔꯒ ꯑꯩꯉꯣꯟꯗ ꯑꯗꯨꯃꯛ ꯁꯥꯎꯗꯨꯅ ꯂꯩꯔꯤꯕꯅꯤ" ꯍꯥꯏꯅ ꯈꯨꯝꯂꯛꯂꯤ꯫ ꯃꯗꯨꯗ ꯑꯚꯤꯅ, "ꯑꯗꯨꯗꯤ SPꯅ ꯅꯉꯣꯟꯗ ꯍꯥꯏꯔꯛꯂꯤꯕꯁꯤꯡꯗꯨꯗꯤ ꯑꯣꯏꯗꯕ ꯉꯥꯛꯇ ꯇꯥꯔꯦꯅꯦ?" ꯑꯗꯨꯃꯛꯁꯨ ꯅꯠꯇꯦꯗ, ꯑꯩꯁꯨ ꯑꯆꯨꯝꯕ ꯉꯥꯛꯇ ꯍꯥꯏꯕꯁꯤꯅꯗꯤ ꯄꯨꯛ ꯊꯟꯕ ꯌꯥꯕ ꯅꯠꯇꯦ꯫ ꯀꯔꯤꯒꯨꯝꯕ ꯀꯥꯟꯗ ꯀꯝꯄꯅꯤꯁꯤꯡ ꯏꯟꯚꯦꯁꯇꯤꯒꯦꯠ ꯇꯧꯔꯒ ꯃꯈꯣꯏꯒꯤꯗꯨ ꯍꯥꯏꯗꯣꯛꯄꯤꯔꯣꯏ ꯍꯥꯏꯗꯨꯅ ꯄꯩꯁꯥ ꯈꯔ ꯈꯔꯗꯤ ꯑꯗꯨꯃꯛ ꯂꯧꯏ꯫ ꯃꯥꯅ ꯍꯥꯏꯔꯤꯕꯗꯣ ꯂꯣꯏꯅꯃꯛ ꯂꯥꯟꯕꯗꯤ ꯅꯠꯇꯦ" ꯍꯥꯏꯔꯛꯂꯤ꯫ ꯋꯥꯔꯤꯁꯤꯡ ꯑꯗꯨ ꯇꯥꯔꯕ ꯃꯇꯨꯡ ꯑꯚꯤꯅ ꯑꯁꯋꯤꯟꯕꯨ ꯈꯔ ꯊꯥꯖꯔꯛꯂꯤ꯫ ꯑꯗꯨꯅ ꯃꯥꯅ ꯀꯤꯔꯟꯒꯤ ꯀꯦꯕꯤꯟꯗꯒꯤ ꯐꯪꯂꯛꯈꯤꯕ ꯁꯣ ꯑꯗꯨ ꯎꯠꯂꯒ, "ꯅꯪ ꯑꯩꯒꯤ ꯃꯇꯦꯡ ꯑꯃꯇ ꯇꯧꯕꯤꯌꯨ꯫ ꯁꯣ ꯑꯁꯤ ꯀꯔꯤ ꯁꯣꯅꯣ ꯍꯥꯏꯕꯗꯣ ꯑꯃꯨꯛꯇ ꯈꯪꯗꯣꯛꯄꯤꯔꯛꯑꯣ" ꯍꯥꯏꯔꯛꯏ꯫ ꯃꯗꯨꯗ ꯑꯁꯋꯤꯟꯅ, "ꯑꯩ ꯃꯇꯦꯡꯗꯤ ꯌꯥꯝꯅ ꯄꯥꯡꯅꯤꯡꯉꯦ, ꯑꯗꯣ ꯅꯪꯒꯤ ꯅꯃꯥꯟꯅꯕꯤ ꯔꯤꯇꯤꯀꯥꯅꯗꯤ ꯑꯩꯁꯦ ꯁꯨꯡꯌꯥ ꯌꯥꯗꯦꯕꯗꯨꯗꯤ?" ꯃꯗꯨꯗ ꯑꯚꯤꯅ, "ꯑꯩꯁꯨ ꯈꯪꯉꯦ꯫ ꯃꯥꯒꯤꯗꯤ ꯐꯦꯃꯤꯂꯤ ꯑꯃꯁꯨ ꯂꯩꯖꯩ, ꯑꯩꯗꯤ ꯏꯇꯣꯝꯇꯅꯤ, ꯑꯗꯨꯅ ꯑꯩꯅ ꯃꯥꯒꯤ ꯐꯦꯃꯤꯂꯤꯕꯨ ꯁꯣꯛꯍꯟꯕ ꯄꯥꯝꯗꯦ꯫ ꯑꯗꯨꯒ ꯄ꯭ꯔꯣꯕ꯭ꯂꯦꯝ ꯃꯌꯥꯝꯁꯤꯗꯒꯤ ꯀꯔꯤꯒꯨꯝꯕ ꯅꯥꯟꯊꯣꯛꯀꯦ ꯍꯥꯏꯔꯕꯗꯤ ꯍꯥꯔꯗ ꯗꯤꯁꯛꯇꯣ ꯊꯤꯗꯕ ꯁꯨꯡꯌꯥꯃꯛ ꯌꯥꯗꯕꯅꯤ꯫ ꯑꯗꯨꯒ ꯍꯥꯔꯗ ꯗꯤꯁꯛꯇꯨ ꯐꯪꯂꯕ ꯃꯇꯨꯡ ꯅꯪꯅ ꯀꯣꯄꯤ ꯑꯃ ꯂꯧꯒꯦ ꯍꯥꯏꯕꯁꯨ ꯂꯧꯍꯧ" ꯍꯥꯏꯔꯛꯏ꯫ ꯃꯁꯤꯒꯤ ꯃꯇꯨꯡꯗꯅ ꯑꯁꯋꯤꯟꯅ ꯑꯚꯤꯔꯥꯅꯤꯒꯤ ꯃꯌꯨꯝꯗ ꯔꯤꯇꯤꯀꯥ ꯆꯠꯈꯤꯕꯒ ꯆꯪꯂꯛꯂꯤ꯫ ꯑꯗꯨꯒ ꯃꯍꯥꯛꯅ ꯑꯚꯤꯗ ꯁꯣꯗꯨꯒꯤ ꯐꯣꯇꯣ ꯑꯗꯨ ꯎꯠꯂꯗꯨꯅ, "ꯌꯦꯡꯉꯨ ꯑꯚꯤ, ꯁꯣ ꯑꯁꯤꯗ ꯅꯝꯕꯔ ꯃꯥꯄꯟ ꯏꯔꯤ꯫ ꯑꯍꯥꯟꯕꯒꯤ ꯅꯝꯕꯔ ꯑꯅꯤꯁꯤꯅ ꯁ꯭ꯇꯦꯠꯀꯤ ꯀꯣꯗꯅꯤ, ꯃꯊꯪꯒꯤ ꯅꯝꯕꯔ ꯃꯔꯤ ꯑꯁꯤꯅ ꯁꯤꯇꯤ ꯑꯃꯁꯨꯡ ꯂꯣꯀꯦꯁꯟꯒꯤ ꯀꯣꯗꯅꯤ, ꯑꯗꯨꯒ ꯂꯦꯝꯍꯧꯔꯤꯕ ꯅꯝꯕꯔ ꯑꯍꯨꯝꯁꯤꯅ ꯂꯣꯀꯔꯒꯤ ꯀꯣꯗꯅꯤ꯫ ꯑꯗꯨꯒ ꯂꯣꯀꯔ ꯑꯁꯤ ꯍꯥꯡꯂꯤꯕ ꯄ꯭ꯔꯥꯏꯚꯦꯠ ꯀꯝꯄꯅꯤꯗꯨꯒ ꯑꯩꯒꯁꯨ ꯄꯥꯎ ꯐꯥꯎꯅꯔꯦ꯫ ꯂꯣꯀꯔ ꯑꯁꯦ ꯀꯣꯖꯤꯀꯣꯗ ꯔꯦꯜꯋꯦ ꯁ꯭ꯇꯦꯁꯟ ꯃꯅꯥꯛꯇ ꯂꯩꯕꯅꯦ ꯍꯥꯏꯕ ꯈꯪꯂꯦ" ꯍꯥꯏꯔꯛꯂꯤ꯫ ꯃꯗꯨꯅ ꯍꯥꯏꯕꯗꯤ ꯀꯤꯔꯟꯅ ꯀꯣꯖꯤꯀꯣꯗꯇ ꯆꯠꯂꯝꯕꯒꯤ ꯃꯔꯝꯁꯤ ꯂꯣꯀꯔ ꯑꯁꯦ ꯍꯥꯡꯕꯒꯤ ꯑꯣꯏꯔꯝꯕꯁꯨ ꯌꯥꯔꯦ꯫ ꯃꯗꯨꯗ ꯑꯁꯋꯤꯟꯅ ꯂꯨꯔꯤꯕꯗꯤ ꯃꯥꯅ ꯂꯣꯀꯔ ꯑꯗꯨ ꯍꯥꯡꯕ ꯆꯠꯄ ꯑꯣꯏꯔꯕꯗꯤ ꯁꯣ ꯑꯁꯤ ꯀꯔꯤꯒꯤ ꯍꯨꯟꯗꯣꯛꯂꯝꯒꯗꯧꯔꯤꯕꯅꯣ ꯑꯁꯤꯅꯤ꯫ ꯃꯗꯨꯗ ꯑꯚꯤꯅ, "ꯁꯣ ꯑꯗꯨꯒꯤ ꯗꯨꯄ꯭ꯂꯤꯀꯦꯠ ꯑꯃ ꯃꯉꯣꯟꯗꯁꯨ ꯂꯩꯕꯅꯤ꯫ ꯏꯕꯥꯅꯤ ꯍꯧꯖꯤꯛ ꯍꯦꯛꯇ ꯀꯣꯖꯤꯀꯣꯗꯀꯤ ꯂꯣꯀꯔ ꯑꯗꯨ ꯆꯠꯇꯨꯅ ꯍꯥꯡꯂꯨꯔꯁꯤ" ꯍꯥꯏꯔꯤ꯫ ꯃꯗꯨꯗ ꯑꯁꯋꯤꯟꯅ, "ꯏꯕꯥꯅꯤ ꯍꯦꯛꯇ ꯆꯠꯄꯗꯤ ꯌꯥꯔꯣꯏ꯫ ꯔꯥꯖꯀꯨꯃꯥꯔ ꯑꯃꯁꯨꯡ ꯄꯨꯂꯤꯁꯀꯤ ꯃꯤꯅ ꯑꯩꯈꯣꯏꯕꯨ ꯀꯨꯞꯁꯦꯟ ꯁꯦꯟꯅꯗꯨꯅ ꯂꯩꯔꯦ꯫ ꯃꯅꯤꯡꯂꯣꯝꯗꯒꯤ ꯊꯣꯛꯂꯒ ꯆꯠꯈ꯭ꯔꯁꯤ꯫ ꯅꯪꯒꯤ ꯐꯣꯟꯗꯨꯁꯨ ꯃꯐꯝ ꯑꯁꯤꯗ ꯑꯗꯨꯃꯛ ꯊꯝꯂꯝꯂꯣ, ꯃꯔꯝꯗꯤ ꯅꯪꯒꯤ ꯐꯣꯟꯗꯣ ꯁꯨꯡꯁꯣꯏ ꯁꯣꯏꯗꯅ ꯇ꯭ꯔꯦꯛ ꯇꯧꯔꯝꯒꯅꯤ꯫" ꯑꯁꯨꯝꯅ ꯃꯕꯥꯅꯤ ꯃꯐꯝ ꯑꯗꯨꯗꯒꯤ ꯂꯣꯟꯅ ꯃꯅꯤꯡꯂꯣꯝꯗꯒꯤ ꯊꯣꯛꯂꯒ ꯒꯥꯔꯤ ꯇꯣꯡꯒꯦ ꯇꯧꯔꯤꯉꯩ ꯇꯥꯟꯖꯥꯗꯨꯗ ꯑꯚꯤꯒꯤ ꯃꯃꯥꯟꯅꯕꯤ ꯔꯤꯇꯤꯀꯥ ꯃꯐꯝ ꯑꯗꯨ ꯌꯧꯁꯤꯜꯂꯛꯂꯤ꯫ ꯃꯍꯥꯛꯅ ꯊꯥꯖꯕ ꯁꯨꯡꯉꯝ ꯉꯝꯗ꯭ꯔꯤꯕ ꯑꯁꯋꯤꯟꯒ ꯃꯍꯥꯛꯀꯤ ꯃꯃꯥꯟꯅꯕꯤ ꯑꯙꯤꯒ ꯂꯣꯟꯅ ꯆꯠꯀꯦ ꯇꯧꯔꯝꯕꯗꯨ ꯎꯕꯗ ꯃꯍꯥꯛ ꯃꯊ꯭ꯋꯥꯏ ꯅꯨꯡꯉꯥꯏꯇꯅ, "ꯐꯔꯦ ꯐꯔꯦ, ꯅꯣꯏꯅ ꯑꯩ ꯌꯥꯎꯍꯟꯅꯤꯡꯗ꯭ꯔꯕ ꯅꯠꯇ꯭ꯔꯣ? ꯑꯩ ꯆꯠꯈ꯭ꯔꯒꯦ" ꯍꯥꯏꯗꯨꯅ ꯆꯠꯀꯦ ꯇꯧꯕꯗꯨꯗ ꯑꯚꯤꯅ ꯃꯍꯥꯛꯄꯨ ꯈꯥꯝꯂꯗꯨꯅ, "ꯉꯥꯏꯈꯣ ꯔꯤꯇꯨ, ꯑꯩ ꯇꯧꯐꯝ ꯈꯪꯗꯅ ꯇꯧꯕꯅꯤ꯫ ꯄꯨꯂꯤꯁꯀꯤ ꯃꯅꯥꯛꯇ ꯆꯠꯂꯦ, ꯔꯥꯖꯀꯨꯃꯥꯔꯒꯤ ꯀꯥꯡꯕꯨꯅ ꯀꯨꯞꯁꯦꯟ ꯁꯦꯟꯅꯗꯨꯅ ꯂꯩꯔꯦ꯫ ꯑꯗꯨꯅ ꯑꯩ ꯃꯉꯣꯟꯗ ꯊꯥꯖꯕ ꯅꯠꯇꯅ ꯎꯄꯥꯏ ꯂꯩꯇꯗꯨꯅ ꯇꯧꯕꯅꯤ" ꯍꯥꯏꯔꯤ꯫ ꯃꯗꯨꯗ ꯔꯤꯇꯤꯀꯥꯅ ꯃꯥꯅ ꯅꯪꯒꯤ ꯃꯇꯦꯡꯕꯨ ꯀꯔꯝꯅ ꯄꯥꯡꯂꯤꯕꯅꯣ ꯍꯥꯏꯅ ꯍꯪꯕꯗꯨꯗ ꯑꯚꯤꯅ, "ꯀꯤꯔꯟꯒꯤ ꯂꯣꯀꯔꯗꯒꯤ ꯐꯪꯕ ꯁꯣꯗꯣ ꯅꯪ ꯅꯤꯡꯁꯤꯡꯂꯤꯕ꯭ꯔꯥ? ꯁꯣ ꯑꯗꯨꯒꯤ ꯃꯔꯝꯗ ꯃꯍꯥꯛꯅ ꯊꯤꯕꯤꯔꯛꯄꯒꯤ ꯃꯇꯨꯡ ꯏꯟꯅ ꯁꯣ ꯑꯗꯣ ꯀꯣꯖꯤꯀꯣꯗ ꯔꯦꯜꯋꯦ ꯁ꯭ꯇꯦꯁꯟꯗ ꯂꯩꯕ ꯄ꯭ꯔꯥꯏꯚꯦꯠ ꯂꯣꯀꯔ ꯑꯃꯒꯤ ꯁꯣ ꯑꯣꯏꯗꯨꯅ ꯂꯩꯔꯝꯂꯦ꯫ ꯃꯗꯨ ꯍꯥꯡꯇꯣꯛꯄ ꯏꯕꯥꯅꯤ ꯆꯠꯀꯦ ꯇꯧꯔꯤꯕꯅꯤ" ꯍꯥꯏꯔꯛꯂꯤ꯫ ꯃꯗꯨ ꯇꯥꯕꯗ ꯔꯤꯇꯤꯀꯥꯁꯨ ꯃꯍꯥꯛꯁꯨ ꯈꯣꯡꯆꯠ ꯑꯗꯨ ꯆꯠꯄ ꯌꯥꯎꯒꯦ ꯍꯥꯏꯔꯛꯂꯤ꯫ ꯑꯗꯨꯕꯨ ꯑꯚꯤꯅꯗꯤ ꯔꯤꯇꯤꯀꯥꯕꯨ ꯄꯨꯕ ꯄꯥꯝꯗꯦ, ꯃꯔꯝꯗꯤ ꯃꯍꯥꯛꯇꯤ ꯀꯅꯥꯁꯨ ꯂꯩꯇ꯭ꯔꯦ, ꯃꯊꯟꯇꯅꯤ꯫ ꯑꯗꯨꯒ ꯔꯤꯇꯤꯀꯥꯒꯤꯗꯤ ꯐꯦꯃꯤꯂꯤ ꯑꯃ ꯂꯩꯔꯤꯕꯅꯤ, ꯑꯗꯨꯅ ꯀꯔꯤꯒꯨꯝꯕ ꯐꯠꯇ ꯅꯨꯡꯗ ꯊꯣꯛꯄꯗꯨ ꯃꯍꯥꯛꯅ ꯄꯥꯝꯗꯕꯒꯤꯅꯤ꯫ ꯃꯗꯨꯗ ꯔꯤꯇꯤꯀꯥꯅ ꯀꯔꯤꯁꯨ ꯀꯤꯅꯤꯡꯉꯥꯏ ꯑꯣꯏꯗꯦꯅ, ꯀꯔꯤꯒꯨꯝꯕ ꯍꯥꯔꯗ ꯗꯤꯁꯛꯇꯨ ꯐꯪꯂꯕꯗꯤ ꯀꯣꯄꯤ ꯑꯃꯃꯝ ꯔꯥꯖꯀꯨꯃꯥꯔꯗꯁꯨ ꯄꯨꯂꯤꯁꯇꯁꯨ ꯄꯤꯊꯣꯛꯈ꯭ꯔꯒ ꯑꯩꯈꯣꯏꯗ ꯀꯔꯤꯁꯨ ꯇꯧꯔꯛꯂꯣꯏ, ꯁꯦꯐ ꯑꯣꯏꯔꯕꯅꯤ ꯍꯥꯏꯔꯛꯂꯤ꯫ ꯑꯗꯨꯒ ꯃꯍꯥꯛꯀꯤ ꯋꯥꯐꯝ ꯑꯗꯨ ꯑꯁꯋꯤꯟꯁꯨ ꯌꯥꯅꯤꯡꯉꯤ꯫ ꯇꯧꯕꯇꯕꯨ ꯄꯨꯂꯤꯁ ꯑꯃꯁꯨꯡ ꯔꯥꯖꯀꯨꯃꯥꯔꯒꯤ ꯃꯤꯅ ꯃꯈꯣꯏꯕꯨ ꯀꯨꯞꯁꯦꯟ ꯁꯦꯟꯅꯗꯨꯅ ꯂꯩ꯫ ꯑꯗꯨꯅ ꯑꯁꯋꯤꯟꯅ ꯄ꯭ꯂꯥꯟ ꯑꯃ ꯁꯤꯜꯂꯤ꯫ ꯄ꯭ꯂꯥꯟ ꯑꯗꯨꯒꯤ ꯃꯇꯨꯡ ꯏꯟꯅ ꯔꯤꯇꯤꯀꯥꯅ ꯑꯚꯤꯒꯤ ꯒꯥꯔꯤꯗꯨ ꯄꯨꯗꯨꯅ ꯒꯥꯔꯤ ꯑꯗꯨꯗ ꯑꯚꯤꯒꯤ ꯐꯣꯟꯁꯨ ꯍꯥꯞꯂꯒ ꯇ꯭ꯔꯤꯁꯨꯔꯗ ꯃꯍꯥꯛꯀꯤ ꯔꯤꯂꯦꯇꯤꯚꯁ ꯃꯔꯤ ꯃꯇꯥ ꯎꯅꯕ ꯆꯠꯈꯤꯅꯕ ꯊꯥꯈꯤꯔꯝꯃꯤ꯫ ꯑꯗꯨꯒ ꯀꯔꯤꯒꯨꯝꯕ ꯄꯨꯂꯤꯁ ꯅꯠꯇ꯭ꯔꯒꯅ ꯔꯥꯖꯀꯨꯃꯥꯔꯒꯤ ꯃꯤꯁꯤꯡ ꯊꯦꯡꯅꯕ ꯇꯥꯔꯕꯗꯤ ꯃꯍꯥꯛꯅ ꯃꯍꯥꯛꯀꯤ ꯃꯔꯤ ꯃꯇꯥ ꯎꯅꯕ ꯆꯠꯅꯕꯒꯤꯗꯃꯛ ꯑꯚꯤꯒꯤ ꯒꯥꯔꯤꯁꯤ ꯋꯥꯏꯔꯛꯄꯅꯤ, ꯑꯗꯨꯒ ꯐꯣꯟ ꯑꯗꯨ ꯁꯣꯏꯗꯅ ꯀꯥꯎꯗꯨꯅ ꯌꯥꯎꯔꯛꯂꯦ ꯍꯥꯏꯒꯗꯕꯅꯤ ꯍꯥꯏꯔꯤ꯫ ꯑꯁꯨꯝꯅ ꯇ꯭ꯔꯦꯀꯤꯡ ꯇꯧꯔꯤꯕ ꯑꯚꯤꯒꯤ ꯐꯣꯟ ꯑꯗꯨ ꯃꯍꯥꯛꯀꯤ ꯒꯥꯔꯤꯗ ꯍꯥꯞꯂꯒ ꯃꯍꯥꯛꯀꯤ ꯃꯃꯥꯟꯅꯕꯤ ꯔꯤꯇꯤꯀꯥꯅ ꯇ꯭ꯔꯤꯁꯨꯔ ꯇꯝꯅ ꯊꯧꯗꯨꯅ ꯆꯠꯈ꯭ꯔꯦ꯫ ꯑꯗꯨꯒ ꯑꯁꯋꯤꯟꯒ ꯑꯚꯤꯒꯅ ꯑꯁꯋꯤꯟꯒꯤ ꯒꯥꯔꯤꯗ ꯃꯈꯣꯏꯅ ꯊꯤꯕ ꯄꯥꯝꯂꯤꯕ ꯀꯣꯖꯤꯀꯣꯠꯀꯤ ꯂꯣꯀꯔ ꯑꯗꯨ ꯇꯝꯅ ꯆꯠꯈ꯭ꯔꯦ꯫ ꯑꯗꯨꯒ ꯄꯨꯂꯤꯁꯅ ꯑꯚꯤꯒꯤ ꯐꯣꯟ ꯇ꯭ꯔꯦꯛ ꯇꯧꯔꯤꯕꯅꯤꯅ ꯑꯚꯤꯗꯨ ꯃꯈꯣꯏꯅꯗꯤ ꯇ꯭ꯔꯤꯁꯨꯔ ꯇꯝꯅ ꯆꯠꯈ꯭ꯔꯦ ꯍꯥꯏꯗꯨꯅ ꯈꯜꯂꯤꯕꯅꯤ꯫ ꯑꯗꯨꯒ ꯑꯁꯣꯝꯗꯅ ꯑꯁꯋꯤꯟꯒ ꯑꯚꯤꯒꯅ ꯀꯣꯖꯤꯀꯣꯠꯀꯤ ꯔꯦꯜꯋꯦ ꯁ꯭ꯇꯦꯁꯟꯗ ꯂꯩꯔꯤꯕ ꯂꯣꯀꯔ ꯑꯗꯨ ꯍꯥꯡꯗꯣꯛꯇꯨꯅ ꯌꯦꯡꯂꯨꯕ ꯃꯇꯝꯗꯗꯤ ꯂꯣꯀꯔ ꯑꯗꯨꯒꯤ ꯃꯅꯨꯡꯗ ꯐꯣꯇꯣ ꯈꯔꯒ ꯄꯩꯁꯥꯒ ꯑꯗꯨꯒ ꯆꯦꯛꯕꯨꯛ ꯑꯃꯒ ꯈꯛꯇꯪ ꯌꯥꯎꯗꯨꯅ ꯂꯩꯔꯝꯃꯤ꯫ ꯃꯈꯣꯏꯅ ꯊꯤꯔꯛꯂꯤꯕ ꯍꯥꯔꯗ ꯗꯤꯁꯛ ꯑꯗꯨꯗꯤ ꯂꯣꯀꯔ ꯑꯗꯨꯗꯁꯨ ꯌꯥꯎꯔꯝꯗꯦ꯫ ꯑꯗꯨꯒ ꯐꯣꯇꯣꯁꯤꯡ ꯑꯗꯨꯒꯤ ꯃꯔꯛꯇ ꯐꯣꯇꯣ ꯈꯔꯗꯤ ꯑꯚꯤꯅ ꯀꯤꯔꯟꯒꯤ ꯃꯌꯨꯝꯗ ꯎꯈ꯭ꯔꯦ꯫ ꯐꯣꯇꯣꯁꯤꯡ ꯑꯗꯨꯒꯤ ꯃꯔꯛꯇ ꯀꯤꯔꯟꯒ ꯃꯍꯥꯛꯀꯤ ꯃꯃꯥꯒ ꯀꯥꯞꯃꯤꯟꯅꯕ ꯐꯣꯇꯣ ꯑꯃꯁꯨ ꯌꯥꯎꯔꯤ꯫ ꯑꯗꯨꯒ ꯀꯤꯔꯟꯅ ꯍꯥꯏꯕꯒꯤ ꯃꯇꯨꯡ ꯏꯟꯅ ꯃꯍꯥꯛꯀꯤ ꯃꯃꯥꯗꯤ ꯂꯩꯈꯤꯗ꯭ꯔꯦ ꯍꯥꯏꯕꯅꯤ꯫ ꯑꯗꯨꯒ ꯆꯦꯛꯕꯨꯛ ꯑꯗꯨꯅ ꯚꯩꯔꯕꯤ PS house number 44 ꯍꯥꯏꯗꯨꯅ ꯏꯔꯝꯂꯤꯕ ꯑꯦꯗ꯭ꯔꯦꯁ ꯑꯗꯨ ꯊꯦꯡꯅꯕꯗꯒꯤ ꯃꯈꯣꯏ ꯑꯦꯗ꯭ꯔꯦꯁ ꯑꯗꯨ ꯇꯝꯅ ꯑꯃꯨꯛ ꯂꯥꯛꯂꯤ꯫ ꯑꯗꯨꯕꯨ ꯌꯥꯝꯅ ꯉꯛꯂꯤꯕꯗꯤ ꯑꯦꯗ꯭ꯔꯦꯁ ꯑꯗꯨ ꯌꯧꯔꯨꯕ ꯃꯇꯝꯗꯗꯤ ꯀꯤꯔꯟꯅ ꯁꯤꯈ꯭ꯔꯦ ꯍꯥꯏꯔꯤꯕ ꯃꯍꯥꯛꯀꯤ ꯃꯃꯥ ꯑꯗꯨ ꯌꯨꯝ ꯑꯗꯨꯗ ꯂꯩꯔꯝꯈꯤ꯫ ꯃꯁꯤꯅ ꯍꯥꯏꯕꯗꯤ ꯀꯤꯔꯟꯅ ꯑꯣꯏꯗꯕ ꯉꯥꯡꯂꯦ ꯍꯥꯏꯕꯁꯤꯗꯤ ꯁꯦꯡꯂꯦ꯫ ꯃꯃꯥꯒ ꯋꯥꯔꯤ ꯉꯥꯏꯍꯥꯛ ꯁꯥꯟꯅꯔꯕ ꯃꯇꯨꯡ ꯐꯂꯥꯡꯗ ꯊꯦꯠꯂꯤꯕ ꯀꯤꯔꯟꯒꯤ ꯅꯍꯥ ꯑꯣꯏꯔꯤꯉꯩ, ꯑꯉꯥꯡ ꯈꯔ ꯑꯣꯏꯔꯤꯉꯩꯒꯤ ꯊꯦꯠꯂꯤꯕ ꯐꯣꯇꯣ ꯑꯗꯨꯗ ꯃꯍꯥꯛꯀꯤ ꯃꯃꯤꯡꯁꯦ ꯑꯃꯜ ꯍꯥꯏꯗꯨꯅ ꯊꯥꯗꯨꯅ ꯂꯩꯔꯝꯕꯗꯨ ꯎꯔꯨꯕꯗꯒꯤ ꯑꯚꯤꯅ, "ꯏꯃꯥ, ꯀꯤꯔꯟꯒꯤ ꯑꯇꯣꯞꯄ ꯃꯃꯤꯡꯁꯤꯕꯨ ꯑꯃꯜꯁꯨ ꯀꯧꯕ꯭ꯔꯥ?" ꯍꯥꯏꯅ ꯍꯪꯂꯨꯔꯦ꯫ ꯋꯥꯍꯪ ꯑꯗꯨ ꯍꯦꯛ ꯇꯥꯕꯗꯒꯤ ꯀꯤꯔꯟꯒꯤ ꯃꯃꯥꯗꯨ ꯁꯛꯐꯝ ꯈꯪꯍꯟ ꯍꯟꯖꯤꯟꯈ꯭ꯔꯒ ꯃꯍꯥꯛ ꯂꯥꯏ ꯈꯨꯔꯨꯝꯒꯗꯕ ꯂꯩ, ꯂꯥꯏ ꯈꯨꯔꯨꯝꯕ ꯃꯇꯝ ꯌꯧꯔꯦ, ꯅꯈꯣꯏ ꯆꯠꯂꯣ ꯍꯥꯏꯔꯝꯂꯒ ꯃꯍꯥꯛ ꯏꯃꯨꯡꯗ ꯄ꯭ꯔꯞ ꯄ꯭ꯔꯞ ꯆꯪꯈ꯭ꯔꯦ꯫ ꯃꯁꯤꯅ ꯍꯥꯏꯕꯗꯤ ꯀꯤꯔꯟꯅ ꯑꯣꯏꯗꯕ ꯉꯥꯡꯕꯗ ꯅꯠꯇꯅ ꯃꯍꯥꯛꯀꯤ ꯃꯃꯥꯅꯁꯨ ꯀꯔꯤꯒꯨꯝꯕ ꯈꯔꯗꯤ ꯂꯣꯠꯂꯤ ꯍꯥꯏꯕꯅꯤ꯫ ꯃꯁꯤꯒꯤ ꯃꯇꯨꯡ ꯃꯕꯥꯅꯤꯅ ꯌꯨꯝ ꯑꯗꯨꯗꯒꯤ ꯊꯣꯛꯂꯛꯄꯗ ꯔꯤꯇꯤꯀꯥꯅ ꯑꯁꯋꯤꯟꯗ ꯐꯣꯟ ꯇꯧꯁꯤꯜꯂꯛꯂꯤ꯫ ꯔꯤꯇꯤꯀꯥꯅꯤ ꯈꯪꯕꯗꯒꯤ ꯐꯣꯟ ꯑꯗꯨ ꯑꯚꯤꯅ ꯄꯥꯏꯔꯒ ꯔꯤꯇꯨ, ꯑꯩꯈꯣꯏꯅ ꯈꯜꯂꯨꯕꯗꯒꯤ ꯌꯥꯝꯅ ꯊꯤꯅ ꯍꯦꯟꯅ ꯂꯨꯗꯨꯅ ꯂꯩꯔꯝꯂꯦ꯫ ꯑꯗꯨꯒ ꯑꯩꯈꯣꯏꯅ ꯊꯤꯔꯤꯕ ꯍꯥꯔꯗ ꯗꯤꯁꯛ ꯑꯗꯨꯁꯨ ꯂꯣꯀꯔ ꯑꯗꯨꯗ ꯌꯥꯎꯔꯝꯗꯦ꯫ ꯋꯥꯔꯤ ꯄꯨꯝꯕ ꯑꯩ ꯅꯪꯒ ꯎꯅꯔꯒ ꯁꯥꯟꯅꯔꯁꯤ" ꯍꯥꯏꯔꯒ ꯐꯣꯟ ꯑꯗꯨ ꯊꯝꯈꯤꯔꯝꯃꯤ꯫ ꯃꯁꯤꯒꯤ ꯃꯇꯨꯡꯗꯤ ꯑꯁꯋꯤꯟꯅ ꯍꯥꯏꯕꯒꯤ ꯃꯇꯨꯡ ꯏꯟꯅ ꯅꯣꯡꯃ ꯍꯣꯇꯦꯜꯗ ꯂꯦꯛꯂꯒ ꯍꯌꯦꯡ ꯅꯣꯡꯉꯥꯜꯂꯒ ꯀꯤꯔꯟꯒꯤ ꯃꯃꯥ ꯎꯅꯕ ꯍꯌꯦꯡ ꯑꯃꯨꯛ ꯂꯥꯛꯁꯦ ꯍꯥꯏꯕꯗꯒꯤ ꯑꯅꯛꯄ ꯍꯣꯇꯦꯜ ꯑꯃꯗ ꯃꯈꯣꯏ ꯑꯅꯤꯒꯤ ꯀꯥ ꯑꯃꯃꯝ ꯇꯣꯉꯥꯟ ꯇꯣꯉꯥꯟꯅ ꯊꯪꯅꯅ ꯂꯧꯗꯨꯅ ꯂꯩꯔꯤ꯫ ꯀꯥꯗꯨꯗ ꯍꯦꯛ ꯆꯪꯕꯒ ꯑꯁꯋꯤꯟꯅ ꯃꯃꯥꯏ ꯃꯃꯤꯠ ꯇꯥꯊꯣꯛꯂꯒ ꯊꯣꯛꯂꯛꯄ ꯃꯇꯝꯗ ꯊꯪꯅꯅ ꯂꯩꯕ ꯑꯚꯤꯒꯤ ꯀꯥꯗ ꯀꯔꯤꯒꯨꯝꯕ ꯈꯣꯟꯖꯦꯜ ꯑꯃ ꯇꯥꯈꯤꯕꯗꯒꯤ ꯄꯥꯈꯠꯇꯨꯅ ꯄ꯭ꯔꯞ ꯄ꯭ꯔꯞ ꯆꯦꯟꯊꯣꯛꯇꯨꯅ ꯌꯦꯡꯂꯨꯕ ꯃꯇꯝꯗꯗꯤ ꯑꯚꯤꯒꯤ ꯀꯥ ꯑꯗꯨ ꯊꯣꯡ ꯍꯥꯟꯅꯗꯒꯤ ꯍꯥꯡꯗꯨꯅ ꯂꯩꯔꯝꯃꯤ꯫ ꯑꯁꯋꯤꯟꯅ ꯀꯥꯗꯨꯗ ꯍꯦꯛ ꯆꯪꯁꯤꯜꯂꯨꯕ ꯃꯇꯝꯗ ꯔꯤꯌꯥꯖ ꯀꯥꯗꯨꯗ ꯍꯥꯟꯅꯗꯒꯤ ꯂꯩꯔꯝꯈꯤ, ꯑꯗꯨꯒ ꯅꯣꯡꯃꯩ ꯁꯠꯇꯣꯛꯂꯒ ꯑꯁꯋꯤꯟꯗ ꯀꯥꯞꯀꯦ ꯇꯧꯕ ꯑꯗꯨꯗ ꯑꯚꯤꯅ ꯃꯍꯥꯛꯀꯤ ꯊꯋꯥꯏꯗꯗꯤ ꯀꯟꯕꯤꯌꯨ, ꯃꯍꯥꯛꯅ ꯃꯔꯝ ꯑꯣꯏꯔꯒ ꯂꯣꯀꯔ ꯑꯁꯤ ꯂꯩꯐꯝ ꯈꯪꯕ ꯉꯝꯂꯤꯕꯅꯤ, ꯑꯗꯨꯒ ꯂꯣꯀꯔ ꯑꯗꯨꯗ ꯅꯈꯣꯏꯅ ꯄꯥꯝꯂꯤꯕ ꯍꯥꯔꯗ ꯗꯤꯁꯛ ꯑꯗꯨ ꯌꯥꯎꯔꯝꯗꯦ, ꯂꯩꯔꯝꯂꯤꯕ ꯍꯥꯏꯕꯨ ꯐꯣꯇꯣ ꯈꯔꯁꯤꯒ ꯄꯩꯁꯥ ꯈꯔꯁꯤꯒ ꯈꯛꯇꯅꯤ ꯍꯥꯏꯖꯔꯤ꯫ ꯑꯗꯨꯕꯨ ꯔꯤꯌꯥꯖꯅꯗꯤ ꯅꯪꯅ ꯍꯥꯏꯔꯤꯕꯗꯨꯗ ꯑꯩꯅ ꯀꯔꯝꯅ ꯊꯥꯖꯒꯗꯧꯔꯤꯕꯅꯣ ꯍꯥꯏꯔꯛꯄꯗꯨꯗ ꯑꯚꯤꯅ ꯅꯪꯅ ꯌꯥꯝꯅ ꯊꯥꯖꯗ꯭ꯔꯒ ꯑꯩꯕꯨ ꯍꯥꯠꯂꯣ, ꯑꯗꯨꯕꯨ ꯑꯁꯋꯤꯟꯗꯤ ꯊꯋꯥꯏ ꯀꯟꯕꯤꯌꯨ, ꯃꯍꯥꯛꯇꯤ ꯀꯩꯁꯨ ꯈꯪꯖꯕ ꯅꯠꯇꯦ ꯍꯥꯏꯔꯤ꯫ ꯃꯗꯨꯗ ꯔꯤꯌꯥꯖꯅ ꯍꯥꯔꯗ ꯗ꯭ꯔꯥꯏꯚ ꯑꯗꯨꯒꯤ ꯃꯔꯝꯗ ꯍꯦꯛ ꯈꯪꯕ ꯑꯩꯉꯣꯟꯗ ꯍꯥꯏꯔꯛꯀꯗꯕꯅꯤ, ꯅꯠꯇ꯭ꯔꯗꯤ ꯅꯊꯋꯥꯏ ꯃꯥꯡꯒꯅꯤ ꯍꯥꯏꯔꯝꯂꯒ ꯆꯠꯈ꯭ꯔꯦ꯫ ꯀꯅꯥꯁꯨ ꯈꯪꯗꯅꯕ ꯍꯥꯏꯗꯨꯅ ꯃꯥꯒꯤ ꯐꯣꯟ ꯇ꯭ꯔꯦꯛ ꯇꯧꯔꯤꯕ ꯑꯗꯨ ꯇ꯭ꯔꯤꯁꯨꯔ ꯇꯝꯅ ꯃꯍꯥꯛꯀꯤ ꯃꯃꯥꯟꯅꯕꯤ ꯔꯤꯇꯤꯀꯥꯗ ꯊꯥꯗꯣꯛꯈ꯭ꯔꯕ ꯃꯇꯨꯡꯁꯤ ꯐꯥꯎꯕ ꯔꯥꯖꯀꯨꯃꯥꯔꯒꯤ ꯔꯥꯏꯠ ꯍꯦꯟ ꯑꯣꯏꯔꯤꯕ ꯔꯤꯌꯥꯖꯅ ꯃꯈꯣꯏꯒꯤ ꯂꯩꯐꯝ ꯀꯔꯝꯅ ꯈꯪꯂꯤꯕꯅꯣ ꯒ꯭ꯌꯥꯟ ꯇꯥꯕ ꯉꯝꯗ꯭ꯔꯤ꯫ ꯑꯗꯨꯒ ꯇꯥꯟꯖꯥꯁꯤꯗ ꯑꯚꯤꯅ ꯐꯣꯇꯣ ꯃꯌꯥꯝ ꯑꯗꯨꯒꯤ ꯃꯔꯛꯇꯒꯤ ꯐꯣꯇꯣ ꯑꯃ ꯂꯧꯊꯣꯛꯂꯒ, "ꯃꯁꯤꯒꯤ ꯐꯣꯇꯣꯁꯦ ꯑꯩꯅ ꯀꯤꯔꯟꯒꯤ ꯐ꯭ꯂꯦꯠꯇꯁꯨ ꯎꯈ꯭ꯔꯦ꯫ ꯃꯐꯝ ꯑꯁꯦ ꯃꯍꯥꯛꯀꯤ ꯈ꯭ꯋꯥꯏꯗꯒꯤ ꯄꯥꯝꯖꯕ ꯖꯒꯥꯅꯤ, ꯑꯗꯨꯒ ꯃꯐꯝ ꯑꯁꯤꯗꯒꯤ ꯄꯪꯂꯥꯞꯁꯨ ꯂꯥꯞꯄ ꯅꯠꯇ꯭ꯔꯦ꯫ ꯃꯐꯝ ꯑꯁꯤꯗ ꯍꯦꯛꯇ ꯆꯠꯇꯨꯅ ꯌꯦꯡꯂꯨꯔꯁꯤ" ꯍꯥꯏꯕꯗꯒꯤ ꯑꯁꯋꯤꯟꯒ ꯑꯚꯤꯒ ꯍꯥꯏꯔꯤꯕ ꯖꯒꯥ ꯑꯗꯨꯗ ꯂꯥꯛꯂꯤ꯫ ꯃꯈꯣꯏꯅ ꯎꯈꯤꯕ ꯐꯣꯇꯣ ꯑꯗꯨꯒ ꯆꯞ ꯃꯥꯟꯅꯅ ꯐꯖꯈ꯭ꯔꯕ ꯄꯥꯠ ꯑꯃꯒꯤ ꯃꯄꯥꯟꯗ ꯌꯨꯝꯗꯣꯝꯄꯣꯛ ꯑꯃꯈꯛ ꯂꯩꯔꯤ꯫ ꯌꯨꯝ ꯑꯗꯨ ꯍꯥꯡꯗꯣꯛꯇꯨꯅ ꯆꯪꯂꯨꯕ ꯃꯇꯝꯗꯗꯤ ꯌꯨꯝ ꯑꯗꯨꯗ ꯀꯅꯥꯒꯨꯝꯕ ꯑꯃ ꯂꯩꯔꯝꯕꯒꯤ ꯈꯨꯗꯝ ꯐꯪꯏ, ꯍꯥꯏꯕꯗꯤ ꯒ꯭ꯌꯥꯁ ꯃꯊꯛꯇ ꯊꯥꯡꯒꯠꯂꯝꯂꯤꯕ ꯀꯣꯟ ꯑꯗꯨ ꯁꯥꯔꯤ, ꯀꯅꯥꯒꯨꯝꯕ ꯑꯃꯅ ꯍꯧꯖꯤꯛꯇ ꯁꯤꯖꯤꯟꯅꯔꯝꯕꯒꯤꯅꯤ꯫ ꯑꯁꯨꯝꯅ ꯌꯨꯝ ꯑꯗꯨꯗ ꯀꯔꯤ ꯀꯔꯤ ꯂꯩꯔꯤꯕꯅꯣ ꯍꯥꯏꯗꯨꯅ ꯊꯤꯔꯤꯉꯩ ꯇꯥꯟꯖꯥꯗꯨꯗ ꯃꯄꯥꯟꯗꯒꯤ ꯀꯅꯥꯒꯨꯝꯕ ꯑꯃꯅ ꯊꯣꯡ ꯑꯗꯨ ꯂꯣꯟꯁꯤꯜꯂꯒ ꯊꯣꯡ ꯑꯗꯨꯒꯤ ꯃꯊꯛꯇ ꯊꯥꯎ ꯍꯩꯖꯤꯟꯗꯨꯅ ꯃꯩ ꯊꯥꯒꯠꯄ ꯍꯧꯔꯛꯂꯤ꯫ ꯎꯅ ꯐꯛꯂꯥꯡ ꯑꯣꯏꯔꯤꯕ ꯌꯨꯝ ꯑꯗꯨ ꯊꯥꯎ ꯍꯩꯖꯤꯟꯗꯨꯅ ꯃꯩ ꯆꯥꯛꯂꯛꯄꯗꯒꯤ ꯉꯥꯏꯍꯥꯛꯀꯤ ꯃꯇꯨꯡꯗ ꯌꯨꯝ ꯑꯗꯨ ꯖꯒꯥ ꯈꯨꯗꯤꯡꯃꯛ ꯂꯣꯏꯅ ꯆꯥꯛꯈ꯭ꯔꯦ꯫ ꯃꯅꯨꯡꯗ ꯃꯈꯣꯏ ꯑꯅꯤ ꯀꯔꯤ ꯇꯧꯒꯗꯕꯅꯣ ꯇꯧꯐꯝ ꯈꯪꯗꯗꯨꯅ ꯂꯩꯔꯤꯉꯩꯗ ꯑꯚꯤꯗꯤ ꯃꯩ ꯆꯥꯛꯈꯠꯂꯛꯄꯗꯨꯗꯒꯤ ꯑꯗꯨꯃꯛ ꯋꯥꯟꯊꯈ꯭ꯔꯦ꯫ ꯑꯗꯨꯒ ꯑꯁꯋꯤꯟꯅ ꯃꯅꯨꯡꯗ ꯂꯩꯔꯝꯂꯤꯕ ꯑꯥꯏꯔꯟ ꯒꯣꯗ꯭ꯔꯦꯖ ꯑꯗꯨꯒꯤ ꯀꯥꯁꯤꯡ ꯑꯗꯨ ꯐꯛꯇꯣꯛꯂꯒ ꯃꯅꯨꯡꯗ ꯋꯥꯟꯊꯗꯨꯅ ꯂꯩꯔꯤꯕ ꯑꯚꯤꯕꯨ ꯍꯥꯞꯆꯤꯜꯂꯒ ꯃꯩ ꯆꯥꯛꯂꯛꯄꯗꯒꯤ ꯈꯔ ꯈꯔ ꯀꯦꯜꯂꯛꯂꯕ ꯐꯛꯂꯥꯡ ꯑꯗꯨꯗ ꯏꯟꯊꯣꯔꯛꯇꯨꯅ ꯑꯚꯤꯕꯨꯒꯤ ꯃꯊ꯭ꯋꯥꯏ ꯀꯟꯕꯤꯗꯨꯅ ꯄꯨꯊꯣꯔꯛꯂꯤ꯫ ꯀꯅꯥꯁꯨ ꯈꯪꯍꯟꯗꯅ ꯂꯣꯟꯅ ꯂꯥꯛꯂꯤꯕ ꯈꯣꯡꯆꯠ ꯑꯁꯤꯗ ꯃꯈꯣꯏꯕꯨ ꯀꯅꯥꯒꯨꯝꯕ ꯑꯃꯅ ꯀꯨꯞꯁꯦꯟ ꯁꯦꯟꯅꯗꯨꯅ ꯂꯩꯔꯤ ꯍꯥꯏꯕꯁꯤꯃꯗꯤ ꯁꯦꯡꯉꯤ, ꯑꯗꯨꯒ ꯃꯈꯣꯏꯒꯤ ꯃꯊ꯭ꯋꯥꯏ ꯂꯧꯒꯦ ꯍꯥꯏꯅ ꯐꯥꯎꯕ ꯍꯣꯠꯅꯔꯛꯂꯤꯕꯅꯤ꯫ ꯀꯅꯥ ꯑꯣꯏꯔꯤꯕꯅꯣ ꯍꯥꯏꯕꯗꯨꯗꯤ ꯃꯨꯚꯤ ꯑꯁꯤꯒꯤ ꯑꯔꯣꯏꯕ ꯁꯔꯨꯛꯇꯒꯤ ꯄꯨꯟꯅ ꯈꯪꯃꯤꯟꯅꯁꯤ꯫ ꯃꯁꯤꯒꯤ ꯃꯇꯨꯡ ꯑꯚꯤꯅ ꯒ꯭ꯌꯥꯟ ꯇꯥꯔꯛꯄ ꯃꯇꯝꯗ ꯃꯍꯥꯛ ꯍꯣꯁꯄꯤꯇꯥꯜꯗ ꯂꯩꯔꯝꯂꯦ, ꯑꯗꯨꯒ ꯃꯍꯥꯛꯀꯤ ꯃꯅꯥꯛꯇ ꯑꯁꯋꯤꯟ ꯑꯃꯗꯤ ꯔꯤꯇꯤꯀꯥ ꯂꯩꯔꯝꯂꯤ꯫ ꯃꯍꯥꯛ ꯒ꯭ꯌꯥꯟ ꯇꯥꯔꯛꯄꯗꯨ ꯎꯕꯗ ꯔꯤꯇꯤꯀꯥꯅ, "ꯑꯚꯤ, ꯅꯪꯒꯤ ꯈꯟꯕꯗ ꯑꯩ ꯂꯩꯐꯝ ꯆꯥꯐꯝ ꯑꯃꯠꯇ ꯈꯪꯗꯦ꯫ ꯃꯩꯗꯨꯕꯨ ꯀꯔꯝꯅ ꯆꯥꯛꯂꯛꯂꯤꯕꯅꯣ? ꯑꯗꯨꯒ ꯀꯔꯤꯒꯨꯝꯕ ꯗꯣꯛꯇꯔꯁꯤꯡ ꯑꯁꯤꯅ ꯄꯨꯂꯤꯁꯇ ꯏꯟꯐꯣꯔꯝ ꯇꯧꯈ꯭ꯔꯕꯗꯤ ꯀꯔꯝ ꯇꯧꯒꯅꯤ?" ꯍꯥꯏꯔꯛꯄꯗꯨꯗ ꯑꯁꯋꯤꯟꯅ, "ꯃꯩꯗꯣ ꯆꯥꯛꯂꯛꯄ ꯅꯠꯇꯦ, ꯀꯅꯥꯒꯨꯝꯕ ꯑꯃꯅ ꯊꯥꯔꯛꯂꯤꯕꯅꯤ꯫ ꯑꯗꯨꯒ ꯗꯣꯛꯇꯔꯁꯤꯡꯗꯕꯨꯗꯤ ꯑꯩꯅ ꯑꯦꯛꯁꯤꯗꯦꯟꯠꯅꯤ, ꯒꯨꯟꯗꯥꯁꯤꯡꯅ ꯑꯚꯤꯕꯨ ꯀꯟꯕꯤꯔꯛꯄꯗꯒꯤ ꯍꯣꯁꯄꯤꯇꯥꯜ ꯑꯁꯤꯗ ꯄꯨꯔꯛꯂꯤꯕꯅꯤ ꯍꯥꯏꯈ꯭ꯔꯕꯅꯤ" ꯍꯥꯏꯔꯤ꯫ ꯃꯗꯨ ꯇꯥꯕꯗ ꯔꯤꯇꯤꯀꯥꯅ ꯏꯉꯛ ꯉꯛꯅ, "ꯀꯔꯤ? ꯃꯩ ꯊꯥꯔꯛꯂꯤꯕ? ꯀꯅꯥꯅ ꯑꯣꯏꯒꯗꯧꯔꯤꯕ ꯑꯗꯨꯗꯤ?" ꯃꯗꯨꯗ ꯑꯁꯋꯤꯟꯅ ꯇꯞꯅ, "ꯑꯩꯅ ꯈꯟꯕꯁꯦ ꯆꯨꯝꯕ ꯇꯥꯔꯕꯗꯤ ꯃꯩꯗꯣ ꯀꯤꯔꯟꯅ ꯊꯥꯔꯛꯄ ꯁꯨꯡꯁꯣꯏ ꯁꯣꯏꯗꯅ ꯑꯣꯏꯒꯅꯤ꯫" ꯃꯗꯨ ꯇꯥꯕꯗ ꯅꯨꯄꯤ ꯑꯅꯤꯃꯛꯇꯨꯗꯤ ꯃꯃꯤꯠ ꯁꯪꯗꯣꯛꯄ ꯑꯃꯨꯛꯀ ꯌꯦꯡꯂꯤ꯫ ꯑꯗꯨꯒ ꯔꯤꯇꯤꯀꯥꯅ, "ꯋꯥ ꯋꯥ, ꯅꯪꯒꯤ ꯋꯥꯔꯤꯁꯤꯗꯤ ꯑꯅꯩꯕꯅꯤ꯫ ꯔꯤꯄꯣꯔꯇꯔꯅꯤ ꯍꯥꯏꯗꯨꯅ ꯄꯪꯁꯥꯗ ꯁꯥꯖꯜꯂꯒ ꯄꯪꯍꯥꯏꯗ ꯍꯥꯏꯖꯟꯕꯗꯣ ꯇꯧꯔꯛꯀꯅꯨ" ꯍꯥꯏꯔꯛꯂꯤ꯫ ꯃꯗꯨꯗ ꯑꯁꯋꯤꯟꯅ, "ꯑꯩꯅ ꯍꯥꯏꯕꯁꯦ ꯁꯨꯡꯁꯣꯏ ꯁꯣꯏꯔꯣꯏꯗꯣꯔꯤꯕꯅꯤ꯫ ꯌꯨꯝ ꯑꯗꯨꯗ ꯍꯥꯟꯅꯗꯒꯤ ꯀꯅꯥꯅꯣ ꯑꯃ ꯂꯩꯔꯝꯃꯤ꯫ ꯃꯗꯣ ꯀꯤꯔꯟ ꯅꯠꯇꯅ ꯑꯇꯣꯞꯄ ꯀꯅꯥꯁꯨ ꯎꯔꯦ꯫ ꯃꯁꯛ ꯈꯪꯗꯕ ꯃꯤ ꯑꯃꯅ ꯑꯩꯈꯣꯏꯕꯨ ꯍꯦꯛꯇ ꯍꯥꯠꯅꯤꯡꯕ ꯍꯧꯅꯗꯦ" ꯍꯥꯏꯔꯤ꯫ ꯃꯗꯨ ꯇꯥꯕꯗ ꯔꯤꯇꯤꯀꯥꯅ, "ꯑꯩꯈꯣꯏꯅꯗꯤ ꯀꯤꯔꯟꯒꯤ ꯍꯛꯆꯥꯡꯗꯨ ꯃꯣꯔꯒꯇꯒꯤ ꯎꯈ꯭ꯔꯕꯗꯨꯗꯤ?" "ꯆꯨꯝꯃꯦ, ꯅꯣꯏꯅ ꯎꯕ ꯍꯛꯆꯥꯡꯗꯣ ꯀꯤꯔꯟꯒꯤꯅꯤ ꯍꯥꯏꯕꯒꯤ ꯋꯥꯅꯤ꯫ ꯅꯨꯃꯤꯠ ꯅꯤꯅꯤ ꯍꯨꯝꯅꯤ ꯏꯁꯤꯡꯗ ꯄꯨꯝꯂꯨꯔꯒ ꯄꯨꯈꯠꯂꯛꯄ ꯍꯛꯆꯥꯡꯗꯨ ꯃꯁꯛ ꯍꯦꯛꯇ ꯈꯪꯕ ꯉꯝꯕ ꯍꯧꯅꯗꯦ꯫ ꯃꯅꯥꯛꯇ ꯃꯥꯒꯤ ꯐꯤꯔꯣꯟ, ID card, ꯘꯔꯤꯅꯆꯤꯡꯕ ꯈꯔ ꯐꯪꯂꯒ ꯍꯦꯛꯇ ꯃꯗꯨ ꯃꯥꯒꯤꯅꯤ ꯍꯥꯏꯕ ꯌꯥꯒꯗꯧꯔꯤꯕ꯭ꯔꯥ? ꯑꯩꯅꯗꯤ ꯑꯍꯥꯟꯕꯗ ꯔꯥꯖꯀꯨꯃꯥꯔꯒꯤ ꯃꯤꯑꯣꯏꯁꯤꯡꯅ ꯃꯍꯥꯛꯄꯨ ꯍꯥꯠꯂꯒ ꯍꯨꯟꯗꯣꯛꯂꯝꯕ ꯑꯣꯏꯔꯝꯒꯗ꯭ꯔꯥ ꯈꯜꯂꯨꯕꯅꯤ, ꯑꯗꯨꯕꯨ ꯑꯩ ꯊꯥꯖꯔꯛꯇ꯭ꯔꯦ꯫ ꯀꯤꯔꯟꯅ ꯁꯤꯖꯤꯟꯅꯕꯒꯤ ꯀꯗꯔ ꯇꯧꯕ ꯁꯨꯡꯁꯣꯏ ꯁꯣꯏꯗꯅ ꯑꯣꯏꯔꯝꯒꯅꯤ" ꯍꯥꯏꯔꯛꯂꯤ꯫ ꯃꯗꯨ ꯇꯥꯕꯗ ꯔꯤꯇꯤꯀꯥ ꯑꯃꯁꯨꯡ ꯑꯚꯤꯅ, "ꯑꯗꯨꯕꯨ ꯀꯔꯤꯒꯤꯅꯣ ꯃꯥꯅ ꯁꯤꯖꯤꯟꯅꯒꯗꯧꯔꯤꯕꯁꯦ?" ꯍꯥꯏꯅ ꯍꯪꯂꯛꯄꯗꯨꯗ, "ꯃꯗꯨꯗꯤ ꯑꯩꯁꯨ ꯈꯪꯗꯦ, ꯑꯗꯨꯕꯨ ꯑꯩꯈꯣꯏ ꯊꯤꯗꯕꯗꯤ ꯌꯥꯗꯦ꯫ ꯑꯩꯅ ꯈꯟꯕꯗ, ꯑꯚꯤ, ꯅꯪꯅ ꯀꯔꯤꯒꯨꯝꯕ ꯈꯔꯗꯤ ꯁꯨꯡꯁꯣꯏ ꯁꯣꯏꯗꯅ ꯂꯣꯠꯄ ꯃꯥꯜꯂꯤ꯫ ꯅꯪꯅ ꯀꯤꯕꯒꯤ ꯂꯣꯠꯄ ꯑꯣꯏꯔꯝꯕꯁꯨ ꯌꯥꯏ, ꯑꯗꯣ ꯀꯔꯤꯒꯨꯝꯕ ꯀꯤꯔꯟ ꯇꯁꯦꯡꯅ ꯍꯤꯡꯂꯝꯕ ꯇꯥꯔꯕꯗꯤ ꯅꯪꯅ ꯍꯥꯔꯗ ꯗꯤꯁꯛ ꯑꯗꯨꯒꯤ ꯃꯊꯥ ꯁꯥꯕ ꯍꯧꯅꯗꯦ꯫ ꯃꯍꯥꯛ ꯍꯤꯡꯂꯤ, ꯁꯤꯗ꯭ꯔꯦ ꯍꯥꯏꯕꯗꯨ ꯃꯌꯥꯝꯗ ꯍꯦꯛ ꯈꯪꯍꯟꯕꯗ ꯅꯉꯣꯟꯗ ꯀꯅꯥꯅꯁꯨ ꯀꯔꯤꯁꯨ ꯍꯥꯏꯔꯛꯂꯣꯏꯗꯕꯅꯤ꯫ ꯑꯗꯨꯒ ꯀꯤꯔꯟꯒꯤ ꯑꯣꯏꯗ ꯄꯥꯗꯕ ꯃꯌꯥꯝꯁꯦ ꯂꯣꯏꯅ ꯈꯪꯗꯣꯛꯃꯤꯟꯅꯁꯤ, ꯊꯤꯗꯣꯛꯃꯤꯟꯅꯁꯤ ꯍꯥꯏꯔꯕꯗꯤ ꯅꯪꯅ ꯈꯪꯕꯁꯤꯡꯗꯨꯁꯨ ꯂꯣꯏꯅ ꯍꯥꯏꯗꯣꯔꯛꯂꯣ" ꯍꯥꯏꯔꯤ꯫ ꯃꯗꯨꯗ ꯑꯚꯤꯗꯨ ꯁꯣꯔ ꯁꯥꯡꯅ ꯍꯣꯟꯇꯣꯛꯂꯒ, "ꯍꯣꯏ, ꯑꯩꯅ ꯅꯣꯏꯗ ꯍꯥꯏꯗꯣꯛꯇꯕ ꯈꯔꯗꯤ ꯂꯩꯔꯤ꯫ ꯀꯤꯔꯟꯒ SPꯒ ꯇꯧꯅꯕ ꯋꯥꯔꯤ, ꯃꯈꯣꯏꯒꯤ ꯄ꯭ꯂꯥꯟꯗꯣ ꯑꯩ ꯈꯪꯉꯤ꯫ ꯑꯗꯨꯒ ꯀꯤꯔꯟꯗ ꯍꯥꯔꯗ ꯗꯤꯁꯛ ꯑꯃ ꯂꯩ ꯍꯥꯏꯕꯗꯨꯁꯨ ꯀꯤꯔꯟ ꯑꯩꯉꯣꯟꯗ ꯍꯥꯟꯅꯗꯒꯤ ꯍꯥꯏꯔꯝꯕꯅꯤ" ꯍꯥꯏꯔꯛꯂꯤ꯫ ꯃꯗꯨ ꯇꯥꯕꯗ ꯔꯤꯇꯤꯀꯥꯗꯤ ꯉꯛꯄꯅ ꯂꯣꯏꯔꯦ꯫ ꯃꯃꯤꯠ ꯃꯅꯥ ꯆꯣꯡꯊꯣꯛꯄ ꯃꯈꯩ ꯑꯚꯤꯗ ꯌꯦꯡꯂꯤ꯫ ꯑꯚꯤꯅ ꯃꯈꯥ ꯇꯥꯔꯗꯨꯅ ꯀꯤꯔꯟꯒ ꯃꯕꯥꯅꯤ ꯁꯥꯟꯅꯈꯤꯕ ꯋꯥꯔꯤ ꯑꯗꯨ ꯐ꯭ꯂꯥꯁꯕꯦꯛ ꯑꯣꯏꯅ ꯅꯤꯡꯁꯤꯡꯂꯛꯂꯤ꯫ ꯃꯕꯥꯅꯤ ꯂꯨꯍꯣꯡꯂꯁꯤ ꯍꯥꯏꯗꯨꯅ ꯁꯤꯟꯅꯕ ꯃꯇꯝ ꯑꯗꯨꯗ ꯑꯚꯤꯅ ꯃꯈꯣꯏꯅ ꯊꯕꯛ ꯇꯧꯔꯤꯕ ꯔꯥꯖꯀꯨꯃꯥꯔꯒꯤ ꯀꯝꯄꯅꯤꯁꯦ ꯅꯣꯡꯃ ꯅꯠꯇ꯭ꯔ ꯅꯣꯡꯃꯗꯤ ꯁꯨꯡꯁꯣꯏ ꯁꯣꯏꯗꯅ ꯈꯪꯅꯔꯛꯀꯗꯧꯕꯅꯤ꯫ ꯑꯗꯨꯅ ꯃꯐꯝ ꯑꯁꯤꯗ ꯊꯕꯛ ꯑꯗꯨꯝ ꯇꯧꯗꯨꯅ ꯂꯩꯕꯅ ꯃꯈꯣꯏꯒꯤ ꯐ꯭ꯌꯨꯆꯔꯗ ꯀꯔꯤꯁꯨ ꯀꯥꯟꯅꯕ ꯐꯪꯂꯣꯏ꯫ ꯑꯗꯨꯅ ꯏꯕꯥꯅꯤ ꯂꯨꯍꯣꯡꯗ꯭ꯔꯤꯉꯩꯗ ꯀꯔꯤꯒꯨꯝꯕ ꯑꯃ ꯍꯥꯟꯅ ꯁꯤꯟꯅꯍꯧꯁꯤ ꯍꯥꯏꯕꯗꯨꯗ ꯀꯤꯔꯟꯅ ꯁꯣꯔ ꯁꯥꯡꯅ ꯍꯣꯟꯗꯣꯛꯂꯒ, "ꯑꯚꯤ, ꯑꯩꯅ ꯅꯉꯣꯟꯗ ꯍꯥꯏꯗꯕ ꯑꯃꯗꯤ ꯂꯩ꯫ ꯃꯐꯝ ꯑꯁꯦ ꯃꯤ ꯑꯇꯩ ꯀꯅꯥꯗꯁꯨ ꯍꯥꯏꯗꯣꯛꯀꯅꯨ" ꯍꯥꯏꯔꯒ ꯃꯍꯥꯛꯀ SPꯒ ꯌꯥꯅꯈꯤꯕ ꯃꯈꯣꯏꯒꯤ ꯄ꯭ꯂꯥꯟ ꯑꯗꯨ ꯍꯥꯏꯗꯣꯔꯛꯂꯤ꯫ ꯃꯈꯣꯏꯒꯤ ꯄ꯭ꯂꯥꯟꯒꯤ ꯃꯇꯨꯡ ꯏꯟꯅ SP ꯑꯔꯨꯃꯨꯈꯟꯅ ꯀꯤꯔꯟꯗ ꯃꯍꯥꯛꯅ ꯊꯕꯛ ꯇꯧꯔꯤꯕ ꯃꯈꯣꯏꯒꯤ ꯕꯣꯁ ꯔꯥꯖꯀꯨꯃꯥꯔꯒꯤ ꯏꯂꯤꯒꯦꯜ ꯑꯦꯛꯇꯤꯚꯤꯇꯤꯁꯤꯡꯁꯤ ꯈꯪꯗꯣꯛꯄ ꯌꯥꯅꯕ ꯀꯝꯄꯅꯤ ꯑꯁꯤꯒꯤ ꯑꯆꯧ ꯑꯆꯧꯕ ꯇ꯭ꯔꯥꯟꯖꯦꯛꯁꯟꯁꯤꯡ ꯑꯁꯤꯒꯤ ꯗꯥꯇꯥ ꯑꯗꯨ ꯗꯥꯎꯟꯂꯣꯗ ꯇꯧꯔꯒ SPꯗ ꯄꯤꯔꯝꯕ, ꯑꯗꯨꯒ ꯀꯤꯔꯟꯅ ꯏꯟꯗꯤꯌꯥ ꯊꯥꯗꯣꯛꯂꯒ ꯑꯇꯣꯞꯄ ꯀꯟꯇ꯭ꯔꯤ ꯑꯃꯗ ꯁꯦꯇꯜ ꯇꯧꯗꯨꯅ ꯂꯩꯈꯤꯕ ꯍꯥꯏꯕꯁꯤ ꯌꯥꯅꯈꯤꯕꯅꯤ꯫ ꯑꯗꯨꯕꯨ ꯄ꯭ꯂꯥꯟꯗꯨ ꯇꯥꯕꯗ ꯑꯚꯤꯗꯤ ꯌꯥꯝꯅ ꯀꯤꯈꯤ, ꯃꯔꯝꯗꯤ ꯃꯈꯣꯏꯒꯤ ꯕꯣꯁ ꯔꯥꯖꯀꯨꯃꯥꯔ ꯑꯁꯨꯛꯀꯤ ꯃꯇꯤꯛ ꯇꯝꯊꯤꯕ ꯃꯤꯅꯤ꯫ ꯃꯍꯥꯛꯀꯤꯗ ꯊꯕꯛ ꯇꯧꯕ ꯌꯥꯎꯔꯒ ꯍꯥꯏꯔꯤꯕ ꯗꯥꯇꯥꯁꯤꯡ ꯑꯁꯤ ꯂꯣꯟꯅ ꯃꯤꯉꯣꯟꯗ ꯄꯤꯊꯣꯛꯈ꯭ꯔꯦ ꯍꯥꯏ ꯈꯪꯂꯛꯄ ꯃꯤꯀꯨꯞꯇ ꯃꯈꯣꯏ ꯍꯤꯡꯅ ꯀꯩꯁꯨ ꯂꯩꯕ ꯌꯥꯔꯣꯏ ꯍꯥꯏꯕꯁꯤ ꯈꯪꯂꯤꯕꯅꯤ꯫ ꯑꯗꯨꯅ ꯀꯤꯔꯟꯒꯤ ꯄ꯭ꯂꯥꯟꯒꯤ ꯃꯇꯨꯡ ꯏꯟꯅ SPꯗ ꯀꯤꯔꯟ ꯑꯃꯁꯨꯡ ꯑꯚꯤꯒꯤ ꯌꯨꯔꯣꯞ ꯅꯠꯇ꯭ꯔꯒꯅ USAꯒꯤ ꯚꯤꯖꯥ ꯑꯃ ꯍꯥꯟꯅꯗꯒꯤ ꯔꯦꯗꯤ ꯇꯧꯗꯨꯅ ꯊꯝꯕꯤꯌꯨ ꯍꯥꯏꯈꯤꯕꯅꯤ꯫ ꯑꯗꯨꯒ ꯍꯥꯏꯔꯤꯕ ꯃꯤꯁꯟ ꯑꯁꯤ ꯕꯦꯛ ꯇꯧꯔꯤꯕꯅ ꯁꯦꯟꯇ꯭ꯔꯦꯜ ꯒꯚꯔꯟꯃꯦꯟꯠ ꯑꯦꯟꯐꯣꯔꯁꯃꯦꯟꯠ ꯗꯥꯏꯔꯦꯛꯇꯣꯔꯦꯠꯅꯤ꯫ ꯍꯥꯏꯔꯤꯕ ꯋꯥꯐꯝ ꯑꯁꯤ SP ꯑꯔꯨꯃꯨꯈꯟꯒ ꯀꯤꯔꯟꯒ ꯍꯥꯟꯅꯗꯒꯤ ꯌꯥꯅꯗꯨꯅ ꯂꯩꯕꯅꯤ꯫ ꯑꯗꯨꯕꯨ ꯃꯈꯣꯏꯅ ꯄꯥꯈꯠꯈꯤꯕ ꯋꯥꯐꯝꯗꯤ ꯀꯔꯤꯒꯨꯝꯕ SP ꯑꯔꯨꯃꯨꯈꯟꯒ ꯌꯥꯅꯈꯤꯕ ꯋꯥꯐꯝ ꯑꯗꯨ ꯀꯔꯤꯒꯨꯝꯕ SPꯅ ꯌꯥꯔꯛꯇꯕ ꯇꯥꯔꯕꯗꯤ ꯀꯔꯝ ꯇꯧꯒꯅꯤ ꯃꯁꯤꯅꯤ꯫ ꯃꯗꯨꯗ ꯀꯤꯔꯟꯅ ꯃꯗꯨꯒꯤꯗꯃꯛ ꯀꯔꯤꯁꯨ ꯋꯥꯅꯤꯡꯉꯥꯏ ꯂꯩꯇꯦ, ꯑꯩꯅ SPꯗ ꯗꯤꯃꯥꯟ ꯇꯧꯔꯤꯕꯁꯦ ꯚꯤꯖꯥ ꯈꯛꯇꯃꯛ ꯅꯠꯇꯦ, ꯀ꯭ꯔꯣꯔ 10 ꯑꯃꯒꯁꯨꯅꯤ꯫ ꯀꯔꯤꯒꯨꯝꯕ ꯀ꯭ꯔꯣꯔ 10ꯗꯨꯕꯨ ꯄꯤꯔꯛꯂꯕ ꯚꯤꯖꯥꯗꯨ ꯌꯥꯔꯛꯀꯦꯔꯥ ꯌꯥꯔꯛꯂꯣꯏꯔꯥ? ꯑꯩꯒꯤ ꯏꯃꯥꯟꯅꯕ ꯈꯪꯅꯕ ꯑꯃ ꯂꯩ, ꯗꯨꯕꯥꯏꯗ ꯍꯦꯛꯇꯃꯛ ꯆꯠꯈ꯭ꯔꯒꯗꯕꯅꯤ ꯍꯥꯏꯔꯦ꯫ ꯑꯗꯨꯅ ꯀꯤꯔꯟꯒ ꯃꯕꯥꯅꯤꯒꯤ ꯄ꯭ꯂꯥꯟꯒꯤ ꯃꯇꯨꯡ ꯏꯟꯅ ꯔꯥꯖꯀꯨꯃꯥꯔꯒꯤ ꯁꯔꯚꯔꯗꯒꯤ ꯗꯦꯇꯥꯁꯤꯡ ꯑꯗꯨ ꯗꯥꯎꯟꯂꯣꯗ ꯇꯧꯅꯕꯒꯤꯗꯃꯛ ꯀꯤꯔꯟ ꯑꯃꯁꯨꯡ ꯑꯚꯤꯗ ꯅꯠꯇꯅ ꯑꯇꯣꯞꯄ ꯑꯅꯟꯇꯨ ꯀꯧꯕ ꯁꯤꯁꯇꯦꯝ ꯏꯟꯖꯤꯅꯤꯌꯔ ꯑꯃꯁꯨ ꯗꯔꯀꯥꯔ ꯂꯩꯔꯤ꯫ ꯃꯔꯝꯗꯤ ꯀꯔꯤꯒꯨꯝꯕ ꯗꯦꯇꯥ ꯑꯗꯨ ꯗꯥꯎꯟꯂꯣꯗ ꯇꯧꯕ ꯇꯥꯔꯕꯁꯨ ꯏꯟꯀ꯭ꯔꯤꯞ ꯇꯧꯔꯒ ꯂꯩꯒꯅꯤ, ꯍꯥꯏꯕꯗꯤ ꯀꯅꯥꯒꯨꯝꯕ ꯑꯃꯠꯇꯅ ꯍꯥꯡꯗꯣꯛꯄ ꯉꯝꯂꯣꯏ꯫ ꯍꯥꯏꯔꯤꯕ ꯗꯦꯇꯥꯁꯤꯡ ꯑꯁꯤ ꯗꯥꯎꯟꯂꯣꯗ ꯇꯧꯔꯕ ꯃꯇꯨꯡ ꯏꯟꯀ꯭ꯔꯤꯞ ꯇꯧꯔꯤꯕ ꯑꯗꯨ ꯗꯤꯀ꯭ꯔꯤꯞ ꯇꯧꯕ, ꯍꯥꯏꯕꯗꯤ ꯃꯤꯅ ꯈꯪꯅꯕ ꯍꯣꯠꯅꯕꯁꯦ ꯃꯈꯣꯏꯒꯤ ꯁꯤꯁꯇꯦꯝ ꯏꯟꯖꯤꯅꯤꯌꯔ ꯑꯅꯟꯇꯨ ꯈꯛꯇꯅ ꯉꯝꯒꯗꯧꯔꯤꯕꯅꯤ꯫ ꯑꯗꯨꯅ ꯄ꯭ꯂꯥꯟ ꯑꯁꯤꯗ ꯑꯅꯟꯇꯨ ꯌꯥꯎꯗꯕ ꯁꯨꯡꯌꯥꯃꯛ ꯌꯥꯗꯕꯅꯤ꯫ ꯑꯗꯨꯕꯨ ꯍꯥꯏꯔꯤꯕ ꯑꯅꯟꯇꯨ ꯑꯁꯤꯗ ꯀꯤꯔꯟꯅ ꯍꯥꯏꯕꯗꯤ ꯌꯥꯔꯛꯂꯣꯏ꯫ ꯀꯔꯤꯒꯨꯝꯕ ꯑꯚꯤꯅ ꯍꯥꯏꯔꯕꯗꯤ ꯁꯨꯡꯁꯣꯏ ꯁꯣꯏꯗꯅ ꯌꯥꯔꯛꯀꯅꯤ, ꯃꯔꯝꯗꯤ ꯑꯚꯤꯁꯤ ꯑꯅꯟꯇꯨꯅ ꯍꯣꯞ ꯆꯥꯖꯔꯤꯕꯅꯤ꯫ ꯑꯗꯨꯅ ꯃꯈꯣꯏꯒꯤ ꯄ꯭ꯂꯥꯟꯒꯤ ꯃꯇꯨꯡ ꯏꯟꯅ ꯑꯅꯟꯇꯨꯗ ꯑꯚꯤꯅ ꯍꯥꯏꯔꯤꯕ ꯊꯕꯛ ꯑꯁꯤ ꯇꯧꯁꯤ ꯍꯥꯏꯔꯨꯕ ꯃꯇꯝꯗ ꯑꯅꯟꯇꯨ ꯌꯥꯔꯛꯇꯦ꯫ ꯑꯗꯨꯕꯨ ꯑꯚꯤꯅ ꯍꯟꯖꯤꯟ ꯍꯟꯖꯤꯟ ꯍꯥꯏꯃꯟꯕꯗꯒꯤ ꯍꯥꯏꯔꯤꯕ ꯊꯕꯛ ꯑꯁꯤ ꯇꯧꯕ ꯂꯣꯏꯔꯕ ꯃꯇꯨꯡ ꯅꯪꯒꯤꯁꯨ ꯁꯤꯌꯔ 1 ꯀꯔꯣꯔ ꯄꯤꯒꯅꯤ ꯍꯥꯏꯕꯗꯒꯤ ꯑꯅꯟꯇꯨꯅ ꯀꯟꯗꯤꯁꯟ ꯑꯅꯤ ꯊꯝꯂꯒ ꯃꯍꯥꯛꯀꯤ ꯊꯕꯛ ꯑꯗꯨ ꯇꯧꯃꯤꯟꯅꯁꯤ ꯍꯥꯏꯕ ꯌꯥꯔꯛꯈꯤ꯫ ꯃꯍꯥꯛꯀꯤ ꯑꯍꯥꯟꯕ ꯀꯟꯗꯤꯁꯟꯗ ꯗꯥꯎꯟꯂꯣꯗ ꯇꯧꯅꯕꯒꯤꯗꯃꯛ ꯃꯥꯒꯤ ꯀꯝꯄ꯭ꯌꯨꯇꯔ ꯁꯤꯖꯤꯟꯅꯕ ꯌꯥꯗꯦ, ꯀꯅꯥꯒꯨꯝꯕ ꯑꯇꯣꯞꯄ ꯑꯃꯒꯤ ꯁꯤꯖꯤꯟꯅꯒꯗꯕꯅꯤ꯫ ꯑꯗꯨꯒ ꯗꯥꯇꯥꯁꯤꯡ ꯑꯗꯨ ꯍꯦꯛ ꯗꯥꯎꯟꯂꯣꯗ ꯇꯧꯔꯒ ꯇ꯭ꯔꯥꯟꯁꯐꯔ ꯇꯧꯕ ꯍꯦꯛ ꯂꯣꯏꯕꯒ ꯃꯍꯥꯛꯀꯤ ꯑꯦꯀꯥꯎꯟꯗ ꯀꯔꯣꯔ 1 ꯆꯪꯂꯛꯀꯗꯕꯅꯤ꯫ ꯀꯟꯗꯤꯁꯟꯁꯤꯡ ꯑꯁꯤ ꯌꯥꯅꯔꯕ ꯃꯇꯨꯡ ꯗꯥꯎꯟꯂꯣꯗ ꯇꯧꯒꯗꯕꯗꯨ ꯀꯤꯔꯟꯒꯤ ꯀꯝꯄ꯭ꯌꯨꯇꯔꯗꯒꯤ ꯗꯥꯎꯟꯂꯣꯗ ꯇꯧꯔꯒꯅꯤ ꯍꯥꯏꯔꯛꯄꯗꯒꯤ ꯑꯅꯟꯇꯨꯅ ꯀꯤꯔꯟ ꯌꯥꯎꯔꯕꯗꯤ ꯃꯍꯥꯛ ꯇꯧꯕ ꯉꯝꯂꯔꯣꯏ ꯍꯥꯏꯔꯛꯂꯤ꯫ ꯑꯗꯨꯒ ꯀꯔꯤꯒꯨꯝꯕ ꯀꯤꯔꯟ ꯌꯥꯎꯗꯕ ꯌꯥꯗꯦ ꯍꯥꯏꯔꯒꯅ ꯗꯥꯎꯟꯂꯣꯗꯇꯨ ꯀꯤꯔꯟꯒꯤ ꯁꯤꯁꯇꯦꯝꯗꯒꯤ ꯀꯤꯔꯟ ꯑꯗꯨꯝ ꯗꯥꯎꯟꯂꯣꯗ ꯇꯧꯍꯜꯂꯣ, ꯑꯗꯨꯒ ꯗꯥꯇꯥꯁꯤꯡ ꯑꯗꯨ ꯏꯟꯀ꯭ꯔꯤꯞ ꯇꯧꯕ ꯃꯤꯅ ꯈꯪꯅꯅꯕ ꯁꯦꯝꯕꯤꯕꯗꯨꯅ ꯃꯥꯅ ꯁꯦꯝꯕꯤꯔꯒꯦ, ꯑꯗꯨ ꯅꯠꯇ꯭ꯔꯗꯤ ꯃꯍꯥꯛ ꯌꯥꯎꯕ ꯉꯝꯂꯔꯣꯏ ꯍꯥꯏꯔꯛꯄꯗꯒꯤ ꯎꯄꯥꯏ ꯂꯩꯇꯗꯨꯅ ꯀꯤꯔꯟꯅ ꯃꯍꯥꯛꯀꯤ ꯁꯤꯁꯇꯦꯝ ꯁꯤꯖꯤꯟꯅꯔꯒ ꯃꯁꯥꯃꯛꯅ ꯗꯥꯎꯟꯂꯣꯗ ꯇꯧꯔꯕ ꯃꯇꯨꯡ ꯍꯣꯇꯦꯜ ꯑꯃꯗ ꯑꯅꯟꯇꯨ ꯀꯧꯔꯒ ꯍꯥꯏꯔꯤꯕ ꯗꯥꯇꯥ ꯑꯗꯨ ꯏꯟꯀ꯭ꯔꯤꯞ ꯇꯧꯍꯜꯂꯝꯃꯤ꯫ ꯑꯅꯟꯇꯨꯅ ꯃꯥꯒꯤ ꯊꯕꯛ ꯍꯦꯛ ꯂꯣꯏꯕꯒ ꯃꯥꯒꯤ ꯄꯩꯁꯥ ꯄꯤꯔꯣ ꯍꯥꯏꯔꯨꯕꯗꯨꯗ ꯀꯤꯔꯟꯅ, "ꯉꯥꯏꯈꯣꯅꯦ, ꯂꯨꯄꯥ ꯀꯔꯣꯔ 1ꯁꯦ ꯌꯥꯝꯅ ꯌꯥꯝꯃꯤ, ꯑꯗꯨꯅ ꯈꯨꯗꯛꯇ ꯑꯦꯔꯦꯟꯖ ꯇꯧꯕ ꯌꯥꯗꯕꯒꯤꯅꯤ, ꯅꯨꯃꯤꯠ ꯅꯤꯅꯤꯒꯤ ꯃꯇꯝꯗ ꯄꯤꯌꯨ, ꯑꯩ ꯁꯨꯡꯁꯣꯏ ꯁꯣꯏꯗꯅ ꯄꯤꯒꯦ" ꯍꯥꯏꯔꯤ꯫ ꯃꯗꯨ ꯇꯥꯕꯗ ꯑꯅꯟꯇꯨ ꯌꯥꯝꯅ ꯁꯥꯎꯅ ꯃꯥꯒꯤ ꯂꯦꯞꯇꯣꯞ ꯑꯗꯨ ꯄꯨꯔꯒ ꯆꯠꯈꯤꯔꯝꯃꯤ꯫ ꯑꯗꯨꯒ ꯑꯚꯤꯗꯤ ꯃꯍꯥꯛꯅ ꯍꯥꯏꯗꯣꯛꯈꯤꯕ ꯋꯥꯗꯨ ꯁꯣꯏꯔꯕꯅꯤꯅ ꯑꯅꯟꯇꯨꯒꯤ ꯄꯩꯁꯥꯗꯨ ꯃꯍꯥꯛꯅ ꯉꯝꯅꯕ ꯄꯤꯒꯦ ꯍꯥꯏꯅ ꯈꯜꯂꯝꯃꯤ꯫ ꯑꯗꯨꯒ ꯀꯤꯔꯟꯅ ꯅꯨꯃꯤꯠ ꯅꯤꯅꯤꯒꯤ ꯃꯅꯨꯡꯗ ꯄꯩꯁꯥ ꯄꯤꯒꯦ ꯍꯥꯏꯔꯒ ꯅꯨꯃꯤꯠ ꯅꯤꯅꯤ ꯑꯗꯨ ꯌꯧꯗ꯭ꯔꯤꯉꯩꯗ ꯂꯥꯏꯕꯛ ꯊꯤꯕ ꯇ꯭ꯔꯦꯟ ꯑꯦꯛꯁꯤꯗꯦꯟ ꯑꯗꯨ ꯊꯣꯛꯈꯤꯕꯅꯤ ꯍꯥꯏꯗꯨꯅ ꯋꯥꯔꯤ ꯄꯨꯝꯕ ꯑꯚꯤꯅ ꯍꯧꯖꯤꯛꯇꯃꯛ ꯂꯤꯊꯣꯔꯛꯂꯤ꯫ ꯑꯗꯨꯒ ꯀꯤꯔꯟ ꯂꯩꯈꯤꯗ꯭ꯔ ꯃꯇꯨꯡ ꯍꯥꯏꯔꯤꯕ ꯗ꯭ꯔꯥꯏꯚ ꯑꯗꯨꯒꯤ ꯃꯔꯝꯗ ꯈꯪꯉꯤ ꯍꯦꯛ ꯍꯥꯏꯗꯣꯛꯂꯨꯕꯗ ꯃꯉꯣꯟꯗ ꯗ꯭ꯔꯥꯏꯚ ꯄꯤꯌꯨ ꯍꯥꯏꯗꯨꯅ ꯃꯌꯥꯝ ꯄꯨꯝꯅ ꯑꯣꯝꯂꯛꯀꯗꯧꯔꯤ꯫ ꯑꯗꯨꯒ ꯃꯉꯣꯟꯗꯗꯤ ꯍꯥꯔꯗ ꯗ꯭ꯔꯥꯏꯚ ꯑꯗꯨ ꯂꯩꯇꯕꯅꯤꯅ ꯍꯥꯔꯗ ꯗ꯭ꯔꯥꯏꯚ ꯑꯗꯨꯒꯤ ꯃꯔꯝꯗ ꯀꯔꯤꯁꯨ ꯈꯪꯗꯦ ꯍꯥꯏꯗꯨꯅ ꯍꯥꯏꯁꯤꯟꯅꯕ ꯑꯣꯏꯔꯝꯂꯦ꯫ ꯋꯥꯔꯤꯁꯤꯡ ꯑꯗꯨ ꯂꯣꯏꯅ ꯇꯥꯔꯕ ꯃꯇꯨꯡ ꯑꯁꯋꯤꯟꯅ ꯃꯣꯃꯣꯟ ꯇꯧꯔꯒ, "ꯍꯥ, ꯍꯧꯖꯤꯛꯇꯤ ꯑꯩ ꯒ꯭ꯌꯥꯟ ꯂꯣꯏꯅ ꯇꯥꯔꯦ, ꯀꯤꯔꯟ ꯁꯨꯡꯁꯤ ꯁꯤꯗ꯭ꯔꯤ꯫ ꯃꯥꯅ ꯁꯤꯕꯒꯤ ꯗ꯭ꯔꯃꯥ ꯇꯧꯁꯤꯟꯅꯔꯒ ꯍꯥꯔꯗ ꯗ꯭ꯔꯥꯏꯚ ꯑꯗꯨꯅ ꯅꯉꯣꯟꯗ ꯃꯌꯥꯝ ꯆꯪꯅ ꯊꯤꯍꯜꯂꯒ ꯃꯍꯥꯛ ꯂꯣꯠꯈꯤꯕ ꯁꯨꯡꯁꯣꯏ ꯁꯣꯏꯗꯅ ꯑꯣꯏꯒꯅꯤ" ꯍꯥꯏꯔꯤ꯫ ꯍꯧꯖꯤꯛꯇꯤ ꯃꯌꯥꯝꯅꯗꯤ ꯃꯍꯥꯛ ꯁꯤꯈ꯭ꯔꯦ ꯍꯥꯏꯅ ꯈꯜꯂꯦ, ꯑꯗꯨꯒ ꯅꯉꯣꯟꯗꯅ ꯍꯥꯔꯗ ꯗ꯭ꯔꯥꯏꯚ ꯑꯗꯨ ꯊꯤꯅꯅꯕ ꯃꯌꯥꯝ ꯆꯪꯅ ꯀꯣꯏꯇꯥꯟ ꯇꯥꯟꯅꯔꯦ꯫ ꯑꯗꯨꯒ ꯃꯍꯥꯛꯇꯤ ꯌꯥꯝꯅ ꯂꯥꯏꯅ ꯐ꯭ꯔꯤ ꯑꯣꯏꯅ ꯂꯩꯕꯥꯛ ꯑꯁꯤ ꯊꯥꯗꯣꯛꯇꯨꯅ ꯆꯦꯟꯈ꯭ꯔꯕ ꯅꯠꯇ꯭ꯔꯒꯅ ꯆꯦꯟꯅꯅꯕ ꯁꯦꯝ ꯁꯥꯗꯨꯅ ꯂꯩꯔꯝꯂꯒꯅꯤ꯫ ꯃꯗꯨꯗ ꯑꯚꯤꯅ ꯃꯊ꯭ꯋꯥꯏ ꯌꯥꯝ ꯅꯨꯡꯉꯥꯏꯇꯅ, "ꯀꯔꯤꯒꯤꯅꯣ ꯀꯤꯔꯟꯅ ꯑꯩꯉꯣꯟꯗ ꯑꯣꯏꯗꯕ ꯉꯥꯡꯒꯗꯧꯔꯤꯕꯁꯨ? ꯏꯕꯥꯅꯤ ꯆꯪꯅ ꯄ꯭ꯂꯥꯟꯁꯦ ꯇꯧꯃꯤꯟꯅꯔꯒ" ꯍꯥꯏꯔꯛꯄꯗꯨꯗ ꯑꯁꯋꯤꯟꯅ ꯃꯣꯃꯣꯟ ꯇꯧꯔꯒ, "ꯑꯚꯤ, ꯅꯪ ꯌꯥꯝꯅ ꯄꯪꯂꯤ꯫ ꯀꯤꯔꯟꯅ ꯃꯥꯒꯤ ꯇꯥꯔꯒꯦꯠꯇꯨ ꯐꯪꯅꯅꯕ ꯅꯪꯕꯨ ꯁꯤꯖꯤꯟꯅꯔꯝꯕ ꯈꯛꯇꯅꯤ꯫ ꯍꯧꯖꯤꯛꯇꯤ ꯃꯥꯗꯤ ꯀ꯭ꯔꯥꯏꯝ ꯑꯁꯤꯗꯒꯤ ꯂꯣꯏꯅ ꯅꯥꯟꯊꯣꯛꯈ꯭ꯔꯦ꯫ ꯇꯥꯟ ꯆꯥꯔꯕꯗꯤ ꯃꯍꯥꯛꯇꯤ ꯂꯩꯕꯥꯛꯁꯤ ꯊꯥꯗꯣꯛꯇꯨꯅ ꯆꯦꯜꯂꯝꯕ ꯐꯥꯎꯕ ꯌꯥꯔꯦ꯫" ꯃꯗꯨ ꯇꯥꯕꯗ ꯔꯤꯇꯤꯀꯥꯅ ꯀꯔꯤꯒꯨꯝꯕ ꯀꯤꯔꯟꯅ ꯄ꯭ꯂꯥꯟꯁꯦ ꯁꯤꯟꯕ ꯑꯣꯏꯔꯕꯗꯤ ꯃꯍꯥꯛ ꯃꯇꯣꯝꯇꯅ ꯇꯧꯕ ꯉꯝꯂꯣꯏ, ꯀꯅꯥꯒꯨꯝꯕ ꯑꯃꯗꯤ ꯃꯥꯒ ꯁꯨꯡꯁꯣꯏ ꯁꯣꯏꯗꯅ ꯇꯧꯃꯤꯟꯅꯔꯝꯒꯅꯤ ꯍꯥꯏꯔꯛꯂꯤ꯫ ꯃꯗꯨ ꯍꯦꯛ ꯇꯥꯕꯗ ꯑꯚꯤꯁꯨ ꯀꯤꯔꯟꯅ ꯃꯥꯒꯤ ꯃꯃꯥꯟꯅꯕ ꯑꯃ ꯂꯩ, ꯃꯃꯥꯟꯅꯕ ꯑꯗꯨꯅ ꯗꯨꯕꯥꯏꯗ ꯆꯠꯅꯅꯕ ꯁꯤꯟꯕꯤꯒꯦ ꯍꯥꯏꯕꯅꯤ ꯍꯥꯏꯕꯗꯨ ꯈꯪꯅꯤꯡ ꯅꯤꯡꯁꯤꯡꯂꯛꯂꯤ꯫ ꯃꯗꯨꯗ ꯑꯁꯃꯤꯅ, "ꯋꯥ, ꯀꯤꯔꯟꯒꯤ ꯄ꯭ꯂꯥꯟꯁꯤꯗꯤ ꯑꯅꯩꯕꯤꯅꯤ꯫ ꯀꯔꯤꯒꯨꯝꯕ ꯃꯍꯥꯛꯀꯤ ꯃꯃꯥꯟꯅꯕ ꯑꯗꯨ ꯇꯧꯔꯒ ꯀꯤꯔꯟꯅ SPꯗ ꯍꯥꯔꯗ ꯗ꯭ꯔꯥꯏꯚ ꯑꯗꯨ ꯄꯤꯈ꯭ꯔꯕ, ꯑꯗꯨꯗꯤ ꯄꯨꯂꯤꯁꯇꯤ ꯍꯔꯥꯎꯔꯅꯤ, ꯑꯗꯨꯒ ꯔꯥꯖꯀꯨꯃꯥꯔꯅ ꯐꯥꯍꯧꯔꯕ, ꯑꯗꯨꯗꯤ ꯃꯥꯕꯨ ꯇꯥꯟꯅꯕꯤꯔꯛꯀꯗꯕ ꯀꯅꯥꯃꯠꯇ ꯂꯩꯇ꯭ꯔꯦꯅ꯫" ꯃꯗꯨꯗ ꯔꯤꯇꯤꯀꯥꯅ ꯑꯚꯤꯗ ꯑꯣꯟꯁꯤꯜꯂꯒ, "ꯐꯔꯦꯅꯦ, ꯍꯧꯖꯤꯛꯇꯤ ꯀꯤꯔꯟꯗ ꯌꯥꯝꯅ ꯊꯥꯖꯈꯣꯗꯅ꯫" ꯃꯗꯨꯗ ꯑꯁꯃꯤꯅ, "ꯉꯥꯏꯈꯣ, ꯉꯥꯏꯈꯣ, ꯅꯣꯏꯒꯤ ꯋꯥꯔꯤꯗꯨ ꯇꯣꯛꯈꯣ, ꯍꯧꯖꯤꯛ ꯀꯔꯤ ꯇꯧꯒꯗꯒꯦ ꯃꯗꯨ ꯑꯗꯨꯝ ꯈꯟꯅꯁꯤ꯫" ꯃꯗꯨꯗ ꯑꯚꯤꯗꯤ ꯃꯌꯨꯝꯗ ꯆꯠꯅꯤꯡꯂꯤ, ꯑꯗꯨꯒ ꯔꯤꯇꯤꯀꯥꯅ ꯑꯚꯤꯕꯨꯅ ꯃꯍꯥꯛꯀꯤ ꯃꯌꯨꯝꯗ ꯄꯨꯗꯨꯅ ꯆꯠꯅꯤꯡꯕꯅꯤ꯫ ꯑꯗꯨꯕꯨ ꯑꯁꯃꯤꯅ ꯍꯥꯏꯕꯒꯤ ꯃꯇꯨꯡ ꯏꯟꯅꯗꯤ, "ꯅꯈꯣꯏꯅ ꯅꯌꯨꯝ ꯅꯌꯨꯝꯗ ꯆꯠꯀꯦ ꯍꯥꯏꯔꯤꯕꯁꯤ ꯔꯥꯖꯀꯨꯃꯥꯔꯅ ꯑꯦꯇꯦꯛ ꯇꯧꯔꯛꯄ ꯃꯇꯝꯗ ꯀꯅꯥꯅꯁꯨ ꯀꯟꯕꯤꯕ ꯉꯝꯂꯣꯏ꯫ ꯑꯩꯕꯨ ꯍꯥꯏꯖꯧ ꯍꯥꯏꯔꯕꯗꯤ ꯑꯩꯒꯤ ꯂꯝ ꯑꯃ ꯀꯣꯏꯝꯕꯦꯇꯣꯔꯗ ꯐꯥꯔꯝ ꯍꯥꯎꯁ ꯁꯥꯒꯠꯂꯤ, ꯃꯗꯨꯗ ꯀꯅꯥꯁꯨ ꯂꯩꯇꯦ, ꯀꯦꯌꯔ ꯇꯦꯀꯔ ꯑꯃꯈꯛꯇꯅꯤ꯫ ꯃꯐꯝ ꯑꯗꯨꯗ ꯃꯇꯝ ꯈꯔ ꯂꯩꯔꯒ ꯀꯔꯤ ꯇꯧꯁꯤ ꯍꯥꯏꯕꯗꯨ ꯈꯟꯅꯁꯤ" ꯍꯥꯏꯗꯨꯅ ꯌꯥꯅꯔꯦ꯫ ꯃꯁꯤꯒꯤ ꯃꯇꯨꯡ ꯔꯤꯇꯤꯀꯥꯅ ꯍꯣꯁꯄꯤꯇꯥꯜꯗꯒꯤ ꯊꯣꯛꯂꯛꯅꯕ ꯂꯤꯐꯇ ꯆꯪꯁꯤꯟꯕ ꯃꯇꯝꯗ ꯂꯤꯐ ꯃꯅꯨꯡꯗ ꯔꯤꯌꯥꯁ ꯍꯥꯟꯅꯗꯒꯤ ꯌꯥꯎꯗꯨꯅ ꯂꯩꯔꯝꯈꯤ꯫ ꯑꯗꯨꯒ ꯂꯤꯐ ꯃꯅꯨꯡꯗ ꯔꯤꯌꯥꯁꯅ, "ꯅꯈꯣꯏ ꯗꯤꯁꯆꯥꯔꯖ ꯇꯧꯒꯗꯧꯔꯕ ꯅꯠꯇ꯭ꯔꯥ?" ꯃꯗꯨꯗ ꯔꯤꯇꯤꯀꯥꯅ, "ꯍꯣꯏ, ꯑꯩꯈꯣꯏ ꯗꯤꯁꯆꯥꯔꯖ ꯇꯧꯒꯗꯧꯔꯦ꯫ ꯑꯁꯋꯤꯟꯒꯤ ꯐꯥꯔꯝ ꯍꯥꯎꯁ ꯑꯃꯗ ꯃꯇꯝ ꯈꯔ ꯂꯩꯅꯅꯕ ꯌꯥꯅꯔꯦ" ꯍꯥꯏꯅ ꯈꯨꯝꯂꯛꯂꯦ꯫ ꯃꯗꯨꯅ ꯍꯥꯏꯕꯗꯤ ꯍꯥꯏꯔꯤꯕ ꯊꯧꯗꯣꯛ ꯈꯨꯗꯤꯡꯃꯛ ꯑꯁꯤꯗ ꯔꯤꯇꯤꯀꯥꯅ ꯔꯥꯖꯀꯨꯃꯥꯔ ꯑꯃꯗꯤ ꯔꯤꯌꯥꯁꯇ ꯄꯥꯎ ꯄꯤꯔꯤ, ꯏꯟꯐꯣꯔꯃꯔ ꯑꯣꯏꯔꯤ ꯍꯥꯏꯕꯅꯤ꯫ ꯃꯁꯤꯒꯤ ꯍꯦꯛ ꯃꯊꯪꯒꯤ ꯁꯤꯟꯗꯅ ꯃꯨꯚꯤ ꯑꯁꯤ ꯍꯦꯛ ꯍꯧꯕꯗꯒꯤ ꯁꯤꯈ꯭ꯔꯦ ꯍꯥꯏꯗꯨꯅ ꯈꯟꯅꯔꯤꯕ ꯀꯤꯔꯟ ꯃꯍꯥꯛꯀꯤ ꯃꯃꯥꯟꯅꯕ ꯑꯗꯨꯒꯤ ꯐꯥꯔꯝ ꯍꯥꯎꯁꯇ ꯌꯧꯔꯛꯂꯤ꯫ ꯑꯗꯨꯒ ꯃꯍꯥꯛꯅ ꯃꯃꯥꯟꯅꯕ ꯑꯗꯨꯗ, "ꯚꯥꯏ, ꯑꯩꯒꯤ ꯄ꯭ꯂꯥꯟꯗꯣ ꯈꯔ ꯆꯦꯟꯖ ꯇꯧꯈ꯭ꯔꯦ, ꯑꯗꯨꯅ ꯑꯩ ꯃꯇꯝ ꯈꯔ ꯂꯣꯠꯇꯕ ꯌꯥꯗꯕꯒꯤ ꯈꯔ ꯊꯦꯡꯅ ꯂꯥꯛꯄꯅꯤ" ꯍꯥꯏꯔꯤ꯫ ꯃꯗꯨꯗ ꯃꯃꯥꯟꯅꯕꯗꯨꯅ, "ꯀꯩꯁꯨ ꯀꯥꯏꯗꯦ ꯚꯥꯏ, ꯄ꯭ꯂꯥꯟ ꯍꯥꯏꯕꯁꯤꯗꯤ ꯈꯔ ꯈꯔ ꯍꯣꯡꯗꯣꯛ ꯍꯣꯡꯖꯤꯟ ꯑꯗꯨꯃꯛ ꯇꯧꯅꯕ ꯉꯥꯛꯇꯅꯤ꯫ ꯑꯗꯣ ꯍꯧꯖꯤꯛꯇꯤ ꯔꯥꯖꯀꯨꯃꯥꯔ ꯄꯨꯡꯂꯣꯏ ꯂꯣꯏꯔꯅꯤꯗꯅ, ꯅꯪꯅ ꯄꯨꯔꯛꯂꯤꯕ ꯍꯥꯔꯗ ꯗ꯭ꯔꯥꯏꯚ ꯑꯁꯤꯅ ꯔꯥꯖꯀꯨꯃꯥꯔꯒꯤ ꯃꯄꯨꯟꯁꯤ ꯑꯔꯣꯏꯕ ꯍꯥꯏꯕꯗꯨ ꯑꯣꯏꯔꯕꯅꯤ꯫ ꯑꯗꯨꯒ ꯅꯪꯅ ꯍꯥꯏꯕ ꯑꯦꯕ꯭ꯔꯣꯗꯇ ꯆꯠꯄꯒꯤ ꯄ꯭ꯂꯥꯟꯗꯣ ꯑꯩꯅ ꯂꯣꯏꯅ ꯁꯤꯟꯗꯨꯅ ꯂꯣꯏꯔꯕꯅꯤ" ꯍꯥꯏꯗꯨꯅ ꯃꯕꯥꯅꯤ ꯋꯥꯔꯤ ꯁꯥꯟꯅꯔꯤꯉꯩꯗ ꯃꯍꯥꯛꯀꯤ ꯖꯨꯅꯤꯌꯔ ꯑꯃ ꯆꯪꯁꯤꯜꯂꯛꯂꯒ, "ꯁꯥꯔ, ꯍꯥꯔꯗ ꯗ꯭ꯔꯥꯏꯚ ꯑꯁꯤꯗꯤ ꯀꯩꯁꯨ ꯀꯥꯟꯅꯗ꯭ꯔꯦ, ꯏꯟꯀ꯭ꯔꯤꯞꯇꯦꯗ ꯇꯧꯔꯦ, ꯀꯅꯥꯒꯨꯝꯕ ꯑꯃꯠꯇꯅ ꯌꯦꯡꯕ ꯍꯩꯔꯣꯏ" ꯍꯥꯏꯔꯛꯂꯤ꯫ ꯋꯥꯐꯝ ꯑꯗꯨ ꯍꯦꯛ ꯇꯥꯕꯗ ꯃꯃꯥꯟꯅꯕ ꯑꯗꯨꯗꯤ ꯃꯊꯥ ꯌꯥꯝꯅ ꯁꯥꯔꯤ, ꯑꯗꯨꯒ ꯀꯤꯔꯟꯗꯤ ꯑꯅꯟꯇꯨ ꯃꯆꯤꯟ ꯊꯤꯗꯨꯅ ꯆꯩꯔꯤ꯫ ꯃꯗꯨ ꯇꯥꯕꯗ ꯃꯃꯥꯟꯅꯕ ꯑꯗꯨꯅ, "ꯀꯤꯔꯟ, ꯑꯅꯟꯇꯨ ꯍꯥꯏꯔꯤꯕꯁꯤ ꯀꯅꯥꯅꯣ? ꯑꯩꯈꯣꯏꯒꯤ ꯄ꯭ꯂꯥꯟꯗ ꯑꯅꯟꯇꯨ ꯌꯥꯎꯈꯤꯗꯦ, ꯃꯍꯥꯛ ꯀꯅꯥꯅꯣ?" ꯍꯥꯏꯅ ꯍꯪꯖꯤꯜꯂꯛꯄꯗꯨꯗ ꯀꯤꯔꯟꯅ, "ꯃꯍꯥꯛꯇꯨ ꯑꯩꯈꯣꯏꯒꯤ ꯑꯣꯐꯤꯁꯀꯤ ꯁꯤꯁꯇꯦꯝ ꯏꯟꯖꯤꯅꯤꯌꯔꯅꯤ, ꯗꯥꯇꯥ ꯁꯦꯀ꯭ꯌꯨꯔꯤꯇꯤ ꯃꯍꯥꯛꯅ ꯂꯣꯏꯅ ꯄꯥꯏꯕꯅꯤ꯫ ꯐꯥꯏꯜꯗꯨ ꯗꯥꯎꯟꯂꯣꯗ ꯇꯧꯔꯒ ꯃꯥꯅ ꯏꯟꯀ꯭ꯔꯤꯞ ꯇꯧꯕꯤꯒꯦ ꯍꯥꯏꯕ ꯌꯥꯅꯈꯤꯕꯅꯤ, ꯃꯗꯨꯒꯤ ꯃꯃꯜ ꯑꯣꯏꯅ ꯂꯨꯄꯥ ꯀ꯭ꯔꯣꯔ 1 ꯄꯤꯒꯦ ꯍꯥꯏꯕꯗꯨ ꯄꯤꯗꯕꯒꯤ ꯇꯧꯔꯛꯂꯤꯕꯅꯤ" ꯍꯥꯏꯔꯤ꯫ ꯃꯗꯨ ꯇꯥꯕꯗ ꯃꯃꯥꯟꯅꯕꯗꯨꯗꯤ ꯃꯩ ꯍꯧꯅ ꯁꯥꯎꯔꯦ꯫ "ꯅꯪꯒꯤ ꯍꯧꯅꯕꯤ ꯄꯩꯁꯥ ꯆꯣꯞꯄꯤꯗꯣ ꯑꯃꯨꯛ ꯍꯧꯔꯛꯂꯕ꯭ꯔꯥ? ꯃꯇꯥꯡ ꯑꯁꯤꯗ ꯄꯩꯁꯥ ꯆꯣꯞꯂꯨꯕꯒꯤ ꯍꯧꯖꯤꯛ ꯀꯔꯤ ꯐꯔꯁꯦ? ꯃꯗꯨ ꯇꯥꯕꯗ ꯀꯤꯔꯟꯅ, "ꯁꯥꯎꯒꯠꯈꯤꯅꯨ ꯚꯥꯏ, ꯄ꯭ꯔꯣꯕ꯭ꯂꯦꯝꯁꯦ ꯑꯩꯅ ꯊꯣꯛꯍꯟꯕꯅꯤꯅ ꯁꯣꯂꯨꯁꯟꯁꯨ ꯑꯩꯅ ꯊꯤꯔꯛꯀꯦ꯫" ꯃꯃꯥꯟꯅꯕꯗꯨꯅ, "ꯅꯪꯅ ꯊꯤꯔꯛꯇꯕꯗꯤ ꯀꯅꯥꯅ ꯊꯤꯗꯣꯔꯤꯒꯦ? ꯅꯪꯅ ꯄ꯭ꯔꯣꯕ꯭ꯂꯦꯝꯁꯤꯒꯤ ꯁꯣꯂꯨꯁꯟ ꯍꯦꯛ ꯄꯨꯊꯣꯛꯇ꯭ꯔꯕ ꯅꯪꯒꯤ ꯄ꯭ꯂꯥꯟ ꯖꯤꯔꯣ ꯆꯠꯂꯦ꯫ ꯔꯥꯖꯀꯨꯃꯥꯔ ꯑꯃꯁꯨꯡ ꯄꯨꯂꯤꯁꯅ ꯅꯪꯕꯨ ꯀꯣꯏꯇꯥꯟ ꯇꯥꯟꯅꯕ ꯁꯣꯏꯗ꯭ꯔꯕꯅꯤ" ꯍꯥꯏꯔꯝꯂꯒ ꯆꯠꯈ꯭ꯔꯦ꯫ ꯃꯗꯨꯅ ꯍꯥꯏꯕꯗꯤ ꯀꯤꯔꯟꯅ ꯗꯦꯇꯥ ꯑꯗꯨ ꯗꯥꯎꯟꯂꯣꯗ ꯇꯧꯔꯕ ꯃꯇꯨꯡ ꯃꯗꯨꯕꯨ ꯏꯟꯀ꯭ꯔꯤꯞ ꯇꯧꯅꯅꯕ ꯑꯅꯟꯇꯨ ꯀꯧꯈꯤ꯫ ꯑꯅꯟꯇꯨꯅ ꯗꯥꯇꯥ ꯑꯗꯨ ꯏꯟꯀ꯭ꯔꯤꯞ ꯇꯧꯔꯕ ꯃꯇꯨꯡ ꯃꯥꯒꯤ ꯄꯤꯐꯝ ꯊꯣꯛꯄ ꯄꯩꯁꯥ ꯑꯗꯨ ꯄꯤꯗꯕꯗꯨꯗ ꯁꯥꯎꯔꯒ ꯀꯔꯤꯁꯨ ꯍꯥꯏꯔꯝꯗꯅ ꯇꯨꯃꯤꯟꯅ ꯆꯠꯈꯤ꯫ ꯃꯔꯝꯗꯤ ꯁꯤꯁꯇꯦꯝ ꯑꯗꯨ ꯑꯃꯨꯛꯄꯨ ꯂꯣꯛ ꯇꯧꯈ꯭ꯔꯕꯗꯤ ꯃꯊꯟꯇ ꯑꯃꯨꯛ ꯗꯤꯀ꯭ꯔꯤꯞ ꯇꯧꯈ꯭ꯔꯒꯅꯤ꯫ ꯀꯅꯥꯅꯁꯨ ꯗꯥꯇꯥ ꯑꯗꯨ ꯄꯥꯕ ꯉꯝꯂꯔꯣꯏ, ꯈꯪꯕ ꯉꯝꯂꯔꯣꯏ ꯈꯪꯕꯒꯤꯅꯤ꯫ ꯍꯥꯏꯕꯗꯤ ꯃꯈꯣꯏꯗ ꯍꯧꯖꯤꯛ ꯍꯥꯔꯗ ꯗ꯭ꯔꯥꯏꯚ ꯑꯗꯨ ꯂꯩꯖꯕ ꯇꯥꯔꯕꯁꯨ ꯃꯗꯨ ꯁꯤꯖꯤꯟꯅꯕ ꯌꯥꯗꯕ ꯀꯥꯡꯈ ꯊꯥꯡ ꯑꯣꯏꯔꯦ꯫ ꯑꯅꯟꯇꯨ ꯍꯦꯛ ꯌꯥꯎꯗ꯭ꯔꯤꯕ ꯃꯈꯩ ꯃꯗꯨ ꯏꯟꯀ꯭ꯔꯤꯞ ꯇꯧꯕ ꯉꯝꯂꯔꯣꯏ, ꯀꯅꯥꯅꯁꯨ ꯗꯥꯇꯥꯁꯤꯡ ꯑꯗꯨ ꯄꯥꯕ ꯍꯩꯂꯔꯣꯏ, ꯈꯪꯕ ꯉꯝꯂꯔꯣꯏ ꯍꯥꯏꯕꯅꯤ꯫ ꯃꯁꯤꯒꯤ ꯃꯇꯨꯡ ꯑꯅꯟꯇꯨꯅ ꯃꯃꯥꯟꯅꯕꯒꯤ ꯀꯥꯗ ꯃꯈꯣꯏ ꯈꯔ ꯄꯨꯟꯁꯤꯟꯗꯨꯅ ꯖ꯭ꯋꯥꯔ ꯁꯥꯟꯅꯔꯤꯉꯩꯗ ꯃꯤꯑꯣꯏ ꯈꯔ ꯂꯥꯛꯇꯨꯅ ꯑꯅꯟꯇꯨꯕꯨ ꯀꯣꯏꯊꯤ ꯊꯤꯔꯛꯂꯤ꯫ ꯃꯗꯨ ꯍꯦꯛ ꯈꯪꯕꯗ ꯃꯃꯥꯟꯅꯕ ꯑꯃꯅ ꯑꯅꯟꯇꯨꯗ, "ꯑꯅꯟꯇꯨ, ꯅꯪ ꯊꯤꯕ ꯒꯨꯟꯗꯥ ꯈꯔ ꯂꯥꯛꯂꯤ" ꯍꯥꯏꯔꯛꯄꯗꯒꯤ ꯑꯅꯟꯇꯨ ꯀꯥꯗꯨꯗꯒꯤ ꯂꯣꯟꯅ ꯊꯣꯡꯅꯥꯎꯗ ꯆꯣꯡꯊꯣꯛꯇꯨꯅ ꯆꯦꯟꯈ꯭ꯔꯦ꯫ ꯇꯁꯦꯡꯕꯒꯤꯗꯤ ꯂꯥꯛꯂꯤꯕ ꯃꯤꯑꯣꯏꯁꯤꯡꯁꯤ ꯀꯤꯔꯟꯅ ꯊꯥꯔꯛꯄ ꯑꯣꯏꯒꯗꯧꯔꯤꯕꯅꯤ, ꯃꯔꯝꯗꯤ ꯃꯉꯣꯟꯗ ꯂꯩꯔꯤꯕ ꯍꯥꯔꯗ ꯗ꯭ꯔꯥꯏꯚ ꯑꯗꯨ ꯔꯤꯀꯣꯚꯔ ꯇꯧꯅꯕ ꯍꯣꯠꯅꯕꯗ ꯑꯅꯟꯇꯨ ꯌꯥꯎꯗꯕ ꯌꯥꯔꯣꯏꯗꯧꯔꯤ꯫ ꯃꯈꯣꯏꯒꯤ ꯄ꯭ꯂꯥꯟꯗ ꯑꯅꯟꯇꯨꯕꯨ ꯐꯥꯗꯨꯅ ꯅꯝꯗꯨꯅ ꯄꯨꯔꯛꯅꯕ ꯍꯣꯠꯅꯕꯗꯨ ꯃꯥꯏ ꯄꯥꯛꯇꯕꯗꯒꯤ ꯀꯤꯔꯟꯅꯗꯤ ꯑꯅꯟꯇꯨꯗ ꯐꯣꯟ ꯗꯥꯏꯔꯦꯛ ꯇꯧꯁꯤꯟꯗꯨꯅ ꯋꯥꯔꯤ ꯁꯥꯟꯅꯒꯦ ꯍꯥꯏꯕꯅꯤ꯫ ꯑꯗꯨꯕꯨ ꯃꯍꯥꯛꯀꯤ ꯃꯃꯥꯟꯅꯕ ꯄ꯭ꯔꯀꯥꯁ, "ꯉꯥꯏꯈꯣ, ꯅꯪ ꯍꯤꯡꯂꯦ ꯍꯥꯏꯕ ꯑꯅꯟꯇꯨꯅ ꯈꯪꯈ꯭ꯔꯕꯗꯤ ꯄ꯭ꯔꯣꯕ꯭ꯂꯦꯝ ꯍꯦꯟꯅ ꯆꯥꯎꯊꯣꯔꯛꯄ ꯇꯥꯏ꯫ ꯅꯝꯕꯔꯗꯨ ꯑꯩꯉꯣꯟꯗ ꯄꯤꯌꯨ, ꯑꯩ ꯑꯣꯏꯅ ꯇꯧꯒꯦ" ꯍꯥꯏꯗꯨꯅ ꯀꯤꯔꯟꯒꯤ ꯃꯃꯥꯟꯅꯕ ꯄ꯭ꯔꯀꯥꯁꯅ ꯑꯅꯟꯇꯨꯗ ꯐꯣꯟ ꯇꯧꯁꯤꯜꯂꯛꯂꯤ꯫ ꯀꯥꯗꯨꯗꯒꯤ ꯂꯣꯟꯅ ꯆꯦꯟꯊꯣꯛꯂꯒ ꯑꯣꯇꯣ ꯑꯃ ꯇꯣꯡꯗꯨꯅ ꯂꯥꯛꯂꯤꯕ ꯑꯅꯟꯇꯨꯅ ꯐꯣꯟ ꯑꯗꯨ ꯍꯦꯛ ꯄꯥꯏꯈꯠꯄꯒ ꯄ꯭ꯔꯀꯥꯁꯅ "ꯑꯅꯟꯇꯨ ꯑꯣꯏꯔꯕ꯭ꯔꯥ?" ꯍꯥꯏꯔꯛꯄꯗꯨꯗ ꯑꯅꯟꯇꯨꯅ ꯄꯥꯈꯠꯄꯣꯏ ꯀꯔꯤꯕꯣꯏ "ꯔꯣꯡ ꯅꯝꯕꯔꯅꯤ" ꯍꯥꯏꯔꯒ ꯐꯣꯟ ꯊꯝꯒꯦ ꯇꯧꯏ꯫ ꯑꯗꯨꯕꯨ ꯄ꯭ꯔꯀꯥꯁꯅ, "ꯉꯥꯏꯈꯣ, ꯑꯩꯁꯦ ꯑꯕꯤꯔꯥꯃꯤꯒꯤ ꯃꯃꯥꯟꯅꯕꯅꯤ꯫ ꯑꯕꯤꯔꯥꯃꯤꯅ ꯅꯉꯣꯟꯗ ꯂꯨꯄꯥ ꯀ꯭ꯔꯣꯔ 1 ꯄꯤꯌꯨ ꯍꯥꯏꯗꯨꯅ ꯑꯩꯉꯣꯟꯗ ꯁꯤꯟꯅꯔꯛꯄꯅꯤ" ꯍꯥꯏꯔꯛꯂꯤ꯫ ꯃꯗꯨ ꯍꯦꯛ ꯇꯥꯔꯨꯕꯗꯒꯤ ꯑꯅꯟꯇꯨꯅ ꯐꯣꯟ ꯑꯗꯨ ꯈꯨꯗꯛꯇ ꯊꯝꯂꯒ ꯃꯥꯒꯤ ꯐꯣꯟ ꯑꯗꯨꯗꯒꯤ ꯁꯤꯝ ꯑꯗꯨ ꯐꯥꯎꯕ ꯁꯠꯇꯣꯛꯈ꯭ꯔꯦ꯫ ꯑꯗꯨꯒ ꯑꯃꯔꯣꯝꯗꯅ ꯑꯁꯃꯤꯟꯅ ꯑꯚꯤꯒꯤ ꯀꯥꯗ ꯂꯥꯛꯂꯒ, "ꯑꯚꯤ, ꯑꯩꯈꯣꯏ ꯑꯁꯨꯝꯅ ꯇꯨꯃꯤꯟꯅ ꯂꯩꯊꯣꯛꯄꯗꯤ ꯀꯥꯟꯅꯔꯣꯏ꯫ ꯑꯩꯒꯤ ꯋꯥꯈꯜꯗ ꯑꯩꯈꯣꯏ ꯑꯅꯟꯇꯨ ꯎꯅꯔꯒ ꯑꯅꯟꯇꯨꯅ ꯍꯥꯔꯗ ꯗ꯭ꯔꯥꯏꯚ ꯑꯗꯨ ꯇ꯭ꯔꯦꯁ ꯇꯧꯍꯟꯕ ꯌꯥꯒꯅꯤ ꯈꯜꯂꯤ꯫ ꯑꯩꯅ ꯃꯃꯥꯡꯗ ꯊꯦꯡꯅꯈꯤꯕ ꯀꯦꯁ ꯑꯃꯗ ꯀꯔꯤꯒꯨꯝꯕ ꯍꯥꯔꯗ ꯗ꯭ꯔꯥꯏꯚ ꯑꯗꯨꯅ ꯏꯟꯇꯔꯅꯦꯠ ꯍꯦꯛ ꯀꯅꯦꯛ ꯇꯧꯔꯛꯄ ꯇꯥꯔꯕꯗꯤ ꯃꯥꯒꯤ ꯂꯩꯐꯝ ꯇ꯭ꯔꯦꯁ ꯇꯧꯕ ꯌꯥꯕꯅꯤ꯫ ꯃꯁꯤ ꯀꯔꯤꯒꯨꯝꯕ ꯑꯅꯟꯇꯨꯅ ꯍꯩꯔꯝꯕ ꯇꯥꯔꯕꯗꯤ ꯍꯥꯔꯗ ꯗ꯭ꯔꯥꯏꯚ ꯑꯗꯨ ꯏꯟꯇꯔꯅꯦꯠ ꯍꯦꯛ ꯀꯅꯦꯛ ꯇꯧꯔꯛꯄꯒ ꯃꯥꯒꯤ ꯂꯩꯐꯝ ꯈꯪꯕ ꯉꯝꯒꯅꯤ, ꯊꯤꯕ ꯌꯥꯒꯅꯤ" ꯍꯥꯏꯔꯛꯂꯤ꯫ ꯃꯗꯨꯗ ꯑꯚꯤꯅ, "ꯐꯔꯦ, ꯑꯗꯨꯗꯤ ꯑꯩ ꯑꯅꯟꯇꯨꯗ ꯀꯣꯜ ꯇꯧꯔꯒꯦ" ꯍꯥꯏꯔꯤ꯫ ꯑꯗꯨꯕꯨ ꯔꯤꯇꯤꯀꯥꯅ, "ꯉꯥꯏꯈꯣ, ꯅꯪꯒꯤ ꯀꯣꯜꯗꯣ ꯇ꯭ꯔꯦꯁ ꯁꯨꯡꯁꯣꯏ ꯁꯣꯏꯗꯅ ꯇꯧꯔꯝꯒꯅꯤ, ꯑꯩꯒꯤ ꯅꯝꯕꯔꯗꯒꯤ ꯑꯣꯏꯅ ꯇꯧꯁꯤ" ꯍꯥꯏꯕꯗꯨꯗ ꯑꯁꯃꯤꯟꯅ, "ꯇꯣꯛꯑꯣ, ꯐꯣꯟꯗ ꯑꯃꯠꯇ ꯇꯧꯔꯒꯨꯝꯁꯤ, ꯗꯥꯏꯔꯦꯛ ꯆꯠꯂꯒ ꯎꯅꯔꯒ ꯋꯥꯔꯤ ꯁꯥꯟꯅꯔꯁꯤ" ꯍꯥꯏꯔꯛꯂꯤ꯫ ꯑꯗꯨꯅ ꯃꯈꯣꯏ ꯑꯍꯨꯝ ꯍꯧꯖꯤꯛ ꯑꯅꯟꯇꯨ ꯎꯅꯔꯨꯅꯕ ꯒꯥꯔꯤ ꯊꯧꯗꯣꯔꯛꯄ ꯃꯇꯝꯗ ꯄꯨꯂꯤꯁꯀꯤ ꯒꯥꯔꯤꯅ ꯃꯈꯣꯏꯕꯨ ꯊꯠꯆꯤꯟꯗꯨꯅ ꯐꯥꯔꯦ꯫ ꯑꯗꯨꯒ SP ꯑꯔꯨꯃꯨꯈꯟꯒꯤ ꯃꯅꯥꯛꯇ ꯃꯈꯣꯏ ꯑꯍꯨꯝꯕꯨ ꯄꯨꯗꯨꯅ ꯂꯥꯛꯂꯤ꯫ SP ꯑꯔꯤꯃꯨꯈꯅ ꯑꯚꯤꯗ ꯑꯣꯟꯁꯤꯟꯗꯨꯅ, "ꯅꯪꯅ ꯐꯣꯟ ꯁ꯭ꯋꯤꯆ ꯑꯣꯐ ꯇꯧꯔꯒ ꯂꯣꯜꯂꯤꯕꯗꯨ ꯀꯥꯟꯅꯔꯣꯏ, ꯃꯗꯨ ꯑꯔꯩꯕ ꯃꯦꯊꯗꯅꯤ꯫" ꯃꯗꯨꯗ ꯑꯚꯤꯅ, "ꯁꯥꯔ, ꯑꯩ ꯎꯄꯥꯏ ꯂꯩꯇꯗꯨꯅ ꯇꯧꯕꯅꯤ꯫ ꯔꯥꯖꯀꯨꯃꯥꯔꯒꯤ ꯃꯤꯑꯣꯏꯁꯤꯡꯅ ꯁꯥꯔ ꯍꯣꯏꯒ ꯎꯅꯒꯅꯨ, ꯄꯨꯂꯤꯁꯀ ꯑꯝꯇ ꯁꯝꯅꯕ ꯌꯥꯔꯣꯏ ꯍꯥꯏꯕꯗꯨꯗ ꯀꯤꯕꯒꯤ ꯇꯧꯕꯅꯤ, ꯑꯗꯨꯒ ꯑꯩ ꯇꯨꯃꯤꯟꯅ ꯂꯩꯊꯣꯛꯄꯁꯨ ꯅꯠꯇꯦ꯫ ꯁꯥꯔ ꯈꯣꯏꯅ ꯄꯥꯝꯂꯤꯕ ꯍꯥꯔꯗ ꯗ꯭ꯔꯥꯏꯚꯗꯨ ꯊꯤꯕ ꯆꯠꯂꯨꯕꯅꯤ, ꯑꯗꯨꯒ ꯃꯗꯨꯗ ꯑꯁꯋꯤꯟꯅ ꯃꯇꯦꯡ ꯌꯥꯝꯅ ꯇꯧꯕꯤ" ꯍꯥꯏꯔꯤ꯫ ꯃꯗꯨ ꯇꯥꯕꯗ SP ꯑꯔꯤꯃꯨꯈꯅ ꯃꯣꯃꯣꯟ ꯇꯧꯔꯒ, "ꯀꯔꯤ ꯍꯥꯏꯕ? ꯑꯩꯈꯣꯏꯗ ꯊꯥꯖꯕ ꯊꯝꯒꯦ ꯍꯥꯏꯗ꯭ꯔꯒ ꯍꯨꯔꯥꯟꯕ ꯀꯗꯔꯒꯤ ꯔꯤꯄꯣꯔꯇꯔ ꯑꯁꯤꯗ ꯊꯥꯖꯔꯤꯕ? ꯃꯥꯅ ꯅꯪꯒꯤ ꯃꯇꯦꯡ ꯄꯥꯡꯂꯤꯕꯁꯤ ꯀꯔꯤꯒꯤꯅꯣ ꯍꯥꯏꯕ ꯅꯪꯕꯨ ꯈꯪꯖꯕ꯭ꯔꯥ?" ꯃꯗꯨꯗ ꯑꯚꯤꯅ, "ꯁꯥꯔ, ꯑꯩꯁꯨ ꯃꯌꯦꯛ ꯁꯦꯡꯅ ꯈꯪꯉꯤ꯫ ꯁꯥꯔ ꯍꯣꯏꯅ ꯍꯥꯔꯗ ꯗ꯭ꯔꯥꯏꯚꯀꯤ ꯀꯣꯄꯤ ꯄꯥꯝꯕ ꯑꯗꯨꯃꯥꯏꯅ ꯃꯥꯁꯨ ꯃꯥꯒꯤ ꯅ꯭ꯌꯨꯁ ꯆꯦꯅꯦꯜꯒꯤ ꯑꯁꯦꯡꯕ ꯄꯥꯎꯗꯨ ꯈꯪꯅꯤꯡꯕꯒꯤꯅꯤ꯫ ꯃꯍꯥꯛꯅ ꯑꯩꯒꯤ ꯊꯋꯥꯏ ꯑꯅꯤꯔꯛ ꯀꯟꯕꯤꯔꯛꯄꯅꯤ ꯁꯥꯔ, ꯑꯗꯨꯅ ꯑꯩ ꯑꯗꯨ ꯐꯥꯎꯕꯗꯤ ꯃꯥꯒꯤ ꯃꯇꯦꯡ ꯄꯥꯡꯒꯦ ꯈꯜꯂꯦ" ꯍꯥꯏꯔꯤ꯫ ꯃꯗꯨꯗ SPꯅ, "ꯑꯣꯀꯦ, ꯐꯔꯦꯅꯦ꯫ ꯑꯗꯨꯅ ꯑꯗꯨ ꯑꯣꯏꯈ꯭ꯔꯁꯅꯨ꯫ ꯖꯨꯂꯥꯏꯒꯤ ꯇꯥꯡ 11 ꯍꯥꯏꯔꯤꯕ ꯅꯨꯃꯤꯠ ꯑꯁꯤꯗ ꯀꯤꯔꯟ ꯆꯦꯟꯅꯥꯏꯒꯤꯗꯃꯛ ꯊꯣꯛꯈꯤꯕꯅꯤ꯫ ꯑꯗꯨꯒ ꯅꯨꯃꯤꯠ ꯑꯗꯨꯒꯤ ꯅꯨꯃꯤꯗꯥꯡꯒꯤ ꯄꯨꯡ 7ꯃꯨꯛ ꯇꯥꯕꯗ ꯑꯦꯛꯁꯤꯗꯦꯟꯠ ꯑꯗꯨꯁꯨ ꯊꯣꯛꯈꯤ꯫ ꯅꯪꯗꯤ ꯍꯥꯏꯔꯤꯕ ꯅꯨꯃꯤꯠ ꯑꯁꯤꯒꯤ ꯅꯨꯡꯊꯤꯜ ꯅꯨꯡꯗꯥꯡꯋꯥꯏꯔꯝ ꯀꯗꯥꯏꯗ ꯆꯠꯄꯒꯦ ꯑꯚꯤ?" ꯍꯥꯏꯅ ꯍꯪꯂꯛꯄꯗꯨꯗ ꯑꯚꯤꯗꯨ ꯇꯔꯪ ꯏꯆꯠ ꯆꯠꯂꯝꯃꯤ꯫ ꯀꯔꯤ ꯄꯥꯎꯈꯨꯝ ꯄꯤꯒꯗꯒꯦ ꯈꯨꯝꯐꯝ ꯈꯪꯗꯕꯗꯒꯤ ꯔꯤꯇꯤꯀꯥꯗ ꯑꯣꯟꯁꯤꯜꯂꯒ, "ꯑꯩ ꯅꯪꯒꯤ ꯐ꯭ꯂꯦꯠꯇ ꯂꯥꯛꯈꯤꯕ ꯅꯠꯇ꯭ꯔꯅꯦ?" ꯃꯗꯨꯗ ꯔꯤꯇꯤꯀꯥꯁꯨ ꯏꯪꯒꯤꯠꯇꯨ ꯈꯪꯂꯗꯨꯅ, "ꯍꯣꯏ ꯁꯥꯔ, ꯃꯥ ꯑꯩꯒꯤ ꯐ꯭ꯂꯦꯠꯇ ꯂꯥꯛꯈꯤꯕꯅꯤ" ꯍꯥꯏꯅ ꯈꯨꯝꯂꯛꯂꯦ꯫ ꯃꯗꯨꯗ SPꯅ ꯃꯈꯥ ꯇꯥꯔꯗꯨꯅ, "ꯃꯗꯨꯒꯤ ꯃꯇꯨꯡ ꯅꯌꯨꯝꯗꯤ ꯀꯔꯝꯅ ꯍꯜꯂꯛꯄꯒꯦ? ꯅꯪ ꯀꯩꯗ ꯆꯠꯄꯒꯦ?" ꯍꯥꯏꯅ ꯍꯪꯂꯛꯂꯤ꯫ ꯃꯗꯨꯗ ꯑꯚꯤꯅ, "ꯁꯥꯔ, ꯑꯩ ꯃꯊꯪꯒꯤ ꯅꯣꯡꯉꯥꯟꯕꯗ ꯑꯗꯨꯝ ꯂꯥꯛꯏ, ꯑꯩꯒꯤ ꯒꯥꯔꯤ ꯄꯨꯗꯨꯅ ꯆꯠꯂꯤ" ꯍꯥꯏꯗꯨꯅ ꯈꯨꯝꯂꯛꯂꯤ꯫ ꯄꯥꯎꯈꯨꯝ ꯑꯗꯨ ꯍꯦꯛ ꯇꯥꯕꯗꯒꯤ SPꯅ ꯃꯥꯒꯤ ꯇꯦꯕ꯭ꯂꯦꯠ ꯑꯗꯨ ꯍꯥꯡꯗꯣꯛꯂꯒ, "ꯄꯨꯡ 7ꯇꯅ ꯑꯦꯛꯁꯤꯗꯦꯟꯠ ꯊꯣꯛꯄ, ꯑꯗꯨꯒ ꯅꯨꯃꯤꯗꯥꯡꯒꯤ ꯄꯨꯡ 9ꯃꯨꯛ ꯇꯥꯕꯗꯅ ꯅꯪꯒꯤ ꯀꯥꯔ ꯑꯗꯨ ꯑꯦꯛꯁꯤꯗꯦꯟꯠ ꯊꯣꯛꯐꯝ ꯀꯣꯖꯤꯀꯣꯗꯀꯤ ꯖꯒꯥ ꯑꯃꯗ ꯎꯈꯤ, ꯑꯗꯨꯒ ꯑꯌꯨꯛ ꯑꯉꯟꯕꯗ ꯅꯪꯅ ꯑꯃꯨꯛ ꯒꯥꯔꯤ ꯑꯗꯨ ꯁꯤꯖꯤꯟꯅꯔꯤꯕ꯫ ꯑꯚꯤꯔꯥꯃꯤ, ꯃꯈꯥ ꯇꯥꯅ ꯑꯣꯏꯗꯕ ꯉꯥꯡꯒꯦ ꯈꯜꯂꯒꯅꯨ꯫ ꯑꯩꯅ ꯍꯧꯖꯤꯛ ꯈꯪꯅꯤꯡꯂꯤꯕꯁꯦ, ꯅꯪꯂꯥ ꯅꯠꯇ꯭ꯔꯒ ꯅꯪꯒꯤ ꯅꯃꯥꯟꯅꯕꯤ ꯔꯤꯇꯤꯀꯥꯔꯥ ꯅꯨꯡꯗꯥꯡ ꯑꯗꯨꯗ ꯒꯥꯔꯤ ꯄꯨꯗꯨꯅ ꯀꯣꯖꯤꯀꯣꯗꯇ ꯆꯠꯂꯤꯕꯁꯦ?" ꯍꯥꯏꯗꯨꯅ ꯃꯍꯥꯛꯀꯤ ꯒꯥꯔꯤꯅ ꯀꯣꯖꯤꯀꯣꯗꯇ ꯆꯠꯂꯝꯕꯒꯤ ꯚꯤꯗꯤꯑꯣ ꯐꯨꯇꯦꯖ ꯑꯗꯨ ꯌꯦꯡꯍꯜꯂꯤ꯫ ꯃꯗꯨ ꯍꯦꯛ ꯍꯥꯏꯔꯛꯄ ꯃꯇꯝꯗꯗꯤ ꯑꯚꯤꯔꯥꯃꯤꯗ ꯔꯤꯇꯤꯀꯥ ꯑꯃꯁꯨꯡ ꯑꯁꯋꯤꯟ ꯃꯃꯤꯠ ꯃꯅꯥ ꯆꯣꯡꯊꯣꯛꯄ ꯃꯈꯩ ꯄꯨꯡꯉꯛ ꯉꯛꯅ ꯌꯦꯡꯂꯛꯂꯤ꯫ ꯃꯗꯨꯗꯒꯤ ꯑꯚꯤꯅ, "ꯁꯥꯔ, ꯑꯩ ꯑꯁꯦꯡꯕ ꯂꯣꯏꯅ ꯍꯥꯏꯖꯔꯒꯦ꯫ ꯔꯤꯇꯤꯀꯥꯗꯤ ꯀꯔꯤꯁꯨ ꯈꯪꯖꯕ ꯅꯠꯇꯦ, ꯃꯥꯕꯨ ꯀꯔꯤꯁꯨ ꯌꯥꯎꯍꯟꯕꯤꯔꯒꯅꯨ" ꯍꯥꯏꯔꯒ ꯀꯤꯔꯟꯒ ꯃꯕꯥꯅꯤꯅ SPꯗꯒꯤ ꯄꯩꯁꯥ ꯂꯧꯔꯒ ꯑꯦꯕ꯭ꯔꯣꯗꯇ ꯆꯠꯅꯕ ꯁꯤꯟꯕ ꯄ꯭ꯂꯥꯟ, ꯑꯗꯨꯒ ꯑꯅꯟꯇꯨꯅ ꯗꯥꯇꯥ ꯑꯗꯨ ꯗꯤꯀ꯭ꯔꯤꯞ ꯇꯧꯕꯤꯔꯕ ꯃꯇꯨꯡ ꯃꯉꯣꯟꯗ ꯄꯩꯁꯥ ꯄꯤꯈꯤꯗꯕ ꯑꯗꯨꯗꯒꯤ ꯃꯥꯅ ꯀꯤꯔꯟꯗ ꯆꯤꯡꯅꯕ ꯍꯧꯔꯛꯈꯤꯕꯅꯤ꯫ ꯃꯊꯪꯒꯤ ꯅꯨꯃꯤꯠꯇ ꯇꯥꯟꯖꯥ ꯆꯥꯗꯨꯅ ꯇ꯭ꯔꯥꯐꯤꯛ ꯄꯨꯂꯤꯁꯅ ꯆꯦꯛ ꯇꯧꯔꯝꯕꯗꯒꯤ ꯀꯤꯔꯟ ꯇ꯭ꯔꯥꯐꯤꯛ ꯄꯨꯂꯤꯁꯀꯤ ꯃꯅꯥꯛꯇ ꯆꯪꯂꯤꯉꯩ ꯇꯥꯟꯖꯥ ꯑꯗꯨꯗ ꯑꯚꯤꯅ ꯃꯥꯒꯤ ꯒꯥꯔꯤ ꯃꯅꯨꯡꯗꯒꯤ ꯀꯤꯔꯟꯒꯤ ꯐꯣꯟ ꯑꯟꯂꯣꯛ ꯇꯧꯗꯨꯅ ꯌꯦꯡꯂꯨꯕ ꯃꯇꯝꯗꯗꯤ ꯆꯦꯠ ꯍꯤꯁꯇ꯭ꯔꯤ ꯑꯃꯗ ꯀꯤꯔꯟꯅ ꯀꯅꯥꯒꯨꯝꯕ ꯑꯃꯗ "ꯑꯚꯤꯒꯤꯗꯤ ꯀꯔꯤꯁꯨ ꯋꯥꯔꯨꯒꯅꯨ, ꯑꯩꯅ ꯊꯣꯛꯄ ꯇꯧꯈ꯭ꯔꯒꯦ" ꯍꯥꯏꯕꯗꯨꯗꯒꯤ ꯃꯥ ꯑꯃꯨꯛꯀ ꯍꯦꯟꯅ ꯆꯤꯡꯅꯔꯛꯈꯤꯕꯅꯤ꯫ ꯑꯗꯨꯕꯨ ꯃꯍꯥꯛ ꯋꯥ ꯀꯔꯤꯁꯨ ꯍꯥꯏꯗꯣꯛꯇꯅ ꯃꯈꯣꯏꯒꯤ ꯄ꯭ꯂꯥꯟꯗꯨ ꯑꯗꯨꯃꯛ ꯆꯠꯊꯈꯤ꯫ ꯑꯗꯨꯒ ꯑꯦꯛꯁꯤꯗꯦꯟ ꯊꯣꯛꯄ ꯅꯨꯃꯤꯗꯥꯡ ꯑꯗꯨꯗꯅ ꯀꯤꯔꯟꯅ ꯑꯚꯤꯗ ꯐꯣꯟ ꯇꯧꯁꯤꯜꯂꯛꯂꯒ SPꯅ ꯃꯍꯥꯛꯄꯨ ꯑꯦꯛꯁꯤꯗꯦꯟ ꯊꯣꯛꯐꯝ ꯑꯗꯨꯗ ꯂꯥꯛꯂꯣ ꯍꯥꯏ꯫ ꯃꯍꯥꯛꯀꯤ ꯒꯥꯔꯤ ꯑꯗꯨ ꯌꯥꯗꯕꯗꯒꯤ ꯇꯦꯛꯁꯤ ꯇꯣꯡꯗꯨꯅ ꯂꯥꯛꯂꯦ, ꯅꯪ ꯑꯃꯨꯛꯇ ꯂꯧꯕ ꯂꯥꯛꯑꯣ ꯍꯥꯏꯗꯨꯅ ꯍꯥꯏꯔꯛꯄꯗꯒꯤ ꯃꯍꯥꯛꯁꯨ ꯇ꯭ꯔꯦꯟ ꯑꯦꯛꯁꯤꯗꯦꯟ ꯊꯣꯛꯐꯝ ꯑꯦꯗ꯭ꯔꯦꯁ ꯑꯗꯨꯗ ꯑꯗꯨꯃꯛ ꯆꯠꯈꯤꯕꯅꯤ꯫ ꯁꯥꯔ, ꯁꯥꯔꯅ ꯂꯥꯛꯑꯣ ꯍꯥꯏꯔꯛꯑꯦ ꯍꯥꯏꯔꯛꯄꯅꯤꯅ ꯑꯩꯁꯨ ꯃꯈꯥ ꯇꯥꯅ ꯀꯩꯁꯨ ꯍꯪꯈꯤꯗꯦ, ꯑꯗꯨꯒ ꯃꯍꯥꯛꯅ ꯍꯥꯏꯕꯗꯨꯒꯤ ꯃꯇꯨꯡ ꯏꯟꯅ ꯑꯩ ꯑꯗꯨꯃꯛ ꯆꯠꯈꯤꯕꯅꯤ꯫ ꯑꯗꯨꯕꯨ ꯃꯍꯥꯛꯅ ꯁꯤꯇꯤ ꯂꯥꯟꯅ ꯄꯨꯊꯣꯔꯛꯄ ꯑꯗꯨꯗꯒꯤ ꯑꯩ ꯈꯔ ꯆꯤꯡꯅꯕꯗꯤ ꯍꯧꯈꯤꯕꯅꯤ꯫ ꯑꯁꯨꯝꯅ ꯀꯔꯤ ꯇꯧꯒꯗꯒꯦ ꯇꯧꯐꯝ ꯈꯪꯗ꯭ꯔꯤꯉꯩꯗ ꯁꯥꯔꯅ ꯐꯣꯟ ꯇꯧꯁꯤꯜꯂꯛꯂꯒ ꯑꯦꯛꯁꯤꯗꯦꯟ ꯊꯣꯛꯐꯝ ꯃꯅꯥꯛ ꯑꯗꯨꯗ ꯂꯣꯀꯦꯁꯟ ꯑꯃ ꯊꯥꯔꯛꯀꯦ, ꯃꯗꯨꯗ ꯂꯥꯛꯑꯣ ꯍꯥꯏꯗꯨꯅ ꯀꯧꯔꯛꯈꯤ꯫ ꯀꯤꯔꯟꯅ ꯀꯔꯤ ꯇꯧꯕ ꯌꯥꯎꯔꯕꯒꯦ ꯍꯥꯏꯅ ꯍꯪꯕꯗꯨꯗ ꯁꯥꯔꯅ, ꯔꯥꯖꯀꯨꯃꯥꯔꯅ ꯂꯣꯏꯅꯃꯛ ꯈꯪꯗꯣꯛꯈ꯭ꯔꯦ, ꯑꯗꯨꯕꯨ ꯅꯣꯏ ꯀꯔꯤꯁꯨ ꯄꯥꯈꯠꯀꯅꯨ, ꯄꯨꯂꯤꯁ ꯄ꯭ꯔꯣꯇꯦꯛꯁꯟ ꯄꯤꯗꯨꯅ ꯊꯝꯒꯅꯤ ꯍꯥꯏꯗꯨꯅ ꯃꯐꯝ ꯑꯗꯨꯗ ꯀꯧꯔꯛꯈꯤꯕ ꯅꯠꯇ꯭ꯔꯥ ꯁꯥꯔ ꯍꯥꯏꯖꯤꯜꯂꯛꯂꯤ꯫ ꯃꯗꯨꯒꯤ ꯃꯇꯨꯡ ꯂꯣꯀꯦꯁꯟ ꯑꯗꯨ ꯌꯧꯔꯛꯂꯕ ꯃꯇꯨꯡꯗꯅ ꯀꯤꯔꯟꯅ, ꯃꯐꯝ ꯑꯁꯤꯗ ꯂꯥꯛꯑꯣ ꯍꯥꯏꯔꯛꯄꯅꯤ, SP ꯁꯥꯔꯗ ꯑꯃꯨꯛꯇ ꯀꯣꯜ ꯇꯧꯒꯦ ꯍꯥꯏꯔꯒ ꯒꯥꯔꯤꯗꯒꯤ ꯃꯄꯥꯟ ꯊꯣꯛꯈꯤ꯫ ꯑꯗꯨꯕꯨ ꯀꯤꯔꯟꯅ SPꯗ ꯐꯣꯟ ꯇꯧꯕꯒꯤ ꯃꯍꯨꯠꯇ ꯃꯈꯨꯠꯇ ꯊꯧꯔꯤ ꯃꯇꯦꯛ ꯑꯃ ꯄꯥꯏꯗꯨꯅ ꯂꯦꯞꯄꯗꯨ ꯁꯥꯏꯠ ꯒ꯭ꯂꯥꯁꯇ ꯎꯔꯛꯄꯗꯒꯤ ꯑꯚꯤꯅ ꯃꯍꯥꯛꯀꯤ ꯁꯥꯏꯠꯇꯒꯤ ꯊꯣꯡ ꯑꯗꯨ ꯍꯥꯡꯗꯣꯛꯂꯒ ꯑꯃꯝꯕ ꯃꯔꯛꯇꯨꯗ ꯂꯣꯟꯅ ꯖꯪꯒꯜꯗ ꯆꯪꯁꯤꯟꯗꯨꯅ ꯂꯣꯠꯈꯤꯕꯅꯤ꯫ ꯑꯗꯨꯒ ꯑꯃꯝꯕ ꯑꯗꯨꯗ ꯇꯥꯟꯖꯥ ꯂꯧꯔꯒ ꯃꯔꯛꯇꯨꯗ ꯇꯥꯔꯝꯕ ꯎꯇꯣꯞ ꯑꯃꯅ ꯀꯤꯔꯟꯒꯤ ꯃꯀꯣꯛꯇ ꯊꯣꯝꯕꯗꯒꯤ ꯀꯤꯔꯟ ꯃꯐꯝ ꯑꯗꯨꯃꯛꯇꯗ ꯑꯗꯨꯃꯛ ꯋꯥꯟꯊꯈꯤꯕꯅꯤ꯫ ꯇꯁꯦꯡꯅꯃꯛꯀꯤꯗꯤ ꯃꯍꯥꯛꯅ ꯀꯤꯔꯟꯕꯨ ꯍꯥꯠꯂꯒꯦ ꯍꯥꯏꯅ ꯇꯧꯕꯗꯤ ꯅꯠꯇꯦ, ꯑꯗꯨꯕꯨ ꯀꯤꯔꯟ ꯁꯣꯔ ꯍꯣꯜꯂꯝꯗꯕꯗꯒꯤ ꯃꯈꯨꯠ ꯄꯥꯏꯔꯒ ꯆꯤꯡꯊꯔꯒ ꯃꯍꯥꯛꯅ ꯇꯨꯔꯦꯟ ꯑꯗꯨꯗ ꯊꯥꯗꯗꯨꯅ ꯊꯅꯝꯈꯤꯕꯅꯤ ꯍꯥꯏꯗꯨꯅ ꯑꯚꯤꯅ SP ꯃꯃꯥꯡꯗ ꯂꯣꯏꯅꯃꯛ ꯂꯤꯊꯣꯔꯛꯂꯤ꯫ ꯋꯥꯔꯤꯁꯤꯡ ꯑꯗꯨ ꯂꯣꯏꯅ ꯇꯥꯔꯨꯔꯕ ꯃꯇꯨꯡ ꯔꯤꯇꯤꯀꯥ ꯑꯃꯁꯨꯡ ꯑꯁꯋꯤꯟꯗꯤ ꯃꯃꯤꯠ ꯃꯅꯥ ꯆꯣꯡꯊꯣꯛꯄ ꯃꯈꯩ ꯑꯚꯤꯗ ꯌꯦꯡꯗꯨꯅ ꯂꯩꯔꯤ꯫ ꯑꯍꯥꯟꯕꯗꯗꯤ ꯀꯔꯤꯁꯨ ꯈꯪꯖꯗꯕ, ꯀꯔꯤꯁꯨ ꯂꯥꯟꯖꯗꯕ ꯅꯨꯄꯤ ꯃꯆꯥ ꯑꯃ ꯑꯣꯏꯅ ꯎꯈꯤꯕꯅꯤ꯫ ꯃꯗꯨꯒꯤ ꯃꯊꯪ ꯑꯁꯋꯤꯟꯅ ꯍꯥꯏꯔꯨꯕꯗꯒꯤ ꯋꯥꯔꯤ ꯈꯔ ꯑꯃꯨꯛ ꯂꯤꯔꯛꯈꯤ꯫ ꯃꯗꯨꯅ ꯂꯣꯏꯔꯕꯣꯏ ꯅꯤꯡꯂꯨꯕꯗꯨ ꯍꯧꯖꯤꯛꯇꯤ ꯃꯥꯡꯈ꯭ꯔꯦ ꯍꯥꯏꯗꯨꯅ ꯊꯤꯔꯤꯕ ꯀꯤꯔꯟ, ꯁꯤꯈ꯭ꯔꯦ ꯍꯥꯏꯔꯤꯕ ꯀꯤꯔꯟ ꯑꯗꯨ ꯇꯁꯦꯡꯅꯃꯛꯀꯤ ꯑꯚꯤꯅ ꯍꯥꯠꯄ ꯑꯣꯏꯗꯨꯅ ꯂꯩꯔꯝꯂꯦ꯫ ꯑꯗꯨꯕꯨ ꯍꯧꯖꯤꯛ ꯌꯥꯝꯅ ꯂꯨꯔꯤꯕ ꯋꯥꯐꯝ ꯑꯃꯗꯤ ꯑꯚꯤꯅ ꯍꯥꯏꯔꯛꯂꯤꯕꯁꯤꯡ ꯑꯁꯤ ꯂꯣꯏꯅꯃꯛ ꯆꯨꯝꯂꯕ, 100% ꯆꯨꯝꯂꯕ ꯋꯥꯐꯝ ꯑꯣꯏꯕ꯭ꯔꯥ ꯍꯥꯏꯕꯗꯨꯗꯤ ꯃꯨꯚꯤ ꯑꯁꯤꯒꯤ ꯋꯥꯔꯤ ꯑꯁꯤ ꯂꯣꯏꯕ ꯐꯥꯎꯕ ꯇꯥꯔꯒ ꯃꯌꯥꯝ ꯄꯨꯟꯅ ꯈꯪꯃꯤꯟꯅꯁꯤ꯫ ꯃꯁꯤꯒꯤ ꯃꯇꯨꯡ ꯑꯚꯤꯗ ꯑꯣꯟꯁꯤꯜꯂꯒ SPꯅ, "ꯑꯚꯤ, ꯅꯪ ꯀꯔꯤꯁꯨ ꯀꯤꯅꯤꯡꯉꯥꯏ ꯑꯣꯏꯗꯦ, ꯅꯪ ꯃꯤꯍꯥꯠꯄ ꯅꯠꯇꯦ꯫ ꯃꯔꯝ ꯍꯥꯏꯕꯕꯨ ꯍꯧꯖꯤꯛꯁꯨ ꯀꯤꯔꯟ ꯍꯤꯡꯂꯤ, ꯃꯍꯥꯛ ꯁꯤꯗ꯭ꯔꯤ" ꯍꯥꯏꯔꯛꯂꯤ꯫ ꯀꯤꯔꯟꯒꯤ ꯑꯁꯤꯕ ꯍꯛꯆꯥꯡꯅꯤ ꯍꯥꯏꯅ ꯐꯪꯂꯤꯕꯗꯨ DNA test ꯇꯧꯕ ꯃꯇꯝꯗ ꯀꯤꯔꯟ ꯑꯣꯏꯔꯝꯗ꯭ꯔꯦ ꯍꯥꯏꯕ ꯇꯁꯦꯡ ꯇꯁꯦꯡꯅꯤ꯫ ꯃꯗꯨꯅ ꯍꯥꯏꯕꯗꯤ ꯀꯤꯔꯟ ꯁꯤꯗ꯭ꯔꯤ ꯍꯥꯏꯕꯅꯤ꯫ ꯑꯗꯨꯅ ꯅꯪ ꯀꯔꯤꯁꯨ ꯀꯤꯅꯤꯡꯉꯥꯏ ꯑꯣꯏꯗꯦ꯫ ꯑꯀꯤꯕ ꯑꯃꯠꯇ ꯌꯥꯎꯗꯅ ꯑꯩꯈꯣꯏꯒꯤ ꯃꯇꯦꯡ ꯄꯥꯡꯕꯅ ꯅꯪꯒꯤ ꯃꯈꯥ ꯇꯥꯕ ꯄꯨꯟꯁꯤꯗ ꯑꯐꯕ ꯄꯨꯔꯛꯀꯅꯤ ꯍꯥꯏꯗꯨꯅ SPꯅ ꯀꯤꯍꯜꯂꯤ꯫ ꯃꯗꯨꯗ ꯑꯚꯤꯅ, "ꯁꯥꯔ, ꯃꯗꯨꯃꯛꯅꯤ ꯑꯩꯈꯣꯏꯅ ꯇꯧꯖꯔꯤꯕꯁꯤꯁꯨ꯫ ꯁꯥꯔꯅ ꯄꯥꯝꯕ ꯍꯥꯔꯗ ꯗ꯭ꯔꯥꯏꯚ ꯑꯗꯨ ꯑꯩꯈꯣꯏ ꯍꯧꯖꯤꯛ ꯀꯟꯅ ꯊꯤꯖꯔꯤꯕꯅꯤ꯫ ꯑꯗꯨꯕꯨ ꯑꯩꯈꯣꯏ ꯑꯍꯨꯝ ꯂꯥꯛꯂꯒ ꯁꯥꯔꯒ ꯎꯅꯈꯤ ꯍꯥꯏꯕꯗꯨ ꯔꯥꯖꯀꯨꯃꯥꯔꯒꯤ ꯃꯤꯅ ꯈꯪꯂꯕꯗꯤ ꯑꯩꯈꯣꯏ ꯑꯍꯨꯝꯗ ꯀꯔꯤ ꯊꯣꯛꯀꯗꯕꯒꯦ ꯁꯥꯔꯁꯨ ꯈꯪꯕꯤꯔꯤꯕ ꯅꯠꯇ꯭ꯔꯥ? ꯃꯗꯨ ꯇꯥꯕꯗ SPꯅ ꯃꯣꯃꯣꯟ ꯇꯧꯔꯒ, "ꯅꯕꯥꯅꯤꯗ ꯀꯔꯤ ꯊꯣꯛꯀꯗꯕꯅꯣ ꯍꯥꯏꯕꯗꯤ ꯑꯩ ꯈꯪꯗꯦ, ꯑꯗꯨꯕꯨ ꯔꯤꯇꯤꯀꯥꯗꯤ ꯀꯔꯤꯁꯨ ꯇꯧꯔꯣꯏ꯫ ꯃꯔꯝꯗꯤ ꯃꯍꯥꯛꯇꯤ ꯅꯍꯥꯟꯗꯒꯤ ꯔꯥꯖꯀꯨꯃꯥꯔꯒꯤ ꯏꯟꯐꯣꯔꯃꯔ ꯑꯣꯏꯗꯨꯅ ꯂꯩꯔꯤ" ꯍꯥꯏꯔꯛꯂꯤ꯫ ꯃꯗꯨ ꯑꯃꯨꯛ ꯇꯥꯕꯗꯅ ꯑꯚꯤꯒ ꯑꯁꯋꯤꯟꯒꯅ ꯔꯤꯇꯤꯀꯥꯗ ꯃꯃꯤꯠ ꯁꯪꯗꯣꯛꯄ ꯃꯈꯩ ꯑꯃꯨꯛ ꯌꯦꯡꯂꯤ꯫ ꯃꯈꯣꯏ ꯑꯍꯨꯝ ꯄꯨꯟꯅ ꯆꯠꯃꯤꯟꯅꯔꯝꯃꯤ ꯍꯥꯏꯕꯒꯤ ꯋꯥꯅꯤ꯫ ꯀꯅꯥꯅ ꯀꯅꯥꯗ ꯊꯥꯖꯒꯗꯧꯔꯤꯕꯅꯣ? ꯑꯔꯨꯕ ꯋꯥꯐꯝ ꯑꯃꯗꯤ ꯑꯣꯏꯔꯤꯕꯅꯤ꯫ ꯃꯗꯨꯗ ꯔꯤꯇꯤꯀꯥꯅ, "ꯁꯥꯔ, ꯑꯩꯁꯨ ꯎꯄꯥꯏ ꯂꯩꯇꯗꯨꯅ ꯇꯧꯕꯅꯤ꯫ ꯀꯤꯔꯟꯅ ꯗꯥꯇꯥ ꯑꯗꯨ ꯗꯥꯎꯟꯂꯣꯗ ꯇꯧꯔꯒ ꯍꯥꯔꯗ ꯗ꯭ꯔꯥꯏꯚ ꯑꯗꯨꯒ ꯂꯣꯏꯅꯅ ꯃꯥꯡꯈ꯭ꯔꯦ ꯍꯦꯛ ꯈꯪꯂꯛꯄ ꯃꯤꯀꯨꯞꯇ ꯔꯥꯖꯀꯨꯃꯥꯔ ꯑꯃꯁꯨꯡ ꯔꯤꯌꯥꯖꯅ ꯑꯩꯕꯨ ꯀꯧꯈꯠꯂꯒ ꯑꯚꯤꯔꯥꯃꯤꯒ ꯄꯨꯟꯅ ꯂꯩꯃꯤꯟꯅꯅꯕ ꯍꯥꯏꯔꯛꯈꯤꯕꯅꯤ꯫ ꯑꯗꯨꯒ ꯑꯚꯤꯔꯥꯃꯤꯅ ꯆꯠꯄ ꯇꯧꯕ ꯈꯨꯗꯤꯡꯃꯛ ꯃꯈꯣꯏꯗ ꯏꯟꯐꯣꯔꯃꯦꯁꯟ ꯄꯤꯌꯨ, ꯍꯥꯔꯗ ꯗ꯭ꯔꯥꯏꯚ ꯑꯗꯨꯒꯤ ꯏꯟꯐꯣꯔꯃꯦꯁꯟ ꯈꯨꯗꯤꯡꯃꯛ ꯃꯈꯣꯏꯗ ꯍꯥꯟꯅ ꯌꯧꯍꯜꯂꯛꯀꯗꯕꯅꯤ, ꯅꯠꯇ꯭ꯔꯗꯤ ꯑꯩꯒꯤ ꯏꯃꯥꯒ ꯏꯆꯟꯅꯨꯄꯤꯒ ꯍꯥꯠꯀꯅꯤ ꯍꯥꯏꯅ ꯀꯤꯍꯜꯂꯛꯄꯗꯒꯤ ꯑꯩꯁꯨ ꯎꯄꯥꯏ ꯂꯩꯇꯗꯨꯅ ꯇꯧꯗꯕ ꯌꯥꯗꯕꯒꯤ ꯇꯧꯕꯅꯤ" ꯍꯥꯏꯅ ꯈꯨꯝꯂꯛꯂꯤ꯫ ꯑꯁꯨꯝꯅ ꯃꯊꯪ ꯃꯊꯪ ꯑꯁꯦꯡ ꯑꯁꯦꯡꯕ ꯂꯣꯏꯅ ꯍꯥꯏꯗꯣꯛꯅꯔꯛꯄꯗꯒꯤ ꯑꯁꯋꯤꯟꯅ ꯐꯨꯛ ꯍꯧꯒꯠꯂꯒ, "ꯁꯥꯔ, ꯑꯩꯒꯤ ꯗꯔꯀꯥꯔ ꯊꯣꯏꯗꯣꯛꯅ ꯂꯩꯔꯔꯣꯏ, ꯑꯩ ꯆꯠꯆꯔꯒꯦ" ꯍꯥꯏꯗꯨꯅ ꯍꯧꯒꯠꯀꯦ ꯇꯧꯕ ꯑꯗꯨꯗ SP ꯑꯔꯤꯃꯨꯈꯅ, "ꯉꯥꯏꯈꯣꯅꯦ, ꯀꯦꯁ ꯑꯁꯤꯗ ꯄꯨꯂꯤꯁ ꯗꯥꯏꯔꯦꯛꯅ ꯌꯥꯎꯕ ꯌꯥꯗ꯭ꯔꯦ꯫ ꯑꯗꯨꯅ ꯀꯦꯁ ꯑꯁꯤ ꯊꯤꯖꯤꯟꯅꯕ ꯍꯣꯠꯅꯕꯗ ꯅꯪꯒꯤ ꯃꯇꯦꯡ ꯆꯪꯂꯤ꯫ ꯑꯗꯨꯒ ꯔꯤꯇꯤꯀꯥ, ꯅꯪꯁꯨ ꯍꯥꯟꯅꯒꯨꯝꯅ ꯔꯥꯖꯀꯨꯃꯥꯔꯗ ꯄꯥꯎ ꯑꯗꯨꯃꯛ ꯄꯤꯗꯨꯅ ꯂꯩꯈꯣ꯫ ꯀꯔꯤꯒꯨꯝꯕ ꯔꯥꯖꯀꯨꯃꯥꯔꯅ ꯑꯁꯦꯡꯕ ꯈꯪꯈ꯭ꯔꯕꯗꯤ ꯅꯪꯁꯨ ꯈꯨꯗꯣꯡꯊꯤꯕ ꯅꯪꯒꯅꯤ꯫ ꯑꯩꯈꯣꯏ ꯍꯧꯖꯤꯛ ꯑꯁꯦꯡ ꯑꯁꯦꯡꯕ ꯂꯣꯏꯅ ꯈꯪꯅꯔꯕꯅꯤꯅ ꯄꯨꯂꯤꯁ ꯑꯃ ꯇꯤꯝ ꯑꯣꯏꯅ ꯋꯥꯔꯛ ꯇꯧꯃꯤꯟꯅꯔꯁꯤ꯫ ꯇꯧꯕꯇꯕꯨ ꯃꯈꯥ ꯇꯥꯅ ꯑꯔꯣꯟꯕꯗꯤ ꯑꯃꯠꯇ ꯊꯝꯅꯔꯣꯏꯁꯤ" ꯍꯥꯏꯔꯛꯂꯤ꯫ ꯃꯗꯨ ꯇꯥꯕꯗ ꯑꯁꯋꯤꯟꯅ, "ꯁꯥꯔ, ꯑꯩꯅ ꯈꯟꯖꯕꯗ ꯑꯅꯟꯗꯨꯅ ꯍꯥꯔꯗ ꯗ꯭ꯔꯥꯏꯚ ꯑꯗꯨ ꯇ꯭ꯔꯦꯛ ꯇꯧꯕ ꯉꯝꯕꯁꯨ ꯌꯥꯏ꯫ ꯇ꯭ꯔꯥꯏ ꯑꯃꯨꯛꯇꯪ ꯇꯧꯔꯒ ꯌꯦꯡꯒꯦ ꯈꯟꯖꯔꯤꯕꯅꯤ꯫" ꯃꯍꯥꯛꯀꯤ ꯋꯥꯐꯝ ꯑꯗꯨ ꯌꯥꯔꯗꯨꯅ SPꯅ, "ꯐꯔꯦ, ꯅꯪꯅ ꯇꯧꯒꯦ ꯍꯥꯏꯕꯗꯨ ꯇꯧꯔꯣ, ꯇꯧꯕꯇꯕꯨ ꯑꯔꯣꯟ ꯑꯊꯨꯞ ꯇꯧꯅꯕꯗꯤ ꯌꯥꯔꯔꯣꯏ꯫ ꯅꯪꯁꯨ ꯀꯦꯁ ꯑꯁꯤꯗ ꯃꯇꯦꯡ ꯄꯥꯡꯂꯣ꯫ ꯐ꯭ꯔꯤꯗ ꯇꯧꯒꯗꯕ ꯅꯠꯇꯦ꯫ ꯅꯪꯅ ꯄꯥꯝꯖꯔꯤꯕ ꯅ꯭ꯌꯨꯁꯀꯤ ꯀꯚꯔꯦꯖ ꯑꯗꯨ ꯂꯧꯕ ꯌꯥꯒꯗꯧꯔꯤꯕꯅꯤ꯫ ꯇꯧꯕꯇꯕꯨ ꯀꯔꯝ ꯀꯥꯟꯗ ꯀꯔꯝꯅ ꯐꯣꯡꯒꯗꯒꯦ ꯍꯥꯏꯕꯗꯨꯗꯤ ꯑꯩꯅ ꯍꯥꯏꯔꯛꯀꯦ" ꯍꯥꯏꯔꯒ ꯃꯈꯣꯏ ꯃꯔꯤ ꯌꯥꯅꯔꯕ ꯃꯇꯨꯡ SPꯒꯤ ꯑꯣꯐꯤꯁꯇꯒꯤ ꯊꯣꯛꯂꯛꯂꯤ꯫ ꯃꯗꯨꯒꯤ ꯃꯇꯨꯡ ꯒꯥꯔꯤ ꯃꯅꯨꯡꯗ ꯃꯈꯣꯏ ꯑꯍꯨꯝ ꯇꯣꯡꯃꯤꯟꯅꯔꯕꯁꯨ ꯊꯣꯛꯈꯤꯕ ꯊꯧꯗꯣꯛꯁꯤꯡ ꯑꯗꯨꯅ ꯃꯔꯝ ꯑꯣꯏꯔꯒ ꯃꯃꯤꯠꯇꯃꯛ ꯌꯦꯡꯅꯔꯒ ꯋꯥꯗꯤ ꯑꯃꯠꯇ ꯉꯥꯡꯅꯕ ꯉꯝꯗꯅ ꯂꯩꯔꯤꯉꯩ ꯇꯥꯟꯖꯥ ꯑꯗꯨꯗ ꯔꯤꯇꯤꯀꯥꯗ ꯔꯥꯖꯀꯨꯃꯥꯔꯅ ꯐꯣꯟ ꯇꯧꯁꯤꯜꯂꯛꯂꯤ꯫ ꯃꯗꯨꯗ ꯑꯁꯋꯤꯟꯅ ꯒꯥꯔꯤ ꯑꯗꯨ ꯁꯥꯏꯗꯇ ꯊꯧꯖꯤꯜꯂꯒ ꯈꯥꯝꯂꯕ ꯃꯇꯨꯡ ꯂꯥꯎꯗ ꯁ꯭ꯄꯤꯀꯔ ꯊꯥꯗꯣꯛꯇꯨꯅ ꯋꯥꯔꯤ ꯁꯥꯟꯅꯍꯜꯂꯤ꯫ ꯃꯗꯨꯗ ꯔꯤꯇꯤꯀꯥꯅ, "ꯁꯥꯔ, ꯑꯩꯈꯣꯏ SP ꯑꯣꯐꯤꯁꯇ ꯀꯧꯈꯠꯂꯛꯄꯒꯤ ꯆꯠꯂꯨꯕꯅꯤ꯫ ꯀꯤꯔꯟꯒꯤ ꯑꯁꯤꯕ ꯍꯛꯆꯥꯡꯅꯤ ꯍꯥꯏꯗꯨꯅ ꯐꯪꯂꯤꯕꯗꯨ DNA test ꯇꯧꯕꯗ ꯑꯣꯏꯔꯝꯗ꯭ꯔꯦ ꯍꯥꯏꯗꯨꯅ ꯀꯧꯈꯠꯂꯛꯂꯤꯕꯅꯤ ꯁꯥꯔ꯫ ꯑꯩꯉꯣꯟꯗꯗꯤ ꯊꯣꯏꯗꯣꯛꯄ ꯋꯥꯍꯪ ꯍꯪꯂꯛꯇꯦ, ꯑꯗꯨꯕꯨ SPꯅ ꯑꯚꯤꯔꯥꯃꯤꯗ ꯊꯥꯖꯗꯕꯗꯒꯤ ꯁꯥꯔ, ꯃꯉꯣꯟꯗꯕꯨꯗꯤ ꯈꯔ ꯊꯤꯅ ꯍꯪꯈꯤꯕꯅꯤ꯫ ꯑꯁꯨꯝꯅ ꯔꯥꯖꯀꯨꯃꯥꯔꯅ ꯐꯣꯟ ꯊꯝꯈ꯭ꯔꯕ ꯃꯇꯨꯡ ꯑꯚꯤꯔꯥꯃꯤꯒꯤ ꯖꯤꯄꯦꯗ ꯃꯁꯛ ꯈꯪꯗꯕ ꯅꯨꯄꯥ ꯑꯃꯅ ꯂꯨꯄꯥ 100 100 ꯍꯟꯖꯤꯟ ꯍꯟꯖꯤꯟꯅ ꯊꯥꯖꯤꯜꯂꯛꯂꯤ꯫ ꯃꯗꯨ ꯆꯪꯁꯤꯟꯗꯨꯅ ꯌꯦꯡꯂꯨꯕ ꯃꯇꯝꯗꯗꯤ ꯂꯨꯄꯥ 100ꯗꯨꯒꯤ ꯃꯊꯛꯇ ꯃꯦꯁꯦꯖꯁꯨ ꯏꯗꯨꯅ ꯂꯩꯔꯝꯈꯤ꯫ ꯃꯦꯁꯦꯖ ꯑꯗꯨꯗꯅ ꯃꯍꯥꯛꯁꯨ ꯃꯁꯛ ꯈꯪꯗꯕ ꯃꯤꯑꯣꯏꯁꯤꯡꯅ ꯀꯣꯏꯇꯥꯟ ꯇꯥꯟꯅꯗꯨꯅ ꯂꯩꯔꯦ, ꯎꯅꯕ ꯌꯥꯒꯗ꯭ꯔꯥ ꯍꯥꯏꯔꯛꯄꯅꯤ꯫ ꯃꯗꯨꯗ ꯑꯚꯤꯔꯥꯃꯤꯅꯁꯨ ꯎꯅꯒꯗꯕ ꯃꯐꯝꯁꯤꯡ ꯑꯗꯨ ꯖꯤꯄꯦꯗ ꯑꯣꯏꯅ ꯃꯦꯁꯦꯖ ꯊꯥꯅꯔꯤ꯫ ꯇꯁꯦꯡꯕꯒꯤꯗꯤ ꯑꯇꯣꯞꯄ ꯃꯦꯁꯦꯖꯤꯡ ꯑꯦꯞꯁꯤꯡꯗ ꯃꯦꯁꯦꯖ ꯊꯥꯅꯔꯕꯗꯤ ꯈꯪꯈꯤꯒꯅꯤ, ꯇ꯭ꯔꯦꯞ ꯇꯧꯈꯤꯒꯅꯤ ꯈꯪꯕꯗꯒꯤ ꯖꯤꯄꯦꯗ ꯑꯣꯏꯅ ꯃꯈꯣꯏ ꯄꯥꯎ ꯐꯥꯎꯅꯔꯤꯕꯅꯤ꯫ ꯑꯗꯨꯕꯨ ꯑꯅꯟꯇꯨꯒ ꯃꯈꯣꯏꯒ ꯎꯅꯒꯗꯧꯔꯦ ꯍꯥꯏꯕꯁꯤ ꯑꯚꯤꯅꯗꯤ SPꯗ ꯗꯥꯏꯔꯦꯛ ꯐꯣꯟ ꯇꯧꯗꯨꯅ ꯍꯥꯏꯈ꯭ꯔꯕꯅꯤ꯫ ꯃꯁꯤꯒꯤ ꯃꯇꯨꯡ ꯑꯅꯟꯇꯨꯒ ꯋꯥꯔꯤ ꯁꯥꯟꯅꯕ ꯃꯇꯝꯗ ꯑꯅꯟꯇꯨꯅ ꯍꯥꯏꯔꯤꯕꯁꯤ ꯔꯥꯖꯀꯨꯃꯥꯔꯅ ꯊꯣꯛꯂꯤꯕ ꯊꯧꯗꯣꯛꯁꯤꯡ ꯑꯁꯤ ꯃꯅꯨꯡꯗ ꯂꯣꯏꯅ ꯈꯪꯈꯤꯕꯗꯒꯤ ꯃꯥꯕꯨ ꯍꯥꯠꯅꯅꯕ ꯇꯥꯟꯅꯔꯛꯂꯤꯕꯅꯤ꯫ ꯑꯗꯨꯒ ꯃꯍꯥꯛꯀꯤ ꯋꯥꯈꯜꯗꯗꯤ ꯀꯤꯔꯟꯕꯨꯁꯨ ꯔꯥꯖꯀꯨꯃꯥꯔꯒꯤ ꯃꯤꯑꯣꯏꯁꯤꯡꯅ ꯍꯥꯠꯈꯤꯕꯅꯤ ꯍꯥꯏꯅ ꯈꯜꯂꯤꯕꯅꯤ꯫ ꯇꯁꯦꯡꯅꯃꯛꯀꯤꯗꯤ ꯑꯅꯟꯇꯨꯅ ꯍꯧꯖꯤꯛ ꯄꯥꯝꯂꯤꯕꯁꯤ ꯂꯨꯄꯥ ꯀ꯭ꯔꯣꯔ 1 ꯅꯠꯇꯦ, ꯂꯨꯄꯥ ꯑꯃꯠꯇ ꯂꯧꯗ꯭ꯔꯕꯁꯨ ꯍꯥꯏꯔꯤꯕ ꯀꯦꯁ ꯑꯁꯤꯗꯒꯤ ꯃꯍꯥꯛ ꯅꯥꯟꯊꯣꯛꯄ, ꯃꯍꯥꯛꯄꯨ ꯀꯔꯤꯁꯨ ꯇꯧꯕꯤꯔꯛꯇꯕ ꯑꯁꯤꯅꯤ꯫ ꯑꯅꯟꯇꯨꯒꯤ ꯌꯥꯝꯅ ꯄꯥꯈꯠꯄ ꯃꯑꯣꯡ ꯑꯗꯨ ꯎꯕꯗ ꯑꯁꯋꯤꯟꯅ ꯃꯍꯥꯛꯄꯨ ꯊꯦꯝꯖꯤꯜꯂꯗꯨꯅ, "ꯑꯅꯟꯇꯨ, ꯅꯪ ꯄꯥꯈꯠꯈꯤꯅꯨ, ꯀꯤꯔꯟ ꯁꯤꯗ꯭ꯔꯤ, ꯍꯤꯡꯂꯤꯕꯅꯤ꯫" ꯃꯗꯨ ꯍꯦꯛ ꯇꯥꯕꯗ ꯑꯅꯟꯇꯨꯅ, "ꯑꯗꯨ ꯑꯣꯏꯔꯕꯗꯤ ꯑꯩꯕꯨ ꯍꯥꯠꯀꯦꯅ ꯇꯥꯟꯅꯔꯤꯕꯁꯦ ꯀꯤꯔꯟ ꯑꯣꯏꯔꯝꯕ ꯇꯥꯏ, ꯃꯔꯝꯗꯤ ꯃꯉꯣꯟꯗ ꯍꯥꯔꯗ ꯗꯤꯁꯛꯁꯨ ꯂꯩꯖꯩ ꯍꯥꯏꯕꯒꯤ ꯋꯥꯅꯤ꯫ ꯃꯥꯅ ꯍꯥꯔꯗ ꯗꯤꯁꯛꯇꯣ ꯍꯥꯡꯗꯣꯛꯄ ꯉꯝꯂꯣꯏ, ꯃꯗꯨ ꯗꯤꯀ꯭ꯔꯤꯞ ꯇꯧꯅꯕ ꯀꯤ ꯑꯗꯨꯗꯤ ꯑꯩꯒꯤ ꯂꯦꯞꯇꯣꯞꯇ, ꯑꯩꯒꯤ ꯄꯦꯟ ꯗ꯭ꯔꯥꯏꯚꯇ ꯌꯥꯎꯕꯅꯤ, ꯃꯉꯣꯟꯗ ꯑꯩꯅ ꯄꯤꯈꯤꯗꯦ" ꯍꯥꯏꯔꯛꯂꯤ꯫ ꯃꯗꯨꯗ ꯑꯁꯋꯤꯟꯅ, "ꯑꯣ, ꯑꯗꯨ ꯑꯣꯏꯔꯕꯗꯤ ꯀꯤꯔꯟꯗ ꯍꯥꯔꯗ ꯗ꯭ꯔꯥꯏꯚꯇꯨ ꯂꯩꯖꯔꯕꯁꯨ ꯃꯥꯅ ꯍꯥꯡꯕ ꯉꯝꯈꯤꯔꯣꯏ ꯅꯠꯇ꯭ꯔꯥ? ꯑꯗꯨꯗꯤ ꯀꯤꯔꯟ ꯅꯪꯕꯨ ꯁꯨꯡꯁꯣꯏ ꯁꯣꯏꯗꯅ ꯊꯤꯔꯛꯈꯤꯅꯤ꯫ ꯑꯅꯟꯇꯨ, ꯑꯩꯈꯣꯏ ꯃꯔꯤ ꯄꯨꯜꯂꯒ ꯊꯕꯛꯁꯤ ꯄꯨꯟꯅ ꯇꯧꯃꯤꯟꯅꯗ꯭ꯔꯕꯗꯤ ꯌꯥꯔꯣꯏ" ꯍꯥꯏꯔꯛꯂꯤ꯫ ꯑꯗꯨꯕꯨ ꯑꯅꯟꯇꯨꯅꯗꯤ, "ꯑꯩ ꯀꯅꯥꯁꯨ ꯊꯥꯖꯕ ꯉꯝꯗ꯭ꯔꯦ, ꯅꯈꯣꯏꯒ ꯆꯠꯃꯤꯟꯅꯕꯁꯨ ꯉꯝꯂꯣꯏ, ꯑꯩꯅ ꯊꯣꯛꯄ ꯆꯠꯆꯈ꯭ꯔꯒꯦ" ꯍꯥꯏꯗꯨꯅ ꯔꯦꯁꯇ꯭ꯔꯣ ꯑꯗꯨꯗꯒꯤ ꯊꯣꯛꯂꯛꯂꯤ꯫ ꯑꯗꯨꯒ ꯇꯥꯟꯖꯥ ꯑꯁꯤꯗ ꯑꯅꯟꯇꯨꯕꯨ ꯊꯤꯕ ꯂꯥꯛꯂꯝꯕ ꯀꯤꯔꯟꯒꯤ ꯄꯥꯔꯇꯤꯁꯤꯡ ꯑꯗꯨꯁꯨ ꯒꯥꯔꯤ ꯇꯣꯡꯗꯨꯅ ꯔꯦꯁꯇ꯭ꯔꯣ ꯑꯗꯨꯃꯛꯇꯗ ꯊꯧꯖꯤꯜꯂꯛꯂꯤ꯫ ꯑꯗꯨꯒ ꯃꯍꯥꯛ ꯊꯣꯛꯈꯤꯕꯗꯨ ꯎꯕꯗꯒꯤ ꯇꯥꯟꯅꯧ ꯍꯥꯏꯗꯨꯅ ꯃꯋꯥꯏ ꯂꯩꯊꯣꯛꯇꯨꯅ ꯑꯃꯨꯛ ꯇꯥꯟꯅꯔꯛꯂꯤ꯫ ꯃꯗꯨ ꯎꯕꯗ ꯑꯅꯟꯇꯨꯁꯨ ꯃꯊ꯭ꯋꯥꯏ ꯍꯤꯡꯅꯅꯕ ꯖꯪꯒꯜ ꯃꯔꯛꯇ, ꯎꯃꯪ ꯃꯔꯛꯇ ꯑꯗꯨꯃꯛ ꯆꯦꯟꯁꯤꯟꯈ꯭ꯔꯦ꯫ ꯑꯗꯨꯒ ꯃꯈꯣꯏꯁꯨ ꯑꯗꯨꯝ ꯂꯦꯞꯇꯅ ꯇꯥꯟꯅꯔꯛꯂꯤ꯫ ꯑꯗꯨꯒ ꯃꯈꯣꯏꯕꯨ ꯀꯨꯞꯁꯦꯟ ꯁꯦꯟꯅꯗꯨꯅ ꯂꯩꯕ ꯔꯤꯌꯥꯁꯨ ꯃꯐꯝ ꯑꯗꯨ ꯌꯧꯁꯤꯜꯂꯛꯂꯤ꯫ ꯑꯗꯨꯒ ꯖꯪꯒꯜ ꯑꯗꯨꯒꯤ ꯃꯅꯨꯡꯗꯅ ꯃꯈꯣꯏ ꯃꯁꯦꯟ ꯄꯪꯐꯨꯗ ꯐꯨꯅꯔꯤ꯫ ꯀꯤꯔꯟꯒꯤ ꯃꯤꯑꯣꯏꯁꯤꯡ ꯑꯗꯨꯅ ꯑꯅꯟꯇꯨꯕꯨ ꯐꯥꯅꯕ ꯍꯣꯠꯅꯔꯤ, ꯑꯗꯨꯒ ꯑꯅꯟꯇꯨ ꯑꯃꯁꯨꯡ ꯑꯁꯋꯤꯟꯅ ꯃꯈꯣꯏꯗꯒꯤ ꯅꯥꯟꯊꯣꯛꯅꯕ ꯍꯣꯠꯅꯕꯅꯤ꯫ ꯑꯗꯨꯒ ꯇꯥꯟꯖꯥ ꯑꯁꯤꯗꯅ ꯔꯤꯌꯥꯁꯅ ꯃꯥꯒꯤ ꯅꯣꯡꯃꯩ ꯁꯠꯇꯣꯛꯇꯨꯅ ꯄꯪꯀꯥꯞꯇ ꯀꯥꯞꯄ ꯍꯧꯔꯛꯂꯤ꯫ ꯃꯗꯨꯗ ꯀꯤꯔꯟꯒꯤ ꯃꯤꯑꯣꯏꯁꯤꯡ ꯑꯗꯨꯅꯁꯨ ꯍꯟꯗꯨꯅ ꯅꯣꯡꯃꯩ ꯀꯥꯞꯂꯛꯄꯗꯒꯤ ꯒ꯭ꯔꯨꯞ ꯑꯍꯨꯝ ꯑꯗꯨ ꯃꯊꯣꯡ ꯃꯔꯝ ꯈꯪꯗꯅ ꯄꯪꯆꯦꯟꯗ ꯆꯦꯟꯅꯔꯤ꯫ ꯑꯗꯨꯒ ꯑꯚꯤꯒ ꯔꯤꯇꯤꯀꯥꯒꯅ ꯍꯣꯇꯦꯜ ꯃꯃꯥꯡꯗ ꯈꯥꯝꯍꯧꯔꯤꯕ ꯑꯁꯋꯤꯟꯒꯤ ꯒꯥꯔꯤ ꯑꯗꯨ ꯃꯐꯝ ꯑꯗꯨ ꯇꯥꯟꯅ ꯊꯧꯔꯛꯂꯤ꯫ ꯒꯥꯔꯤ ꯑꯗꯨ ꯂꯥꯛꯄ ꯎꯕꯗꯒꯤ ꯑꯁꯋꯤꯟ ꯑꯃꯁꯨꯡ ꯑꯅꯟꯇꯨ ꯒꯥꯔꯤꯗꯨꯗ ꯇꯣꯡꯅꯅꯕ ꯆꯦꯜꯂꯛꯂꯦ꯫ ꯑꯗꯨꯕꯨ ꯅꯣꯡꯃꯩ ꯄꯪꯀꯥꯞꯇ ꯀꯥꯞꯅꯕ ꯑꯗꯨꯗ ꯄꯥꯏꯊꯣꯔꯛꯄ ꯅꯣꯡꯃꯩ ꯃꯔꯨ ꯑꯃꯅ ꯑꯅꯟꯇꯨꯒꯤ ꯍꯛꯆꯥꯡꯗ ꯄꯥꯟꯈꯤꯔꯝꯃꯤ꯫ ꯑꯁꯨꯝꯅ ꯑꯁꯣꯛꯄ ꯑꯅꯟꯇꯨꯕꯨ ꯃꯈꯣꯏ ꯑꯍꯨꯝ ꯆꯪꯗꯨꯅ ꯔꯥꯖ ꯑꯁꯋꯤꯟꯒꯤ ꯒꯥꯔꯤꯗ ꯍꯥꯞꯇꯨꯅ ꯄꯨꯔꯛꯂꯕ ꯃꯇꯨꯡ ꯍꯣꯁꯄꯤꯇꯥꯜꯗ ꯄꯨꯈꯠꯂꯦ꯫ ꯑꯗꯨꯒ ꯍꯣꯁꯄꯤꯇꯥꯜ ꯍꯦꯛ ꯌꯧꯕꯒ SPꯁꯨ ꯑꯚꯤꯅ ꯄꯥꯎ ꯄꯤꯕꯗꯒꯤ ꯃꯐꯝ ꯑꯗꯨ ꯌꯧꯁꯤꯜꯂꯛꯂꯤ꯫ ꯊꯣꯛꯈꯤꯕ ꯊꯧꯗꯣꯛꯁꯤꯡ ꯑꯗꯨꯒꯤ ꯋꯥꯔꯤ ꯄꯨꯝꯕ ꯇꯥꯔ ꯃꯇꯨꯡ SPꯅ ꯀꯤꯔꯟꯗ ꯍꯥꯔꯗ ꯗ꯭ꯔꯥꯏꯚ ꯑꯗꯨ ꯂꯩꯖꯕ ꯇꯥꯔꯕꯁꯨ ꯃꯗꯨ ꯍꯥꯡꯗꯣꯛꯅꯕ ꯑꯅꯟꯇꯨ ꯗꯔꯀꯥꯔ ꯂꯩꯔꯤꯅꯦ꯫ ꯃꯗꯨꯅ ꯍꯥꯏꯕꯗꯤ ꯃꯍꯥꯛꯅ ꯁꯨꯡꯁꯣꯏ ꯁꯣꯏꯗꯅ ꯑꯅꯟꯇꯨꯕꯨ ꯊꯤꯕ ꯂꯥꯛꯈꯤꯒꯅꯤ꯫ ꯑꯗꯨꯅ ꯃꯐꯝ ꯑꯁꯤꯒꯤ ꯄ꯭ꯔꯣꯇꯦꯛꯁꯟ ꯍꯦꯟꯒꯠꯍꯜꯂꯨ ꯍꯥꯏꯗꯨꯅ ꯃꯥꯒꯤ ꯖꯨꯅꯤꯌꯔꯁꯤꯡ ꯑꯗꯨꯗ ꯑꯦꯗꯚꯥꯏꯁ ꯄꯤꯔꯤ꯫ ꯑꯗꯨꯒ ꯇꯥꯟꯖꯥ ꯑꯗꯨꯗ ꯔꯥꯖꯀꯨꯃꯥꯔꯅ ꯔꯤꯇꯤꯀꯥꯗ ꯐꯣꯟ ꯇꯧꯁꯤꯜꯂꯛꯂꯤ꯫ ꯑꯗꯨꯕꯨ ꯔꯤꯇꯤꯀꯥꯅꯗꯤ ꯐꯣꯟ ꯑꯗꯨ ꯄꯥꯏꯔꯝꯗꯦ꯫ ꯑꯗꯨꯒ ꯑꯃꯔꯣꯝꯗꯅ ꯔꯥꯖꯀꯨꯃꯥꯔꯅ ꯔꯤꯌꯥꯖꯇ ꯊꯤꯅ ꯆꯩꯔꯗꯨꯅ, "ꯀꯔꯤꯅꯣ ꯅꯈꯨꯠꯇ ꯅꯣꯡꯃꯩ ꯄꯥꯏꯔꯒ ꯃꯈꯣꯏ ꯑꯗꯨ ꯌꯥꯝꯕꯕꯨ ꯑꯃꯐꯥꯎ ꯍꯥꯠꯄ ꯉꯝꯗ꯭ꯔꯤꯕ? ꯃꯈꯣꯏꯁꯤꯡꯗꯣ ꯄ꯭ꯔꯀꯥꯁꯀꯤ ꯀꯤꯔꯟꯒꯤ ꯃꯤ ꯉꯥꯛꯇꯅꯤ꯫ ꯃꯈꯣꯏꯒꯤ ꯃꯅꯥꯛꯇ ꯁꯨꯡꯁꯣꯏ ꯁꯣꯏꯗꯅ ꯍꯥꯔꯗ ꯗꯤꯁꯛ ꯑꯗꯨ ꯂꯩꯒꯗꯧꯔꯤꯕꯅꯤ" ꯍꯥꯏꯔꯤ꯫ ꯑꯗꯨꯕꯨ ꯔꯤꯌꯥꯖꯅ, "ꯁꯥꯔ, ꯑꯩꯅ ꯅꯣꯡꯃꯩ ꯀꯥꯞꯂꯤꯕꯗꯨꯗꯤ ꯃꯈꯣꯏ ꯍꯥꯠꯀꯦ ꯍꯥꯏꯅ ꯀꯥꯞꯄ ꯅꯠꯇꯦ꯫ ꯑꯚꯤ ꯑꯃꯁꯨꯡ ꯑꯅꯟꯇꯨꯒꯤ ꯀꯥꯡꯕꯨꯗꯨ ꯁꯣꯛꯇꯅꯕ ꯀꯥꯞꯄꯅꯤ꯫ ꯃꯈꯣꯏ ꯀꯔꯤꯒꯨꯝꯕ ꯑꯁꯣꯛ ꯑꯄꯟ ꯍꯦꯛ ꯌꯥꯎꯔꯕꯗꯤ ꯃꯌꯥꯝꯅ ꯑꯩꯈꯣꯏꯗ ꯂꯣꯏꯅ ꯑꯣꯟꯁꯤꯜꯂꯛꯀꯗꯧꯔꯤꯕꯅꯤ, ꯁꯥꯔ꯫" ꯇꯥꯟꯖꯥ ꯑꯁꯤꯗ ꯔꯥꯖꯀꯨꯃꯥꯔꯗ ꯔꯤꯇꯤꯀꯥꯅ ꯑꯃꯨꯛ ꯍꯟꯅ ꯐꯣꯟ ꯇꯧꯔꯛꯂꯤ꯫ "ꯁꯥꯔ, ꯁꯥꯔ ꯉꯁꯥꯏꯅ ꯐꯣꯟ ꯇꯧꯕꯤꯔꯛꯄꯗꯣ ꯑꯩ SP ꯂꯩꯕꯗꯒꯤ ꯄꯥꯏꯕ ꯌꯥꯗꯅ ꯇꯧꯕꯅꯤ꯫ ꯍꯥꯔꯗ ꯗ꯭ꯔꯥꯏꯚ ꯑꯗꯨꯒꯤ ꯃꯇꯥꯡꯗ ꯑꯅꯟꯇꯨꯒ ꯋꯥꯔꯤ ꯁꯥꯟꯅꯕ ꯆꯠꯂꯨꯕꯅꯤ, ꯁꯥꯔ꯫ ꯃꯗꯨꯗ ꯑꯅꯟꯇꯨꯅ ꯍꯥꯏꯔꯛꯄꯗ ꯀꯤꯔꯟꯗ ꯍꯥꯔꯗ ꯗ꯭ꯔꯥꯏꯚ ꯑꯗꯨ ꯂꯩꯖꯕ ꯇꯥꯔꯕꯁꯨ ꯃꯍꯥꯛꯅ ꯍꯥꯡꯗꯣꯛꯄ ꯉꯝꯂꯣꯏ꯫ ꯃꯗꯨ ꯍꯥꯡꯅꯅꯕ ꯗꯤꯀ꯭ꯔꯤꯞꯁꯟ ꯀꯤ ꯑꯃ ꯆꯪꯉꯤ, ꯃꯗꯨ ꯃꯉꯣꯟꯗ ꯂꯩ ꯍꯥꯏꯔꯛꯏ, ꯁꯥꯔ꯫ ꯃꯈꯥ ꯇꯥꯅ ꯗꯤꯇꯦꯜꯁꯇ ꯋꯥꯔꯤ ꯁꯥꯟꯅꯒꯗꯕꯗꯨ, ꯁꯥꯔ, ꯒꯨꯟꯗꯥ ꯈꯔ ꯂꯥꯛꯑꯒ ꯅꯣꯡꯃꯩ ꯀꯥꯞꯁꯤꯜꯂꯛꯄꯗꯒꯤ ꯑꯅꯟꯇꯨ ꯁꯣꯛꯇꯨꯅ ꯑꯩ ꯍꯣꯁꯄꯤꯇꯥꯜꯗ ꯂꯩꯔꯤꯕꯅꯤ" ꯍꯥꯏꯔꯛꯂꯤ꯫ ꯑꯁꯨꯝꯅ ꯔꯤꯇꯤꯀꯥꯒꯤ ꯐꯣꯟ ꯊꯝꯈ꯭ꯔꯕ ꯃꯇꯨꯡ ꯔꯤꯌꯥꯖꯅ ꯔꯥꯖꯀꯨꯃꯥꯔꯗ, "ꯁꯥꯔ, ꯑꯩꯅ ꯈꯟꯕꯗ ꯀꯤꯔꯟꯅ ꯗꯥꯇꯥ ꯍꯨꯔꯥꯜꯂꯤꯕꯗꯣ SPꯒꯤ ꯑꯣꯏꯔꯝꯂꯔꯣꯏ, ꯁꯥꯔ, ꯄ꯭ꯔꯀꯥꯁꯀꯤ ꯑꯣꯏꯔꯝꯒꯅꯤ꯫ ꯑꯗꯨꯕꯨ ꯂꯨꯔꯤꯕꯗꯤ ꯀꯔꯤꯒꯨꯝꯕ ꯃꯥꯅ SPꯗꯁꯨ ꯑꯃ ꯄꯤꯔꯕ ꯑꯗꯨꯒ ꯄ꯭ꯔꯀꯥꯁꯇꯁꯨ ꯑꯃ ꯄꯤꯔꯕꯗꯤ SPꯅ ꯁꯥꯔꯗ ꯀꯦꯁ ꯇꯧꯁꯤꯜꯂꯛꯂꯒꯅꯤ, ꯑꯗꯨꯒ ꯄ꯭ꯔꯀꯥꯁꯅ ꯁꯥꯔꯒꯤ ꯀꯁꯇꯃꯔꯈꯩꯗꯨ ꯂꯣꯏꯅ ꯃꯥꯒꯤ ꯑꯣꯏꯈ꯭ꯔꯒꯅꯤ, ꯁꯥꯔ꯫" ꯃꯗꯨ ꯍꯦꯛ ꯇꯥꯕꯗ ꯔꯥꯖꯀꯨꯃꯥꯔꯅ ꯌꯥꯝꯅ ꯁꯥꯎꯅ, "ꯑꯗꯨ ꯑꯣꯏꯔꯕꯗꯤ ꯄ꯭ꯔꯀꯥꯁꯇꯣ ꯍꯧꯖꯤꯛꯃꯛ ꯍꯥꯠꯇꯣꯛꯂꯨꯆꯣ" ꯍꯥꯏꯗꯨꯅ ꯔꯤꯌꯥꯖꯇ ꯑꯣꯔꯗꯔ ꯇꯧꯔꯤ꯫ ꯑꯗꯨꯒ ꯍꯣꯁꯄꯤꯇꯥꯜꯗꯅ ꯀꯔꯤꯁꯨ ꯈꯪꯖꯗꯕ ꯑꯅꯟꯇꯨꯗꯨ ꯃꯊ꯭ꯋꯥꯏ ꯃꯥꯡꯒꯗꯧꯔꯦ ꯈꯟꯕꯗ ꯑꯚꯤ ꯃꯊ꯭ꯋꯥꯏ ꯌꯥꯝꯅ ꯅꯨꯡꯉꯥꯏꯇ꯭ꯔꯦ꯫ ꯑꯗꯨꯅ ꯃꯍꯥꯛꯅ ꯔꯤꯇꯤꯀꯥ ꯑꯃꯁꯨꯡ ꯑꯁꯋꯤꯟꯗ, "ꯑꯩꯈꯣꯏ ꯌꯥꯝꯅ ꯊꯨꯅ ꯀꯔꯤꯒꯨꯝꯕ ꯈꯔ ꯇꯧꯗ꯭ꯔꯕꯗꯤ ꯑꯅꯟꯇꯨ ꯃꯊ꯭ꯋꯥꯏ ꯃꯥꯡꯕ ꯇꯥꯔꯦ꯫ ꯌꯥꯝꯅ ꯊꯨꯅ ꯀꯤꯔꯟ ꯀꯧꯗꯕ ꯌꯥꯗꯦ" ꯍꯥꯏꯔꯤ꯫ ꯑꯗꯨꯕꯨ ꯀꯔꯝꯅ ꯀꯧꯒꯗꯧꯔꯤꯕꯅꯣ ꯍꯥꯏꯔꯛꯄꯗꯨꯗ ꯑꯚꯤꯅ ꯄꯦꯟ ꯗ꯭ꯔꯥꯏꯚ ꯑꯃ ꯄꯨꯊꯣꯛꯂꯒ, "ꯃꯁꯤ ꯗꯤꯀ꯭ꯔꯤꯞꯁꯟ ꯀꯤꯅꯤ, ꯑꯅꯟꯇꯨꯅ ꯑꯩꯉꯣꯟꯗ ꯂꯣꯟꯅ ꯄꯤꯔꯛꯄꯅꯤ꯫ ꯃꯁꯤ ꯁꯤꯖꯤꯟꯅꯔꯒ ꯀꯤꯔꯟꯕꯨ ꯀꯧꯔꯁꯤ" ꯍꯥꯏꯔꯤ꯫ ꯃꯗꯨ ꯍꯦꯛ ꯎꯕꯗ ꯑꯁꯋꯤꯟꯅ, "ꯐꯔꯦ, ꯑꯗꯨꯗꯤ ꯀꯤꯔꯟꯒ SPꯒꯅ ꯅꯪꯒꯤ ꯗꯤꯀ꯭ꯔꯤꯞꯁꯟ ꯀꯤꯁꯦ ꯌꯥꯝꯅ ꯄꯥꯝꯒꯅꯤ, ꯑꯗꯨꯒ ꯀꯔꯤꯒꯨꯝꯕ ꯗꯤꯀ꯭ꯔꯤꯞꯁꯟ ꯀꯤ ꯑꯁꯤ ꯐꯪꯈ꯭ꯔꯕꯗꯤ ꯑꯅꯟꯇꯨ ꯁꯤꯔꯕꯁꯨ ꯃꯈꯣꯏꯗ ꯀꯔꯤꯁꯨ ꯅꯥꯆꯨꯡꯕꯤꯕ ꯂꯩꯔꯣꯏ꯫ ꯑꯗꯨꯒ ꯔꯥꯖꯀꯨꯃꯥꯔꯅꯗꯤ ꯌꯥꯔꯤꯕ ꯃꯈꯩ ꯑꯅꯟꯇꯨ ꯁꯤꯍꯟꯕ ꯄꯥꯝꯂꯝꯒꯅꯤ, ꯃꯔꯝꯗꯤ ꯍꯥꯔꯗ ꯗ꯭ꯔꯥꯏꯚ ꯑꯗꯨ ꯃꯍꯥꯛ ꯂꯩꯇ꯭ꯔꯕꯗꯤ ꯀꯅꯥꯅꯁꯨ ꯍꯥꯡꯗꯣꯛꯄ ꯉꯝꯂꯣꯏꯗꯧꯔꯤꯕꯅꯤ꯫ ꯃꯗꯨꯅ ꯍꯥꯏꯕꯗꯤ ꯑꯅꯟꯇꯨꯅ ꯈ꯭ꯋꯥꯏꯗꯒꯤ ꯆꯦꯛꯁꯤꯟꯒꯗꯧꯔꯤꯕꯁꯤ ꯔꯥꯖꯀꯨꯃꯥꯔꯒꯤ ꯄꯥꯔꯇꯤꯗꯒꯤꯅꯤ꯫ ꯑꯗꯨꯅ ꯌꯥꯔꯤꯕ ꯃꯈꯩ ꯃꯈꯣꯏ ꯀꯤꯔꯟꯕꯨ ꯀꯧꯅꯅꯕ ꯄ꯭ꯂꯥꯟ ꯁꯤꯜꯂꯤ꯫ ꯑꯁꯣꯝꯗꯅ ꯀꯤꯔꯟꯒ ꯃꯍꯥꯛꯀꯤ ꯃꯃꯥꯟꯅꯕ ꯄ꯭ꯔꯀꯥꯁꯀ ꯃꯊꯥ ꯌꯥꯝꯅ ꯁꯥꯅ ꯐꯝꯂꯤꯉꯩꯗ ꯗꯤꯀ꯭ꯔꯤꯞꯁꯟ ꯀꯤ ꯑꯣꯏꯔꯤꯕ ꯄꯦꯟ ꯗ꯭ꯔꯥꯏꯚ ꯑꯗꯨꯒꯤ ꯐꯣꯇꯣ ꯊꯥꯔꯛꯂꯒ ꯗꯤꯀ꯭ꯔꯤꯞꯁꯟ ꯀꯤꯅꯤ, ꯇ꯭ꯔꯦꯗ ꯇꯧꯅꯁꯤ ꯍꯥꯏꯗꯨꯅ ꯃꯦꯁꯦꯖ ꯊꯥꯔꯛꯂꯤ꯫ ꯉꯥꯏꯍꯥꯛꯀꯤ ꯃꯇꯨꯡ ꯑꯚꯤꯔꯥꯃꯤꯒꯤ ꯅꯝꯕꯔ ꯑꯗꯨꯗ ꯄ꯭ꯔꯀꯥꯁꯅ ꯚꯤꯗꯤꯑꯣ ꯀꯣꯜ ꯇꯧꯁꯤꯜꯂꯛꯂꯤ꯫ ꯚꯤꯗꯤꯑꯣ ꯀꯣꯜ ꯑꯗꯨ ꯄꯥꯏꯈꯠꯂꯒ ꯋꯥꯔꯤ ꯁꯥꯟꯅꯕ ꯃꯇꯝꯗ ꯄ꯭ꯔꯀꯥꯁꯅ "ꯑꯩꯒꯤ ꯅꯝꯕꯔꯁꯤ ꯀꯗꯥꯏꯗꯒꯤ ꯐꯪꯕꯅꯣ? ꯃꯗꯨ ꯍꯥꯟꯅ ꯍꯥꯏꯌꯨ" ꯍꯥꯏꯔꯛꯂꯤ꯫ ꯃꯗꯨꯗ ꯑꯚꯤꯔꯥꯃꯤꯅ "ꯅꯪꯅ ꯑꯁꯦꯡꯕ ꯁꯥꯗꯨꯅ ꯑꯩꯒꯤ ꯏꯃꯥꯟꯅꯕ ꯑꯅꯟꯇꯨꯗ ꯃꯦꯁꯦꯖ ꯊꯥꯖꯤꯜꯂꯛꯂꯤꯕ ꯅꯠꯇ꯭ꯔꯥ?" ꯃꯗꯨꯗ ꯄ꯭ꯔꯀꯥꯁꯅ "ꯐꯔꯦ ꯐꯔꯦ, ꯑꯗꯨꯗꯤ ꯗꯤꯜꯒꯤ ꯃꯇꯥꯡꯗ ꯑꯣꯏꯅ ꯋꯥꯔꯤ ꯁꯥꯟꯅꯔꯁꯤ" ꯍꯥꯏꯔꯛꯂꯤ꯫ ꯃꯗꯨꯗ ꯑꯚꯤꯔꯥꯃꯤꯅ "ꯀꯔꯤꯒꯨꯝꯕ ꯅꯪꯅ ꯗꯤꯀ꯭ꯔꯤꯞꯁꯟ ꯀꯤ ꯑꯗꯨ ꯄꯥꯝꯕ ꯇꯥꯔꯕ ꯑꯩꯒꯤ ꯗꯤꯃꯥꯟ ꯑꯍꯨꯝꯁꯦ ꯍꯥꯟꯅ ꯄꯤꯌꯨ꯫ ꯑꯍꯥꯟꯕꯗ ꯂꯨꯄꯥ ꯀꯔꯣꯔ 1, ꯑꯅꯤꯁꯨꯕꯗ ꯍꯥꯔꯗ ꯗ꯭ꯔꯥꯏꯚ ꯑꯗꯨꯒꯤ ꯀꯣꯄꯤ ꯑꯃ, ꯑꯗꯨꯒ ꯑꯍꯨꯝꯁꯨꯕꯗꯅ ꯀꯤꯔꯟ ꯄꯤꯌꯨ" ꯍꯥꯏꯔꯤ꯫ ꯃꯗꯨ ꯍꯦꯛ ꯇꯥꯕꯗ ꯄ꯭ꯔꯀꯥꯁꯅ "ꯑꯇꯩꯗꯤ ꯂꯣꯏꯅ ꯌꯥꯏ, ꯑꯗꯨꯕꯨ ꯑꯁꯤꯕ ꯃꯤ ꯍꯤꯡꯒꯠꯍꯜꯂꯨ ꯍꯥꯏꯕꯗꯨꯗꯤ ꯑꯩꯗꯤ ꯉꯝꯂꯣꯏ" ꯍꯥꯏꯔꯛꯄꯗꯨꯗ ꯑꯚꯤꯅ "ꯑꯗꯨ ꯑꯣꯏꯔꯕꯗꯤ ꯗꯤꯜ ꯑꯃꯠꯇ ꯂꯩꯇ꯭ꯔꯦ, ꯐꯣꯟ ꯊꯝꯂꯦ" ꯍꯥꯏꯗꯨꯅ ꯐꯣꯟꯗꯨ ꯈꯨꯗꯛꯇ ꯀꯛꯊꯠꯂꯝꯃꯤ꯫ ꯃꯗꯨꯗ ꯀꯤꯔꯟꯅ "ꯄꯥꯈꯠꯀꯅꯨ ꯚꯥꯏ, ꯃꯥꯁꯨ ꯄ꯭ꯔꯣꯕ꯭ꯂꯦꯝ ꯑꯁꯤꯗꯒꯤ ꯊꯣꯛꯀꯦ ꯍꯥꯏꯔꯕꯗꯤ ꯑꯩꯈꯣꯏꯒꯤ ꯃꯇꯦꯡ ꯗꯔꯀꯥꯔ ꯂꯩ, ꯐꯣꯟ ꯁꯨꯡꯁꯣꯏ ꯁꯣꯏꯗꯅ ꯇꯧꯔꯛꯀꯅꯤ, ꯉꯥꯏꯍꯥꯛꯇꯪ ꯉꯥꯏꯈꯤꯁꯤ" ꯍꯥꯏꯔꯤ꯫ ꯅꯥꯀꯟ ꯑꯅꯤꯃꯛ ꯑꯗꯨꯃꯛ ꯉꯥꯏꯅꯗꯨꯅ ꯂꯩꯔꯤ, ꯑꯗꯨꯒ ꯑꯁꯋꯤꯟꯅ ꯑꯚꯤꯔꯥꯃꯤꯒꯤ ꯐꯣꯟ ꯑꯗꯨ ꯂꯧꯔꯒ ꯁ꯭ꯋꯤꯆ ꯑꯣꯐ ꯇꯧꯁꯤꯟꯗꯨꯅ ꯊꯝꯂꯤ꯫ ꯑꯗꯨꯕꯨ ꯉꯥꯏꯉꯝꯗ꯭ꯔꯕ ꯄ꯭ꯔꯀꯥꯁꯅ ꯃꯥꯒꯤ ꯀꯥꯡꯕꯨ ꯑꯃꯗꯒꯤ ꯐꯣꯟ ꯂꯧꯔꯒ ꯑꯚꯤꯒꯤ ꯐꯣꯟꯗ ꯇꯧꯁꯤꯜꯂꯨꯕ ꯃꯇꯝꯗ ꯁ꯭ꯋꯤꯆ ꯑꯣꯐ ꯍꯥꯏꯔꯛꯂꯤ꯫ ꯃꯗꯨꯗ ꯄ꯭ꯔꯀꯥꯁꯅ ꯀꯤꯔꯟꯗ ꯌꯥꯝꯅ ꯁꯥꯎꯗꯨꯅ "ꯅꯪꯒꯤ ꯋꯥꯕꯨ ꯍꯦꯛ ꯇꯥꯔꯕ ꯑꯆꯨꯝꯕ ꯗꯁꯥ ꯑꯗꯨꯝ ꯇꯥꯔꯒꯗꯕꯅꯤ꯫ ꯃꯁꯤꯒꯤ ꯃꯇꯨꯡꯗꯗꯤ ꯅꯪ ꯋꯥ ꯑꯃꯇ ꯉꯥꯡꯕ ꯌꯥꯔꯣꯏ꯫ ꯑꯩꯅ ꯇꯧ ꯍꯥꯏꯕꯗꯨ ꯉꯥꯛꯇ ꯅꯪ ꯇꯧꯒꯗꯕꯅꯤ" ꯍꯥꯏꯔꯤ꯫ ꯑꯁꯨꯝꯅ ꯉꯥꯏꯍꯥꯛ ꯁ꯭ꯋꯤꯆ ꯑꯣꯐ ꯊꯝꯂꯨꯔꯕ ꯃꯇꯨꯡ ꯑꯚꯤꯅ ꯃꯍꯥꯛꯀꯤ ꯐꯣꯟ ꯍꯦꯛ ꯍꯥꯡꯕꯒ ꯄ꯭ꯔꯀꯥꯁꯀꯤ ꯃꯦꯁꯦꯖ ꯀꯌꯥ ꯃꯊꯪ ꯃꯊꯪ ꯂꯥꯛꯂꯤ꯫ ꯃꯗꯨꯗ ꯑꯚꯤꯅ ꯔꯤꯄ꯭ꯂꯥꯏ ꯍꯦꯛ ꯇꯧꯔꯨꯕꯗꯒꯤ ꯄ꯭ꯔꯀꯥꯁꯅ ꯃꯉꯣꯟꯗ ꯚꯤꯗꯤꯑꯣ ꯀꯣꯜ ꯇꯧꯁꯤꯜꯂꯛꯂꯒ "ꯐꯔꯦ, ꯑꯗꯨꯗꯤ ꯗꯤꯜꯒꯤ ꯃꯇꯥꯡꯗ ꯋꯥꯔꯤ ꯁꯥꯟꯅꯁꯤ꯫ ꯅꯪꯅ ꯗꯤꯀ꯭ꯔꯤꯞꯁꯟ ꯀꯤꯗꯨ ꯄꯨꯂꯤꯁꯇ ꯄꯤꯗꯕꯤꯗ ꯑꯩꯉꯣꯟꯗ ꯄꯤꯒꯦ ꯍꯥꯏꯔꯤꯕ ꯀꯔꯤꯒꯤꯅꯣ?" ꯍꯥꯏꯅ ꯍꯪꯂꯨꯕꯗꯨꯗ ꯑꯚꯤꯔꯥꯃꯤꯅ "ꯑꯩ SP ꯑꯔꯨꯃꯨꯈꯟꯗ ꯊꯥꯖꯗꯦ, ꯑꯗꯨꯒ ꯀꯔꯤꯒꯨꯝꯕ ꯅꯉꯣꯟꯗ ꯍꯥꯔꯗ ꯗ꯭ꯔꯥꯏꯚ ꯑꯗꯨꯒ ꯄꯥꯁ ꯀꯤ ꯑꯗꯨꯒ ꯐꯪꯂꯕꯗꯤ ꯅꯪꯅ ꯔꯥꯖꯀꯨꯃꯥꯔꯕꯨ ꯃꯥꯡꯍꯟꯕꯗꯤ ꯌꯥꯝꯅ ꯂꯥꯏꯅ ꯉꯝꯒꯅꯤ꯫ ꯑꯗꯨ ꯑꯣꯏꯔꯕꯗꯤ ꯑꯩꯁꯨ ꯄ꯭ꯔꯣꯕ꯭ꯂꯦꯝ ꯂꯩꯔꯔꯣꯏ" ꯍꯥꯏꯅ ꯈꯨꯝꯂꯛꯂꯤ꯫ "ꯀꯔꯤꯒꯤꯅꯣ ꯅꯪꯅ ꯀꯣꯄꯤ ꯑꯃ ꯄꯥꯝꯂꯤꯕꯗꯤ?" ꯍꯥꯏꯅ ꯍꯪꯕꯗꯨꯗ ꯑꯚꯤꯅ "ꯃꯗꯨꯗꯤ ꯑꯩꯒꯤ ꯕꯦꯛꯑꯞꯀꯤꯅꯤ, ꯑꯗꯨꯒ ꯄ꯭ꯔꯀꯥꯁꯅ ꯅꯪꯅ ꯀꯤꯔꯟ ꯄꯤꯌꯨ ꯍꯥꯏꯕꯅ ꯀꯔꯤꯒꯤꯅꯣ?" ꯍꯥꯏꯅ ꯍꯪꯂꯨꯕꯗꯨꯗ "ꯃꯗꯨꯗꯤ ꯅꯪꯒꯤ ꯅꯊꯧ ꯅꯠꯇꯦ꯫ ꯀꯤꯔꯟꯒ ꯑꯩꯒ ꯄꯥꯊꯣꯛꯅꯒꯗꯕ ꯕꯥꯀꯤ ꯈꯔ ꯂꯩꯅꯔꯤ ꯍꯥꯏꯔꯦ꯫ ꯑꯗꯨꯒ ꯍꯌꯦꯡ ꯂꯥꯛꯄ ꯃꯇꯝꯗ ꯅꯪꯒ ꯀꯤꯔꯟꯒ ꯈꯛꯇꯃꯛ ꯂꯥꯛꯀꯗꯕꯅꯤ꯫ ꯑꯩꯁꯨ ꯑꯩꯒꯤ ꯏꯃꯥꯟꯅꯕꯤꯒ ꯅꯪꯅ ꯍꯥꯏꯕ ꯄꯣꯠꯇꯨ ꯄꯨꯗꯨꯅ ꯂꯥꯛꯀꯦ" ꯍꯥꯏꯗꯨꯅ ꯌꯥꯅꯔꯦ꯫ ꯑꯁꯨꯝꯅ ꯌꯥꯅꯔꯕ ꯃꯇꯨꯡ ꯃꯊꯪꯒꯤ ꯅꯨꯃꯤꯠꯇ ꯄ꯭ꯔꯀꯥꯁ ꯃꯨꯁꯂꯤꯝꯒꯤ ꯐꯤꯖꯣꯜ ꯁꯦꯠꯆꯤꯟꯗꯨꯅ ꯂꯥꯛꯂꯒ ꯔꯦꯁꯇ꯭ꯔꯣ ꯑꯃꯗ ꯑꯚꯤꯒ ꯎꯅꯔꯤ꯫ ꯑꯗꯨꯒ ꯃꯈꯣꯏꯒꯤ ꯊꯪꯅꯕ ꯇꯦꯕꯜ ꯑꯗꯨꯗꯅ ꯕꯨꯔꯈꯥꯟ ꯎꯞꯄꯤ ꯅꯨꯄꯤ ꯑꯃꯁꯨ ꯐꯝꯂꯤ꯫ ꯑꯗꯨꯒ ꯄ꯭ꯔꯀꯥꯁꯅ ꯑꯕꯤꯗ ꯑꯣꯟꯁꯤꯜꯂꯒ ꯅꯉꯣꯟꯗ ꯌꯥꯎꯔꯤꯕ ꯗꯤꯀ꯭ꯔꯤꯞꯁꯟ ꯀꯤꯗꯣ ꯆꯨꯝꯃꯤ ꯆꯨꯝꯗꯦ ꯈꯪꯂꯕ ꯃꯇꯨꯡ ꯀꯤꯔꯟꯅ ꯄꯩꯁꯥ ꯄꯨꯗꯨꯅ ꯂꯥꯛꯀꯗꯕꯅꯤ ꯍꯥꯏꯔꯒ ꯃꯥꯒꯤ ꯂꯦꯞꯇꯣꯞ ꯑꯗꯨꯗ ꯍꯥꯔꯗ ꯗꯤꯁꯛ ꯑꯗꯨ ꯁꯝꯖꯤꯜꯂꯕ ꯃꯇꯨꯡ ꯑꯕꯤꯅ ꯃꯥꯒꯤ ꯗꯤꯀ꯭ꯔꯤꯞꯁꯟ ꯀꯤꯗꯨ ꯍꯥꯞꯆꯤꯟꯗꯨꯅ ꯌꯦꯡꯕ ꯃꯇꯝꯗ ꯂꯣꯏꯅꯃꯛ ꯆꯨꯝꯅꯔꯦ꯫ ꯄꯨꯝꯅꯃꯛ ꯆꯨꯝꯅꯕꯗꯨ ꯍꯦꯛ ꯈꯪꯕꯗꯒꯤ ꯄ꯭ꯔꯀꯥꯁꯅ ꯋꯦꯇꯔ ꯑꯗꯨꯗ ꯀꯣꯐꯤ ꯑꯅꯤ ꯄꯨꯔꯛꯂꯣ ꯍꯥꯏꯗꯨꯅ ꯑꯣꯔꯗꯔ ꯍꯦꯛ ꯇꯧꯈꯤꯕꯒ ꯊꯪꯅꯅ ꯐꯝꯂꯝꯂꯤꯕ ꯕꯨꯔꯈꯥꯟ ꯎꯞꯄꯤ ꯅꯨꯄꯤ ꯑꯗꯨ ꯄ꯭ꯔꯞ ꯄ꯭ꯔꯞ ꯆꯪꯁꯤꯜꯂꯛꯄ ꯃꯇꯝꯗꯗꯤ ꯀꯤꯔꯟ ꯑꯣꯏꯗꯨꯅ ꯂꯩꯔꯝꯂꯦ꯫ ꯑꯗꯨꯒ ꯃꯍꯥꯛꯅ ꯕꯦꯒ ꯃꯅꯨꯡꯗ ꯃꯍꯥꯛꯅ ꯍꯥꯏꯅꯈꯤꯕ ꯄꯩꯁꯥ ꯑꯗꯨ ꯄꯨꯗꯨꯅ ꯂꯥꯛꯂꯤ꯫ ꯑꯗꯨꯒ ꯍꯥꯔꯗ ꯗ꯭ꯔꯥꯏꯚꯀꯤ ꯀꯣꯄꯤ ꯑꯗꯨꯕꯨꯁꯨ ꯕꯦꯒ ꯑꯗꯨꯗ ꯍꯥꯞꯆꯤꯜꯂꯕ ꯃꯇꯨꯡ ꯑꯕꯤꯗ ꯄꯤꯔꯦ꯫ ꯑꯗꯨꯒ ꯑꯕꯤꯅ ꯄꯦꯟ ꯗ꯭ꯔꯥꯏꯚ ꯑꯗꯨꯅ ꯄ꯭ꯔꯀꯥꯁꯇ ꯄꯤꯔꯒ ꯃꯈꯣꯏꯒꯤ ꯗꯤꯜ ꯑꯗꯨ ꯂꯣꯏꯁꯤꯟꯅꯔꯝꯃꯤ꯫ ꯃꯁꯤꯒꯤ ꯃꯇꯨꯡ ꯀꯤꯔꯟꯅ ꯄ꯭ꯔꯀꯥꯁꯇ "ꯅꯪ ꯆꯠꯈ꯭ꯔꯣ, ꯑꯩꯈꯣꯏꯒꯤ ꯇꯣꯉꯥꯟꯕ ꯋꯥꯔꯤ ꯈꯔ ꯂꯩꯍꯧꯔꯤ" ꯍꯥꯏꯔꯒ ꯃꯈꯣꯏ ꯑꯅꯤ ꯐꯝꯗꯨꯅ ꯂꯩꯍꯧꯈꯤ꯫ ꯑꯗꯨꯒ ꯀꯤꯔꯟꯅ ꯇꯦꯕꯜ ꯃꯈꯥꯗꯨꯗ ꯕꯦꯒ ꯃꯅꯨꯡꯗꯒꯤ ꯅꯣꯡꯃꯩ ꯑꯃ ꯁꯠꯇꯣꯔꯛꯂꯤ꯫ ꯑꯗꯨꯒ ꯇꯥꯟꯖꯥ ꯑꯁꯤꯃꯛꯇꯗꯅ ꯍꯣꯇꯦꯜꯗꯒꯤ ꯄ꯭ꯔꯀꯥꯁꯅ ꯍꯦꯛ ꯊꯣꯛꯂꯛꯄꯒ ꯅꯨꯄꯥ ꯑꯃꯅ ꯄ꯭ꯔꯞ ꯄ꯭ꯔꯞ ꯆꯪꯁꯤꯜꯂꯒ ꯄ꯭ꯔꯀꯥꯁꯀꯤ ꯃꯊꯕꯥꯛꯇ ꯅꯣꯡꯃꯩ ꯅꯝꯗꯨꯅ ꯀꯥꯞꯂꯒ ꯃꯍꯥꯛꯄꯨ ꯍꯥꯠꯇꯣꯛꯈ꯭ꯔꯦ꯫ ꯑꯗꯨꯒ ꯕꯦꯒ ꯑꯗꯨ ꯃꯍꯥꯛꯅ ꯂꯥꯛꯇꯨꯅ ꯑꯃꯨꯛ ꯆꯦꯟꯈ꯭ꯔꯦ꯫ ꯅꯣꯡꯃꯩ ꯃꯈꯣꯜ ꯑꯗꯨ ꯍꯦꯛ ꯇꯥꯕꯗ ꯀꯤꯔꯟꯁꯨ ꯃꯍꯥꯛꯀꯤ ꯅꯣꯡꯃꯩꯗꯨ ꯁꯠꯇꯣꯛꯇꯨꯅ ꯑꯕꯤꯗ ꯀꯥꯞꯅꯕ ꯇꯧꯕꯗ ꯑꯕꯤꯅ ꯇꯦꯕꯜ ꯑꯗꯨ ꯏꯟꯊꯣꯔꯛꯄꯗꯒꯤ ꯀꯤꯔꯟ ꯂꯣꯡꯅ ꯇꯥꯍꯧꯈꯤꯔꯝꯃꯤ꯫ ꯃꯗꯨꯒꯤ ꯃꯇꯨꯡ ꯍꯣꯇꯦꯜ ꯑꯗꯨꯗ ꯂꯩꯔꯝꯂꯤꯕ ꯃꯤꯑꯣꯏ ꯈꯨꯗꯤꯡꯃꯛ ꯅꯣꯡꯃꯩ ꯑꯃꯃꯝ ꯄꯨꯊꯣꯛꯇꯨꯅ ꯂꯣꯏꯅ ꯄꯪꯀꯥꯞꯇ ꯀꯥꯞꯅꯔꯛꯂꯤ꯫ ꯍꯥꯏꯕꯗꯤ ꯃꯗꯨꯗ ꯂꯩꯔꯝꯂꯤꯕ ꯃꯤꯑꯣꯏꯁꯤꯡ ꯑꯁꯤ ꯔꯥꯖꯀꯨꯃꯥꯔꯒꯤ ꯃꯤꯁꯤꯡ ꯑꯃꯁꯨꯡ ꯄ꯭ꯔꯀꯥꯁ ꯑꯃꯁꯨꯡ ꯀꯤꯔꯟꯒꯤ ꯃꯤꯑꯣꯏꯁꯤꯡ ꯉꯥꯛꯇ ꯑꯣꯏꯒꯗꯧꯔꯤꯕꯅꯤ꯫ ꯃꯁꯤꯒꯤ ꯃꯇꯨꯡ ꯑꯕꯤ ꯍꯣꯇꯦꯜ ꯑꯗꯨꯗꯒꯤ ꯌꯥꯝꯅ ꯋꯥꯅ ꯂꯩꯊꯣꯛꯇꯨꯅ ꯆꯦꯜꯂꯛꯂꯤ꯫ ꯑꯗꯨꯒ ꯀꯤꯔꯟꯁꯨ ꯍꯣꯇꯦꯜ ꯑꯗꯨꯗꯒꯤ ꯊꯣꯛꯂꯛꯂꯒ ꯑꯕꯤꯕꯨ ꯇꯥꯟꯅꯔꯛꯂꯤ꯫ ꯅꯥꯀꯟꯗꯅ ꯔꯤꯌꯥꯁꯨ ꯃꯈꯨꯠꯇ ꯅꯣꯡꯃꯩ ꯄꯥꯏꯗꯨꯅ ꯃꯈꯣꯏꯕꯨ ꯇꯥꯟꯅꯔꯛꯂꯤ꯫ ꯑꯗꯨꯒ ꯇꯥꯟꯖꯥ ꯑꯁꯤꯗꯅ ꯑꯁꯋꯤꯟꯅ ꯑꯕꯤꯗ ꯀꯣꯜ ꯇꯧꯁꯤꯜꯂꯛꯄ ꯃꯇꯝꯗ ꯑꯕꯤꯅ ꯐꯣꯟ ꯄꯥꯏꯔꯛꯂꯒ "ꯑꯩ ꯀꯗꯥꯏꯗ ꯂꯩꯕꯅꯣ ꯍꯥꯏꯕ ꯈꯪꯗ꯭ꯔꯦ, ꯑꯩ ꯂꯝꯃꯥꯡꯅꯔꯦ" ꯍꯥꯏꯔꯛꯂꯤ꯫ ꯑꯁꯨꯝꯅ ꯌꯨꯝ ꯃꯔꯛ ꯒꯂꯤ ꯃꯔꯛꯇꯨꯗ ꯄꯪꯆꯦꯟꯗ ꯆꯦꯟꯗꯨꯅ ꯄꯪꯂꯣꯠꯇ ꯂꯣꯠꯅꯔꯤꯉꯩ ꯇꯥꯟꯖꯥꯗꯨꯗ ꯀꯤꯔꯟꯅ ꯅꯣꯡꯃꯩ ꯄꯥꯏꯗꯨꯅ ꯑꯕꯤꯕꯨ ꯊꯤꯔꯛꯄ ꯃꯇꯝꯗ ꯒꯂꯤ ꯑꯃꯗꯒꯤ ꯑꯕꯤ ꯊꯣꯛꯂꯛꯇꯨꯅ ꯀꯤꯔꯟꯒꯤ ꯂꯨꯈꯝꯗ ꯎꯕꯥꯛ ꯑꯃꯅ ꯊꯥꯕꯗꯒꯤ ꯀꯤꯔꯟ ꯂꯣꯡꯅ ꯇꯥꯔꯝꯃꯤ꯫ ꯑꯗꯨꯒ ꯃꯍꯥꯛꯅ ꯄꯥꯏꯔꯛꯄ ꯅꯣꯡꯃꯩ ꯑꯗꯨꯅ ꯑꯕꯤꯅ ꯃꯨꯟꯗꯨꯅ ꯃꯉꯣꯟꯗ ꯅꯣꯡꯃꯩ ꯅꯝꯂꯤ꯫ ꯑꯗꯨꯒ ꯑꯕꯤꯅ ꯀꯤꯔꯟꯗ ꯑꯣꯟꯁꯤꯟꯗꯨꯅ "ꯁꯤꯖꯟꯅꯕ ꯁꯥꯔꯒ ꯅꯪꯅ ꯑꯄꯪꯕ ꯁꯤꯒꯦ ꯈꯜꯂꯤꯕ? ꯍꯥꯏꯌꯣ, ꯅꯪꯕꯨ ꯀꯅꯥꯅ ꯀꯟꯕꯤꯔꯛꯄꯅꯣ?" ꯍꯥꯏꯅ ꯍꯪꯂꯤ꯫ ꯃꯗꯨꯗ ꯀꯤꯔꯟꯅ ꯃꯍꯥꯛꯄꯨ ꯅꯨꯄꯥ ꯑꯃꯅ ꯀꯟꯕꯤꯔꯛꯈꯤꯕ ꯑꯗꯨꯒ ꯃꯍꯥꯛꯄꯨ ꯀꯟꯕꯤꯔꯛꯄ ꯅꯨꯄꯥ ꯑꯗꯨꯅ ꯃꯍꯥꯛꯅ ꯑꯃꯨꯛ ꯍꯥꯠꯇꯣꯛꯂꯝꯕꯒꯤ ꯋꯥꯔꯤꯗꯨ ꯂꯤꯔꯤ꯫ ꯑꯗꯨꯒ ꯃꯣꯃꯣꯟ ꯇꯧꯔꯒ "ꯅꯪꯅ ꯐꯅ ꯀꯟꯅ ꯍꯣꯠꯅꯔꯕꯁꯨ ꯑꯩ ꯍꯧꯖꯤꯛ ꯐꯥꯎꯕꯗꯤ ꯁꯤꯗ꯭ꯔꯤꯗꯅ, ꯑꯗꯨꯒ ꯅꯪꯕꯨꯅ ꯀꯅꯥꯅ ꯀꯟꯕꯤꯒꯗꯧꯔꯤꯕ? ꯅꯪꯅ ꯄꯥꯏꯕ ꯅꯣꯡꯃꯩꯗꯣ ꯃꯔꯨ ꯌꯥꯎꯗꯕꯅꯤ" ꯍꯥꯏꯔꯛꯂꯤ꯫ ꯃꯗꯨ ꯍꯦꯛ ꯍꯥꯏꯔꯛꯄꯗꯒꯤ ꯑꯕꯤꯅ ꯅꯣꯡꯃꯩ ꯑꯗꯨ ꯀꯥꯞꯂꯨꯕ ꯃꯇꯝꯗꯗꯤ ꯀꯤꯔꯟꯅ ꯍꯥꯏꯕꯒꯨꯝꯗꯅ ꯅꯣꯡꯃꯩ ꯑꯗꯨ ꯃꯔꯨ ꯌꯥꯎꯗꯕ ꯑꯣꯏꯔꯝꯈꯤ꯫ ꯀꯤꯔꯟꯅ ꯃꯍꯥꯛꯀꯤ ꯃꯅꯥꯛꯇ ꯇꯞꯅ ꯇꯞꯅ ꯆꯪꯁꯤꯜꯂꯛꯄꯗꯨꯗ ꯅꯥꯀꯟꯗꯒꯤ ꯀꯤꯔꯟꯒꯤ ꯃꯀꯣꯛꯇ ꯅꯣꯡꯃꯩ ꯃꯔꯨ ꯑꯃ ꯄꯥꯟꯕꯗꯒꯤ ꯂꯣꯡꯅ ꯑꯗꯨꯃꯛ ꯇꯥꯈ꯭ꯔꯦ꯫ ꯑꯗꯨꯒ ꯅꯣꯡꯃꯩ ꯀꯥꯞꯂꯛꯂꯤꯕꯗꯨꯅ ꯔꯤꯌꯥꯖ ꯑꯣꯏꯗꯨꯅ ꯂꯩꯔꯝꯈꯤ꯫ ꯀꯤꯔꯟꯗꯒꯤ ꯅꯥꯟꯊꯣꯛꯂꯦ ꯈꯜꯂꯨꯕ ꯃꯤꯀꯨꯞꯇ ꯔꯤꯌꯥꯖꯀꯤ ꯅꯣꯡꯃꯩ ꯑꯗꯨ ꯃꯉꯣꯟꯗ ꯑꯃꯨꯛ ꯑꯣꯟꯁꯤꯟꯗꯨꯅ ꯄꯨꯂꯤꯁꯀ ꯃꯥꯟꯅꯔꯒ ꯑꯩꯈꯣꯏꯗ ꯃꯤꯅꯝꯕ, ꯅꯪꯕꯨ ꯍꯧꯖꯤꯛ ꯀꯅꯥꯅ ꯀꯟꯕꯤꯒꯗꯧꯔꯤ ꯍꯥꯏꯗꯨꯅ ꯅꯣꯡꯃꯩ ꯇꯝꯂꯛꯄ ꯇꯥꯟꯖꯥ ꯑꯗꯨꯗ ꯅꯥꯀꯟꯗꯒꯤ ꯑꯁꯋꯤꯟ ꯆꯣꯡꯊꯣꯔꯛꯇꯨꯅ ꯔꯤꯌꯥꯖꯅ ꯄꯥꯏꯔꯤꯕ ꯅꯣꯡꯃꯩ ꯑꯗꯨ ꯃꯕꯥꯅꯤ ꯀꯟꯅ ꯃꯨꯟꯅꯔꯛꯂꯤ꯫ ꯑꯁꯨꯝꯅ ꯃꯈꯣꯏ ꯑꯅꯤ ꯀꯟꯅ ꯃꯨꯛꯅꯔꯤꯉꯩ ꯇꯥꯟꯖꯥꯗꯨꯗ ꯄꯨꯂꯤꯁꯀꯤ ꯇꯤꯝ ꯌꯧꯁꯤꯜꯂꯛꯇꯨꯅ ꯔꯤꯌꯥꯖꯄꯨ ꯐꯥꯈ꯭ꯔꯦ, ꯑꯗꯨꯒ ꯑꯁꯋꯤꯟ ꯑꯃꯁꯨꯡ ꯑꯚꯤꯕꯨ ꯀꯟꯕꯤꯔꯤ꯫ ꯃꯁꯤꯒꯤ ꯃꯊꯪꯒꯤ ꯁꯤꯟꯗꯅ SP ꯑꯣꯐꯤꯁꯇ ꯑꯁꯋꯤꯟ ꯑꯃꯁꯨꯡ ꯑꯚꯤꯕꯨ ꯀꯧꯈꯠꯂꯤ, ꯑꯗꯨꯒ SP Arun ꯃꯨꯀꯨꯟꯅ ꯑꯁꯋꯤꯟꯗ ꯑꯣꯟꯁꯤꯟꯗꯨꯅ, "ꯐꯔꯦ, ꯑꯗꯨꯗꯤ ꯋꯥꯔꯤꯁꯦ ꯅꯪꯒꯤ ꯆꯦꯅꯦꯜꯗ ꯅꯪꯅ ꯀꯔꯝꯅ ꯍꯥꯞꯀꯦ ꯈꯜꯂꯤꯕꯅꯣ?" ꯍꯥꯏꯅ ꯍꯪꯂꯛꯄꯗꯨꯗ, "ꯁꯥꯔ, ꯑꯩꯗꯤ ꯋꯥꯔꯤ ꯂꯤꯖꯗꯦ, ꯄ꯭ꯌꯣꯔ ꯐꯦꯛ, ꯑꯁꯦꯡꯕ ꯐꯦꯛꯇꯨꯈꯛ ꯍꯥꯏꯖꯕꯅꯤ꯫" SPꯅ ꯃꯈꯥ ꯇꯥꯔꯗꯨꯅ, "ꯐꯔꯦ, ꯐꯔꯦ, ꯑꯗꯨꯗꯤ ꯑꯩ ꯅꯉꯣꯟꯗ ꯑꯁꯦꯡꯕ ꯐꯦꯛ ꯈꯔꯒ ꯄꯤꯒꯦ꯫ ꯑꯗꯨ ꯅꯪꯒꯤ ꯆꯦꯅꯦꯜꯗ ꯅꯪ ꯍꯥꯞꯄ ꯉꯝꯒꯗ꯭ꯔꯥ ꯉꯝꯂꯣꯏꯗ꯭ꯔꯥ ꯍꯥꯏꯕꯗꯨ ꯑꯩ ꯈꯪꯗ꯭ꯔꯦ꯫" SPꯅ ꯃꯈꯥ ꯇꯥꯔꯗꯨꯅ, "ꯑꯚꯤꯔꯥꯃꯤꯒꯤ ꯑꯁꯦꯡꯕ ꯃꯃꯤꯡ ꯑꯟꯖꯂꯤ ꯆꯟꯗꯟ ꯀꯧꯏ꯫ ꯄꯦꯔꯦꯟꯁꯀꯤ ꯃꯃꯤꯡꯅ ꯃꯌꯥꯗꯦꯕꯤ ꯑꯃꯁꯨꯡ ꯆꯟꯗ꯭ꯔꯀꯨꯃꯥꯔ꯫" ꯃꯗꯨ ꯇꯥꯕꯗ ꯑꯁꯋꯤꯟ ꯑꯃꯨꯛꯀꯁꯨ ꯃꯃꯤꯠ ꯆꯣꯡꯊꯣꯛꯄ ꯃꯈꯩ ꯑꯟꯖꯂꯤ ꯆꯟꯗꯟ ꯍꯥꯏꯕꯗꯤ ꯑꯚꯤꯔꯥꯃꯤꯗ ꯌꯦꯡꯂꯤ꯫ ꯑꯟꯖꯂꯤꯅ ꯆꯍꯤ 9 ꯁꯨꯔꯛꯄꯗ ꯂꯥꯏꯕꯛ ꯊꯤꯕ ꯊꯧꯗꯣꯛ ꯑꯃꯗꯒꯤ ꯃꯄꯥ ꯂꯩꯈꯤꯗꯕꯅꯤ꯫ ꯃꯗꯨꯒꯤ ꯃꯇꯨꯡ ꯑꯟꯖꯂꯤꯒꯤ ꯃꯃꯥꯅ ꯃꯍꯥꯛ ꯑꯃꯁꯨꯡ ꯃꯥꯒꯤ ꯃꯆꯦ ꯄꯨꯔꯅꯤꯃꯥꯕꯨ ꯌꯥꯝꯅ ꯋꯥꯅ ꯌꯣꯛꯆꯔꯛꯈꯤ꯫ ꯑꯗꯨꯕꯨ ꯂꯥꯏꯕꯛ ꯊꯤꯕ ꯊꯧꯗꯣꯛ ꯑꯃꯅ ꯃꯥꯒꯤ ꯃꯆꯦ ꯄꯨꯔꯅꯤꯃꯥ ꯆꯍꯤ 15 ꯁꯨꯔꯛꯄ ꯑꯗꯨꯋꯥꯏꯗ ꯅꯨꯄꯥ ꯃꯆꯥ ꯑꯅꯤꯈꯛꯅ ꯌꯥꯝꯅ ꯇꯝꯊꯤꯅ ꯔꯦꯞ ꯇꯧꯕꯤꯈꯤ, ꯏꯖꯠ ꯃꯥꯡꯍꯟꯕꯤꯈꯤ꯫ ꯑꯗꯨꯕꯨ ꯇ꯭ꯔꯥꯌꯦꯜ ꯇꯧꯔꯛꯄ ꯃꯇꯝꯗꯅ ꯅꯨꯄꯥ ꯃꯆꯥ ꯑꯅꯤꯗꯨꯒꯤ ꯃꯃꯥ ꯃꯄꯥ ꯌꯥꯎꯅ ꯐꯦꯃꯤꯂꯤ ꯄꯨꯝꯕ ꯀꯟꯇ꯭ꯔꯤ ꯊꯥꯗꯣꯛꯇꯨꯅ ꯑꯇꯣꯞꯄ ꯂꯝꯗ ꯆꯠꯈꯤꯕꯗꯒꯤ ꯀꯔꯤꯁꯨ ꯇꯧꯕ ꯉꯝꯈꯤꯗꯦ꯫ ꯍꯣꯁꯄꯤꯇꯥꯜꯗ ꯃꯇꯝ ꯀꯨꯏꯅ ꯂꯩꯔꯕ ꯃꯇꯨꯡ ꯊꯥ 6ꯀꯤ ꯃꯇꯨꯡꯗ ꯃꯆꯦ ꯄꯨꯔꯅꯤꯃꯥ ꯃꯌꯨꯝꯗ ꯍꯜꯂꯛꯂꯕꯁꯨ ꯃꯊꯟꯇ ꯁꯨꯁꯥꯏꯗ ꯇꯧꯗꯨꯅ ꯁꯤꯖꯈꯤ꯫ ꯊꯧꯗꯣꯛ ꯑꯁꯤꯅ ꯑꯟꯖꯂꯤ ꯑꯃꯁꯨꯡ ꯃꯍꯥꯛꯀꯤ ꯃꯃꯥꯗ ꯑꯆꯧꯕ ꯁꯥꯐꯨ ꯑꯃ ꯄꯤꯈꯤ꯫ ꯃꯁꯤꯒꯤ ꯃꯇꯨꯡ ꯑꯟꯖꯂꯤ ꯑꯃꯁꯨꯡ ꯃꯃꯥ ꯀꯦꯔꯂꯥꯗ ꯑꯃꯨꯛ ꯍꯜꯂꯛꯈꯤ꯫ ꯌꯥꯝꯅ ꯋꯥꯅ ꯅꯔꯁꯤꯡ ꯀꯣꯔꯁ ꯇꯝꯕ ꯂꯣꯏꯁꯤꯜꯂꯛꯄ ꯇꯥꯟꯖꯥ ꯑꯗꯨꯗ ꯑꯟꯖꯂꯤ ꯃꯃꯥꯁꯨ ꯇꯥꯏꯕꯪꯄꯥꯟ ꯊꯥꯗꯣꯛꯇꯨꯅ ꯑꯃꯨꯛ ꯆꯠꯈꯤ꯫ ꯃꯁꯤꯒꯤ ꯃꯇꯨꯡꯗꯗꯤ ꯑꯟꯖꯂꯤ ꯍꯥꯏꯕꯗꯤ ꯑꯚꯤꯔꯥꯃꯤ ꯃꯊꯟꯇ ꯉꯥꯏꯕ ꯍꯥꯏꯕꯗꯨ ꯑꯣꯏꯍꯧꯈꯤ꯫ ꯑꯗꯨꯕꯨ ꯃꯄꯨꯟꯁꯤ ꯆꯨꯞꯄ ꯑꯋꯥꯕꯒꯤ ꯃꯁꯔꯨꯛꯇ ꯑꯣꯏꯖꯔꯛꯂꯕꯤ ꯑꯟꯖꯂꯤ ꯃꯆꯦꯕꯨ ꯑꯋꯥꯕ ꯄꯤꯈꯤꯕ ꯅꯨꯄꯥ ꯃꯆꯥ ꯑꯅꯤꯗꯨꯒꯤ ꯃꯊꯛꯇ ꯂꯃꯟ ꯈꯨꯝꯒꯦ ꯍꯥꯏꯗꯨꯅ ꯆꯞ ꯌꯨꯡꯅ ꯈꯟꯈꯤ꯫ ꯃꯁꯤꯒꯤ ꯃꯇꯨꯡꯗꯒꯤꯗꯤ ꯃꯍꯥꯛ ꯔꯥꯖꯀꯨꯃꯥꯔꯒꯤ ꯀꯝꯄꯅꯤꯗ ꯂꯥꯛꯇꯨꯅ ꯊꯕꯛ ꯇꯧꯕ ꯌꯥꯎꯈꯤ꯫ ꯃꯁꯤꯒꯤ ꯃꯔꯝꯅ ꯀꯤꯔꯟ ꯀꯝꯄꯅꯤꯁꯤꯗ ꯊꯕꯛ ꯇꯧꯗꯨꯅ ꯂꯩꯕꯒꯤꯅꯤ꯫ ꯑꯗꯨꯒ ꯃꯍꯥꯛꯀꯤ ꯃꯆꯦꯗ ꯐꯠꯇꯕ ꯂꯤꯆꯠ ꯆꯠꯈꯤꯕ ꯅꯨꯄꯥ ꯑꯗꯨ ꯑꯅꯤꯗꯨꯒꯤ ꯃꯅꯨꯡꯗ ꯑꯃꯗꯤ ꯀꯤꯔꯟꯅꯤ꯫ SPꯅ ꯃꯈꯥ ꯇꯥꯗꯨꯅ, "ꯇ꯭ꯔꯦꯟ ꯑꯦꯛꯁꯤꯗꯦꯟ ꯅꯨꯃꯤꯠ ꯑꯗꯨꯗ ꯅꯪꯒꯤ ꯒꯥꯔꯤ ꯀꯣꯖꯤꯀꯣꯠꯇ ꯂꯥꯛꯄ ꯅꯨꯃꯤꯠ ꯑꯗꯨꯗꯒꯤ ꯑꯩꯅ ꯅꯪꯒꯤ ꯃꯔꯝꯗ ꯀꯨꯞꯅ ꯊꯤꯒꯠꯈꯤꯕꯅꯤ꯫ ꯅꯪꯅ ꯃꯃꯥꯡꯗ ꯂꯤꯈꯤꯕ ꯋꯥꯔꯤꯗꯣ ꯑꯩ ꯊꯥꯖꯕ ꯉꯝꯗꯦ꯫ ꯇꯁꯦꯡꯅ ꯊꯣꯛꯈꯤꯕ ꯊꯧꯗꯣꯛ ꯑꯗꯨ ꯑꯩꯉꯣꯟꯗ ꯍꯥꯏꯌꯨ" ꯍꯥꯏꯅ ꯍꯥꯏꯔꯛꯄꯗꯒꯤ ꯑꯚꯤꯅ ꯅꯨꯃꯤꯗꯥꯡ ꯑꯗꯨꯗ ꯊꯣꯛꯈꯤꯕ ꯊꯧꯗꯣꯛ ꯑꯗꯨ ꯑꯃꯨꯛꯀ ꯍꯟꯅ ꯂꯤꯔꯛꯂꯤ꯫ ꯇꯁꯦꯡꯕꯒꯤꯗꯤ ꯃꯥꯅ ꯀꯤꯔꯟꯕꯨ ꯅꯨꯡꯁꯤꯕ ꯅꯠꯇꯦ, ꯃꯆꯦꯒꯤ ꯂꯃꯟ ꯈꯨꯝꯅꯕꯒꯤꯗꯃꯛ ꯀꯤꯔꯟꯕꯨ ꯍꯥꯠꯀꯦ ꯈꯜꯂꯤꯕꯅꯤ꯫ ꯀꯤꯔꯟꯒꯤ ꯄ꯭ꯂꯥꯟ ꯑꯗꯨ ꯍꯦꯛ ꯍꯧꯗꯣꯔꯛꯄꯗꯒꯤ ꯀꯤꯔꯟꯅ ꯄꯟꯈꯤꯕ ꯃꯍꯥꯛꯀꯤ ꯃꯃꯥꯟꯅꯕꯗꯨ ꯈꯪꯅꯅꯕ ꯀꯣꯏꯊꯤ ꯊꯤꯕ ꯍꯧꯔꯛꯈꯤꯕꯅꯤ꯫ ꯑꯗꯨꯒ ꯃꯃꯥꯡꯗꯗꯤ ꯃꯍꯥꯛꯅ ꯀꯤꯔꯟꯒꯤ ꯐꯣꯟ ꯆꯦꯛ ꯇꯧꯔꯨꯕꯗ ꯈꯪꯂꯛꯈꯤꯕꯅꯤ ꯍꯥꯏꯕꯗꯨ ꯇꯁꯦꯡꯅꯃꯛꯀꯤꯗꯤ ꯀꯤꯔꯟꯒꯤ ꯐꯣꯟꯗ ꯃꯍꯥꯛꯅ ꯑꯦꯄ꯭ꯂꯤꯀꯦꯁꯟ ꯑꯃ ꯂꯣꯟꯅ ꯍꯥꯞꯂꯒ ꯃꯍꯥꯛꯅ ꯊꯥꯅꯔꯤꯕ ꯃꯦꯁꯦꯖ ꯈꯨꯗꯤꯡꯃꯛ ꯃꯍꯥꯛꯅ ꯂꯣꯟꯅ ꯂꯣꯏꯅꯃꯛ ꯌꯦꯡꯕ ꯑꯣꯏꯔꯝꯈꯤ꯫ ꯀꯤꯔꯟꯒꯤ ꯄ꯭ꯂꯥꯟꯒꯤ ꯃꯇꯨꯡ ꯏꯟꯅ ꯇ꯭ꯔꯦꯟ ꯑꯦꯛꯁꯤꯗꯦꯟ ꯊꯣꯛꯄ ꯅꯨꯃꯤꯠ ꯑꯗꯨꯒꯤ ꯅꯨꯡꯊꯤꯜꯗ ꯀꯤꯔꯟ ꯑꯃꯁꯨꯡ ꯃꯍꯥꯛꯀꯤ ꯃꯃꯥꯟꯅꯕ ꯄ꯭ꯔꯀꯥꯁꯅ ꯑꯚꯤꯕꯨ ꯍꯥꯠꯄ ꯂꯥꯛꯀꯅꯤ ꯍꯥꯏꯕꯁꯤ ꯃꯍꯥꯛ ꯈꯪꯏ꯫ ꯑꯗꯨꯒ ꯅꯨꯃꯤꯠ ꯑꯗꯨꯗ ꯀꯤꯔꯟꯅ ꯅꯨꯡꯗꯥꯡꯋꯥꯏꯔꯝꯗ ꯃꯉꯣꯟꯗ ꯁꯔꯄ꯭ꯔꯥꯏꯖ ꯄꯤꯕ ꯂꯥꯛꯀꯦ ꯍꯥꯏꯗꯨꯅꯁꯨ ꯃꯦꯁꯦꯖ ꯊꯥꯔꯛꯈꯤꯕꯅꯤ꯫ ꯑꯗꯨꯅ ꯄ꯭ꯂꯥꯟ ꯄꯨꯝꯅꯃꯛ ꯈꯪꯂꯕ ꯑꯚꯤꯅ ꯀꯤꯔꯟ ꯌꯧꯔꯛꯄ ꯃꯇꯝꯗ ꯃꯍꯥꯛꯅ ꯊꯛꯀꯗꯕ ꯖꯨꯁ ꯑꯗꯨꯗ ꯍꯥꯟꯅꯗꯒꯤ ꯍꯤꯗꯥꯛ ꯍꯥꯞꯆꯤꯟꯗꯨꯅ ꯊꯝꯂꯒ ꯃꯗꯨ ꯊꯛꯂꯨꯕꯗꯒꯤ ꯋꯥꯟꯊꯗꯨꯅ ꯂꯩꯔꯤꯉꯩꯗ ꯃꯁꯟ ꯂꯦꯡꯕ ꯉꯝꯗꯅꯕ ꯍꯤꯗꯥꯛ ꯑꯃꯒꯁꯨ ꯀꯥꯞꯁꯤꯟꯈꯤ꯫ ꯃꯗꯨꯒꯤ ꯃꯇꯨꯡ ꯀꯔꯤ ꯇꯧꯒꯗꯕꯅꯣ ꯒ꯭ꯌꯥꯟ ꯇꯥꯗꯗꯨꯅ ꯂꯩꯔꯤꯉꯩꯗ ꯇꯤꯚꯤꯗ ꯇ꯭ꯔꯦꯟ ꯑꯦꯛꯁꯤꯗꯦꯟ ꯊꯣꯛꯄꯒꯤ ꯄꯥꯎ ꯑꯗꯨ ꯈꯪꯂꯛꯄꯗꯒꯤ ꯀꯤꯔꯟꯒꯤ ꯍꯛꯆꯥꯡ ꯑꯗꯨ ꯇ꯭ꯔꯦꯟ ꯑꯦꯛꯁꯤꯗꯦꯟ ꯊꯣꯛꯐꯝ ꯑꯗꯨꯗ ꯄꯨꯔꯛꯂꯒ ꯃꯍꯥꯛ ꯇ꯭ꯔꯦꯟ ꯑꯦꯛꯁꯤꯗꯦꯟ ꯑꯗꯨꯗ ꯌꯥꯎꯕ ꯃꯥꯟꯅꯕ ꯍꯣꯠꯅꯈꯤꯕꯅꯤ꯫ ꯑꯗꯨꯕꯨ ꯀꯤꯔꯟꯒꯤ ꯑꯁꯤꯕ ꯍꯛꯆꯥꯡ ꯃꯣꯔꯒꯇ ꯌꯦꯡꯕ ꯆꯠꯂꯨꯕ ꯅꯨꯃꯤꯠ ꯑꯗꯨꯗꯒꯤ ꯀꯤꯔꯟ ꯍꯤꯡꯂꯤ ꯍꯥꯏꯕ ꯑꯚꯤꯗꯤ ꯍꯥꯟꯅꯗꯒꯤ ꯑꯗꯨꯃꯛ ꯈꯪꯈ꯭ꯔꯕꯅꯤ꯫ ꯋꯥꯔꯤꯁꯤꯡ ꯑꯗꯨ ꯂꯣꯏꯅ ꯇꯥꯔꯕ ꯃꯇꯨꯡ SPꯅ ꯃꯣꯃꯣꯟ ꯇꯧꯅ ꯑꯁꯃꯤꯟꯗ ꯑꯣꯟꯁꯤꯜꯂꯒ, "ꯑꯩꯈꯣꯏꯅꯗꯤ ꯃꯍꯥꯛꯁꯤ ꯁꯤꯖꯤꯟꯅꯕ ꯃꯥꯜꯂꯨꯗ꯭ꯔꯥ, ꯑꯗꯨꯕꯨ ꯃꯍꯥꯛꯀꯤ ꯂꯃꯟ ꯈꯨꯝꯅꯕ ꯍꯣꯠꯅꯕꯗ ꯑꯩꯈꯣꯏ ꯈꯨꯗꯤꯡꯃꯛꯁꯤ ꯃꯍꯥꯛꯅ ꯁꯤꯖꯤꯟꯅꯕ ꯑꯣꯏꯔꯝꯂꯦꯅꯦ꯫" ꯃꯗꯨ ꯇꯥꯕꯗ ꯑꯁꯃꯤꯟꯅ, "ꯁꯥꯔ, ꯑꯩ ꯄꯨꯡꯉꯥꯎ ꯉꯥꯎꯔꯦ꯫ ꯀꯅꯥꯕꯨ ꯊꯥꯖꯒꯅꯤ, ꯀꯅꯥꯕꯨꯅ ꯊꯥꯖꯔꯣꯏ, ꯑꯩ ꯈꯟꯐꯝ ꯑꯃꯠꯇ ꯈꯪꯗ꯭ꯔꯦ꯫ ꯑꯩ, I am sorry" ꯍꯥꯏꯔꯒ ꯑꯁꯃꯤꯟ ꯃꯐꯝ ꯑꯗꯨꯗꯒꯤ ꯍꯧꯒꯠꯇꯨꯅ ꯆꯠꯈꯤ꯫ ꯃꯇꯧ ꯑꯗꯨ ꯎꯕꯗ ꯑꯚꯤꯁꯨ ꯃꯊ꯭ꯋꯥꯏ ꯅꯨꯡꯉꯥꯏꯇꯅ ꯂꯩꯍꯧꯔꯤ꯫ ꯇꯁꯦꯡꯕꯒꯤꯗꯤ ꯑꯚꯤꯅ ꯂꯃꯟ ꯈꯨꯝꯅꯕ ꯍꯣꯠꯅꯕꯗ ꯑꯉꯝꯕ ꯎꯄꯥꯏ ꯁꯤꯖꯤꯟꯅꯈꯤꯕꯅꯤ꯫ ꯑꯗꯨꯕꯨ ꯇꯁꯦꯡꯅ ꯀꯤꯔꯟ ꯅꯠꯇꯕ ꯑꯇꯣꯞꯄ ꯀꯅꯥ ꯑꯃꯠꯇꯗ ꯅꯨꯡꯉꯥꯏꯇꯕ ꯂꯩꯕꯗꯤ ꯅꯠꯇꯦ꯫ SPꯅ ꯇꯞꯅ ꯃꯈꯥ ꯇꯥꯔꯗꯨꯅ, "ꯑꯚꯤ, ꯅꯪꯒꯤ ꯅꯔꯥꯟ ꯑꯃꯗꯤ ꯂꯩꯔꯤ, ꯃꯗꯨꯗꯤ ꯏꯝꯄꯔꯁꯅꯦꯁꯟꯅꯤ, ꯍꯥꯏꯕꯗꯤ ꯅꯪꯅ ꯑꯥꯏꯗꯦꯟꯇꯤꯇꯤ ꯑꯣꯟꯊꯣꯛ ꯑꯣꯟꯁꯤꯟ ꯇꯧꯗꯨꯅ ꯃꯤ ꯑꯇꯣꯞꯄ ꯑꯃ ꯁꯥꯕꯗꯨ ꯈꯛꯇꯅꯤ꯫ ꯅꯪꯅ ꯍꯥꯠꯄ ꯄꯥꯝꯂꯤꯕ ꯀꯤꯔꯟꯗꯣ ꯅꯪꯅ ꯍꯥꯠꯄꯗꯤ ꯅꯠꯇ꯭ꯔꯕꯅꯤꯅ ꯅꯪ ꯃꯤꯍꯥꯠꯄ ꯑꯃꯗꯤ ꯑꯣꯏꯗ꯭ꯔꯦ꯫ ꯅꯪ ꯆꯠꯈꯤꯕ ꯌꯥꯔꯒꯅꯤ" ꯍꯥꯏꯗꯨꯅ ꯊꯥꯗꯣꯛꯄꯤꯔꯛꯂꯤ꯫ ꯃꯁꯤꯒꯤ ꯃꯇꯨꯡ ꯑꯚꯤ ꯃꯊ꯭ꯋꯥꯏ ꯌꯥꯝꯅ ꯅꯨꯡꯉꯥꯏꯇꯅ ꯊꯣꯛꯂꯛꯄ ꯃꯇꯝꯗ ꯑꯁꯃꯤꯟꯅ ꯃꯍꯥꯛꯄꯨ ꯉꯥꯏꯗꯨꯅ ꯂꯩꯔꯝꯃꯤ꯫ "ꯑꯩ ꯅꯌꯨꯝ ꯐꯥꯎꯕ ꯊꯤꯜꯂꯝꯒꯦ" ꯍꯥꯏꯔꯤ꯫ ꯑꯚꯤꯅ ꯃꯊ꯭ꯋꯥꯏ ꯅꯨꯡꯉꯥꯏꯇ꯭ꯔꯤꯕꯁꯤ ꯑꯁꯃꯤꯟꯗ ꯃꯥꯅ ꯀꯌꯥꯔꯛ ꯍꯟꯅ ꯃꯤꯅꯝꯈꯤꯕ ꯑꯗꯨꯒꯤꯅꯤ꯫ ꯑꯗꯨꯅ ꯃꯥꯅ ꯒꯥꯔꯤ ꯃꯅꯨꯡꯗ ꯀꯥꯈꯠꯂꯒ, "ꯑꯩ ꯃꯈꯥ ꯇꯥꯅ ꯑꯣꯏꯗꯕ ꯑꯃꯠꯇ ꯉꯥꯡꯂꯔꯣꯏ, ꯑꯩ ꯋꯥꯁꯛꯂꯤꯕꯁꯤꯅꯤ" ꯍꯥꯏꯔꯤ꯫ ꯃꯗꯨ ꯇꯥꯕꯗ ꯑꯁꯃꯤꯟꯁꯨ ꯃꯣꯃꯣꯟ ꯇꯧꯔꯒ ꯒꯥꯔꯤ ꯑꯗꯨ ꯊꯧꯗꯨꯅ ꯆꯠꯈ꯭ꯔꯦ꯫ ꯉꯥꯏꯍꯥꯛꯀꯤ ꯃꯇꯨꯡ SPꯗ ꯔꯤꯄꯣꯔꯠ ꯄꯤꯕ ꯂꯥꯛꯄ ꯑꯣꯐꯤꯁꯥꯔ ꯑꯗꯨꯅ, "ꯁꯥꯔ, ꯔꯥꯖꯀꯨꯃꯥꯔ ꯑꯗꯨ ꯀꯣꯆꯤꯟꯗꯒꯤ ꯐꯥꯔꯦ" ꯍꯥꯏꯗꯨꯅ ꯄꯥꯎ ꯄꯤꯔꯛꯂꯤ꯫ ꯄꯥꯎꯗꯨ ꯇꯥꯕꯗ SP ꯃꯍꯥꯛꯀꯤ ꯃꯤꯁꯟ ꯃꯥꯏ ꯄꯥꯛꯂꯦ ꯍꯥꯏꯗꯨꯅ ꯍꯔꯥꯎꯔꯤꯉꯩ ꯇꯥꯟꯖꯥꯗꯨꯗ ꯑꯣꯐꯤꯁꯥꯔ ꯑꯗꯨꯅ, "ꯁꯥꯔ, ꯆꯦ ꯑꯁꯤ ꯑꯃꯨꯛꯇ ꯌꯦꯡꯕꯤꯌꯨ" ꯍꯥꯏꯗꯨꯅ ꯆꯦ ꯑꯃꯒ ꯄꯤꯁꯜꯂꯛꯂꯤ꯫ ꯍꯧꯖꯤꯛꯇ ꯀꯇꯔ ꯄꯨꯂꯤꯁꯇꯒꯤ ꯊꯥꯔꯛꯄ ꯆꯦꯅꯤ꯫ ꯇꯁꯦꯡꯅꯃꯛꯀꯤꯗꯤ ꯑꯚꯤꯒꯤ ꯃꯆꯦ ꯄꯨꯔꯅꯤꯃꯥ ꯔꯦꯞ ꯀꯦꯁꯇ ꯀꯤꯔꯟꯒꯤ ꯃꯃꯥꯟꯅꯕ ꯃꯇꯦꯡ ꯄꯥꯡꯈꯤꯕꯁꯤ ꯄ꯭ꯔꯀꯥꯁ ꯑꯣꯏꯔꯝꯗ꯭ꯔꯦ꯫ ꯍꯦꯛ ꯍꯧꯕꯗꯒꯤ ꯑꯚꯤꯒꯤ ꯃꯇꯨꯡ ꯀꯣꯏꯏꯟ ꯏꯟꯅꯗꯨꯅ ꯀꯣꯏꯆꯠ ꯆꯠꯃꯤꯟꯅꯔꯤꯕ ꯑꯁꯋꯤꯟ ꯑꯣꯏꯗꯨꯅ ꯂꯩꯔꯝꯂꯦ꯫ ꯑꯗꯨꯒ ꯑꯁꯋꯤꯟꯅ ꯑꯚꯤꯕꯨꯅ ꯃꯥꯒꯤ ꯐꯥꯔꯝ ꯍꯥꯎꯁꯇ ꯑꯣꯏꯅ ꯄꯨꯗꯨꯅ ꯂꯥꯛꯂꯤꯕꯅꯤ꯫ ꯃꯍꯥꯛꯀꯤ ꯂꯃꯟ ꯈꯨꯝꯕ ꯑꯗꯨ ꯃꯥꯏ ꯄꯥꯛꯂꯦ ꯈꯟꯖꯗꯨꯅ ꯍꯔꯥꯎꯅ ꯋꯥꯔꯤ ꯀꯌꯥ ꯂꯤꯗꯨꯅ ꯂꯥꯛꯂꯤ꯫ ꯑꯗꯨꯕꯨ ꯃꯇꯨꯡꯗ ꯏꯟꯅꯔꯤꯕ ꯑꯁꯋꯤꯟꯅꯗꯤ ꯃꯥꯅ ꯉꯥꯡꯂꯤꯕꯁꯤꯡꯗꯨ ꯑꯃꯠꯇ ꯇꯥꯗꯅ ꯑꯁꯋꯤꯟꯅ ꯑꯚꯤꯗ ꯁꯪꯇ꯭ꯔꯤꯛ ꯌꯦꯡꯗꯨꯅ ꯃꯇꯨꯡꯗ ꯑꯗꯨꯃꯛ ꯂꯥꯛꯂꯤ꯫ ꯇꯁꯦꯡꯅꯃꯛꯀꯤꯗꯤ ꯍꯦꯛ ꯍꯧꯕꯗꯒꯤ ꯊꯣꯛꯂꯛꯂꯤꯕ ꯈꯨꯗꯤꯡꯃꯛ ꯑꯁꯤ ꯑꯁꯋꯤꯟꯒꯤ ꯄ꯭ꯂꯥꯟ ꯉꯥꯛꯇ ꯑꯣꯏꯗꯨꯅ ꯂꯩꯔꯝꯂꯦ꯫ ꯃꯍꯥꯛꯀꯤ ꯄ꯭ꯂꯥꯟꯒꯤ ꯃꯇꯨꯡ ꯏꯟꯅ ꯀꯤꯔꯟꯅ ꯗꯦꯇꯥ ꯑꯗꯨ ꯍꯨꯔꯥꯜꯂꯒ ꯄꯨꯂꯤꯁꯇ ꯄꯤꯕ, ꯑꯗꯨꯒ ꯑꯇꯣꯞꯄ ꯀꯣꯄꯤ ꯑꯃꯕꯨꯅ ꯃꯍꯥꯛꯀꯤ ꯃꯃꯥꯟꯅꯕ ꯄ꯭ꯔꯀꯥꯁꯇ ꯄꯤꯔꯒ ꯄꯨꯂꯤꯁ ꯑꯃꯁꯨꯡ ꯄ꯭ꯔꯀꯥꯁ ꯑꯅꯤꯃꯛꯇꯒꯤ ꯄꯩꯁꯥ ꯂꯧꯔꯒ ꯀꯟꯇ꯭ꯔꯤ ꯑꯁꯤ ꯊꯥꯗꯣꯛꯇꯨꯅ ꯑꯃꯨꯛ ꯍꯟꯅ ꯆꯠꯈꯤꯅꯕ ꯄ꯭ꯂꯥꯟ ꯁꯤꯟꯕ ꯑꯣꯏꯔꯝꯈꯤ꯫ ꯑꯗꯨꯅ ꯑꯁꯋꯤꯟꯅ ꯑꯚꯤꯒꯤ ꯃꯇꯨꯡ ꯀꯣꯏꯏꯟ ꯏꯟꯅꯗꯨꯅ ꯃꯇꯦꯡ ꯄꯥꯡꯕ ꯁꯥꯖꯟꯗꯨꯅ ꯆꯠꯄ ꯑꯣꯏꯗꯨꯅ ꯂꯩꯔꯝꯂꯦ꯫ ꯄꯨꯝꯅꯃꯛ ꯑꯁꯤ ꯀꯔꯤꯁꯨ ꯈꯪꯖꯗ꯭ꯔꯤꯕ ꯑꯚꯤꯅꯗꯤ ꯑꯁꯋꯤꯟꯅ ꯃꯍꯥꯛꯀꯤꯗꯃꯛ ꯁꯤꯟꯖꯔꯤꯕ ꯀꯦꯟꯗꯜ ꯂꯥꯏꯠ ꯗꯤꯅꯔ ꯑꯗꯨꯗ ꯌꯥꯝꯅ ꯃꯊ꯭ꯋꯥꯏ ꯇꯥꯅ ꯍꯔꯥꯎꯖꯔꯤ꯫ ꯑꯗꯨꯒ ꯇꯥꯟꯖꯥ ꯑꯁꯤꯗ SPꯅ ꯃꯉꯣꯟꯗ ꯐꯣꯟ ꯇꯧꯁꯤꯜꯂꯛꯂꯒ, "ꯑꯚꯤ, ꯑꯩꯅ ꯍꯥꯏꯔꯤꯕꯁꯤꯗ ꯃꯨꯟꯅ ꯇꯥꯎ, ꯑꯇꯣꯞꯄ ꯑꯃꯠꯇ ꯍꯪꯂꯛꯀꯅꯨ꯫ ꯀꯔꯤꯒꯨꯝꯕ ꯅꯪꯒꯤ ꯅꯅꯥꯛꯇ ꯑꯁꯋꯤꯟ ꯂꯩꯔꯕꯗꯤ ꯅꯣ ꯍꯥꯏꯅ ꯈꯨꯝꯂꯛꯎ, ꯂꯩꯇ꯭ꯔꯒꯅ ꯌꯦꯁ ꯍꯥꯏꯅ ꯈꯨꯝꯂꯛꯎ" ꯍꯥꯏꯕꯗꯨꯗ ꯑꯚꯤꯁꯨ ꯈꯔ ꯆꯤꯡꯅꯔꯞ ꯇꯧꯅ ꯅꯣ ꯍꯥꯏꯅ ꯈꯨꯝꯂꯦ, ꯍꯥꯏꯕꯗꯤ ꯃꯅꯥꯛꯇ ꯑꯁꯋꯤꯟ ꯂꯩ ꯍꯥꯏꯕꯅꯤ꯫ ꯑꯗꯨꯅ SPꯅ "ꯑꯗꯨ ꯑꯣꯏꯔꯕꯗꯤ ꯅꯪ ꯃꯄꯥꯟꯗ ꯉꯥꯏꯍꯥꯛ ꯊꯣꯛꯂꯛꯎ" ꯍꯥꯏꯗꯨꯅ ꯑꯚꯤꯕꯨ ꯃꯄꯥꯟꯗ ꯊꯣꯛꯍꯜꯂꯒ ꯑꯁꯋꯤꯟꯒꯤ ꯑꯁꯦꯡꯕ ꯑꯆꯨꯝꯕ ꯂꯣꯏꯅꯃꯛ ꯐꯣꯟ ꯇꯧꯗꯨꯅ ꯍꯥꯏꯗꯣꯔꯛꯂꯤ꯫ ꯑꯗꯨꯒ ꯑꯔꯣꯏꯕꯗ, "ꯅꯪ ꯀꯔꯤꯁꯨ ꯄꯥꯈꯠꯀꯅꯨ, ꯉꯥꯏꯍꯥꯛꯇꯪ ꯁꯤꯆꯨꯋꯦꯁꯟꯗꯨ ꯀꯟꯇ꯭ꯔꯣꯜ ꯇꯧꯗꯨꯅ ꯂꯩꯅꯕ ꯍꯣꯠꯅꯧ, ꯑꯩ ꯌꯥꯝ ꯊꯨꯅ ꯃꯐꯝ ꯑꯗꯨ ꯌꯧꯔꯛꯂꯒꯦ" ꯍꯥꯏꯔꯒ ꯐꯣꯟ ꯑꯗꯨ ꯊꯝꯈ꯭ꯔꯦ꯫ ꯃꯊꯧꯅꯥ ꯌꯥꯝꯅ ꯂꯩꯕꯤ ꯑꯟꯖꯂꯤ ꯑꯦꯂꯥꯏꯁ ꯑꯚꯤ ꯄꯥꯎ ꯑꯗꯨ ꯍꯦꯛ ꯇꯥꯕꯗꯒꯤ ꯃꯁꯥ ꯄꯨꯝꯕ ꯀꯤꯕꯅ ꯊꯛ ꯊꯛ ꯅꯤꯛꯈ꯭ꯔꯦ꯫ ꯅꯥꯀꯟꯗ ꯑꯣꯟꯊꯣꯛꯇꯨꯅ ꯌꯦꯡꯕꯗ ꯑꯁꯋꯤꯟ ꯎꯗꯕꯗꯨꯗꯒꯤ ꯐꯥꯔꯝ ꯍꯥꯎꯁ ꯑꯗꯨꯗꯒꯤ ꯂꯣꯟꯅ ꯆꯦꯟꯊꯣꯛꯅꯕ ꯍꯣꯠꯅꯕꯗ ꯃꯈꯥꯒꯤ ꯊꯣꯡ ꯑꯗꯨꯗꯒꯤ ꯑꯁꯋꯤꯟ ꯆꯪꯂꯛꯄꯗꯨ ꯎꯕꯗꯒꯤ ꯃꯍꯥꯛ ꯃꯊꯛꯇ ꯑꯃꯨꯛ ꯆꯦꯟꯈꯠꯂꯛꯂꯤ꯫ ꯆꯦꯟꯐꯝ ꯑꯃꯠꯇ ꯂꯩꯇꯕꯗꯨꯗꯒꯤ ꯑꯚꯤꯅ ꯑꯁꯋꯤꯟꯗ ꯑꯣꯟꯁꯤꯟꯗꯨꯅ, "ꯅꯪꯅ ꯑꯩꯒꯤ ꯏꯃꯨꯡ ꯄꯨꯝꯅꯃꯛ ꯂꯣꯏꯅ ꯃꯥꯡꯍꯜꯂꯕ ꯅꯠꯇ꯭ꯔꯥ? ꯅꯪꯅ ꯄꯥꯝꯂꯤꯕꯁꯤ ꯀꯩꯅꯣ?" ꯍꯥꯏꯅ ꯍꯪꯕꯗꯨꯗ ꯑꯁꯋꯤꯟꯅ ꯃꯣꯃꯣꯟ ꯇꯧꯔꯒ, "ꯍꯩ, ꯑꯩꯅ ꯄꯥꯝꯂꯤꯁꯦ ꯄꯩꯁꯥ, ꯄꯩꯁꯥ ꯈꯛꯇꯅꯤ꯫ ꯅꯪ ꯁꯣꯛꯄ ꯁꯣꯛꯇꯕ ꯑꯩꯉꯣꯟꯗ ꯃꯔꯤ ꯀꯔꯤꯝꯇ ꯂꯩꯅꯗꯦꯅꯦ꯫ ꯑꯩꯅ ꯄꯥꯝꯂꯤꯕꯁꯦ ꯀꯤꯔꯟꯅ ꯅꯣꯏꯒꯤ ꯀꯝꯄꯅꯤꯗꯒꯤ ꯍꯨꯔꯥꯟꯈꯤꯕ ꯄꯩꯁꯥ, SPꯗꯒꯤ ꯐꯪꯒꯗꯕ ꯄꯩꯁꯥ, ꯑꯗꯨꯒ ꯄ꯭ꯔꯀꯥꯁꯇꯒꯤ ꯐꯪꯒꯗꯕ ꯄꯩꯁꯥ, ꯄꯩꯁꯥ ꯈꯛꯇꯅꯤ꯫ ꯅꯪꯅ ꯑꯩꯁꯤꯕꯨ ꯏꯆꯝ ꯆꯝꯕ ꯑꯣꯏꯅ ꯈꯜꯂꯨꯔꯕ꯭ꯔꯣ? ꯈꯨꯗꯤꯡꯃꯛꯁꯦ ꯑꯩꯅ ꯁꯤꯜꯂꯤꯕ ꯄ꯭ꯂꯥꯟ ꯉꯥꯛꯇꯅꯤꯅꯦ꯫ ꯑꯗꯣ ꯅꯪ ꯍꯤꯡꯅꯤꯡꯂꯕꯗꯤ ꯑꯩꯉꯣꯟꯗ ꯄꯩꯁꯥ ꯄꯤꯌꯨ꯫ ꯄꯩꯁꯥ ꯄꯤꯔꯕꯗꯤ ꯑꯩꯅ ꯅꯪꯕꯨ ꯍꯤꯡꯅ ꯊꯥꯗꯣꯛꯄꯤꯒꯅꯤ" ꯍꯥꯏꯔꯤ꯫ ꯑꯗꯨꯕꯨ ꯋꯥꯍꯩ ꯑꯗꯨ ꯍꯦꯛ ꯇꯥꯕꯗꯒꯤ ꯑꯕꯤ ꯌꯨꯝ ꯑꯗꯨ ꯊꯥꯗꯣꯛꯇꯨꯅ ꯆꯦꯟꯅꯕ ꯍꯣꯠꯅꯔꯤ꯫ ꯑꯗꯨꯒ ꯑꯁꯋꯤꯟꯅ ꯃꯍꯥꯛꯄꯨ ꯇꯥꯟꯅꯔꯛꯇꯨꯅ ꯃꯕꯥꯅꯤ ꯌꯥꯝꯅ ꯀꯟꯅ ꯃꯨꯛꯅꯔꯛꯂꯤ꯫ ꯑꯃꯅ ꯑꯃꯒꯤ ꯃꯊ꯭ꯋꯥꯏ ꯂꯧꯅꯕ ꯀꯟꯅ ꯍꯣꯠꯅꯕꯗꯨꯗ ꯃꯈꯣꯏ ꯑꯅꯤꯃꯛ ꯃꯃꯥꯏ ꯃꯃꯤꯠꯇ ꯌꯥꯝꯅ ꯊꯤꯅ ꯁꯣꯛꯅꯔꯕꯅꯤ꯫ ꯃꯗꯨꯗ ꯑꯁꯋꯤꯟꯅ ꯑꯕꯤꯗ, "ꯑꯕꯤ, ꯍꯧꯖꯤꯛ ꯃꯇꯝ ꯂꯩ, ꯑꯩꯉꯣꯟꯗ ꯄꯩꯁꯥ ꯄꯤꯌꯨ, ꯅꯪꯒꯤ ꯅꯊ꯭ꯋꯥꯏ ꯀꯟꯕꯤꯒꯦ" ꯍꯥꯏꯔꯛꯄ ꯇꯥꯟꯖꯥ ꯑꯗꯨꯗ ꯃꯈꯥꯗ ꯌꯨꯝ ꯑꯗꯨ ꯁꯦꯝꯖꯤꯟꯕꯒꯤ ꯂꯩꯔꯤꯕ ꯋꯥꯌꯔ ꯑꯗꯨꯅ ꯑꯁꯋꯤꯟꯒꯤ ꯃꯉꯛꯁꯝꯗ ꯍꯨꯛꯆꯤꯟꯗꯨꯅ ꯃꯍꯥꯛꯄꯨ ꯗꯣꯂꯥꯟ ꯃꯊꯛꯇꯒꯤ ꯏꯟꯊꯔꯒ ꯑꯕꯤꯒꯤ ꯃꯈꯨꯠ ꯃꯉꯥꯅ ꯑꯁꯋꯤꯟꯕꯨ ꯍꯥꯠꯂꯒ ꯃꯨꯚꯤ ꯑꯁꯤꯒꯤ ꯋꯥꯔꯤ ꯑꯁꯤ ꯃꯇꯥꯡ ꯑꯁꯤꯗ ꯂꯣꯏꯁꯤꯜꯂꯤ꯫ ꯋꯥꯔꯤ ꯑꯁꯤ ꯀꯔꯝ ꯇꯧꯕꯤꯕꯒꯦ? ꯀꯃꯦꯟꯠ ꯁꯦꯛꯁꯟꯗ ꯁꯨꯡꯁꯣꯏ ꯁꯣꯏꯗꯅ ꯐꯣꯡꯗꯣꯛꯄꯤꯔꯛꯎ꯫ ꯌꯥꯝꯗ꯭ꯔꯕꯗ ꯀꯃꯦꯟꯠ 100 ꯁꯨꯕ ꯉꯥꯏꯖꯔꯤ꯫ ꯑꯗꯨꯒ ꯂꯥꯏꯕꯛ ꯐꯔꯕꯗꯤ ꯂꯥꯏꯛꯇꯤ 1K ꯌꯧꯍꯟꯕꯤꯌꯨ꯫ ꯃꯊꯪꯒꯤ ꯃꯨꯚꯤꯒꯤ ꯋꯥꯔꯤ ꯌꯥꯝ ꯊꯨꯅ ꯍꯥꯞꯆꯔꯛꯂꯒꯦ꯫ ꯃꯗꯨ ꯐꯥꯎꯕꯒꯤ ꯀꯥꯟꯅꯅꯕ ꯌꯥꯊꯪ ꯅꯤꯖꯔꯤ꯫ ꯍꯌꯨꯝ ꯁꯤꯗꯕ꯫